ꯈꯨꯖꯣꯞ ꯊꯟꯅ ꯊꯟꯅ ꯍꯥꯞꯆꯤꯟꯕꯤꯔꯦ ꯊꯃꯣꯏꯗ ꯅꯨꯡꯁꯤꯕ꯫ ꯅꯪꯒꯤꯅꯤ ꯑꯩꯒꯤ ꯑꯣꯏꯕ ꯄꯨꯝꯕ, ꯊꯋꯥꯏꯅꯤ ꯍꯛꯆꯥꯡ ꯑꯃꯠꯇꯒꯤ, ꯄꯨꯟꯁꯤꯅꯤ ꯈꯣꯡꯆꯠ ꯑꯃꯠꯇꯒꯤ꯫ ꯑꯍꯤꯡ ꯑꯗꯨꯁꯨ ꯂꯣꯏꯈ꯭ꯔꯦ, ꯍꯧꯈ꯭ꯔꯦ ꯃꯇꯝ꯫ ꯂꯩꯆꯤꯜ ꯇꯞꯅ ꯃꯤꯀꯞ ꯊꯣꯛꯂꯦ꯫ ꯑꯌꯨꯛꯀꯤ ꯀꯣꯔꯧ ꯃꯍꯥꯛꯀꯤ ꯃꯉꯥꯜꯅ ꯁꯤꯟꯕ ꯊꯨꯡꯅ ꯌꯦꯜꯂꯝꯂꯦ ꯃꯥꯏꯀꯩ ꯃꯔꯤꯗ꯫ ꯐꯩꯒꯟꯗ ꯈꯥꯡꯗꯨꯅ ꯇꯨꯝꯈꯤꯕꯅꯤ꯫ ꯑꯗꯨꯕꯨ ꯍꯧꯔꯛꯄꯗꯅ ꯄꯥꯝꯕꯣꯝꯗ ꯑꯣꯏꯅ ꯈꯥꯡꯗꯨꯅ ꯂꯩꯔꯝꯂꯦ꯫ ꯆꯤꯡꯅꯅ ꯅꯨꯄꯥꯔꯣꯝꯗ ꯂꯩꯁꯤꯜꯂꯛꯏ꯫ ꯅꯤꯡꯉꯥꯏꯗ ꯃꯥꯒꯤ ꯃꯥꯏꯀꯩ ꯑꯣꯟꯗꯨꯅ ꯇꯨꯝꯂꯤꯕꯗꯣ ꯎꯔꯦ꯫ ꯃꯈꯨꯠ ꯑꯗꯨꯗ ꯂꯦꯡꯂꯛꯄ ꯑꯗꯨꯗꯗꯤ ꯂꯨꯆꯤꯡꯁꯨ ꯇꯞꯅ ꯒ꯭ꯌꯥꯟ ꯂꯥꯛꯇꯨꯅ ꯃꯃꯤꯠ ꯑꯗꯣ ꯄꯥꯡꯂꯛꯏ꯫ ꯂꯩꯆꯤꯜꯁꯨ ꯌꯦꯡꯂꯝꯕꯅ ꯑꯅꯤꯗꯣ ꯃꯤꯆꯥꯟꯅꯩ꯫ ꯂꯩꯆꯤꯜ ꯇꯞꯅ ꯍꯧꯒꯠꯂꯒ, "ꯑꯣꯖꯥ ꯏꯕꯦꯝꯃ ꯐꯪꯗ꯭ꯔꯤꯕ ꯖꯥꯠꯂꯥ?" "ꯈꯪꯗꯦ꯫" "ꯂꯨꯆꯤꯡ꯫" "ꯍꯨꯝ?" "ꯅꯪ ꯑꯩꯒ ꯂꯨꯍꯣꯡꯂꯁꯦ꯫" ꯂꯨꯆꯤꯡ ꯃꯃꯤꯠ ꯑꯗꯣ ꯂꯥꯎꯊꯣꯔꯛꯂꯦ꯫ ꯃꯈꯨꯠ ꯑꯗꯨꯅ ꯃꯊꯟꯇ ꯊꯤꯟꯖꯔꯒ, "ꯑꯩꯒ? ꯀꯔꯝꯕ ꯋꯥꯊꯤꯅꯣ?" ꯂꯩꯆꯤꯜꯁꯨ ꯍꯥꯏꯗꯣꯛꯂꯨꯔꯒ ꯏꯀꯥꯏꯔꯛꯏ꯫ ꯅꯨꯄꯥ ꯑꯃꯒ ꯑꯍꯤꯡ ꯂꯦꯛꯄ ꯍꯥꯏꯕꯁꯦ ꯇꯧꯍꯩꯗꯦ꯫ ꯃꯁꯤꯗꯤ ꯆꯦꯟꯕ ꯀꯧꯏ꯫ "ꯑꯩꯗꯤ ꯆꯦꯟꯕ ꯅꯠꯇꯦꯅ, ꯅꯪꯒꯤ ꯃꯇꯦꯡ ꯄꯥꯡꯕ ꯈꯛꯅꯤ꯫ ꯑꯗꯨꯒ ꯂꯨꯍꯣꯡꯕꯒ ꯆꯪꯒꯗꯕ ꯅꯠꯇꯦ ꯑꯩ꯫" "ꯐꯔꯦ, ꯏꯃꯥꯗꯁꯨ ꯈꯨꯝꯂꯒꯦ, ꯏꯊꯟꯅꯇ ꯎꯃꯪꯗ ꯂꯦꯜꯂꯨꯔꯦ ꯍꯥꯏꯅ꯫ ꯂꯥꯟꯅ ꯂꯧꯒꯅꯨ, ꯑꯣꯏꯊꯣꯛꯀꯗꯕ ꯋꯥ ꯍꯥꯏꯖꯕꯅꯤ꯫" ꯂꯨꯆꯤꯡ ꯐꯨꯛ ꯍꯧꯒꯠꯂꯒ ꯂꯩꯆꯤꯜꯒꯤ ꯃꯈꯨꯠ ꯁꯝꯂꯩ꯫ "ꯍꯩ ꯊꯤꯔꯨꯁꯤ, ꯂꯥꯝꯂꯝꯂꯅꯤ꯫" ꯈꯨꯠꯁꯦ ꯊꯥꯗꯣꯛꯑꯣ ꯍꯥꯏꯕ ꯉꯝꯗ ꯅꯨꯄꯤ ꯃꯍꯥꯛꯇꯣ ꯂꯨꯆꯤꯡꯅ ꯆꯤꯡꯂꯤꯕ ꯃꯥꯏꯀꯩ ꯑꯗꯨꯗ ꯑꯗꯨꯃꯛ ꯏꯟꯅꯔꯤ꯫ ꯁꯣꯝꯗꯅ ꯀꯣꯅꯨꯡꯗ ꯃꯖꯥ ꯏꯕꯦꯝꯃ ꯂꯥꯡꯂꯦꯟ ꯁꯥꯎꯅ ꯃꯍꯥꯛꯀꯤ ꯃꯇꯥ ꯂꯩꯆꯤꯜꯕꯨ ꯎꯃꯪꯗ ꯊꯥꯈꯤ ꯍꯥꯏꯕ ꯄꯥꯎ ꯑꯗꯨꯗ ꯃꯃꯥ ꯁꯤꯖꯒꯤ ꯃꯅꯥꯛꯇ ꯆꯪꯂꯛꯏ꯫ "ꯏꯃꯥꯁꯦ! ꯏꯃꯥꯁꯦ!" ꯄꯨꯖꯥꯅ, "ꯏꯕꯦꯝꯃ, ꯅꯪ ꯉꯔꯥꯡ ꯊꯦꯡꯅ ꯂꯥꯛꯏꯅꯦ꯫ ꯅꯪꯕꯨ ꯀꯅꯥꯅ ꯐꯥꯔꯤꯕꯅꯣ? ꯅꯄꯥ ꯏꯕꯨꯡꯉꯣꯅꯁꯨ ꯍꯪꯅꯤꯡꯉꯥꯏꯔꯝꯕꯅꯤ, ꯍꯧꯖꯤꯛꯇ ꯊꯣꯛꯈꯤ꯫" "ꯑꯩ ꯐꯥꯕ ꯐꯥꯗꯕꯒꯤ ꯋꯥꯔꯤ ꯁꯥꯟꯅꯒꯦ ꯂꯥꯛꯄ ꯅꯠꯇꯦ ꯏꯃꯥꯁꯦ꯫ ꯀꯔꯤ ꯃꯔꯝꯒꯤ ꯑꯩꯈꯣꯏ ꯁꯅꯥꯕꯨ ꯎꯃꯪꯗ ꯊꯥꯔꯤꯕꯅꯣ? ꯃꯔꯤꯛ ꯆꯨꯝꯅ ꯍꯥꯏꯔꯛꯎ꯫" ꯄꯨꯖꯥ ꯈꯖꯤꯛ ꯂꯠꯂꯤ, ꯋꯥꯍꯩ ꯑꯗꯨꯃ ꯀꯥꯡꯅꯕ ꯍꯣꯠꯅꯕꯗ꯫ "ꯅꯪꯅ ꯃꯊꯣꯡ ꯃꯔꯝ ꯈꯪꯗ ꯂꯩꯈ꯭ꯔꯒ ꯃꯥꯅ ꯅꯨꯡꯉꯥꯏꯅ ꯂꯩꯕ ꯌꯥꯕ꯭ꯔꯥ? ꯊꯥꯔꯤꯕꯅꯤ ꯑꯗꯨꯒꯤ꯫" "ꯏꯃꯥꯁꯤꯒꯤ ꯂꯝꯆꯠꯇꯨꯒ ꯌꯥꯝꯕꯨꯡꯒ ꯆꯞ ꯃꯥꯟꯅꯖꯩ꯫ ꯂꯩꯕꯥꯛꯀꯤ ꯑꯉꯝ ꯑꯊꯧꯅꯤ ꯍꯥꯏꯔꯒ ꯑꯁꯨꯝꯅ ꯇꯧꯔꯗꯤ ꯀꯗꯥꯏꯗ ꯌꯥꯅꯤ? ꯍꯧꯖꯤꯛꯃꯛ ꯏꯇꯥꯕꯨ ꯂꯧꯕ ꯆꯠꯀꯅꯤ꯫" ꯏꯃꯥꯁꯤꯅ ꯏꯇꯥꯕꯨ ꯑꯃꯨꯛ ꯍꯟꯅ ꯀꯣꯅꯨꯡꯗ ꯆꯪꯂꯛꯀꯅꯨ ꯍꯥꯏꯕꯁꯨ ꯍꯥꯏ ꯍꯥꯏꯅ ꯇꯥꯏ꯫ ꯃꯇꯨꯡ ꯃꯅꯥꯎ ꯏꯃꯥꯁꯤꯅ ꯑꯁꯤꯒꯨꯝꯕ ꯊꯕꯛ ꯇꯧꯔꯕ ꯑꯩꯁꯨ ꯊꯧꯒꯜꯂꯣꯟ ꯀꯥꯏꯔꯛꯀꯅꯤ ꯏꯃꯥꯁꯤ꯫ ꯅꯃꯥ ꯑꯩꯉꯣꯟꯗ ꯑꯗꯨꯝꯅ ꯉꯥꯡꯕ꯫ ꯏꯃꯥꯁꯦ, ꯃꯈꯥ ꯇꯥꯔꯅꯨ꯫ ꯈꯨꯗꯣꯡꯊꯤꯕꯅ ꯂꯥꯡꯒꯣꯏ ꯆꯟꯁꯤꯜꯂꯛꯂꯕ ꯃꯇꯝ ꯑꯁꯤꯗ ꯃꯤ ꯑꯃꯕꯨ ꯎꯃꯪꯗ ꯊꯥꯕ꯫ ꯍꯥꯏꯔꯝꯂꯒ ꯒꯝ ꯒꯝ ꯊꯣꯛꯈ꯭ꯔꯦ꯫ ꯂꯥꯎꯍꯧꯏ ꯂꯩꯃꯔꯦꯝꯕꯤ꯫ "ꯑꯗꯨꯕꯨ ꯅꯪ ꯀꯅꯥꯒ ꯀꯗꯣꯝꯗ ꯀꯗꯥꯏꯗ ꯂꯩꯔꯨꯕꯅꯣ ꯍꯥꯏꯔꯝꯃꯨ꯫" ꯁꯒꯣꯜ ꯊꯝꯐꯝꯗꯒꯤ ꯁꯒꯣꯜ ꯑꯃ ꯂꯧꯗꯨꯅ ꯂꯥꯡꯂꯦꯟ ꯃꯅꯥꯏ ꯑꯃꯅ ꯍꯥꯏꯔꯛꯄ ꯎꯃꯪ ꯑꯗꯨ ꯇꯝꯅ ꯊꯧꯔꯛꯂꯦ꯫ ꯂꯩꯃꯔꯦꯝꯕꯤ ꯃꯅꯥꯏ ꯃꯁꯤꯟꯕꯨ ꯀꯧꯔꯗꯨꯅ, "ꯀꯅꯥꯅꯣ ꯂꯥꯡꯂꯦꯟꯗ ꯄꯥꯎ ꯄꯨꯝꯕ ꯁꯤꯠ ꯅꯥꯟꯅ ꯇꯝꯂꯤꯕ ꯃꯤꯁꯦ? ꯑꯩꯕꯨ ꯀꯤꯗꯕ꯭ꯔꯥ? ꯅꯁꯥꯅ ꯍꯥꯏꯖꯔꯛꯎ꯫ ꯅꯠꯇ꯭ꯔꯕꯗꯤ ꯂꯩꯃꯔꯦꯝꯕꯤꯗ ꯅꯝꯊꯥꯛ ꯇꯧꯋꯦ ꯍꯥꯏꯗꯨꯅ ꯅꯔꯨ ꯀꯣꯛꯑꯒ ꯁꯨꯅꯨ ꯌꯥꯏꯉꯪ ꯇꯩꯒꯅꯤ ꯈꯪꯉꯨ꯫" ꯑꯃꯅ ꯇꯞꯅ, "ꯏꯅꯦ ꯁꯈꯤꯅ ꯍꯥꯏꯔꯤꯕꯅꯤ, ꯑꯩꯈꯣꯏꯗꯤ ꯌꯥꯎꯗꯦ꯫" ꯂꯩꯃꯔꯦꯝꯕꯤ ꯌꯥꯝꯅ ꯁꯥꯎꯅ ꯁꯈꯤꯗ ꯑꯣꯟꯁꯤꯜꯂꯒ, "ꯈꯪꯂꯕꯅꯤ, ꯅꯪ ꯅꯠꯇꯅ ꯑꯣꯏꯔꯣꯏꯁꯦ꯫ ꯑꯩꯕꯨ ꯐꯠꯇꯕꯗ ꯇꯥꯍꯟꯕ ꯅꯠꯇ꯭ꯔꯣ? ꯅꯪ ꯀꯣꯅꯨꯡꯗ ꯂꯩꯕ ꯌꯥꯔꯣꯏ꯫ ꯅꯆꯥ ꯑꯗꯨ ꯊꯥꯛꯄ ꯉꯝꯕ꯭ꯔꯥ ꯌꯦꯡꯒꯦ꯫ ꯀꯅꯥ ꯂꯩ? ꯃꯁꯝ ꯑꯁꯦ ꯄꯥꯏꯔꯒ ꯀꯣꯅꯨꯡꯒꯤ ꯋꯥꯡꯃꯗ ꯂꯥꯛꯇꯅ ꯏꯟꯈꯣ꯫ ꯑꯩꯕꯨ ꯎꯁꯤꯠꯇꯕꯒꯤ ꯃꯇꯤꯛꯅꯤ꯫" ꯍꯥꯏꯔꯝꯂꯒ ꯆꯪꯈ꯭ꯔꯦ꯫ ꯍꯥꯏꯕꯒꯤ ꯃꯇꯨꯡ ꯏꯟꯅ ꯁꯈꯤꯕꯨ ꯇꯥꯟꯊꯣꯛꯈ꯭ꯔꯦ꯫ ꯃꯆꯥꯏꯕꯦꯝꯃ ꯁꯒꯣꯜ ꯑꯗꯨ ꯊꯧꯔꯛꯄꯅ ꯌꯧꯔꯔꯦ ꯎꯃꯪꯗꯣ꯫ ꯑꯗꯨꯕꯨ ꯀꯅꯥꯁꯨ ꯎꯗꯦ꯫ ꯂꯩꯆꯤꯜꯅ, "ꯂꯨꯆꯦꯡ, ꯋꯥꯔꯦ, ꯆꯥꯗ꯭ꯔꯁꯨ ꯇꯣꯛꯑꯁꯦ꯫ ꯎꯃꯪꯅꯤꯅ ꯀꯩꯅꯣ ꯈꯪꯗꯦ, ꯍꯩꯕꯨ ꯑꯃꯠꯇ ꯄꯥꯟꯗꯦ꯫" ꯂꯨꯆꯦꯡ ꯋꯥ ꯍꯥꯏꯔꯛꯀꯦ ꯇꯧꯔꯝꯕꯅꯤ꯫ ꯁꯒꯣꯜ ꯊꯧꯔꯛꯄꯒꯤ ꯈꯣꯟꯖꯦꯜ ꯑꯗꯣ ꯇꯥꯕꯗ, ꯀꯅꯥꯅꯣꯝ ꯂꯥꯛꯏ꯫ ꯀꯣꯅꯨꯡꯗꯒꯤꯔ ꯁꯒꯣꯜ ꯊꯧꯔꯒ ꯂꯥꯛꯏ꯫" ꯂꯩꯆꯦꯜ ꯑꯣꯟꯊꯣꯛꯂꯒ ꯌꯦꯡꯂꯦ꯫ ꯂꯨꯆꯤꯡꯗꯤ ꯀꯗꯣꯝꯗ ꯆꯠꯈ꯭ꯔꯕꯅꯣ ꯂꯩꯔꯝꯗ꯭ꯔꯦ꯫ ꯂꯩꯆꯦꯜꯅ, "ꯀꯩꯅꯣ ꯆꯤꯃꯥꯡ ꯆꯤꯃꯥꯡ ꯉꯥꯡꯂꯤꯁꯤꯕꯣ?" ꯂꯥꯞꯅ ꯎꯔꯦ, ꯅꯨꯄꯤ ꯑꯃ ꯁꯒꯣꯜ ꯊꯧꯗꯨꯅ ꯃꯅꯥꯛ ꯇꯝꯅ ꯂꯥꯛꯄ꯫ ꯂꯩꯆꯦꯜ ꯃꯤꯁꯛ ꯑꯗꯣ ꯈꯪꯂꯗꯨꯅ, "ꯃꯆꯥ ꯏꯕꯦꯝꯃ!" ꯂꯥꯡꯂꯦꯟꯁꯨ ꯆꯪꯁꯤꯜꯂꯛꯇꯨꯅ, "ꯅꯪ ꯀꯩꯝ ꯇꯧꯗ꯭ꯔꯣ? ꯑꯩꯗꯤ ꯀꯌꯥꯝ ꯄꯥꯈꯠꯂꯨꯔꯦ꯫ ꯑꯍꯤꯡ ꯑꯃ ꯅꯊꯟꯇ ꯂꯩꯍꯟꯕ꯫ ꯏꯃꯥ ꯁꯤꯖꯒ ꯂꯣꯏꯅ ꯍꯥꯠꯀꯅꯤ ꯉꯁꯤ꯫" "ꯍꯦ, ꯇꯧꯍꯩꯗꯦꯍꯦ꯫ ꯑꯩ ꯊꯧꯒꯦ, ꯃꯆꯥ ꯏꯕꯦꯝꯃ ꯇꯣꯡꯕꯤꯌꯨ꯫" ꯂꯩꯆꯦꯜꯅ ꯊꯧꯔꯒ ꯑꯅꯤꯗꯣ ꯂꯥꯛꯂꯦ꯫ ꯂꯨꯆꯤꯡ ꯃꯅꯤꯡꯗ ꯑꯃꯨꯛ ꯃꯩꯈꯨ ꯂꯛꯇꯩ ꯐꯠ ꯐꯥꯎꯗꯣꯔꯛꯂꯦ꯫ ꯑꯗꯨꯒ ꯌꯦꯡꯂꯒ ꯂꯩꯍꯧꯋꯦ꯫ ꯍꯥꯊꯨ ꯍꯥꯊꯨ ꯑꯃꯨꯛ ꯌꯥꯝꯅ ꯊꯨꯅ ꯃꯈꯣꯏꯅ ꯍꯦꯛ ꯄꯨꯟꯐꯝ ꯃꯐꯝ ꯑꯗꯣ ꯇꯝꯅ ꯂꯥꯛꯂꯦ꯫ ꯀꯅꯥꯁꯨ ꯂꯩꯇꯦ꯫ ꯍꯦꯛ ꯌꯧꯔꯛꯄꯒ ꯃꯈꯨꯠꯇ ꯂꯥꯏꯔꯤꯛ ꯑꯃ ꯊꯣꯛꯍꯜꯂꯛꯇꯨꯅ ꯐꯥꯛꯇꯣꯛꯏ꯫ ꯇꯥꯍꯥꯅ ꯇꯧꯕ ꯊꯕꯛꯅꯤ꯫ ꯎꯔꯦ, ꯊꯦꯡꯅꯔꯦ, ꯆꯤꯡꯅꯕꯁꯨ ꯀꯣꯛꯂꯦ꯫ ꯊꯥꯔꯝꯂꯤ ꯋꯥꯍꯩ꯫ ꯗꯦꯃꯟ ꯑꯃꯅ ꯃꯤ ꯑꯃꯒ ꯍꯦꯟꯅ ꯅꯛꯅ ꯂꯣꯏꯅꯔꯕ, ꯃꯥꯁꯨ ꯃꯤ ꯑꯗꯨꯒꯨꯝ ꯑꯣꯜꯂꯛꯀꯅꯤ꯫ ꯃꯤ ꯑꯃꯒꯤ ꯃꯇꯦꯡ ꯄꯥꯡꯂꯤꯈꯩ ꯑꯩꯈꯣꯏꯒꯤ ꯁꯛꯇꯤ ꯑꯁꯨꯝ ꯃꯌꯦꯡ ꯇꯥꯔꯛꯀꯅꯤ꯫ ꯂꯨꯆꯤꯡ ꯂꯥꯏꯔꯤꯛ ꯑꯗꯣ ꯂꯥꯛꯇꯅ ꯂꯪꯉꯤ꯫ ꯁꯂꯥ, ꯑꯩꯒꯤ ꯁꯛꯇꯤ ꯃꯌꯦꯡ ꯇꯥꯔꯕ? ꯃꯌꯥ ꯆꯤꯛꯂꯒ, ꯃꯇꯧ ꯀꯔꯝꯅ ꯂꯣꯏꯅꯒꯅꯣ ꯍꯥꯏꯕꯅꯣ? ꯑꯩꯒꯤ ꯃꯔꯨ ꯑꯣꯏꯕ ꯄꯣꯠꯁꯛꯇꯤ ꯃꯐꯝꯗ ꯂꯩꯈ꯭ꯔꯒ ꯁꯣꯟꯊꯅꯤꯡꯉ ꯁꯣꯟꯊꯅꯤ, ꯃꯋꯥ ꯂꯧꯗꯦ꯫ ꯃꯅꯤ ꯑꯗꯨꯕꯨ ꯑꯃꯨꯛꯇꯪ ꯐꯪꯂꯕ ꯂꯨꯆꯤꯡꯕꯗꯒꯤꯁꯨ ꯑꯩꯅ ꯍꯦꯟꯒꯅꯤ꯫ ꯁꯦꯟꯅꯒꯅꯤ, ꯀꯟꯒꯅꯤ꯫ ꯃꯥꯕꯨ ꯅꯠꯇꯦ, ꯃꯅꯤꯕꯨꯅꯤ꯫ ꯂꯣꯌꯥꯁꯨ ꯄꯥꯎ ꯑꯗꯨ ꯇꯥꯈꯤꯕꯗ ꯄꯥꯈꯠꯈꯤꯕꯅ ꯌꯥꯡꯅ ꯊꯧꯗꯨꯅ ꯂꯥꯛꯏ꯫ ꯂꯝꯕꯤꯗ ꯃꯆꯥ ꯏꯕꯦꯝꯃꯍꯣꯏꯒ ꯊꯦꯡꯅꯔꯦ꯫ ꯂꯣꯌꯥ ꯄꯥꯈꯠꯅ, "ꯁꯅꯥ, ꯀꯔꯤꯝ ꯇꯧꯗ꯭ꯔꯣ?" "ꯇꯧꯗꯤꯌꯦ, ꯀꯩꯒꯤ ꯂꯥꯛꯏꯅꯣ?" "ꯅꯪꯕꯨ ꯎꯃꯪꯗ ꯊꯥꯈꯤ ꯍꯥꯏꯕꯗꯨꯗ ꯊꯃꯣꯏꯁꯦ ꯂꯩꯕ ꯌꯥꯗꯦ꯫ ꯀꯔꯤꯝ ꯇꯧꯔꯝꯂꯣꯏ ꯈꯪꯅ ꯈꯪꯅ ꯄꯥꯈꯠꯄꯁꯨ ꯐꯥꯎꯏ꯫ ꯅꯪꯕꯨ ꯁꯣꯛꯈꯤꯅꯤ ꯈꯟꯕꯗ ꯏꯁꯥꯁꯦ ꯂꯩꯉꯝꯗꯦ꯫ ꯅꯪꯅ ꯑꯋꯥꯕ ꯇꯥꯔꯒ ꯏꯁꯥꯁꯦ ꯃꯇꯤꯛ ꯆꯥꯗꯦ ꯈꯟꯖꯩ꯫" ꯂꯩꯆꯦꯜ ꯁꯨꯛꯂꯒ, ꯃꯆꯥ ꯏꯕꯦꯝꯃ ꯌꯥꯎꯔꯤꯌꯦ꯫ ꯂꯥꯡꯂꯦꯟꯁꯨ ꯍꯥꯏꯈꯤꯕ ꯉꯥꯡꯈꯤꯕꯁꯤꯡ ꯑꯗꯣ ꯂꯣꯏꯅ ꯇꯥꯍꯧꯔꯤꯕꯅꯤ꯫ ꯇꯞꯅ ꯂꯤꯊꯣꯔꯛꯂꯒ, "ꯅꯪꯇꯅ ꯄꯥꯈꯠꯄ꯭ꯔꯥ?" "ꯃꯆꯥ ꯏꯕꯦꯝꯃ ꯌꯥꯎꯏ ꯈꯪꯖꯍꯧꯗ꯭ꯔꯦ, ꯉꯥꯛꯄꯤꯒꯅꯤ꯫" "ꯀꯥꯏꯗꯦꯗ꯫" ꯈꯖꯤꯛꯇꯤ ꯅꯨꯡꯉꯥꯏꯍꯧꯗꯦ꯫ ꯈꯣꯏꯗꯥꯔꯨꯔꯦ, ꯄꯥꯝꯖꯔꯨꯔꯦ ꯅꯨꯄꯥ ꯃꯍꯥꯛꯄꯨ꯫ ꯅꯤꯡꯊꯦꯝ ꯁꯥꯒꯩꯒꯤ ꯇꯉꯥꯡꯁꯨ ꯑꯣꯏꯍꯟꯅꯤꯡꯂꯨꯔꯦ꯫ ꯂꯩꯆꯤꯜꯅ, "ꯑꯩꯈꯣꯏꯗ ꯂꯩꯔꯝꯃꯣ, ꯃꯆꯥ ꯏꯕꯦꯝꯃ ꯊꯤꯜꯂꯨꯈꯤꯒꯦ꯫" ꯂꯣꯌꯥꯁꯨ ꯏꯀꯥꯏꯅ ꯁꯒꯣꯜ ꯑꯗꯣ ꯂꯩꯆꯤꯜꯒꯤ ꯃꯌꯨꯝ ꯇꯝꯅ ꯊꯧꯈ꯭ꯔꯦ꯫ ꯂꯩꯆꯤꯜꯅ, "ꯄꯉꯥꯡꯗ ꯉꯥꯡꯕꯅꯤ, ꯉꯥꯎꯔꯕꯅꯤ꯫ ꯀꯔꯤꯝ ꯈꯜꯂꯨꯅꯨ, ꯋꯥꯊꯤꯗ ꯇꯧꯖꯕꯅꯤ꯫" ꯑꯁꯨꯝ ꯊꯧꯔꯛꯄꯅ ꯀꯣꯅꯨꯡ ꯌꯧꯁꯤꯜꯂꯛꯂꯦ꯫ "ꯀꯣꯅꯨꯡꯗꯗꯤ ꯆꯪꯂꯛꯂꯔꯣꯏꯒꯦ꯫ ꯃꯆꯥ ꯏꯕꯦꯝꯃ, ꯁꯒꯣꯜꯁꯦ ꯋꯥꯏꯖꯒꯦ꯫ ꯑꯩꯒꯤ ꯁꯃꯥꯗꯣꯟꯗꯣ ꯂꯣꯌꯥꯒꯤ ꯃꯀꯣꯜꯗ ꯂꯩꯈ꯭ꯔꯦ꯫" "ꯍꯣꯏ, ꯄꯨꯖꯔꯣ꯫" ꯂꯩꯆꯤꯜꯁꯨ ꯂꯥꯛꯂꯦ꯫ ꯂꯣꯌꯥ ꯁꯒꯣꯜ ꯑꯗꯣ ꯈꯔ ꯊꯧꯔꯒ ꯃꯥꯕꯨ ꯉꯥꯏꯔꯝꯂꯦ꯫ "ꯅꯪ ꯂꯥꯛꯄ ꯉꯥꯏꯔꯝꯂꯤꯅꯤ꯫ ꯉꯔꯥꯡꯁꯨ ꯃꯆꯥ ꯏꯕꯦꯝꯃ ꯀꯟꯕꯗ ꯗꯦꯃꯟꯒꯁꯨ ꯆꯥꯡꯌꯦꯡꯅꯈ꯭ꯔꯦ꯫ ꯑꯩꯒꯤ ꯁꯛꯇꯤ ꯍꯦꯟꯀꯠꯂꯦ ꯍꯥꯏ, ꯑꯀꯟꯕ ꯗꯦꯃꯟ ꯑꯃꯕꯨ ꯍꯥꯠꯂꯨꯕꯗ꯫" "ꯑꯩꯁꯨ ꯍꯥꯠꯅꯤꯡꯉꯤ꯫" "ꯇꯅꯨꯗꯣ ꯈꯪꯕ꯭ꯔꯥ? ꯃꯥ ꯐꯥꯎꯕ ꯐꯖꯅ ꯆꯥꯈ꯭ꯔꯕꯅꯤ꯫" ꯀꯂꯛ ꯄꯦꯜꯂꯤ꯫ "ꯍꯥ, ꯌꯥꯔꯦꯁꯦ꯫ ꯑꯩ ꯀꯤꯔꯦ ꯅꯪꯕꯨ ꯅꯊꯟꯇ ꯊꯥꯒꯗꯕ꯫ ꯊꯕꯛ ꯆꯠꯀꯗꯕ ꯂꯩꯔꯁꯨ ꯑꯩꯕꯨ ꯍꯧꯔꯝꯃꯨ꯫ ꯅꯪꯅ ꯑꯋꯥꯕ ꯇꯥꯈꯤꯕ ꯑꯩ ꯌꯦꯡꯕ ꯉꯝꯃꯣꯏ, ꯁꯅꯥ꯫" "ꯑꯩꯁꯨꯅꯤ꯫ ꯂꯥꯛꯑꯣ, ꯅꯪ ꯂꯣꯛꯇꯥꯛꯇ ꯀꯨꯝꯗꯕꯁꯨ ꯀꯨꯏꯔꯝꯂꯅꯤ꯫ ꯉꯁꯤꯗꯤ ꯑꯩ ꯍꯤ ꯍꯣꯟꯒꯦ, ꯅꯪ ꯇꯣꯡꯂꯨ ꯂꯥꯎ꯫" "ꯊꯝꯕꯥꯜ ꯊꯔꯣꯁꯨ ꯍꯦꯛꯀꯦ, ꯏꯈꯨꯠꯁꯤꯅ ꯅꯪꯒꯤꯗꯃꯛ꯫" ꯂꯩꯆꯤꯜꯅ ꯍꯤꯊꯥꯡꯐꯝꯗꯒꯤ ꯍꯤ ꯑꯗꯨ ꯂꯧꯊꯣꯛꯂꯦ꯫ ꯂꯣꯌꯥꯁꯨ ꯀꯥꯈꯠꯂꯛꯏ꯫ ꯇꯞꯅ ꯇꯞꯅ ꯄꯥꯠꯄꯥꯟ ꯑꯗꯨꯗꯒꯤ ꯍꯣꯟꯗꯣꯔꯛꯇꯨꯅ ꯑꯅꯤꯗꯣ ꯏꯌꯥꯏ ꯇꯝꯅ ꯍꯣꯟꯕ ꯍꯧꯔꯛꯂꯦ꯫ ꯇꯧꯔꯤꯕ ꯄꯨꯝꯅꯃꯛ ꯂꯨꯆꯤꯡꯅ ꯃꯌꯦꯛ ꯁꯦꯡꯅ ꯎꯔꯤ꯫ ꯌꯦꯡꯂꯤꯕꯅꯤ, ꯁꯦꯟꯅꯔꯤꯕꯅꯤ, ꯁꯣꯛꯈꯤꯕ ꯌꯥꯗꯦ ꯃꯇꯥꯒꯨꯝ꯫ "ꯇꯨ, ꯑꯁꯣꯝꯒꯤ ꯊꯝꯕꯥꯜ ꯍꯧꯔꯤꯕ ꯃꯅꯥꯛ ꯑꯁꯤꯗ ꯍꯣꯟꯖꯜꯂꯨ꯫" ꯂꯩꯆꯤꯜꯁꯨ ꯅꯣꯛꯂꯒ ꯍꯣꯟꯖꯤꯜꯂꯛꯏ꯫ ꯂꯣꯌꯥ ꯃꯈꯨꯠ ꯑꯗꯨꯅ ꯂꯥꯝꯕ ꯐꯪꯕ ꯃꯈꯩ ꯂꯥꯝꯂꯒ ꯍꯦꯛꯂꯦ ꯍꯥꯏꯔꯒ ꯂꯩꯆꯤꯜꯗ ꯄꯤꯔꯛꯏ꯫ ꯂꯨꯆꯤꯡ ꯂꯥꯞꯅ ꯌꯦꯡꯂꯒ, "ꯑꯦ, ꯂꯩꯒꯕꯤ, ꯈꯪꯂꯣꯏꯗ꯭ꯔꯗꯣ, ꯃꯤ ꯂꯛꯅꯗ ꯀꯨꯏꯔꯦ" ꯍꯥꯏꯔꯒ ꯃꯃꯤꯠ ꯑꯗꯣ ꯉꯥꯡꯁꯪ ꯉꯥꯡꯂꯛꯂꯦ꯫ ꯑꯗꯨꯒ ꯁꯣꯟꯈꯤ ꯋꯥꯍꯩ ꯈꯔ꯫ ꯃꯗꯨ ꯍꯦꯛ ꯍꯥꯏꯕ ꯂꯣꯏꯕꯒ ꯂꯣꯌꯥꯅ ꯄꯥꯏꯔꯝꯕ ꯊꯝꯕꯥꯜꯒꯤ ꯅꯤꯡꯊꯤꯔꯕ ꯂꯩꯅꯥꯁꯤꯡ ꯑꯗꯣ ꯃꯊꯟꯅꯇ ꯑꯃꯃꯝꯇ ꯀꯦꯟꯊꯈ꯭ꯔꯦ꯫ ꯂꯣꯌꯥ ꯉꯛꯅ ꯌꯦꯡꯂꯒ, "ꯍꯩꯃꯥ, ꯇꯤꯟ ꯆꯥꯔꯕꯣ? ꯀꯩꯅꯣ, ꯂꯣꯏꯅ ꯀꯦꯟꯊꯈ꯭ꯔꯦ" ꯍꯥꯏꯔꯒ ꯑꯃꯃꯨꯛ ꯍꯦꯛꯂꯦ꯫ ꯍꯦꯛꯂꯤ ꯈꯨꯗꯤꯡ ꯀꯦꯟꯊ ꯀꯦꯟꯊ ꯃꯥꯡꯂꯕ ꯑꯗꯨꯗꯗꯤ ꯂꯩꯆꯤꯜ ꯁꯥꯎꯔꯞꯅ, "ꯌꯥꯔꯦ ꯇꯣ, ꯊꯝꯕꯥꯜꯒ ꯂꯣꯏꯅ ꯂꯣꯏꯕ ꯇꯥꯔꯦ꯫" ꯂꯣꯌꯥꯁꯨ ꯊꯝꯆꯦꯠ ꯑꯃ ꯍꯦꯛꯂꯛꯂꯒ, "ꯁꯤ ꯑꯣꯏꯅ ꯆꯥꯔꯁꯤ, ꯑꯩ ꯑꯃꯨꯛ ꯍꯣꯟꯒꯦ" ꯍꯥꯏꯔꯒ ꯅꯥꯎ ꯑꯗꯣ ꯂꯩꯆꯤꯜꯗꯒꯤ ꯂꯧꯔꯒ ꯍꯣꯟꯕ ꯍꯧꯔꯛꯏ꯫ ꯂꯩꯆꯤꯜ ꯂꯣꯌꯥꯅ ꯄꯤꯔꯛꯈꯤꯕ ꯊꯝꯆꯦꯠ ꯑꯗꯣ ꯆꯥꯅꯕ ꯇꯧꯔꯛꯄꯗꯗꯤ ꯑꯍꯥꯝꯕ ꯉꯥꯛꯇ ꯑꯣꯏꯔꯝꯂꯦ꯫ ꯁꯣꯝꯗ ꯂꯨꯆꯤꯡ ꯁꯨꯛꯂꯒ ꯈꯪꯕ꯭ꯔꯥ ꯍꯥꯏꯅ ꯁꯣꯜꯂꯤ꯫ ꯃꯤꯀꯨꯞ ꯑꯗꯨꯗꯅꯤ, ꯇꯥꯟꯖꯥ ꯑꯗꯨꯃꯛꯇꯗꯅꯤ, ꯂꯨꯆꯤꯡꯒꯤ ꯂꯦꯡꯖꯨꯝꯗ ꯃꯈꯨꯠ ꯑꯃꯅ ꯈꯪꯄꯥꯏ ꯄꯥꯏꯁꯤꯜꯂꯛꯄ꯫ ꯂꯨꯆꯤꯡ ꯈꯪꯅ, "ꯀꯅꯥꯅꯣ?" ꯊꯥꯅꯤꯜ ꯉꯛꯅ ꯑꯃꯁꯨꯡ ꯆꯤꯡꯅꯅ, "ꯀꯩꯅꯣ ꯅꯪꯅ ꯈꯪꯂꯤꯗꯣ? ꯅꯪꯁꯨ ꯃꯤꯑꯣꯏꯕ ꯑꯃꯒꯨꯝ ꯈꯪꯕ ꯍꯩꯔꯕ꯭ꯔꯥ?" "ꯈꯪꯕ ꯅꯠꯇꯦ, ꯋꯥ ꯀꯣꯏꯊꯣꯛꯂꯅꯨ꯫ ꯀꯔꯤ ꯂꯩꯔꯦ, ꯀꯔꯤ ꯍꯥꯏꯒꯗꯕꯅꯣ ꯁꯠ ꯁꯠ ꯍꯥꯏꯔꯣ꯫" "ꯑꯩꯈꯣꯏꯒꯤ ꯗꯥꯏꯃꯟ ꯃꯉꯥ ꯍꯥꯠꯂꯝꯂꯦ꯫" ꯂꯨꯆꯤꯡ ꯌꯥꯝꯅ ꯉꯛꯅ, "ꯀꯔꯤ? ꯍꯥꯠꯈ꯭ꯔꯦ?" "ꯍꯟꯇꯔꯁꯤꯡꯅ ꯑꯩꯈꯣꯏꯕꯨ ꯊꯤꯕ ꯍꯧꯔꯛꯂꯦ꯫ ꯑꯗꯨꯗꯤ ꯃꯈꯣꯏꯅ ꯍꯥꯟꯅ ꯂꯥꯟ ꯆꯪꯂꯛꯂꯕꯅꯤꯅ ꯑꯩꯈꯣꯏꯁꯨ ꯍꯟꯕ ꯇꯥꯕꯅꯤ꯫ ꯑꯗꯨꯅ ꯆꯦꯛꯁꯤꯟꯅ ꯂꯩꯌꯨ ꯍꯥꯏꯅ ꯌꯥꯊꯪ ꯂꯥꯛꯄꯅꯅꯤ꯫ ꯃꯤꯑꯣꯏꯕꯗꯒꯤ ꯂꯥꯞꯅ ꯂꯩꯌꯨ꯫ ꯑꯩꯈꯣꯏꯒꯤ ꯍꯥꯏꯕꯨ ꯃꯤꯑꯣꯏꯕꯕꯨ ꯂꯥꯞꯅ ꯊꯝꯃꯨ꯫ ꯑꯩ ꯆꯠꯂꯨꯈꯤꯒꯦ꯫" ꯍꯥꯏꯔꯝꯂꯒ ꯆꯠꯈ꯭ꯔꯦ꯫ ꯂꯨꯆꯤꯡꯁꯨ ꯑꯣꯟꯊꯣꯔꯛꯄꯗꯗꯤ ꯏꯌꯥꯏꯊꯛꯇ ꯍꯣꯜꯂꯝꯕ ꯅꯨꯄꯥ ꯅꯨꯄꯤ ꯑꯅꯤꯗꯣ ꯂꯩꯔꯝꯗ꯭ꯔꯦ꯫ ꯍꯤ ꯑꯗꯨꯁꯨ ꯍꯤꯊꯥꯡꯐꯝꯗ ꯂꯩꯔꯝꯂꯦ꯫ ꯀꯔꯝꯕ ꯃꯤꯀꯨꯞꯇ ꯀꯥꯈ꯭ꯔꯕꯅꯣ ꯈꯪꯍꯧꯗ꯭ꯔꯦ ꯅꯨꯄꯥ ꯑꯗꯣ꯫ ꯑꯗꯨꯕꯨ ꯃꯥꯁꯨ ꯑꯗꯨꯃꯛ ꯍꯟꯈ꯭ꯔꯦ꯫ ꯁꯣꯝꯗꯅ ꯂꯩꯆꯤꯜꯒ ꯂꯣꯌꯥꯒ ꯂꯨꯝꯂꯒ ꯂꯩ꯫ ꯂꯩꯆꯤꯜ ꯋꯥꯈꯜꯗ, "ꯃꯥꯒꯤꯁꯦ ꯑꯩꯕꯨ ꯌꯦꯡꯂꯤ ꯖꯥꯠꯂꯣ? ꯀꯩꯒꯤꯅꯣ ꯑꯩꯕꯨ ꯑꯁꯨꯝ ꯁꯦꯟꯅꯔꯤꯕ?" ꯂꯣꯌꯥꯅ, ꯀꯅꯥꯅꯣ ꯃꯥ? ꯂꯝꯗꯝꯁꯤꯒꯤ ꯃꯤꯔꯥ? ꯅꯪꯒꯅ ꯀꯔꯤ ꯃꯔꯤ ꯂꯩꯅꯕ?" "ꯂꯩꯅꯗꯦ꯫ ꯃꯄꯥꯟ ꯊꯣꯡꯒꯤ ꯑꯣꯏꯕ ꯃꯔꯤ ꯑꯃꯠꯇ ꯂꯩꯅꯩ꯫ ꯊꯋꯥꯏꯇꯒꯤ ꯑꯣꯏꯕ ꯃꯔꯤ꯫" ꯂꯣꯌꯥ ꯉꯛꯅ ꯌꯦꯡꯂꯛꯂꯒ, "ꯊꯋꯥꯏꯇꯒꯤ ꯑꯣꯏꯕ ꯃꯔꯤ?" ꯂꯩꯆꯤꯜꯁꯨ ꯋꯥꯈꯜ ꯇꯥꯗ ꯉꯥꯡꯊꯣꯛꯂꯨꯕ ꯑꯗꯣ ꯁꯠ ꯐꯥꯖꯤꯜꯂꯒ, "ꯑꯩꯅ ꯍꯥꯏꯗꯤ ꯃꯥꯅ ꯑꯩꯕꯨ ꯅꯍꯥꯟ ꯀꯟꯕꯤꯕꯅꯦ, ꯃꯗꯨꯗꯒꯤ ꯑꯁꯨꯝ ꯀꯧꯅꯕ꯫ ꯑꯗꯨꯒ ꯃꯥꯅ ꯑꯩꯈꯣꯏꯕꯨ ꯌꯦꯡꯂꯝꯂꯤꯕ ꯑꯁꯤꯅ ꯀꯔꯤꯒꯤ?" "ꯃꯗꯨꯗꯤ ꯑꯩꯁꯨ ꯈꯪꯗ꯭ꯔꯦ꯫ ꯄꯨꯡ ꯊꯦꯡꯂꯛꯂꯦ, ꯆꯠꯂꯣ꯫ ꯍꯌꯦꯡꯗꯤ ꯁꯃꯗꯣ ꯂꯧꯕ ꯂꯥꯛꯂꯅꯤ꯫" ꯂꯣꯌꯥꯁꯨ ꯃꯥꯒꯤ ꯁꯒꯣꯜꯗ ꯀꯥꯈ꯭ꯔꯒ, "ꯀꯨꯏꯔꯔꯣꯏ, ꯑꯅꯧꯕ ꯋꯥ ꯑꯃ ꯇꯥꯕ ꯐꯪꯒꯗꯕ꯫ ꯄꯨꯟꯁꯤꯒꯤ ꯃꯌꯣꯜ ꯑꯃꯗ ꯄꯨꯈꯤꯒꯗꯕ ꯋꯥꯍꯩ꯫ ꯇꯥꯏꯕꯪ ꯑꯁꯦ ꯅꯥꯊꯩꯔꯝ, ꯁꯨꯞꯅꯒꯤ ꯅꯪ ꯑꯩꯒꯤ ꯑꯣꯏꯕ ꯋꯥꯍꯩ꯫ ꯀꯨꯞꯁꯤꯟꯗꯨꯅ ꯂꯩꯈ꯭ꯔꯕ ꯋꯥꯍꯩ, ꯌꯥꯝꯅ ꯅꯨꯡꯉꯥꯏꯕ ꯋꯥꯍꯩ, ꯊꯃꯣꯏꯁꯨ ꯁꯣꯛꯍꯟꯕ ꯉꯝꯕ ꯋꯥꯍꯩ꯫" ꯃꯁꯤꯃꯇꯪ ꯍꯥꯏꯔꯝꯂꯒ ꯅꯣꯛꯐꯦꯠ ꯇꯧꯁꯤꯜꯂꯝꯂꯒ ꯌꯥꯡꯅ ꯊꯧꯗꯨꯅ ꯆꯠꯈ꯭ꯔꯦ꯫ ꯀꯣꯅꯨꯡꯗꯁꯨ ꯑꯗꯨ ꯃꯉꯥꯏ꯫ ꯀꯔꯤꯒꯤꯅꯣ ꯑꯩꯅ ꯂꯥꯏꯔ ꯄꯥꯈꯪ ꯃꯍꯥꯛꯄꯨ ꯅꯨꯡꯁꯤꯔꯨꯕ? ꯑꯗꯨꯕꯨ ꯃꯥꯒꯤ ꯊꯃꯣꯏ, ꯃꯥꯒꯤ ꯃꯤꯠꯌꯦꯡꯗꯗꯤ ꯑꯩꯕꯨ ꯃꯆꯥ ꯏꯕꯦꯝꯃ ꯑꯃ ꯅꯠꯇ ꯌꯦꯡꯕꯒꯤ ꯃꯃꯤꯠꯁꯨ ꯇꯥꯗꯦ꯫ ꯑꯗꯨꯕꯨ ꯃꯥꯒꯤ ꯊꯃꯣꯏꯗ ꯂꯩꯆꯤꯜꯒꯤꯗꯃꯛ ꯀꯔꯤꯒꯨꯝꯕ ꯑꯃꯗꯤ ꯊꯨꯞꯄꯒ ꯌꯥꯎꯔꯤ꯫ ꯀꯂꯛꯆꯩꯗ ꯂꯥꯏꯔ ꯂꯩꯁꯥ ꯅꯍꯥꯛꯁꯦ꯫ ꯃꯆꯥ ꯏꯕꯦꯝꯃ ꯍꯩꯅꯤꯡꯗ ꯀꯣꯅꯨꯡꯒꯤ ꯂꯩꯀꯣꯜꯗ ꯊꯣꯛꯈ꯭ꯔꯦ꯫ ꯃꯅꯥꯏ ꯑꯃꯠꯇ ꯄꯨꯗ ꯋꯥꯈꯜꯗꯁꯨ ꯈꯜꯂꯤ, "ꯀꯨꯏꯔꯔꯣꯏ, ꯋꯥꯐꯝ ꯑꯁꯦ ꯃꯉꯣꯟꯗꯁꯨ ꯁꯤꯟꯅꯔꯒꯦ꯫ ꯌꯥꯔꯛꯂꯕꯁꯨ ꯅꯨꯡꯉꯥꯏꯕꯅꯤ, ꯌꯥꯔꯛꯇ꯭ꯔꯕꯁꯨ ꯃꯍꯨꯠꯅꯤꯗ꯫ ꯅꯤꯔꯒꯦ ꯅꯨꯡꯁꯤꯒꯤ ꯚꯤꯈ꯭ꯌꯥ꯫ ꯑꯩꯅ ꯍꯥꯏꯈꯤꯕ ꯋꯥꯐꯝ ꯑꯃꯗ ꯃꯈꯣꯏꯅꯁꯨ ꯍꯦꯛꯇꯣꯛꯄ ꯉꯝꯂꯣꯏ, ꯍꯦꯛꯇꯣꯛꯄꯒꯤ ꯄꯥꯡꯒꯜꯁꯨ ꯂꯩꯔꯣꯏ꯫ ꯑꯗꯨꯕꯨ ꯃꯈꯣꯏꯗ ꯃꯁꯥꯒꯤ ꯑꯄꯥꯝꯕ ꯑꯃ ꯐꯣꯡꯗꯣꯛꯄꯒꯤ ꯈꯨꯗꯣꯡꯆꯥꯕꯗꯤ ꯄꯤꯒꯅꯤ꯫" ꯃꯆꯥ ꯏꯕꯦꯝꯃꯒꯤ ꯃꯅꯥꯛꯇ ꯍꯥꯊꯨ ꯍꯥꯊꯨ ꯃꯃꯥꯏ ꯐꯤꯃꯨ ꯈꯨꯝꯂꯒ ꯅꯨꯄꯤ ꯑꯃ ꯆꯪꯁꯤꯜꯂꯛꯏ꯫ ꯃꯆꯥ ꯏꯕꯦꯝꯃꯁꯨ ꯃꯤꯁꯛ ꯑꯗꯣ ꯎꯕꯗ ꯀꯗꯣꯝꯗꯒꯤꯅꯣ ꯑꯁꯥꯎ ꯃꯤꯍꯨꯟ ꯀꯥꯡꯂꯛꯂꯦ꯫ ꯅꯨꯄꯤ ꯑꯗꯨꯅ ꯃꯅꯥꯛꯇ ꯍꯦꯛ ꯂꯦꯞꯂꯛꯄꯒ ꯂꯥꯡꯂꯦꯟꯅ, "ꯃꯐꯝ ꯑꯁꯤꯗ ꯍꯟꯖꯤꯟ ꯍꯟꯖꯤꯟ ꯂꯥꯛꯂꯤ꯫ ꯑꯩꯅ ꯅꯪꯕꯨ ꯉꯥꯛꯄꯤꯕꯁꯤꯗ ꯅꯪ ꯍꯟꯖꯤꯟ ꯍꯟꯖꯤꯟ ꯑꯩꯈꯣꯏꯕꯨ ꯆꯤꯡꯅꯔꯤ꯫ ꯉꯁꯤꯅ ꯀꯔꯤ ꯑꯃꯨꯛ ꯄꯥꯝꯕ?" ꯅꯨꯄꯤ ꯑꯗꯣ ꯂꯦꯝꯅ, "ꯃꯆꯥ ꯏꯕꯦꯝꯃ, ꯃꯊꯥꯏ ꯊꯥꯏꯅꯗꯒꯤ ꯍꯧꯅ ꯑꯊꯤꯕ ꯈꯣꯟꯗ ꯇꯥꯗꯨꯅ ꯂꯥꯛꯂꯕꯅꯤ꯫ ꯏꯃꯥ ꯁꯤꯖꯒꯤ ꯑꯃꯨꯛ, ꯏꯅꯤꯡꯊꯧꯒꯤ ꯑꯃꯨꯛ, ꯌꯥꯝꯕꯨꯡꯒꯤ ꯑꯃꯨꯛ꯫ ꯑꯗꯨꯕꯨ ꯃꯆꯥ ꯏꯕꯦꯝꯃ, ꯉꯁꯤꯗꯤ ꯅꯅꯥꯏꯅ ꯂꯥꯛꯂꯤꯕꯁꯦ ꯅꯈꯣꯏꯒꯤ ꯑꯊꯤꯕ ꯈꯣꯟꯍꯩ ꯈꯣꯟꯗꯥ ꯇꯥꯒꯦ ꯂꯥꯛꯄ ꯅꯠꯇꯦ, ꯁꯤꯡꯅꯒꯦ ꯂꯥꯛꯄꯅꯤ꯫ ꯉꯁꯤꯗꯤ ꯑꯩꯒꯤ ꯗꯥꯎꯁꯤꯒꯤ ꯃꯇꯨꯡ ꯏꯟꯅ ꯀꯣꯅꯨꯡ ꯑꯁꯤꯗ ꯆꯪꯂꯛꯄꯗꯤ ꯅꯈꯣꯏꯒꯤ ꯊꯃꯣꯏ ꯀꯥꯏꯒꯅꯤ꯫" ꯃꯈꯥ ꯇꯥꯔꯛꯏ, "ꯍꯛꯊꯦꯡ ꯈꯨꯗꯤꯡꯗ ꯑꯩꯕꯨ ꯌꯥꯝꯕꯨꯡꯗꯒꯤ ꯁꯦꯠꯇꯨꯅ ꯂꯥꯞꯅ ꯇꯥꯝꯅꯕ ꯍꯣꯠꯅꯕꯗ ꯉꯁꯤ ꯐꯥꯎꯕ ꯃꯥꯏ ꯄꯥꯛꯄꯒꯤꯗꯃꯛ ꯊꯥꯒꯠꯂꯤ꯫ ꯑꯗꯨꯕꯨ ꯉꯁꯤ ꯀꯧꯕ ꯀꯣꯔꯧ ꯅꯣꯡꯖꯥ ꯑꯁꯤꯒꯤ ꯃꯇꯨꯡ ꯅꯅꯥꯏꯅ ꯃꯥꯏ ꯄꯥꯛꯂꯛꯂꯅꯤ꯫ ꯉꯥꯏꯃꯤꯟꯅꯈꯤꯁꯤ ꯃꯤꯀꯨꯞ ꯑꯗꯨꯃꯇꯪ꯫ ꯈꯪꯈꯣ ꯑꯋꯥꯕ꯫ ꯊꯧꯕꯨꯔꯦꯜ ꯑꯃꯗ ꯀꯔꯝꯕ ꯈꯣꯟꯗꯥ ꯋꯥꯍꯩ ꯁꯤꯖꯤꯟꯅꯒꯅꯤ ꯈꯪꯗꯕ꯭ꯔꯥ, ꯃꯥꯏꯊꯥꯕꯤ?" "ꯃꯆꯥ ꯏꯕꯦꯝꯃ, ꯁꯥꯔꯪꯗ ꯅꯝꯁꯤꯟꯒꯦꯁꯨ ꯐꯤꯒꯥꯎ ꯁꯥꯅ ꯌꯥꯖꯔꯤ꯫ ꯑꯗꯨꯒ ꯃꯁꯤ ꯑꯃ ꯍꯥꯏꯒꯦ, ꯇꯥꯎ꯫" ꯇꯞꯅ ꯆꯪꯁꯤꯜꯂꯒ ꯅꯥꯁꯣꯟ ꯄꯤꯛꯅ ꯍꯥꯏꯔꯛꯏ, "ꯑꯩ ꯗꯦꯃꯟꯁꯨ ꯅꯠꯇꯦ, ꯍꯟꯇꯔꯁꯨ ꯅꯠꯇꯦ꯫ ꯑꯗꯨꯕꯨ ꯑꯅꯤꯡꯕ ꯄꯨꯆꯤꯡꯕ ꯉꯝꯕꯤ ꯌꯣꯠꯆꯥꯕꯤꯅꯤ꯫" ꯍꯥꯏꯔꯝꯗꯨꯅ ꯊꯨꯅ ꯒꯝ ꯒꯝ ꯑꯃꯨꯛ ꯊꯣꯛꯈ꯭ꯔꯦ꯫ ꯂꯥꯡꯂꯦꯟ ꯋꯥ ꯑꯃ ꯐꯥꯎꯕ ꯉꯥꯡꯕꯒꯤ ꯇꯥꯟꯖꯥ ꯑꯃꯁꯨ ꯐꯪꯍꯧꯗ, ꯃꯌꯥ ꯀꯥꯅ ꯉꯛꯅ ꯌꯦꯡꯗꯨꯅ ꯅꯨꯄꯤ ꯑꯗꯨꯒꯤ ꯈꯣꯡꯊꯥꯡ ꯃꯁꯤꯡ ꯊꯤꯔꯒ ꯂꯩꯍꯧꯔꯦ꯫ ꯀꯔꯤꯅꯣ ꯍꯥꯏꯔꯝꯂꯤꯕ ꯋꯥꯐꯝ? ꯑꯇꯣꯞꯄ ꯃꯤꯑꯣꯏ ꯑꯃꯁꯨ ꯂꯩꯔꯕ꯭ꯔꯥ? ꯍꯪꯂꯤ ꯋꯥꯍꯪ ꯖꯥꯠ ꯖꯥꯠ ꯀꯌꯥ꯫ ꯃꯤꯀꯨꯞ ꯑꯗꯨꯗ ꯑꯣꯏꯕ ꯌꯥꯕ ꯋꯥꯈꯜ ꯃꯈꯩ ꯑꯃꯃꯝꯇ ꯂꯥꯝꯗꯨꯅ ꯍꯪꯍꯧꯔꯤ, ꯄꯥꯎꯈꯨꯝꯁꯨ ꯐꯪꯂꯔꯣꯏꯗꯕꯗ꯫ ꯅꯨꯃꯤꯠ ꯃꯥꯁꯨ ꯃꯌꯨꯝꯗ ꯆꯪꯂꯛꯀꯗꯧꯔꯦ꯫ ꯊꯦꯡꯖꯤꯜꯂꯛꯂꯦ ꯃꯇꯝ ꯃꯥꯗꯤ꯫ ꯂꯩꯆꯦꯜ ꯃꯌꯨꯝꯗ ꯂꯩꯔꯪꯗ ꯃꯩ ꯍꯧꯒꯠꯂꯒ ꯉꯥ ꯀꯟꯅ ꯌꯥꯏꯔꯤ꯫ ꯃꯆꯤꯟ ꯑꯗꯨꯁꯨ ꯂꯦꯞꯇꯦ, ꯏꯁꯧ ꯂꯥꯡꯕꯣꯏ ꯀꯩꯕꯣꯏ꯫ "ꯑꯍꯥꯎꯕ ꯍꯤꯟꯖꯥꯡꯕꯨ ꯉꯥꯔꯣ? ꯈꯤꯖꯔꯦ ꯂꯥꯏꯃ, ꯅꯨꯡꯇꯤꯒꯤ ꯆꯥꯃꯟꯗꯅ꯫ ꯏꯃꯥ ꯏꯕꯦꯝꯃ, ꯏꯄꯥ ꯏꯕꯨꯡꯉꯣ ꯀꯣꯛꯇꯥꯡꯕꯗꯨꯅ ꯍꯧꯖꯤꯛ ꯐꯥꯎꯕ ꯀꯥꯔꯛꯇ꯭ꯔꯤ꯫ ꯂꯩꯁꯥ, ꯑꯗꯨꯁꯨ ꯃꯁꯛ ꯃꯇꯧ ꯐꯖꯕꯤ ꯑꯃ ꯃꯊꯟꯅꯇ ꯂꯩꯍꯧꯋꯦ ꯍꯥꯏꯕꯒꯤ ꯋꯥꯈꯜ ꯑꯃꯠꯇꯁꯨ ꯈꯟꯕꯤꯗꯕ꯫" "ꯃꯁꯛ ꯃꯇꯧ ꯐꯖꯕꯤꯗꯣ ꯁꯦꯟꯅꯅꯕ ꯏꯃꯥ ꯄꯥꯕ ꯅꯠꯇ ꯃꯤꯇꯣꯞ ꯑꯃꯁꯨ ꯂꯩꯔꯤ꯫ ꯅꯍꯥꯛꯄꯨ ꯀꯅꯥꯅꯁꯨ ꯁꯣꯛꯍꯟꯅꯤꯡꯗꯦ꯫" ꯅꯨꯄꯤ ꯑꯗꯣ ꯁ꯭ꯋꯥꯏ ꯂꯥꯎꯈ꯭ꯔꯦ꯫ ꯃꯤꯍꯨꯜ ꯑꯗꯣ ꯗꯪ ꯗꯪ ꯆꯣꯡꯂꯛꯏ꯫ ꯃꯥꯕꯨ ꯐꯥꯕ ꯂꯥꯛꯂꯤꯕ꯭ꯔꯥ, ꯍꯨꯔꯥꯟꯕꯔꯥ, ꯅꯠꯇ꯭ꯔꯒ ꯃꯤꯍꯥꯠꯄꯔꯥ? ꯑꯗꯨꯕꯨ ꯑꯣꯏꯔꯝꯂꯦ ꯃꯍꯥꯛꯇꯤ ꯍꯨꯔꯥꯟꯕ꯫ ꯃꯍꯥꯛꯀꯤ ꯊꯃꯣꯏ ꯑꯗꯨꯕꯨ ꯍꯨꯔꯥꯟꯒꯗꯕꯒꯤ ꯍꯣꯠꯅꯔꯤꯕ ꯃꯤꯁꯛ ꯑꯗꯣ꯫ ꯂꯩꯆꯤꯜ ꯁꯥꯎꯔꯞꯅ, "ꯍꯨꯔꯥꯟꯕ ꯃꯥꯜꯂꯨꯔꯦ, ꯀꯤꯖꯔꯨꯔꯦ꯫ ꯑꯍꯝ ꯑꯍꯗꯁꯨ ꯇꯧꯔꯛꯄ ꯌꯥꯗ꯭ꯔꯣ? ꯂꯩꯁꯥ ꯃꯊꯟꯇ ꯂꯩꯕꯒꯤ ꯇꯟꯖꯥ ꯌꯦꯡꯗꯨꯅ ꯆꯪꯂꯛꯄ, ꯄꯥꯈꯪ ꯅꯤꯌꯣꯝ ꯀꯥꯏꯕ ꯊꯕꯛ ꯇꯧꯕ ꯑꯉꯥꯎꯕ, ꯆꯠꯅꯗꯕ ꯂꯝꯆꯠꯅ ꯌꯣꯝꯂꯕ ꯅꯨꯄꯥ꯫" "ꯀꯩꯅꯣ? ꯀꯩꯅꯣ ꯌꯥꯏꯗꯣ? ꯉꯥꯔꯣ? ꯆꯥꯒꯦ ꯄꯤꯔꯛꯑꯣ꯫" ꯊꯤꯕꯣꯡꯁꯨ ꯂꯥꯎꯔꯤꯕ ꯑꯣꯏꯔꯦ꯫ "ꯁꯦ ꯀꯩꯗ ꯍꯥꯎꯗꯅ?" ꯂꯨꯆꯤꯡ ꯂꯧꯔꯒ ꯆꯥꯏ꯫ "ꯆꯥꯗꯕ ꯅꯪꯅꯗꯤ ꯈꯪꯂꯔꯣꯏ꯫ ꯉꯥꯒꯤ ꯃꯍꯥꯎ ꯍꯤꯡꯅ ꯆꯥꯔꯁꯨ ꯍꯥꯎꯕꯅꯤ꯫ ꯑꯗꯨꯗꯅꯦ ꯑꯉꯥꯎꯕ ꯍꯥꯏꯔꯤꯁꯦ꯫ ꯉꯥꯏꯈꯣ, ꯉꯁꯥꯏ ꯂꯨꯝꯂꯒ ꯌꯦꯡꯂꯝꯂꯤꯗꯣ ꯀꯩꯒꯤꯅꯣ? ꯑꯁꯦꯡꯕꯗꯣ ꯁꯠ ꯍꯥꯏꯔꯣ, ꯅꯠꯇ꯭ꯔꯗꯤ ꯀꯌꯥ ꯐꯔꯣꯏ꯫" "ꯑꯩꯗꯤ ꯆꯤꯟꯊꯤꯗꯦ꯫ ꯑꯩꯅ ꯅꯪꯕꯨ ꯌꯦꯡꯂꯤꯕꯒꯤ ꯃꯔꯝ ꯅꯪꯕꯨ ꯁꯣꯛꯍꯟꯅꯤꯡꯗꯕꯒꯤ, ꯅꯪꯕꯨ ꯈꯨꯖꯤꯟꯅ ꯐꯥꯎꯕ ꯈꯣꯠꯍꯟꯅꯤꯡꯗꯕꯒꯤ, ꯑꯋꯥꯕ ꯑꯃꯁꯨ ꯍꯦꯛ ꯇꯥꯈꯤꯕꯗ ꯄꯥꯈꯠꯄ ꯐꯥꯎꯕꯒꯤ, ꯑꯩꯒꯤ ꯑꯣꯏꯕ ꯐꯪꯗ ꯇꯨꯝꯅ ꯃꯥꯡꯈꯤꯗ꯭ꯔꯥ ꯍꯥꯏꯗꯨꯅ ꯄꯥꯈꯠꯄꯒꯤ, ꯏꯐꯝꯗꯒꯤ ꯂꯥꯞꯅ ꯆꯠꯈ꯭ꯔꯗꯤ꯫" ꯇꯞꯅ ꯑꯃꯨꯛ ꯁꯣꯟꯈꯤ꯫ "ꯑꯩꯗꯤ ꯁꯛꯇꯤ ꯌꯥꯎꯗꯅ ꯍꯤꯡꯕꯗ ꯀꯥꯟꯅꯗ꯭ꯔꯕ ꯑꯃ ꯑꯣꯏꯍꯧꯒꯅꯤ ꯍꯥꯏꯕꯒꯤ꯫" ꯏꯀꯥꯏꯈ꯭ꯔꯦ ꯏꯀꯥꯏ ꯊꯤꯕꯤꯗꯣ꯫ ꯉꯥꯡꯁꯤꯟꯈ꯭ꯔꯦ ꯇꯥꯊꯣꯠꯂꯕꯤ ꯃꯥꯏꯊꯣꯡꯗꯣ꯫ ꯃꯥꯏꯁꯨ ꯄꯥꯛꯈ꯭ꯔꯦ ꯍꯨꯔꯥꯟꯕꯗꯣ꯫ ꯍꯨꯔꯥꯟꯈ꯭ꯔꯦ ꯄꯣꯠꯁꯛ ꯑꯃ꯫ ꯀꯅꯥ ꯇꯥꯛꯇ ꯀꯅꯥ ꯑꯃꯒꯤ ꯃꯐꯝꯗꯒꯤ ꯀꯔꯤꯒꯨꯝꯕ ꯄꯣꯠꯁꯛ ꯑꯃ ꯊꯃꯣꯏ ꯍꯨꯔꯥꯟꯕ ꯃꯥꯅ꯫ ꯍꯥꯏꯔꯤꯕꯗꯤ ꯃꯅꯤꯗꯅꯤ꯫ ꯃꯤꯠꯌꯦꯡꯐꯝꯁꯨ ꯂꯥꯏꯕꯛꯇꯅꯤ꯫ ꯈꯣꯏꯗꯥꯔꯨꯕꯁꯨ ꯂꯥꯏꯕꯛꯅꯤ꯫ ꯄꯨꯝꯅꯃꯛꯁꯨ ꯃꯅꯤꯗꯅꯤ꯫ ꯑꯗꯨꯕꯨ ꯋꯥꯈꯜ ꯃꯥꯅ ꯏꯟꯁꯤꯟꯗꯨꯅ, ꯀꯅꯥ ꯂꯩꯇꯦ ꯇꯥꯛꯇꯨꯅ, ꯅꯉꯣꯟꯗꯅꯤ ꯏꯟꯁꯤꯟꯗꯨꯅ, ꯋꯥꯈꯜꯒꯤ ꯀꯩꯔꯥꯛꯅ ꯁꯔꯒ ꯌꯧꯅ ꯀꯥꯔꯨꯕꯅꯤ꯫ ꯇꯦꯛꯇꯅꯕ, ꯇꯨꯗꯅꯕ ꯍꯣꯠꯅꯍꯧꯁꯤ꯫ ꯇꯦꯛꯂꯕꯗꯤ ꯃꯈꯥꯗ ꯑꯀꯟꯕ ꯁꯥꯐꯨ ꯑꯃꯒ ꯂꯣꯏꯅꯅ ꯀꯟꯅꯗꯤ ꯇꯥꯒꯅꯤ꯫ ꯍꯨꯔꯥꯟ ꯍꯨꯔꯥꯟ ꯌꯦꯡꯕꯗ ꯁꯦꯞꯈ꯭ꯔꯕꯣꯏ ꯃꯤꯠꯁꯅꯥꯗꯣ, ꯄꯩꯈ꯭ꯔꯕꯣꯏ ꯉꯛꯁꯝꯗꯣ꯫ ꯋꯥꯈꯜ ꯃꯥꯁꯨ ꯈꯟꯈꯤꯗ ꯇꯨꯃꯤꯟꯅꯁꯨ ꯂꯩꯈ꯭ꯔꯦ꯫ ꯀꯩꯗꯧꯔꯦ? ꯇꯨꯃꯤꯟ ꯂꯩꯔꯗꯤ? ꯏꯃꯥ ꯄꯥꯕ ꯍꯣꯏ ꯂꯥꯛꯂꯗ꯭ꯔꯥ? ꯑꯩ ꯆꯠꯂꯣ ꯍꯥꯏꯔꯤꯔꯣ? ꯆꯠꯍꯟꯅꯤꯡꯗꯦ, ꯂꯩꯍꯟꯅꯤꯡꯉꯤ꯫ ꯀꯔꯤꯅꯣ ꯉꯔꯥꯡ ꯅꯍꯥꯟ ꯑꯁꯤꯗ ꯈꯪꯍꯧꯗ ꯐꯥꯎꯔꯛꯂꯤꯕ ꯏꯍꯨꯜ ꯑꯁꯦ? ꯃꯁꯤꯕꯨ ꯀꯧꯕ꯭ꯔꯥ ꯅꯨꯡꯁꯤꯕ? ꯍꯜꯂꯒꯦꯁꯨ ꯌꯥꯏ, ꯂꯩꯈꯤꯒꯦꯁꯨ ꯌꯥꯏ꯫ ꯍꯜꯂꯒꯦ꯫ ꯉꯥꯏꯈꯣ, ꯏꯃꯥ ꯍꯣꯏꯗꯤ ꯎꯅꯔꯝꯈꯣ꯫ ꯎꯅꯊꯣꯛꯄ ꯍꯥꯏꯗꯨꯅꯤ, ꯐꯝꯗꯣꯛꯀꯦ ꯑꯗꯨꯗꯤ꯫ ꯏꯁ, ꯌꯥꯔꯦ, ꯑꯝꯇ ꯆꯠꯂꯣ ꯌꯥꯔꯦ꯫ ꯑꯃꯨꯛꯁꯨ ꯇꯥꯟꯕ, ꯑꯃꯨꯛꯁꯨ ꯂꯩꯍꯟꯅꯤꯡꯕ꯫ ꯏꯃꯥ ꯍꯣꯏ ꯂꯥꯛꯂꯒ ꯂꯥꯟꯅ ꯑꯃꯨꯛ ꯈꯟꯈꯤꯒꯅꯤ꯫ ꯍꯜꯂꯣ, ꯂꯨꯆꯤꯡ꯫ ꯐꯔꯦ꯫ ꯍꯥꯏꯔꯒ ꯂꯨꯆꯤꯡ ꯍꯧꯒꯠꯂꯛꯂꯦ꯫ ꯂꯩꯆꯦꯜ ꯊꯨꯅ ꯉꯥ ꯑꯌꯥꯏꯕꯁꯤꯡꯗꯣ ꯌꯣꯝꯁꯤꯜꯂꯒ, "ꯁꯦ, ꯂꯨꯛ ꯍꯥꯕꯗ ꯆꯥꯅꯕ꯫ ꯑꯗꯣ ꯅꯧꯊꯣꯛꯄꯗꯤ ꯐꯩꯌꯦ ꯅꯪꯁꯨ꯫" ꯂꯨꯆꯤꯡꯁꯨ ꯍꯥꯏꯔꯞ ꯅꯣꯛꯂꯝꯂꯒ ꯊꯣꯛꯈ꯭ꯔꯦ꯫ ꯂꯩꯆꯦꯜꯁꯨ ꯑꯁ꯭ꯋꯥꯏ ꯐꯥꯎꯕ ꯊꯤꯜꯂꯨꯗꯨꯅ ꯂꯥꯛꯂꯦ꯫ ꯋꯥꯈꯜ ꯃꯥꯁꯨ ꯂꯥꯡꯈ꯭ꯔꯦ꯫ ꯏꯔꯥꯡ ꯍꯧꯔꯛꯂꯦ ꯊꯃꯣꯏꯗ꯫ ꯍꯧꯔꯛꯀꯅꯨ ꯌꯥꯗ ꯂꯣꯛꯇꯥꯛꯀꯤ ꯂꯥꯏꯖꯒꯨꯝ ꯏꯄꯣꯝ ꯅꯥꯏꯅ ꯌꯩꯔꯛꯂꯦ꯫ ꯁꯛꯍꯦꯟꯕ ꯄꯥꯈꯪꯁꯦ ꯍꯨꯔꯥꯟꯕꯁꯨ ꯑꯣꯏꯔꯝꯂꯦ꯫ ꯍꯨꯔꯥꯟꯈ꯭ꯔꯦ ꯊꯃꯣꯏꯁꯨ꯫ ꯑꯩꯗꯤ ꯋꯥꯗꯧꯔꯤꯗ ꯂꯦꯟꯕ꯫ ꯀꯅꯥꯒꯤ ꯋꯥꯈꯜꯗꯅꯣ ꯋꯥꯒꯗꯕ ꯅꯪꯅ? ꯃꯃꯥꯅ ꯃꯅꯤꯡꯗꯒꯤ ꯍꯪꯂꯛꯄꯅꯤ꯫ ꯂꯩꯆꯤꯜ ꯈꯪꯅ, "ꯅꯆꯥꯁꯦ ꯂꯩꯁꯥ ꯐꯥꯔꯕꯅꯤ ꯏꯃꯥ" ꯍꯥꯏꯔꯒ ꯍꯤꯊꯥꯡꯐꯝꯂꯣꯝꯗ ꯆꯦꯟꯁꯤꯟꯈꯤꯗꯨꯅ ꯍꯤ ꯑꯗꯣ ꯄ꯭ꯔꯞ ꯄ꯭ꯔꯞ ꯍꯣꯟꯈ꯭ꯔꯦ꯫ ꯃꯦꯝꯆꯥꯅ, "ꯅꯨꯃꯤꯠꯅ ꯃꯌꯨꯝ ꯆꯪꯈ꯭ꯔꯀꯥꯟꯁꯤꯗ ꯀꯥꯏꯗꯅꯣ ꯑꯃꯨꯛ?" ꯂꯩꯆꯦꯜ ꯇꯥꯕꯤꯗ ꯂꯣꯛꯇꯥꯛ ꯄꯠꯌꯥꯏꯗ ꯍꯣꯟꯗꯨꯅ ꯅꯨꯡꯁꯤꯅ ꯉꯪꯗꯨꯅ ꯈꯨꯅꯨꯡ ꯏꯁꯩ ꯑꯃ ꯇꯞꯅ ꯇꯝꯂꯛꯂꯦ꯫ ꯏꯁꯩ ꯑꯗꯨꯒꯤ ꯃꯌꯦꯛꯇꯤ ꯉꯥꯏꯍꯥꯛꯀꯤ ꯋꯥꯈꯜꯅ ꯁꯥꯕꯅꯤ, ꯆꯤꯟꯕꯥꯜꯅ ꯁꯨꯔ ꯄꯥꯟꯕꯅꯤ, ꯃꯗꯨꯒꯤ ꯃꯌꯦꯛ ꯑꯗꯨꯗꯤ ꯍꯥꯗ ꯂꯣꯛꯇꯥꯛ AIO, ꯀꯦꯒꯦ ꯃꯣꯏꯔꯥꯡ ꯁꯛꯇꯥꯛꯄꯤ, ꯅꯆꯥꯁꯤꯡꯁꯨ ꯄꯨꯛꯊꯛꯄꯤ, ꯊꯃꯣꯏ ꯃꯥꯁꯨ ꯀꯩꯍꯧꯕꯤ, ꯅꯥꯎꯕꯤ ꯅꯥꯏꯀꯣꯟ ꯍꯩꯕꯤꯅꯤ, ꯏꯔꯥꯡꯒꯤ ꯏꯊꯤꯜ ꯍꯥꯞꯄꯤꯅꯤ꯫ ꯊꯃꯣꯏ ꯃꯥꯗꯣ ꯀꯗꯥꯏꯗ? ꯏꯁꯥ ꯈꯪꯗ ꯍꯨꯈ꯭ꯔꯦ꯫ ꯅꯨꯄꯤ ꯑꯃꯒ ꯅꯨꯄꯥ ꯑꯃꯒꯅ ꯁꯣꯡꯅ ꯍꯧꯕ ꯐꯨꯝꯗꯤꯒꯤ ꯍꯥꯔꯧ ꯃꯔꯛꯇ ꯂꯣꯠꯇꯨꯅ ꯃꯥꯕꯨ ꯁꯦꯟꯅꯔꯤ ꯍꯥꯏꯕ ꯑꯗꯨꯗꯤ ꯃꯥꯁꯨ ꯈꯪꯗ꯭ꯔꯤꯕꯅꯤ꯫ ꯅꯨꯄꯤ ꯑꯗꯨꯅ, "ꯃꯅꯤꯗꯤ ꯃꯐꯝ ꯑꯁꯤꯗ ꯃꯥꯡꯕꯅꯤ꯫ ꯃꯐꯝ ꯑꯁꯤꯒꯤ ꯃꯤ ꯈꯨꯗꯤꯡ ꯁꯦꯟꯅꯗꯕ ꯌꯥꯔꯣꯏ꯫ ꯑꯩꯗꯤ ꯅꯍꯥ ꯑꯁꯦ ꯆꯤꯡꯅꯩ꯫ ꯐꯥꯔꯒ ꯄꯨꯔꯁꯤꯔꯥ?" "ꯌꯥꯗ꯭ꯔꯤ, ꯃꯇꯝ ꯈꯔ ꯌꯦꯡꯈꯤꯁꯤ꯫" "ꯐꯔꯦ, ꯅꯪꯅ ꯅꯪꯒꯤ ꯊꯣꯛꯄ, ꯑꯩꯗꯤ ꯐꯥꯔꯅꯤ꯫" ꯉꯥꯏꯍꯥꯛꯀꯤ ꯃꯇꯨꯡꯗꯗꯤ ꯅꯣꯡꯃꯁꯨ ꯃꯄꯩ ꯃꯄꯩ ꯄꯥꯏꯁꯤꯜꯂꯛꯇꯨꯅ ꯑꯇꯤꯌꯥꯗꯣ ꯄꯨꯝꯃꯝ ꯍꯦꯛ ꯃꯝꯈ꯭ꯔꯦ꯫ ꯑꯀꯤꯕ ꯐꯪꯂꯛꯂꯦ꯫ ꯂꯩꯆꯤꯜꯁꯨ ꯀꯤꯔꯛꯂꯗꯨꯅ ꯃꯐꯝ ꯑꯗꯨꯗꯒꯤ ꯌꯥꯝꯅ ꯊꯨꯅ ꯍꯣꯟꯗꯣꯔꯛꯂꯦ꯫ ꯍꯤꯊꯥꯡꯐꯝ ꯌꯧꯗꯨꯅ ꯍꯤ ꯑꯗꯣ ꯀꯤꯅꯕ ꯂꯥꯛꯅꯔꯤꯉꯩ ꯃꯥꯂꯪꯕ ꯃꯥꯁꯨ ꯑꯉꯛꯄꯒꯤ ꯃꯇꯧꯅꯤ꯫ ꯀꯟꯅ ꯍꯨꯝꯖꯤꯜꯂꯛꯄꯅ ꯍꯤ ꯑꯗꯣ ꯆꯦꯟꯈꯤꯗꯅꯕ ꯐꯥꯅꯕ ꯍꯣꯠꯅꯕꯗ ꯑꯋꯥꯕ ꯑꯃꯗꯤ ꯑꯣꯏꯔꯤꯕꯅꯤ꯫ ꯀꯟꯅ ꯀꯟꯅꯁꯨ ꯂꯥꯎꯔꯤ, "ꯏꯃꯥ! ꯏꯃꯥ! ꯑꯩ ꯏꯊꯟꯇ ꯍꯤ ꯑꯁꯤ ꯐꯥꯕ ꯉꯝꯗ꯭ꯔꯦ꯫ ꯑꯩ ꯐꯥꯎꯕ ꯍꯨꯝꯒꯗꯕ ꯃꯥꯜꯂꯦ ꯇꯧꯔꯤꯕꯁꯦ꯫ ꯑꯝꯇ ꯊꯣꯛꯂꯛꯑꯣ!" ꯑꯗꯨꯕꯨ ꯌꯥꯗ꯭ꯔꯕꯔꯥ? ꯅꯣꯡꯃꯁꯨ ꯅꯨꯡꯁꯤꯠꯅ ꯄꯨꯕ ꯃꯥꯏꯀꯩꯗ ꯕꯪ ꯕꯪ ꯍꯨꯝꯖꯤꯜꯂꯛꯂꯦ꯫ "ꯑꯣꯏꯃꯥ!" ꯑꯀꯤꯕ ꯐꯪꯅ ꯍꯨꯝꯂꯛꯄꯅꯤ ꯃꯥꯏꯀꯩ ꯈꯨꯗꯤꯡ꯫ ꯃꯌꯥꯝ ꯑꯗꯣ ꯃꯥꯏꯀꯩ ꯁꯂꯥꯏ ꯈꯪꯗ ꯃꯌꯨꯝꯇꯕꯨ ꯌꯧꯔꯕꯗꯤ ꯍꯥꯏꯅ ꯆꯦꯟꯅꯕꯅꯤ꯫ ꯍꯤ ꯑꯗꯣ ꯅꯨꯄꯤ ꯃꯍꯥꯛꯀꯤ ꯃꯐꯝꯗꯒꯤ ꯈꯥꯝꯕ ꯉꯝꯗ ꯏꯁꯤꯡ ꯏꯌꯥꯏꯗ ꯆꯦꯟꯊꯈ꯭ꯔꯦ꯫ "ꯍꯦ! ꯑꯁ! ꯀꯃꯥꯏꯅ ꯇꯧꯅꯤ?" ꯕꯦꯃꯟ ꯑꯅꯤ ꯑꯗꯨꯁꯨ ꯃꯥꯕꯨ ꯂꯨꯝꯕ ꯂꯦꯞꯇꯦ꯫ ꯎꯈ꯭ꯔꯦ, ꯎꯍꯟꯅꯤꯡꯗ ꯑꯃ꯫ ꯈꯪꯈ꯭ꯔꯦ, ꯈꯪꯍꯟꯅꯤꯡꯗꯕ ꯑꯃꯁꯨ꯫ ꯃꯔꯥꯏꯕꯛ ꯑꯗꯨꯗꯒꯤ ꯃꯉꯥꯜ ꯑꯃ ꯁꯠ ꯉꯥꯜꯂꯝꯂꯒ ꯃꯨꯠꯈꯤ꯫ ꯅꯨꯄꯤꯗꯨꯅ, "ꯃꯅꯤꯒꯤ ꯃꯉꯥꯜꯅꯦ꯫ ꯆꯤꯡꯅꯕ ꯀꯣꯛꯂꯦ꯫ ꯃꯅꯤ ꯅꯨꯄꯤꯁꯤꯅ ꯄꯥꯏꯔꯦ꯫ ꯃꯥꯕꯨ ꯍꯥꯠꯇꯨꯅ ꯃꯨꯟꯗꯕ ꯌꯥꯔꯔꯣꯏ꯫ ꯃꯇꯥꯡ ꯆꯥꯕ ꯃꯇꯝꯅꯤ꯫" "ꯊꯦꯡꯊꯕ ꯌꯥꯗ꯭ꯔꯦ ꯑꯗꯨꯗꯤ꯫" ꯂꯩꯆꯤꯜꯁꯨ ꯄꯥꯈꯠꯃꯟꯕꯅ ꯈꯔ ꯇꯦꯛꯂꯦ ꯍꯥꯏꯗꯨꯅ ꯁꯤꯖꯤꯟꯅꯗ ꯊꯝꯂꯤꯕ ꯍꯤ ꯑꯗꯨꯗ ꯀꯥꯔꯛꯇꯨꯅ ꯍꯤ ꯑꯗꯨꯕꯨ ꯂꯥꯝꯅꯕ ꯍꯣꯠꯂꯛꯂꯦ꯫ "ꯄꯥꯕꯨꯡꯅ ꯉꯥꯡꯂꯅꯤ, ꯏꯃꯥꯅ ꯆꯩꯔꯅꯤ, ꯑꯁ!" ꯑꯁꯨꯝ ꯇꯥꯂꯛꯄꯅ ꯌꯥꯝꯅ ꯂꯥꯞꯂꯁꯨ ꯂꯥꯛꯂꯦ꯫ ꯍꯤ ꯑꯗꯨꯁꯨ ꯍꯣꯇ꯭ꯔꯤꯛ ꯍꯣꯔꯤ ꯀꯥꯏꯔꯤ ꯀꯥꯏꯔꯤ ꯇꯧꯕꯅ ꯏꯁꯤꯡ ꯈꯔ ꯈꯔ ꯍꯥꯏꯖꯤꯜꯂꯛꯂꯦ꯫ "ꯑꯩꯕꯨ ꯍꯜꯂꯁꯤꯔꯥ? ꯁꯤꯗꯤ ꯀꯔꯝ ꯇꯧꯅꯤ?" ꯇꯥꯟꯖꯥ ꯑꯗꯨꯃꯛꯇꯗ, ꯃꯤꯀꯨꯞ ꯑꯗꯨꯃꯛꯇꯗꯅꯤ ꯇꯥꯔꯛꯄꯅꯤ ꯉꯪꯂꯒ ꯄꯥꯏꯁꯤꯜꯂꯛꯄꯒꯤ ꯈꯣꯟꯖꯦꯜ꯫ ꯅꯨꯄꯤ ꯑꯗꯨꯁꯨ ꯐꯠ ꯑꯣꯟꯊꯣꯔꯛꯂꯦ꯫ ꯑꯗꯨꯕꯨ ꯑꯉꯛꯄꯅꯤ, ꯍꯤ ꯑꯗꯣ ꯃꯌꯥꯏ ꯊꯤꯒꯥꯡꯗ ꯇꯦꯛꯇꯨꯅ ꯂꯩꯆꯤꯜꯕꯨ ꯀꯅꯥ ꯑꯃꯅ ꯅꯝꯈꯤꯕ ꯏꯁꯤꯡ ꯏꯌꯥꯏ ꯃꯅꯨꯡꯗ꯫ ꯑꯋꯥꯕ ꯃꯤꯀꯨꯞ ꯈꯨꯗꯤꯡꯗ ꯅꯤꯡꯁꯤꯡꯖꯩ ꯅꯍꯥꯛꯄꯨ ꯑꯩꯇꯅ꯫ ꯅꯨꯡꯁꯤꯔꯨꯕꯅꯤ ꯅꯪꯕꯨ ꯑꯩꯇꯅ꯫ ꯄꯤꯖꯔꯨꯕꯅꯤ ꯊꯃꯣꯏꯗꯤ ꯃꯉꯣꯟꯗ꯫ ꯍꯨꯔꯥꯟꯍꯟꯈꯤꯕꯅꯤ ꯏꯁꯥꯅ ꯊꯃꯣꯏ ꯑꯁꯤꯁꯨ ꯅꯉꯣꯟꯗ꯫ ꯑꯋꯥꯕ ꯇꯥꯔꯕ ꯃꯤꯀꯨꯞꯇ ꯎꯈꯤꯕꯅꯤ ꯅꯨꯡꯁꯤ ꯅꯪꯒꯤ ꯁꯛꯇꯝ꯫ ꯉꯥꯎꯔꯦ, ꯑꯉꯥꯎꯕꯤ ꯑꯣꯏꯔꯦ, ꯄꯥꯈꯠꯄꯁꯨ ꯐꯥꯎꯗ꯭ꯔꯦ, ꯃꯤꯄꯥꯏꯕꯁꯨ ꯐꯪꯗ꯭ꯔꯦ꯫ ꯐꯥꯎꯏ ꯁꯨꯞꯅꯒꯤ ꯅꯪꯒꯤ ꯅꯨꯡꯁꯤꯕ, ꯎꯔꯤ ꯁꯨꯞꯅꯒꯤ ꯅꯪꯒꯤ ꯁꯛꯇꯝ꯫ ꯃꯃꯥꯏ ꯂꯩꯅ ꯍꯜꯂꯒꯦ ꯍꯥꯏꯅ ꯆꯞ ꯌꯨꯡꯅ ꯈꯟꯗꯨꯅ ꯂꯥꯛꯈꯤꯕꯅꯤ ꯅꯨꯄꯥ ꯃꯥꯗꯤ꯫ ꯑꯗꯨꯕꯨ ꯀꯔꯤꯒꯨꯝꯕ ꯁꯥꯃꯤꯟ ꯈꯔ ꯐꯪꯂꯛꯄ ꯑꯗꯨꯗ ꯃꯍꯥꯛ ꯇꯁꯦꯡꯅ ꯍꯟꯈꯤꯗꯦ꯫ ꯂꯩꯆꯤꯜꯅ ꯃꯃꯥꯒ ꯋꯥꯔꯤ ꯁꯥꯟꯅꯈꯤꯕ ꯈꯠꯇꯨꯅ ꯍꯤ ꯊꯥꯡꯐꯝꯗꯒꯤ ꯍꯤ ꯑꯗꯨ ꯍꯣꯟꯗꯨꯅ ꯃꯆꯤꯟ ꯃꯆꯥ ꯑꯗꯨꯅ ꯅꯨꯡꯁꯤꯕ ꯁꯨꯔꯗ ꯁꯛꯇꯨꯅ ꯆꯠꯈꯤꯕ ꯃꯥ ꯂꯣꯏꯅ ꯎꯈꯤ, ꯇꯥꯈꯤ꯫ ꯑꯔꯣꯠꯄ ꯃꯤꯁꯛ ꯑꯅꯤ ꯑꯗꯨꯁꯨ ꯃꯥꯅ ꯎꯕ ꯐꯪꯈꯤ꯫ ꯆꯥꯡꯌꯦꯡꯂꯒꯦ ꯈꯟꯗꯨꯅ ꯃꯃꯤꯠ ꯑꯗꯣ ꯉꯥꯡꯁꯤꯜꯂꯛꯂꯒ ꯅꯣꯡꯂꯩ ꯅꯨꯡꯁꯤꯠ ꯑꯗꯣ ꯃꯥꯅ ꯊꯣꯛꯍꯟꯈꯤꯕꯅꯤ, ꯇꯧꯍꯟꯈꯤꯕꯅꯤ꯫ ꯂꯩꯆꯤꯜꯅ ꯍꯤ ꯑꯗꯨ ꯇꯥꯟꯅꯕ ꯑꯇꯦꯛꯄ ꯍꯤ ꯑꯃ ꯍꯣꯟꯗꯨꯅ ꯆꯠꯈꯤꯕꯁꯨ ꯎꯕꯒ ꯂꯣꯏꯅꯅ ꯂꯩꯆꯤꯜꯒꯤ ꯂꯥꯏꯕꯛ ꯑꯗꯨꯗꯒꯤ ꯉꯥꯟꯈꯠꯂꯛꯈꯤꯕ ꯂꯪꯂꯕ ꯃꯉꯥꯜ ꯑꯗꯨꯁꯨ ꯎꯍꯧꯔꯤꯕꯅꯤ꯫ ꯎꯅ ꯎꯅ ꯃꯤꯠꯃꯥꯡꯗꯅꯤ ꯃꯥꯅ ꯁꯣꯛꯍꯟꯕ ꯌꯥꯗꯦ ꯃꯇꯥꯒꯨꯝ ꯂꯨꯅ ꯊꯝꯖꯔꯤꯕ ꯂꯩꯁꯥ ꯑꯗꯣ ꯁꯣꯛꯈꯤꯕ, ꯏꯌꯥꯏꯗ ꯅꯝꯁꯤꯟꯈꯤꯕ꯫ ꯂꯩꯆꯤꯜ, ꯃꯁꯥꯅ ꯃꯁꯥꯕꯨ ꯐꯥꯕ ꯉꯝꯗ ꯏꯌꯥꯏ ꯑꯗꯨꯗ ꯍꯤ ꯑꯗꯣ ꯃꯌꯥꯏ ꯊꯤꯒꯥꯡꯗ ꯇꯦꯛꯇꯨꯅ ꯄꯨꯂꯞ ꯇꯥꯁꯤꯟꯈꯤ꯫ ꯂꯨꯆꯤꯡꯁꯨ ꯊꯤꯟꯊꯈꯤꯗꯦ, ꯐꯠ ꯄꯥꯏꯁꯤꯜꯂꯛꯈꯤ꯫ ꯏꯌꯥꯏ ꯃꯅꯨꯡ ꯑꯗꯨꯗꯅꯤ ꯂꯩꯆꯤꯜꯕꯨ ꯍꯥꯠꯂꯒꯦ ꯃꯇꯥꯒꯨꯝ ꯁꯛꯇꯝ ꯑꯅꯤ ꯑꯗꯨꯅ ꯅꯝꯁꯤꯟꯗꯨꯅ ꯑꯃꯅ ꯃꯔꯥꯏꯕꯛ ꯑꯗꯨꯗ ꯁꯥꯡꯂꯕ ꯈꯨꯖꯤꯟ ꯑꯗꯨꯅ ꯈꯣꯠꯄ ꯍꯧꯔꯛꯄꯅꯤ꯫ ꯃꯤꯀꯨꯞ ꯑꯗꯨꯃꯛꯇꯗꯅꯤ ꯂꯨꯆꯤꯡ ꯃꯁꯥ ꯑꯗꯨ ꯐꯟꯗꯣꯛꯂꯒ ꯆꯣꯡꯊꯔꯛꯏ꯫ ꯂꯩꯔꯝꯕ ꯑꯅꯤ ꯑꯗꯨꯕꯨ ꯑꯃꯃꯝꯇ ꯄꯥꯏꯗꯨꯅ ꯂꯥꯛ ꯂꯥꯛꯇꯅ ꯂꯪꯈꯠꯂꯛꯏ꯫ ꯑꯅꯤ ꯑꯗꯨꯒꯤ ꯂꯦꯡꯖꯨꯝꯗ ꯄꯥꯏꯔꯒ ꯏꯌꯥꯏ ꯃꯅꯨꯡ ꯑꯗꯨꯗꯒꯤ ꯄꯥꯏꯈꯠꯂꯛꯇꯨꯅ ꯐꯨꯝꯗꯤ ꯃꯊꯛꯇ ꯅꯝꯁꯤꯜꯂꯤ꯫ ꯅꯣꯡꯂꯩ ꯅꯨꯡꯁꯤꯠꯁꯨ ꯂꯦꯞꯇ꯭ꯔꯤ꯫ ꯑꯗꯨꯒꯤꯁꯨ ꯃꯊꯛꯇ ꯃꯥꯏꯀꯩ ꯃꯔꯤꯃꯛ ꯃꯝꯈꯤꯕꯅ ꯀꯅꯥꯅ ꯀꯩꯗꯧꯔꯤ ꯎꯒꯗꯕꯒ ꯅꯠꯇꯦ꯫ ꯂꯩꯆꯤꯜꯗꯤ ꯏꯌꯥꯏ ꯃꯅꯨꯡ ꯑꯗꯨꯗ ꯋꯥꯈꯜ ꯃꯥꯡꯅ ꯂꯩꯈ꯭ꯔꯕꯅꯤ꯫ ꯗꯦꯃꯟ ꯅꯨꯄꯤ ꯑꯗꯨꯅ, "ꯅꯪ ꯑꯩꯈꯣꯏꯗ ꯈꯨꯠ ꯊꯥꯔꯤꯕꯁꯦ ꯀꯩꯒꯤꯅꯣ? ꯅꯪꯁꯨ ꯗꯦꯃꯟ ꯑꯃꯅꯤ꯫ ꯑꯩꯈꯣꯏꯒꯤ ꯋꯥꯡꯃꯗ ꯆꯠꯂꯛꯀꯅꯨ꯫ ꯄꯣꯠꯁꯛ ꯑꯗꯣ ꯐꯪꯂꯕꯅꯤ꯫ ꯃꯥꯕꯨ ꯍꯥꯠꯇꯨꯅ ꯃꯅꯤ ꯑꯁꯦ ꯂꯧꯔꯒꯗꯕꯅꯤ꯫ ꯅꯣꯏꯅ ꯈꯜꯂꯤꯁꯦ ꯃꯥꯕꯨ ꯍꯦꯛ ꯍꯥꯠꯄꯒ ꯃꯅꯤ ꯑꯁꯤꯁꯨ ꯃꯊꯟꯇ ꯊꯣꯛꯂꯛꯀꯅꯤ ꯁꯤꯔꯥ? ꯃꯗꯨ ꯑꯣꯏꯊꯣꯛꯇꯕꯅꯤ꯫ ꯃꯥꯅ ꯍꯦꯛ ꯂꯩꯈꯤꯗꯕꯒ ꯃꯅꯤ ꯑꯁꯤꯁꯨ ꯃꯆꯦꯠ ꯃꯆꯦꯠ ꯇꯥꯅ ꯀꯥꯏꯈꯤꯒꯅꯤ꯫ ꯑꯗꯨꯒ ꯑꯃꯁꯨ ꯍꯥꯏꯒꯦ, ꯇꯥꯖꯧ, ꯑꯩꯒꯤ ꯃꯅꯤ ꯑꯁꯦ ꯁꯨꯞꯅꯒꯤ ꯑꯩꯒꯤ, ꯀꯅꯥ ꯈꯪꯍꯟꯗ ꯑꯩꯅ ꯂꯣꯠꯇꯨꯅ ꯊꯝꯕ꯫" ꯅꯨꯄꯤ ꯑꯗꯨꯅ ꯌꯥꯝꯅ ꯋꯥꯅ, "ꯑꯩꯈꯣꯏꯗꯤ ꯁꯤꯔꯅꯤ ꯍꯥꯏꯕ ꯈꯪꯂꯦ꯫ ꯑꯗꯨꯃꯛꯄꯨ ꯑꯩ ꯋꯥꯐꯝ ꯑꯃ ꯍꯥꯏꯔꯝꯒꯦ, ꯇꯥꯖꯧ꯫ ꯑꯩꯈꯣꯏꯒꯤ ꯂꯥꯏꯔꯤꯛ ꯑꯗꯨꯗ ꯃꯅꯤꯒꯤ ꯃꯇꯥꯡꯗ ꯌꯥꯎꯕ ꯑꯗꯣ ꯅꯪ ꯅꯤꯡꯊꯤꯅ ꯄꯥꯗ꯭ꯔꯦ꯫" ꯂꯨꯆꯤꯡ ꯃꯋꯥ ꯂꯧꯗ ꯗꯦꯃꯟ ꯑꯅꯤꯗꯣ ꯈꯨꯗꯛꯇ ꯃꯩꯈꯨ ꯑꯣꯟꯍꯟꯗꯨꯅ ꯃꯥꯡꯍꯟꯈ꯭ꯔꯦ꯫ ꯉꯥꯏꯍꯥꯛ ꯌꯦꯡꯂꯒ ꯇꯞꯅ ꯍꯧꯒꯠꯂꯛꯇꯨꯅ ꯐꯟꯗꯣꯛꯂꯝꯕ ꯃꯁꯥ ꯑꯗꯣ ꯐꯠ ꯍꯟꯖꯤꯟꯈꯤꯗꯨꯅ ꯂꯩꯆꯤꯜꯕꯨ ꯈꯪꯅꯤꯡ ꯅꯤꯡꯁꯤꯡꯂꯛꯄꯗꯒꯤ ꯏꯔꯣꯜꯅꯨꯡꯗ ꯐꯟ ꯆꯣꯡꯊꯔꯛꯂꯦ꯫ ꯃꯥꯅ ꯆꯣꯡꯊꯐꯝ ꯑꯗꯨꯒ ꯂꯩꯆꯤꯜꯅ ꯂꯨꯞꯈꯤꯕ ꯃꯐꯝ ꯑꯗꯨꯒ ꯆꯥꯟꯅꯗ꯭ꯔꯕ꯭ꯔꯥ? ꯂꯨꯆꯤꯡ ꯊꯤꯕ ꯐꯪꯗ꯭ꯔꯦ꯫ ꯏꯔꯣꯜꯅꯨꯡ ꯑꯗꯨꯗ ꯀꯣꯏꯌꯦꯡ ꯌꯦꯡꯗꯨꯅ ꯏꯔꯣꯏ ꯏꯔꯣꯏ ꯊꯤꯔꯛꯏ꯫ ꯑꯍꯥꯟꯕ ꯑꯣꯏꯅꯁꯨ ꯃꯀꯣꯛꯇ ꯃꯈꯨꯠ ꯑꯗꯨꯅ ꯅꯥꯜꯂꯤ꯫ ꯊꯤꯕ ꯐꯪꯂꯛꯇꯕ ꯑꯗꯨꯅ ꯂꯝꯖꯤꯡꯗꯨꯅ, ꯑꯁꯨꯝ ꯊꯤꯔꯛꯄꯗ ꯎꯔꯔꯦ ꯂꯩꯆꯤꯜꯅ ꯋꯥꯈꯜ ꯃꯥꯡꯅ ꯏꯔꯣꯜꯅꯨꯡꯗ ꯂꯨꯞꯇꯨꯅ ꯂꯩꯔꯤꯕ ꯑꯗꯣ꯫ ꯂꯨꯆꯤꯡ ꯌꯥꯝ ꯊꯨꯅ ꯂꯩꯁꯤꯜꯂꯛꯇꯨꯅ ꯂꯩꯆꯤꯜꯕꯨ ꯃꯈꯨꯠ ꯅꯥꯝꯃꯅ ꯀꯣꯜꯂꯒ ꯂꯧꯈꯠꯂꯛꯏ꯫ ꯈꯦꯠꯅꯔꯦ ꯍꯥꯟꯅ ꯂꯨꯔꯝꯕ ꯂꯣꯛꯇꯥꯛꯀ ꯍꯧꯖꯤꯛꯀꯤ ꯂꯣꯛꯇꯥꯛ ꯄꯥꯠ꯫ ꯄꯤꯛꯄꯁꯨ ꯄꯤꯛꯊꯔꯛꯂꯦ꯫ ꯃꯌꯦꯡꯁꯨ ꯀꯌꯥ ꯑꯃ ꯇꯥꯔꯦ꯫ ꯑꯗꯨꯕꯨ ꯃꯇꯝ ꯑꯁꯤꯃꯗꯗꯤ ꯌꯥꯝꯅ ꯂꯨꯔꯦ꯫ ꯂꯨꯆꯤꯡ ꯂꯩꯆꯤꯜꯕꯨ ꯐꯨꯝꯗꯤ ꯃꯊꯛꯇ ꯄꯨꯈꯠꯂꯛꯇꯨꯅ ꯃꯃꯥꯏ ꯑꯗꯨꯗ ꯇꯞꯅ ꯇꯞꯅ ꯊꯥꯏ꯫ ꯃꯆꯤꯟ ꯑꯗꯨꯗꯁꯨ ꯑꯍꯥꯟꯕ ꯑꯣꯏꯅ ꯂꯩꯆꯤꯜ ꯃꯍꯥꯛꯀꯤ ꯃꯃꯤꯡꯕꯨ ꯀꯣꯂꯣꯏꯔꯛꯂꯦ꯫ "ꯂꯩꯆꯤꯜ, ꯁꯦ, ꯇꯥꯕ꯭ꯔꯥ? ꯃꯤꯠ ꯄꯥꯡꯉꯨ꯫" ꯇꯞꯅ ꯃꯃꯤꯠ ꯑꯗꯣ ꯃꯆꯨ ꯑꯃꯗ ꯑꯣꯟꯈꯤꯗꯨꯅ ꯇꯞꯅ ꯂꯩꯆꯤꯜꯒꯤ ꯂꯥꯏꯕꯛ ꯑꯗꯨꯗ ꯃꯥꯒꯤ ꯃꯆꯤꯟ ꯑꯗꯨꯅ ꯊꯦꯡꯂꯛꯂꯦ꯫ ꯃꯥꯅ ꯍꯦꯛ ꯊꯦꯡꯈꯤꯕꯒ ꯂꯩꯆꯤꯜꯁꯨ ꯂꯣ ꯈꯨꯔꯛꯇꯨꯅ ꯌꯣꯠꯁꯤꯟꯈꯤꯕ ꯏꯁꯤꯡ ꯃꯌꯥꯝ ꯑꯃ ꯃꯊꯟꯇ ꯍꯟꯗꯣꯔꯛꯂꯦ꯫ ꯂꯨꯆꯤꯡ ꯐꯠ ꯂꯩꯆꯤꯜꯕꯨ ꯁꯧꯒꯠꯂꯒ ꯃꯥꯅ ꯃꯅꯤꯡꯗꯒꯤ ꯀꯣꯟꯕꯤꯗꯨꯅ ꯆꯩꯉꯥꯛ ꯄꯤꯔꯤ꯫ ꯂꯩꯆꯤꯜꯒꯤ ꯃꯅꯥꯀꯣꯡ ꯃꯌꯥ ꯑꯗꯨꯗꯁꯨ ꯇꯞꯂꯞꯅ ꯆꯤꯔꯣꯜ ꯇꯧꯔꯛꯂꯦ꯫ "ꯂꯩꯆꯤꯜ, ꯒ꯭ꯌꯥꯟ ꯇꯥꯔꯕ?" ꯂꯩꯆꯤꯜꯁꯨ ꯂꯣ ꯈꯨꯔꯒ ꯑꯃꯨꯛ ꯑꯣꯟꯊꯣꯔꯛꯂꯦ꯫ ꯌꯥꯝꯅ ꯋꯥꯅ, "ꯀꯅꯥꯅꯣ? ꯅꯪꯅ ꯀꯅꯥꯅꯣ?" "ꯑꯩꯅꯤ, ꯂꯨꯆꯤꯡ, ꯒ꯭ꯌꯥꯟ ꯇꯥꯔꯕꯣ?" "ꯃꯣꯏ ꯀꯅꯥꯅꯣ? ꯑꯩꯉꯣꯟꯗ ꯄꯥꯏꯁꯤꯜꯂꯛꯂꯤꯕ ꯃꯣꯏ ꯀꯅꯥꯅꯣ?" "ꯀꯅꯥꯁꯨ ꯅꯠꯇꯦꯁꯦ, ꯅꯪꯅ ꯋꯥꯈꯜ ꯖꯥꯠ ꯖꯥꯠ ꯈꯟꯖꯤꯟꯕꯒꯤꯅꯤ꯫ ꯅꯨꯃꯤꯗꯥꯡ ꯑꯣꯏꯈ꯭ꯔꯦ, ꯏꯃꯥ ꯄꯥꯕꯨꯡꯅꯁꯨ ꯊꯤꯔꯝꯃꯅꯤ꯫" ꯂꯩꯆꯤꯜ ꯇꯞꯅ, "ꯈꯨꯠꯁꯤꯗꯤ ꯊꯥꯗꯣꯛꯎꯗꯅ꯫" ꯂꯨꯆꯤꯡꯁꯨ ꯇꯞꯅ ꯊꯥꯗꯣꯔꯛꯂꯦ꯫ ꯍꯤ ꯑꯗꯨꯁꯨ ꯃꯅꯥꯛꯇ ꯂꯩꯔꯝꯂꯕꯅꯤ꯫ ꯂꯩꯆꯤꯜꯅ, "ꯆꯠꯂꯁꯤ ꯂꯥꯛꯑꯣ꯫" ꯑꯅꯤꯗꯣ ꯍꯤ ꯑꯗꯨꯗ ꯇꯣꯡꯂꯒ ꯍꯣꯜꯂꯛꯂꯦ꯫ ꯂꯩꯆꯤꯜꯅ, "ꯌꯨꯝꯁꯨ ꯎꯒꯦ ꯐꯪꯗꯦ, ꯏꯌꯥꯏ ꯉꯥꯛꯇ ꯉꯥꯏꯔꯦ꯫ ꯀꯌꯥꯝ ꯁꯥꯡꯅ, ꯀꯌꯥꯝ ꯂꯥꯞꯅꯕꯨ ꯊꯣꯛꯂꯛꯂꯕ ꯖꯥꯠꯅꯣ?" "ꯌꯥꯝꯅ ꯂꯥꯞꯂꯛꯂꯦ, ꯉꯥꯏꯍꯥꯛ ꯊꯧ ꯇꯥꯔꯦ꯫ ꯅꯪ ꯁꯛꯈꯤꯕ ꯏꯁꯩꯗꯣ ꯑꯝꯇ ꯁꯛꯂꯛꯎꯗꯅ꯫" "ꯑꯩ ꯏꯁꯩꯒ ꯑꯝꯇ ꯍꯩꯇꯦꯀꯣ, ꯁꯛꯁꯨ ꯁꯛꯈꯤꯗꯦ ꯑꯩ꯫ ꯁꯛꯇꯥꯁꯤꯒ ꯂꯣꯟꯅ ꯂꯣꯟꯅ ꯁꯤꯟꯅꯕꯁꯨ ꯂꯦꯞꯂꯝꯗꯦꯅꯦ, ꯑꯉꯥꯎꯕ ꯄꯥꯈꯪ ꯍꯥꯏꯁꯤꯅꯤ꯫" ꯅꯪꯁꯦ ꯑꯩꯒꯤ ꯑꯣꯏꯅꯗꯤ ꯌꯥꯝꯅ ꯇꯥꯡꯕ ꯄꯣꯠꯁꯛ ꯑꯃꯅꯤ꯫ ꯅꯪꯕꯨ ꯀꯔꯤꯒꯤ ꯁꯣꯛꯍꯟꯒꯅꯤ? ꯏꯅꯥꯛꯇꯒꯤ ꯂꯥꯞꯅꯁꯨ ꯊꯝꯍꯟꯅꯤꯡꯂꯛꯇ꯭ꯔꯦ꯫ ꯑꯃꯠꯇ ꯑꯣꯏꯅ ꯂꯩꯗꯨꯅ ꯅꯪꯕꯨ ꯁꯦꯟꯅꯕ ꯄꯥꯝꯃꯤ꯫" ꯂꯩꯆꯤꯜ ꯏꯀꯥꯏꯈ꯭ꯔꯦ ꯍꯟꯗꯛꯁꯨ꯫ ꯏꯀꯥꯏ ꯈꯪꯗꯕ ꯂꯧꯅꯝꯕ ꯃꯥꯒꯤ ꯂꯧꯅꯝ ꯋꯥꯍꯩ ꯑꯗꯨꯅ꯫ ꯃꯁꯥꯅꯗꯤ ꯈꯪꯕ ꯅꯠꯇꯦ, ꯊꯃꯣꯏꯗ ꯀꯔꯤꯁꯨ ꯐꯥꯎꯗꯕꯅ꯫ ꯑꯁꯤꯒꯨꯝꯕ ꯋꯥꯍꯩ ꯇꯧꯔꯒ ꯅꯨꯄꯤ ꯑꯃꯅ ꯃꯥꯕꯨ ꯅꯨꯡꯁꯤꯈꯤꯅꯤ ꯍꯥꯏꯕꯁꯨ ꯈꯪꯕ ꯅꯠꯇꯦ꯫ ꯇꯁꯦꯡꯅꯃꯛ ꯃꯉꯣꯟꯗꯁꯨ ꯅꯠꯇꯦ ꯍꯥꯏꯔꯤꯕ ꯃꯌꯥꯝ ꯑꯗꯣ, ꯄꯣꯠꯁꯛ ꯑꯗꯨꯗꯅꯤ꯫ ꯀꯔꯤꯒꯨꯝꯕ ꯑꯃ ꯆꯥꯅꯤꯡꯂꯕꯗꯤ ꯆꯥꯗ꯭ꯔꯤꯕ ꯐꯥꯎꯕ ꯆꯥꯅꯕ ꯑꯗꯨꯕꯨ ꯀꯨꯞꯁꯤꯟꯗꯨꯅ ꯌꯣꯝꯁꯤꯟꯗꯨꯅ ꯂꯩꯔꯤꯕ ꯃꯀꯨ ꯑꯗꯨꯗꯅꯤ ꯑꯩꯈꯣꯏꯅ ꯄꯥꯏꯗꯨꯅ, ꯑꯩꯈꯣꯏꯅ ꯂꯣꯏꯅꯗꯨꯅ ꯂꯩꯕꯁꯨ꯫ ꯑꯗꯨꯒ ꯀꯔꯤꯒꯨꯝꯕ ꯆꯥꯕ ꯐꯪꯂꯅꯤ ꯍꯥꯏꯕ ꯀꯥꯟ ꯆꯥꯔꯕ ꯃꯇꯝꯗꯗꯤ ꯃꯀꯨ ꯑꯗꯣ ꯀꯥꯟꯅꯗꯦ ꯈꯟꯅ ꯂꯪꯊꯣꯛꯄꯅꯤ꯫ ꯂꯪꯊꯣꯛꯄꯤꯔꯝꯒꯗ꯭ꯔꯥ ꯃꯀꯨꯒꯤ ꯁꯛꯇꯝ ꯂꯧꯔꯤꯕꯤ ꯂꯩꯁꯥ ꯑꯗꯨꯁꯨ ꯀꯥꯟꯅꯗꯦ ꯈꯟꯅ? ꯂꯩꯆꯤꯜ ꯏꯀꯥꯏꯕ ꯑꯗꯣ ꯈꯥꯡꯅ ꯐꯥꯒꯤ ꯇꯧꯔꯛꯏ꯫ "ꯉꯁꯤꯁꯨ ꯇꯥꯟꯖꯥ ꯂꯧꯈ꯭ꯔꯕ꯫ ꯑꯩꯅ ꯒ꯭ꯌꯥꯟ ꯂꯥꯛꯇ꯭ꯔꯤꯉꯩ ꯅꯪ ꯀꯔꯤ ꯀꯔꯤ ꯇꯧꯈꯤ?" "ꯊꯕꯛ ꯃꯌꯥꯝ ꯑꯃ ꯇꯧꯈꯤ꯫" "ꯀꯩ ꯊꯕꯛ, ꯍꯥ?" "ꯍꯥꯏꯗꯣꯛꯄ ꯌꯥꯗꯦ꯫" ꯎꯔꯛꯂꯦ ꯂꯥꯞꯅ ꯌꯨꯝ ꯇꯥꯕ꯫ ꯂꯩꯆꯤꯜꯅ, "ꯌꯧꯗꯣꯔꯦ꯫ ꯍꯌꯦꯡꯗꯤ ꯑꯩꯈꯣꯏ ꯈꯨꯜꯒꯤ ꯑꯣꯏꯅ ꯈꯨꯜꯒꯤ ꯂꯥꯏ ꯈꯨꯔꯨꯝꯒꯗꯕ ꯂꯩ꯫ ꯅꯪꯁꯨ ꯌꯥꯎꯁꯦ꯫" "ꯑꯩꯗꯤ ꯌꯥꯎꯔꯔꯣꯏꯒꯦ꯫ ꯊꯕꯛ ꯑꯃ ꯂꯩ ꯑꯩꯁꯨ꯫" "ꯑꯣ, ꯐꯔꯦ꯫" ꯋꯥꯈꯜꯗꯗꯤ ꯈꯜꯂꯤ ꯂꯩꯆꯤꯜ, ꯃꯥꯒꯤꯁꯦ ꯇꯁꯦꯡꯅ ꯑꯩꯕꯨ ꯈꯟꯖꯔꯤꯕ꯭ꯔꯥ? ꯅꯠꯇ꯭ꯔꯒ ꯂꯩꯁꯥꯕꯤꯅꯤ ꯍꯥꯏꯗꯨꯅ ꯂꯛꯅꯔꯤꯕ꯭ꯔꯥ? ꯂꯨꯆꯤꯡ ꯃꯥꯅ ꯈꯜꯂꯤꯕ ꯋꯥꯈꯜ ꯑꯗꯣ ꯍꯣꯗ꯭ꯔꯣꯡ ꯍꯣꯅ ꯎꯕ ꯐꯪꯕꯅ ꯌꯦꯡꯂꯛꯂꯤꯕ ꯂꯩꯆꯤꯜꯒꯤ ꯃꯤꯠꯁꯅꯥ ꯑꯗꯨꯒ ꯃꯤꯠꯆꯥꯟꯅꯅ ꯇꯞꯅ ꯌꯥꯁꯤꯡꯗꯤ ꯎꯍꯟꯗ ꯃꯆꯤꯟ ꯑꯗꯨꯈꯛ ꯆꯤꯡꯗꯨꯅ ꯅꯣꯛꯂꯛꯂꯦ꯫ ꯂꯩꯆꯤꯜꯒꯤ ꯊꯃꯣꯏ ꯑꯗꯣ ꯄꯥꯏꯊꯣꯛꯂꯒꯦ, ꯑꯩꯗꯤ ꯆꯠꯂꯒꯦ, ꯉꯁꯤꯁꯨ ꯑꯃꯨꯛ ꯍꯟꯅ ꯍꯨꯔꯥꯟꯍꯟꯈ꯭ꯔꯁꯦ ꯍꯥꯏꯗꯨꯅ ꯑꯀꯟꯕ ꯅꯤꯡꯉꯥꯏ ꯑꯃ ꯆꯠꯊꯔꯛꯂꯦ꯫ ꯍꯟꯗꯛꯇꯤ ꯋꯥꯈꯜꯅ ꯈꯟꯈꯤꯗ꯭ꯔꯦ, ꯊꯃꯣꯏꯗ ꯑꯣꯏꯅ ꯄꯥꯟꯈ꯭ꯔꯦ꯫ ꯑꯁꯨꯛ ꯐꯖꯕ ꯄꯥꯈꯪꯁꯦ ꯄꯥꯝꯃꯨꯏꯗ ꯃꯤꯒꯤ ꯑꯣꯏꯈꯤꯗꯧꯕ꯫ ꯃꯃꯜ ꯂꯩꯅ ꯅꯣꯛꯂꯣꯛꯇ ꯅꯣꯛꯂꯛꯄ ꯃꯥꯒꯤ ꯃꯤꯅꯣꯛꯅ ꯏꯀꯥꯏꯊꯤꯕꯤ ꯂꯩꯁꯥ ꯑꯩꯒꯤ ꯊꯃꯣꯏ ꯑꯁꯦ ꯏꯔꯥꯡ ꯍꯧꯔꯛꯂꯦ꯫ ꯅꯣꯛꯂꯛꯀꯅꯨ ꯑꯉꯥꯎꯕ, ꯍꯥꯟꯅꯒꯨꯝ ꯅꯣꯛꯇꯅ ꯂꯩꯌꯨ꯫ ꯅꯪꯅ ꯅꯣꯛꯂꯗꯤ ꯑꯩꯁꯦ ꯑꯉꯥꯎꯕꯤꯗ ꯑꯉꯥꯎꯕꯤ ꯁꯦꯡꯒꯗꯧꯔꯦ꯫ ꯏꯆꯤꯟ ꯑꯁꯤꯅꯁꯨ ꯍꯥꯏꯅꯤꯡꯂꯛꯂꯦ, ꯑꯣꯏꯒꯤ ꯅꯥꯆꯣꯝ ꯑꯁꯦ ꯌꯦꯠꯇ ꯆꯤꯟꯕꯤꯔꯣ ꯍꯥꯏꯗꯨꯅꯁꯨ꯫ ꯂꯩꯆꯤꯜ ꯇꯞꯅ ꯅꯣꯛꯂꯦ ꯄꯥꯈꯪꯁꯦ꯫ ꯂꯨꯆꯤꯡ ꯃꯤꯅꯣꯛ ꯑꯗꯣ ꯐꯠ ꯍꯟꯖꯤꯟꯈ꯭ꯔꯒ, "ꯍꯥ, ꯅꯣꯛꯄ? ꯀꯩꯅꯣ, ꯑꯩ ꯅꯣꯛꯇꯦꯅ?" "ꯅꯣꯛꯂꯛꯂꯅꯨ ꯄꯨꯟꯁꯤ ꯆꯨꯞꯄ꯫ ꯑꯗꯨꯛ ꯐꯖꯅ ꯅꯣꯛꯄ ꯍꯧꯅꯕ꯭ꯔꯣ?" ꯑꯅꯤꯗꯣ ꯍꯤꯊꯥꯡꯐꯝꯁꯨ ꯌꯧꯁꯤꯜꯂꯛꯇꯨꯅ ꯀꯨꯝꯊꯔꯛꯂꯦ꯫ ꯂꯨꯆꯤꯡꯅ, "ꯑꯩ ꯆꯠꯂꯒꯦ, ꯅꯪꯁꯨ ꯆꯪꯍꯧꯔꯣꯀꯣ" ꯍꯥꯏꯔꯒ ꯂꯩꯕ ꯍꯧꯔꯨꯔꯕꯅꯤ꯫ ꯀꯔꯝꯕ ꯆꯤꯔꯣꯜ ꯑꯃꯨꯛ ꯇꯧꯔꯝꯈꯤꯒꯦ ꯍꯥꯏꯕꯅꯣ? ꯐꯠ ꯂꯩꯁꯤꯜꯂꯛꯂꯒ ꯂꯩꯆꯤꯜꯒꯤ ꯃꯈꯨꯠ ꯑꯗꯣ ꯐꯠ ꯆꯤꯡꯁꯤꯜꯂꯛꯂꯦ꯫ ꯅꯨꯖꯥ ꯃꯍꯥꯛꯁꯨ ꯃꯁꯥꯅ ꯐꯥꯕ ꯉꯝꯖꯗ ꯄꯥꯈꯪ ꯃꯍꯥꯛꯀꯤ ꯃꯅꯥꯛꯇ ꯌꯥꯝꯅ ꯅꯛꯅ ꯑꯃꯅ ꯍꯣꯟꯕ ꯁꯣꯔ ꯑꯃꯅ ꯇꯥꯟꯅꯗꯨꯅ ꯃꯤꯠꯁꯅꯥ ꯑꯅꯤ ꯑꯗꯣ ꯃꯤꯠꯆꯥꯟꯅꯩ꯫ ꯎꯅ ꯎꯅ ꯂꯨꯆꯤꯡꯒꯤ ꯃꯃꯤꯠ ꯑꯗꯣ ꯉꯥꯡꯁꯛ ꯉꯥꯡꯈ꯭ꯔꯦ꯫ ꯂꯩꯆꯤꯜꯒꯤ ꯋꯥꯈꯜꯗꯒꯤ ꯃꯥꯕꯨ ꯃꯤ ꯑꯅꯤꯅ ꯅꯝꯈꯤꯕꯅꯤ ꯍꯥꯏꯕꯗꯣ ꯀꯥꯎꯍꯟꯈ꯭ꯔꯦ꯫ ꯁꯨꯞꯅꯒꯤ ꯍꯤ ꯇꯦꯛꯄꯅꯤ ꯍꯥꯏꯕꯗꯨ ꯅꯠꯇꯅ꯫ ꯑꯗꯨꯒ ꯃꯥꯒꯤ ꯃꯤꯠꯁꯅꯥ ꯉꯥꯡꯈꯤꯕꯁꯨ ꯀꯥꯎꯍꯟꯈ꯭ꯔꯦ ꯅꯨꯄꯤ ꯑꯗꯨꯗꯒꯤ꯫ ꯂꯨꯆꯤꯡ ꯑꯃꯨꯛ ꯐꯠ ꯏꯟꯊꯣꯔꯛꯂꯒ, "ꯆꯪꯂꯣ ꯌꯥꯔꯦ꯫" ꯍꯥꯏꯅꯗꯨꯅ ꯀꯥꯏꯅꯔꯦ ꯉꯁꯤꯒꯤꯗꯤ ꯑꯅꯤ ꯑꯗꯣ꯫ ꯁꯣꯝꯗꯅ ꯎꯃꯪꯒꯤ ꯌꯨꯝ ꯑꯗꯨꯗ ꯇꯅꯨꯒ ꯅꯨꯄꯥ ꯑꯅꯤꯗꯨꯒ ꯆꯥꯅꯕ ꯈꯔ ꯆꯥꯔꯤ꯫ ꯇꯅꯨꯅ ꯆꯥꯅ ꯆꯥꯅ, "ꯀꯔꯝꯅ ꯇꯧꯅꯤ? ꯃꯇꯝꯗꯤ ꯍꯦꯜꯂꯛꯂꯦ꯫ ꯀꯟꯈ꯭ꯔꯅꯤ ꯃꯈꯣꯏꯗꯤ꯫ ꯃꯈꯣꯏꯅ ꯊꯤꯕ ꯂꯥꯛꯂꯤꯕ ꯄꯣꯠꯁꯛ ꯑꯗꯣ ꯐꯪꯈꯤꯗꯕ꯭ꯔꯥ? ꯃꯤꯑꯣꯏꯕ ꯀꯌꯥꯁꯨ ꯁꯣꯛꯂꯛꯂꯅꯤ ꯑꯁꯨꯝ ꯊꯤꯕ ꯐꯪꯂꯛꯇ꯭ꯔꯕꯗꯤ꯫ ꯀꯔꯝ ꯇꯧꯅꯤ?" ꯇꯣꯅꯥꯎꯅ, "ꯑꯩꯈꯣꯏ ꯃꯔꯤꯇꯅ ꯀꯔꯝꯅ ꯃꯥꯏꯊꯤꯕ ꯄꯤꯕ?" ꯅꯥꯎꯇꯣꯟꯅ, "ꯁꯣꯟꯊꯕ ꯌꯥꯗꯦ꯫ ꯃꯈꯣꯏ ꯇꯔꯨꯛꯇꯤ ꯂꯣꯏꯈ꯭ꯔꯦꯗꯅ꯫ ꯌꯥꯝꯂꯝꯂꯔꯣꯏ꯫ 10-20ꯃꯨꯛꯇ ꯉꯥꯏꯔꯝꯂꯅꯤ꯫" ꯇꯅꯨꯅ, "ꯑꯗꯨꯕꯨ ꯃꯔꯨ ꯑꯣꯏꯅ ꯂꯨꯆꯤꯡꯗꯨꯅ ꯂꯥꯛꯄ ꯗꯦꯃꯟ ꯑꯗꯣ ꯄꯥꯝꯃꯤ꯫ ꯃꯥꯕꯨ ꯍꯦꯛ ꯐꯪꯂꯕꯗꯤ ꯑꯇꯩꯗꯤ ꯑꯔꯥꯏꯕꯅꯤ꯫ ꯍꯌꯦꯡꯃꯛ ꯑꯩꯈꯣꯏ ꯃꯩꯇꯩ ꯐꯤꯖꯣꯜ ꯁꯦꯠꯇꯨꯅ ꯃꯩꯇꯩ ꯂꯝꯗꯝꯗ ꯃꯤꯔꯛꯇ ꯆꯪꯗꯨꯅ ꯃꯈꯣꯏꯕꯨ ꯊꯤꯗꯨꯅ ꯍꯥꯠꯄ ꯍꯧꯔꯒꯅꯤ꯫" "ꯑꯗꯨꯝꯅ ꯇꯧꯔꯁꯤ, ꯂꯨꯆꯤꯡꯕꯤ꯫" ꯍꯧꯈ꯭ꯔꯦ ꯅꯨꯃꯤꯠ ꯑꯗꯨꯁꯨ ꯑꯗꯨꯝꯅ ꯑꯁꯨꯝ꯫ ꯑꯌꯨꯛ ꯑꯉꯟꯕ ꯑꯗꯨꯗ ꯉꯥꯟꯊꯣꯏ ꯃꯥꯅ ꯂꯣꯏꯕ ꯁꯟ ꯑꯃꯣꯝ ꯑꯅꯤ ꯑꯗꯨꯒꯤ ꯁꯪꯒꯣꯝ ꯑꯗꯣ ꯁꯨꯝꯂꯤ꯫ ꯃꯈꯨꯠ ꯑꯗꯨꯁꯨ ꯐꯤ ꯑꯃꯅ ꯆꯦꯠꯅ ꯌꯦꯠꯂꯤ꯫ ꯑꯁꯨꯝ ꯁꯨꯝꯂꯝꯕꯗꯩ ꯆꯩꯅꯥ ꯐꯥꯎꯔꯛꯄꯒꯨꯝ ꯃꯃꯤꯠ ꯑꯗꯣ ꯑꯃꯨꯛ ꯑꯃꯨꯛꯁꯨ ꯀꯟꯅ ꯀꯟꯅ ꯎꯏꯁꯤꯜꯂꯤ꯫ ꯅꯨꯄꯤ ꯑꯃ ꯂꯥꯛꯂꯒ, "ꯆꯦꯊꯣꯏ, ꯂꯣꯏꯗ꯭ꯔꯤꯕꯣ? ꯌꯣꯟꯕ ꯊꯦꯡꯂꯅꯤꯅꯦ꯫ ꯁꯦ, ꯌꯣꯜꯂꯨꯔꯁꯤ꯫ ꯅꯪꯅ ꯑꯁꯣꯝꯗ ꯆꯠꯂꯣ꯫ ꯉꯁꯤꯗꯤ ꯑꯩ ꯑꯁꯣꯝꯒꯤ ꯈꯨꯜꯗ ꯆꯠꯂꯒꯦ꯫" ꯍꯥꯏꯅꯈꯤꯗꯨꯅ ꯁꯨꯝꯕ ꯂꯣꯏꯔꯕ ꯁꯪꯒꯣꯝ ꯑꯗꯨ ꯄꯨꯗꯨꯅ ꯃꯐꯤ ꯑꯃ ꯍꯥꯞꯂꯒ ꯌꯣꯟꯕ ꯂꯥꯛꯂꯦ꯫ ꯂꯩꯅꯩ ꯃꯌꯥꯝꯅꯁꯨ ꯄꯥꯝꯅ ꯄꯥꯝꯅ꯫ ꯑꯁꯨꯝ ꯂꯥꯛꯄꯅ ꯃꯦꯝꯆꯥꯒꯁꯨ ꯊꯦꯡꯅꯔꯦ꯫ "ꯍꯩꯃꯥ, ꯏꯕꯦꯝꯃ ꯉꯥꯟꯊꯣꯏ, ꯏꯃꯥꯁꯨ ꯁꯪꯒꯣꯝ ꯊꯛꯇ ꯀꯨꯏꯔꯦ꯫ ꯉꯁꯤꯗꯤ ꯂꯥꯛꯑꯦꯗꯅ꯫ ꯑꯁꯣꯝꯗꯒ ꯂꯥꯛꯇ ꯀꯨꯏꯔꯦꯅꯦ ꯅꯪꯗꯤ꯫" "ꯉꯁꯤꯗꯤ ꯂꯥꯛꯂꯒꯦꯅ ꯂꯥꯛꯂꯕ꯫" ꯃꯦꯝꯆꯥꯅ, "ꯏꯕꯦꯝꯃ, ꯄꯥꯇ꯭ꯔ ꯑꯃ ꯄꯨꯔꯛꯇꯨꯅ ꯅꯆꯦ ꯑꯁꯤꯗꯒꯤ ꯁꯪꯒꯣꯝ ꯈꯔ ꯂꯧꯔꯨ ꯂꯥꯎ꯫" ꯂꯩꯆꯤꯜꯁꯨ ꯊꯣꯛꯂꯛꯂꯦ꯫ ꯃꯦꯝꯆꯥꯗꯤ ꯃꯅꯨꯡꯗ ꯆꯪꯈ꯭ꯔꯕꯅꯤ꯫ ꯉꯥꯟꯊꯣꯏ ꯎꯕꯗ ꯂꯩꯆꯤꯜ ꯇꯜꯂꯕꯅꯤ ꯃꯁꯥꯗꯣ꯫ ꯉꯥꯟꯊꯣꯏꯁꯨ ꯄꯩꯗꯨꯅ, "ꯌꯥꯝ ꯐꯔꯦ ꯅꯪ ꯊꯦꯡꯅꯕ꯫ ꯃꯃꯥꯡꯗ ꯊꯣꯛꯈꯤꯕ ꯊꯧꯗꯣꯛ ꯑꯗꯨꯃꯒꯤꯗꯤ ꯑꯩꯅ ꯅꯪꯕꯨ ꯉꯥꯛꯄꯤꯔꯦ꯫ ꯑꯗꯨꯕꯨ ꯌꯥꯃꯨꯡꯅ ꯂꯝꯗꯝ ꯑꯁꯤꯗ ꯍꯦꯛ ꯂꯥꯛꯂꯕ ꯃꯇꯨꯡ ꯃꯥꯒꯤ ꯃꯅꯥꯛꯇ ꯎꯔꯕ ꯅꯪ ꯀꯌꯥ ꯐꯔꯔꯣꯏ꯫ ꯑꯩꯅ ꯃꯁꯤ ꯍꯥꯏꯔꯛꯂꯤꯕꯁꯦ ꯌꯥꯃꯨꯡꯁꯨ ꯂꯥꯛꯂꯅꯤ ꯀꯨꯏꯔꯔꯣꯏ ꯈꯪꯕꯒꯤꯅꯤ꯫" ꯂꯩꯆꯤꯜꯁꯨ ꯃꯆꯤꯟ ꯑꯗꯣ ꯑꯗꯨꯃꯛ ꯈꯨꯝꯂꯛꯏ꯫ "ꯌꯥꯃꯨꯡꯗꯣ ꯊꯣꯛꯂꯛꯑꯀꯥꯟ ꯑꯩꯒꯤ ꯅꯥꯛꯇ ꯑꯗꯨꯝ ꯂꯥꯛꯄꯤꯒꯅꯨ ꯍꯥꯏꯕꯤꯌꯨ꯫ ꯑꯩꯅ ꯂꯥꯟꯕ ꯅꯠꯇꯦ, ꯌꯥꯃꯨꯡ ꯀꯔꯥꯝꯕ ꯑꯗꯨꯅ ꯂꯥꯟꯕꯅꯤ꯫" "ꯑꯩꯒꯤ ꯌꯥꯃꯨꯡꯗ ꯀꯔꯥꯝꯕ ꯍꯥꯏꯕ ꯌꯥꯕ꯭ꯔꯥ ꯅꯪꯅ? ꯄꯥꯡꯒꯜ ꯁꯣꯟꯕꯤ ꯍꯥꯟꯅꯒꯤ ꯉꯥꯟꯊꯣꯏꯗꯣ ꯅꯠꯇ꯭ꯔꯕꯅꯤ ꯑꯩ꯫ ꯄꯨꯛꯆꯦꯜ ꯐꯕꯤ ꯑꯗꯨꯁꯨ ꯑꯣꯏꯗ꯭ꯔꯕꯅꯤ꯫ ꯐꯠꯇꯕ ꯀꯌꯥ ꯑꯃꯁꯨ ꯇꯧꯕ ꯉꯝꯅꯤ ꯌꯥꯝꯕꯨꯡꯒꯤꯗꯃꯛ꯫ ꯑꯩꯒꯤꯁꯨ ꯈꯣꯏꯗꯥꯕ ꯂꯩꯖꯩ, ꯌꯥꯔꯦ ꯂꯦꯡꯕꯤꯔꯣ" ꯍꯥꯏꯔꯒ ꯁꯪꯒꯣꯝ ꯌꯥꯎꯕ ꯄꯥꯇ꯭ꯔ ꯑꯗꯣ ꯄꯨꯁꯤꯟꯗꯨꯅ ꯃꯅꯤꯡ ꯍꯟꯈ꯭ꯔꯦ꯫ ꯉꯥꯟꯊꯣꯏꯅ, "ꯅꯪꯁꯨ ꯌꯥꯎꯅ ꯆꯩꯊꯦꯡꯂꯣ?" ꯂꯩꯆꯦꯜ ꯍꯟꯅ ꯌꯦꯡꯂꯝꯗ ꯆꯪꯈ꯭ꯔꯦ꯫ ꯉꯥꯟꯊꯣꯏꯁꯨ ꯍꯜꯂꯛꯄꯗ ꯂꯣꯌꯥꯅ ꯁꯒꯣꯜ ꯊꯧꯗꯨꯅ ꯂꯥꯛꯄ ꯑꯗꯣ ꯊꯦꯡꯅꯩ꯫ ꯉꯥꯟꯊꯣꯏ ꯐꯩꯅ ꯅꯣꯛꯇꯨꯅ ꯌꯦꯡꯍꯧꯏ꯫ ꯂꯣꯌꯥ ꯀꯟꯅ ꯊꯧꯔꯛꯇꯨꯅ ꯂꯩꯆꯤꯜ ꯍꯣꯏꯗ ꯌꯧꯔꯛꯂꯦ꯫ ꯂꯩꯆꯤꯜꯁꯨ ꯉꯥꯏꯗꯨꯅ ꯂꯩꯔꯝꯃꯤ꯫ ꯂꯣꯌꯥꯅ, "ꯀꯣꯅꯨꯡꯗ ꯃꯆꯥ ꯏꯕꯦꯝꯃ ꯂꯧꯔꯨꯔꯁꯤ, ꯑꯗꯨꯒ ꯎꯃꯪꯗ ꯆꯠꯅꯅꯕ ꯁꯃꯗꯣꯟꯁꯨ ꯂꯧꯔꯨꯔꯁꯤ꯫" ꯂꯩꯆꯤꯜꯁꯨ ꯀꯥꯈꯠꯂꯛꯂꯒ, "ꯊꯧꯔꯣꯗꯅ ꯑꯗꯨꯗꯤ꯫ ꯑꯩꯁꯦ ꯁꯥ ꯍꯥꯏꯕꯗꯣ ꯁꯦꯡꯂꯕꯅꯤ꯫ ꯅꯨꯄꯤ ꯑꯃ ꯑꯣꯏꯅ ꯌꯨꯝꯗ ꯉꯥꯏꯍꯥꯛꯇ ꯐꯥꯎꯕ ꯂꯩꯕ ꯁꯪꯕ ꯃꯤ ꯅꯠꯇ꯭ꯔꯦ ꯑꯩ꯫" ꯂꯣꯌꯥꯁꯨ ꯅꯣꯛꯂꯒ ꯁꯃꯗꯣꯟ ꯂꯧꯕ ꯂꯥꯛꯂꯦ꯫ ꯂꯣꯌꯥꯒꯤ ꯁꯪꯒꯥꯏ ꯌꯧꯕꯒ ꯂꯩꯆꯤꯜ ꯁꯒꯣꯜ ꯊꯝꯂꯤꯕ ꯂꯣꯝꯗ ꯆꯪꯁꯤꯜꯂꯛꯂꯒ, "ꯁꯃꯗꯣꯟ, ꯑꯩ ꯂꯥꯛꯑꯦ꯫" ꯁꯃꯗꯣꯟ ꯃꯁꯥ ꯑꯗꯣ ꯍꯔꯥꯎꯅ ꯃꯀꯣꯛ ꯑꯗꯣ ꯍꯥꯏꯗꯨꯅ ꯃꯈꯣꯡ ꯑꯗꯣ ꯊꯤꯜꯂꯤ꯫ ꯂꯩꯆꯤꯜꯁꯨ ꯆꯪꯁꯤꯜꯂꯒ ꯃꯉꯛ ꯑꯗꯨꯗ ꯀꯣꯟꯗꯨꯅ ꯅꯥꯜꯂꯤ꯫ ꯄꯨꯜꯂꯝꯕ ꯊꯧꯔꯤ ꯊꯥꯗꯨꯅ ꯁꯃꯗꯣꯟꯒꯤ ꯃꯊꯛꯇ ꯇꯣꯡꯈꯠꯂꯒ ꯀꯣꯅꯨꯡ ꯇꯝꯅ ꯊꯧꯔꯛꯂꯦ꯫ ꯂꯣꯌꯥꯅ, "ꯁꯃꯗꯣꯟꯁꯦ ꯌꯥꯝꯅ ꯂꯝ ꯍꯦꯜꯂꯤꯗ꯫" "ꯍꯦꯟꯕꯅꯤ, ꯌꯥꯝꯅ ꯉꯥꯎꯁꯤꯟꯅꯕꯅꯤ꯫" "ꯂꯝꯖꯦꯟ ꯇꯥꯟꯅꯁꯤꯔꯥ? ꯀꯣꯅꯨꯡ ꯌꯧꯕꯤ ꯇꯥꯟꯅꯁꯤꯔꯥ?" "ꯇꯥꯟꯅꯁꯦ꯫ ꯁꯃꯗꯣꯟꯒꯤ ꯃꯃꯥꯡꯗ ꯑꯇꯣꯞꯄ ꯁꯒꯣꯜ ꯑꯃꯠꯇ ꯎꯕ ꯉꯝꯂꯣꯏꯀꯣ꯫" ꯍꯥꯏꯔꯒ ꯑꯅꯤ ꯑꯗꯣ ꯀꯟꯅ ꯇꯥꯟꯅꯔꯛꯂꯦ꯫ ꯂꯩꯆꯤꯜꯅꯁꯨ ꯌꯥꯡꯅ ꯊꯧꯈꯤꯕꯅꯤ꯫ ꯃꯖꯥ ꯏꯕꯦꯝꯃꯁꯨ ꯀꯣꯅꯨꯡꯗꯒꯤ ꯊꯧꯗꯣꯔꯛꯄꯒ ꯃꯄꯥ ꯆꯥꯅꯈ꯭ꯔꯦ꯫ ꯂꯥꯡꯂꯦꯟꯅ, "ꯂꯩꯆꯤꯜ, ꯑꯩꯒꯤ ꯇꯨꯡꯗ ꯏꯟꯅꯔꯛꯎ, ꯎꯃꯪ ꯑꯗꯨꯗ ꯆꯠꯂꯨꯈꯤꯁꯦ꯫" "ꯅꯍꯥꯟꯒꯤ ꯅꯨꯄꯤ ꯑꯗꯨꯔꯥ? ꯃꯥꯗꯤ ꯑꯩꯒ ꯀꯌꯥ ꯆꯥꯟꯅꯗꯦꯅꯦ꯫" "ꯊꯕꯛ ꯑꯃ ꯂꯩꯔꯦ, ꯑꯗꯨꯅꯅꯦ ꯂꯩꯆꯤꯜ, ꯂꯥꯛꯑꯣ꯫" ꯂꯣꯌꯥꯁꯨ ꯃꯅꯤꯡꯗꯒꯤ, "ꯑꯩꯈꯣꯏ ꯂꯩꯆꯤꯜꯅ ꯍꯦꯟꯅ ꯏꯍꯩ ꯍꯩꯗ ꯊꯥꯡ ꯇꯦꯟꯗꯗꯤ꯫" ꯂꯩꯆꯤꯜꯗꯤ ꯅꯣꯛꯈꯤꯕꯅꯤ, ꯑꯗꯨꯕꯨ ꯂꯥꯡꯂꯦꯟꯗꯤ ꯋꯥꯔꯧꯈꯤꯕꯅꯤ꯫ ꯇꯥꯅꯤꯡꯂꯨꯗ꯭ꯔꯦ꯫ ꯇꯥꯔꯒꯅ ꯊꯃꯣꯏꯗ ꯍꯦꯟꯅ ꯆꯩꯅꯥ ꯄꯤꯔꯅꯤ ꯈꯟꯈ꯭ꯔꯕ ꯃꯥꯜꯂꯦ꯫ ꯃꯥꯡ ꯊꯥꯅ ꯊꯧꯒꯠꯈ꯭ꯔꯦ꯫ ꯑꯅꯤ ꯑꯗꯨꯁꯨ ꯏꯟꯅꯔꯛꯄꯅ ꯇꯅꯨ ꯍꯣꯏꯅ ꯂꯩꯔꯤꯕ ꯃꯐꯝ ꯑꯗꯣ ꯌꯧꯁꯤꯜꯂꯛꯇꯨꯅ ꯀꯨꯝꯊꯔꯛꯏ꯫ ꯂꯥꯡꯂꯦꯟ ꯄꯥꯈꯪ ꯑꯗꯨꯗ ꯑꯣꯟꯁꯤꯜꯂꯒ, "ꯇꯅꯨ!" ꯇꯅꯨ ꯌꯥꯝꯅ ꯂꯦꯝꯅ ꯃꯩꯇꯩꯒꯤ ꯑꯣꯏꯕ ꯐꯅꯦꯛꯇꯨꯒ ꯀꯌꯥꯗ ꯅꯤꯡꯊꯤꯖꯕ, ꯑꯣꯟꯊꯣꯛꯅꯁꯨ ꯐꯖꯩ꯫ ꯃꯩꯇꯩ ꯃꯆꯥꯕꯨ ꯃꯥꯜꯂꯤ꯫ ꯂꯣꯌꯥꯁꯨ ꯎꯔꯦ꯫ ꯈꯖꯤꯛꯇꯤ ꯐꯖꯩ ꯍꯥꯏꯅ ꯈꯜꯂꯤ꯫ ꯊꯤ ꯍꯥꯏꯔꯗꯤ ꯆꯤꯟꯊꯤꯕ ꯇꯥꯒꯅꯤ꯫ ꯇꯣꯅꯥꯎꯒ ꯅꯥꯎꯇꯣꯟꯒꯁꯨ ꯃꯩꯇꯩ ꯐꯤꯖꯣꯜꯗ ꯊꯣꯛꯂꯛꯂꯦ꯫ ꯂꯥꯡꯂꯦꯟꯅ, "ꯆꯠꯂꯁꯤꯔꯥ ꯑꯗꯨꯗꯤ? ꯅꯈꯣꯏ ꯄꯨꯟꯅ ꯂꯩꯃꯤꯟꯅꯔꯣꯏ꯫ ꯇꯅꯨ, ꯅꯪꯅ ꯃꯣꯏꯔꯥꯡꯒꯤ ꯈꯨꯜ ꯑꯃꯗ ꯂꯩꯔꯣ꯫ ꯅꯈꯣꯏ ꯑꯅꯤꯅ ꯀꯣꯅꯨꯡ ꯃꯌꯥꯗ ꯑꯃ, ꯑꯗꯨꯒ ꯑꯃꯅ ꯈꯔ ꯂꯥꯞꯄ ꯃꯐꯝꯗ ꯂꯩꯔꯁꯤ꯫" ꯇꯅꯨꯁꯨ, "ꯃꯥꯡ ꯊꯥꯔꯣ ꯃꯆꯥ ꯏꯕꯦꯝꯃ꯫" ꯃꯆꯥ ꯏꯕꯦꯝꯃ ꯃꯥꯅ ꯃꯥꯡ ꯊꯥꯗꯨꯅ ꯊꯧꯔꯛꯂꯦ ꯃꯌꯥꯝ ꯑꯗꯣ꯫ ꯂꯨꯆꯤꯡꯁꯨ ꯍꯥꯟꯅꯒꯨꯝ ꯂꯨꯝꯗꯨꯅ ꯁꯪꯂꯝꯕꯅꯤ꯫ ꯉꯛꯅ, "ꯍꯟꯇꯔꯁ, ꯀꯩꯒꯤꯅꯣ ꯃꯥꯅ ꯍꯟꯇꯔꯁꯤꯡ ꯑꯁꯤꯒ ꯄꯨꯜꯂꯝꯂꯤꯕ? ꯀꯔꯤ ꯃꯔꯝꯒꯤꯅꯣ? ꯑꯩ ꯌꯦꯡꯗꯕ ꯌꯥꯗꯦ꯫" ꯃꯆꯥ ꯏꯕꯦꯝꯃꯅ, "ꯂꯩꯆꯦꯜ, ꯇꯅꯨꯁꯦ ꯅꯣꯏꯔꯣꯝꯗ ꯄꯨꯈ꯭ꯔꯣ꯫" "ꯃꯆꯥ ꯏꯕꯦꯝꯃ꯫" ꯐꯩꯅꯁꯨ ꯌꯦꯡꯂꯦ꯫ ꯇꯅꯨꯅ, "ꯂꯣꯌꯥ, ꯑꯇꯩꯁꯦ ꯍꯥꯟꯅ ꯊꯤꯜꯂꯝꯂꯁꯦ, ꯑꯗꯨꯒ ꯑꯩ ꯑꯃꯨꯛ ꯂꯥꯛꯅꯕ꯫" ꯂꯩꯆꯦꯜꯅ, "ꯑꯩꯗꯤ ꯑꯇꯩ ꯊꯤꯟꯕ ꯂꯥꯛꯄ ꯉꯝꯂꯣꯏ꯫ ꯋꯥꯔꯦ, ꯂꯩꯍꯧꯒꯦ ꯁ꯭ꯋꯥꯏꯗ ꯄꯣꯊꯥꯔꯒ꯫" ꯂꯥꯡꯂꯦꯟꯅꯁꯨ ꯂꯩꯆꯦꯜ ꯑꯁꯦ ꯂꯩꯍꯧꯕꯅ ꯐꯔꯅꯤ ꯈꯟꯗꯨꯅ, "ꯍꯥꯏꯒꯨꯝꯅ ꯂꯩꯆꯦꯜ, ꯅꯪ ꯂꯩꯍꯧꯔꯣ꯫ ꯅꯪ ꯁꯤꯗ ꯑꯗꯨꯝ ꯂꯩꯔꯝꯃꯣ꯫ ꯐꯒꯅꯤ꯫" ꯂꯣꯌꯥ ꯇꯞꯅ, "ꯌꯥꯝ ꯊꯨꯅ ꯂꯥꯛꯀꯦ ꯑꯩꯈꯣꯏꯁꯨ꯫ ꯂꯩꯔꯝꯃꯣ ꯁꯤꯗ, ꯄꯣꯊꯥꯔꯝꯃꯣ꯫" ꯍꯥꯏꯔꯝꯂꯒ ꯅꯣꯛꯐꯦꯠ ꯇꯧꯔꯝꯂꯒ ꯊꯧꯈ꯭ꯔꯦ꯫ ꯂꯩꯆꯦꯜꯁꯨ ꯀꯨꯝꯊꯈ꯭ꯔꯦ ꯁꯒꯣꯜꯗꯒꯤ꯫ ꯁꯃꯗꯣꯟꯒ ꯋꯥꯔꯤ ꯁꯥꯟꯅꯔꯤ ꯂꯩꯆꯦꯜ꯫ "ꯁꯃꯗꯣꯟ, ꯅꯪ ꯂꯩꯇ꯭ꯔꯤꯉꯩ ꯑꯩꯒꯤ ꯊꯃꯣꯏꯁꯦ ꯀꯅꯥ ꯑꯃꯅ ꯍꯨꯔꯥꯜꯂꯒ ꯄꯨꯈ꯭ꯔꯦꯕꯨ꯫ ꯃꯍꯥꯟꯖꯥꯗꯣ ꯃꯁꯛ ꯐꯖꯩ, ꯌꯦꯡꯅꯤꯡꯕ꯭ꯔꯥ? ꯁꯃꯗꯣꯟ, ꯅꯪꯅ ꯌꯥꯅꯤꯡꯗ꯭ꯔꯗꯤ ꯑꯩꯁꯨ ꯌꯥꯔꯣꯏ꯫ ꯊꯃꯣꯏꯁꯤꯁꯨ ꯐꯥꯖꯤꯟꯒꯅꯤ꯫" ꯁꯃꯗꯣꯟꯗꯣ ꯍꯔꯥꯎꯅ ꯃꯀꯣꯛ ꯅꯣꯝꯃꯤ꯫ ꯇꯟꯖꯥ ꯑꯗꯨꯗꯅꯤ ꯃꯅꯤꯡꯗꯒꯤ, "ꯂꯩꯆꯤꯜ!" ꯂꯩꯆꯤꯜꯁꯨ ꯐꯠ ꯑꯣꯟꯊꯣꯔꯛꯂꯦ꯫ ꯂꯦꯞꯂꯝꯂꯦ ꯂꯦꯞꯍꯟꯅꯤꯡꯕ ꯃꯤꯁꯛ ꯑꯗꯨꯁꯨ, ꯂꯩꯔꯝꯂꯦ ꯂꯩꯍꯟꯅꯤꯡꯕ ꯃꯤꯁꯛ ꯑꯗꯨꯁꯨ꯫ ꯂꯩꯆꯤꯜ ꯉꯛꯅ, "ꯅꯪꯁꯦ ꯂꯥꯏꯔꯣ? ꯃꯐꯝ ꯈꯨꯗꯤꯡ ꯅꯪꯅ ꯌꯥꯎꯔꯤꯕꯁꯦ?" "ꯑꯩꯁꯦ ꯂꯥꯏꯅꯤ꯫" ꯁꯃꯗꯣꯟꯁꯨ ꯌꯦꯡꯂꯛꯏ꯫ ꯅꯨꯄꯥ ꯑꯗꯨ ꯎꯕꯗ ꯂꯩꯆꯤꯜꯗ ꯐꯠ ꯐꯠ ꯃꯀꯣꯛ ꯑꯗꯨꯅ ꯏꯜꯂꯤ꯫ ꯂꯩꯆꯤꯜꯁꯨ ꯇꯞꯅ, "ꯌꯥꯔꯦꯕ, ꯑꯩ ꯉꯥꯏꯍꯥꯛꯇ ꯋꯥꯔꯤ ꯁꯥꯟꯅꯒꯦ," ꯍꯥꯏꯔꯝꯗꯨꯅ ꯂꯨꯆꯤꯡꯒꯤ ꯃꯅꯥꯛꯇ ꯆꯪꯁꯤꯜꯂꯛꯂꯒ, "ꯀꯩꯒꯤꯅꯣ ꯅꯪꯅ ꯑꯗꯨꯝ ꯑꯩꯕꯨ ꯁꯦꯟꯅꯔꯤꯕꯁꯦ? ꯑꯁꯦꯡꯕ ꯅꯪ?" ꯆꯞ ꯂꯦꯞꯄꯤ ꯍꯥꯏꯒꯦ ꯈꯟꯕ ꯋꯥꯍꯩ ꯑꯗꯣ꯫ ꯂꯨꯆꯤꯡ ꯃꯨꯟꯅ ꯌꯦꯡꯗꯨꯅ ꯂꯩ꯫ ꯅꯨꯆꯥ ꯑꯣꯏꯕꯤꯒꯤ ꯏꯀꯥꯏꯕ, ꯏꯀꯥꯏ ꯊꯤꯕꯤ ꯃꯇꯧꯕꯨ ꯅꯥꯊꯩꯗꯨꯅ ꯊꯃꯣꯏꯒꯤ ꯑꯣꯏꯕ ꯋꯥꯁꯨ ꯐꯣꯡꯂꯒꯦ ꯈꯜꯂꯛꯂꯦ꯫ ꯉꯥꯎꯁꯤꯟꯅꯕꯤ ꯅꯨꯄꯤꯅꯤ, ꯍꯥꯏꯅꯤꯡꯕ ꯍꯥꯏꯕ ꯉꯝꯕꯤꯅꯤ꯫ ꯑꯗꯨꯅꯕꯨ ꯋꯥꯍꯩ ꯑꯁꯦ ꯍꯥꯏꯕꯗ ꯄꯥꯝꯕ ꯐꯥꯎꯔꯦ ꯃꯁꯥꯗ꯫ ꯂꯩꯆꯤꯜ ꯇꯞꯅ, "ꯀꯩꯅꯣꯝꯇ ꯍꯥꯏꯒꯦ ꯉꯁꯤꯗꯤ, ꯅꯪ ꯌꯥꯒꯗ꯭ꯔꯥ? ꯅꯨꯄꯤꯅꯦ ꯑꯩꯁꯦ, ꯑꯗꯨꯕꯨ ꯍꯦꯟꯃꯟꯈ꯭ꯔꯦ꯫ ꯅꯪꯒꯤ ꯅꯨꯡꯁꯤꯕꯅ ꯀꯨꯏꯅ ꯐꯨꯝꯗꯨꯅ ꯊꯝꯕꯒꯤ ꯄꯥꯡꯒꯜꯁꯨ ꯂꯩꯇ꯭ꯔꯦ꯫ ꯑꯣꯏꯗ ꯆꯤꯜꯂꯤꯕ ꯅꯥꯆꯣꯝꯁꯤꯁꯨ ꯌꯦꯠꯇ ꯆꯤꯟꯅꯤꯡꯂꯛꯂꯦ꯫ ꯑꯩꯒꯤ ꯑꯣꯏꯕ ꯈꯨꯖꯦꯡꯁꯦ ꯅꯐꯝꯗ ꯁꯤꯟꯅꯅꯤꯡꯂꯛꯂꯦ꯫ ꯑꯩꯒꯤ ꯑꯣꯏꯕ ꯄꯨꯝꯅꯃꯛꯁꯨ ꯅꯪꯉꯣꯟꯗ ꯄꯤꯅꯤꯡꯂꯛꯂꯦ꯫" ꯇꯞꯅ ꯂꯨꯆꯤꯡꯒꯤ ꯃꯤꯠꯁꯅꯥꯗ ꯌꯦꯡꯂꯒ, "ꯑꯩ ꯅꯪꯕꯨ ꯅꯨꯡꯁꯤꯌꯦ ꯃꯥꯟꯖꯥ꯫ ꯑꯣꯏꯕꯤꯌꯨ ꯑꯩꯒꯤ ꯃꯥꯟꯖꯥ꯫" ꯁꯃꯗꯣꯟ ꯃꯃꯥꯏ ꯂꯩꯊꯣꯛꯈ꯭ꯔꯦ꯫ ꯏꯀꯥꯏꯕꯗꯣ ꯈꯥꯡꯂꯤꯕꯣꯏ ꯏꯀꯥꯏꯅꯁꯨ ꯑꯣꯟꯈ꯭ꯔꯦ, ꯃꯃꯤꯠ ꯑꯗꯨꯁꯨ ꯎꯏꯁꯤꯜꯂꯛ꯫ ꯂꯨꯆꯤꯡ ꯉꯛꯅ ꯌꯦꯡꯗꯨꯅ ꯂꯩ꯫ ꯋꯥꯈꯜꯗꯁꯨ ꯈꯜꯂꯛꯂꯦ, ꯃꯥꯅ ꯄꯥꯈꯤꯕ ꯂꯥꯏꯔꯤꯛꯁꯤꯡꯒꯤ ꯋꯥꯍꯩ ꯑꯗꯨꯅ, "ꯃꯤꯑꯣꯏꯕ ꯑꯣꯟꯕꯁꯦ ꯌꯥꯝꯅ ꯋꯥꯕꯅꯤ꯫ ꯅꯪꯒꯤ ꯄꯥꯟꯗꯝ ꯐꯪꯕ ꯉꯝꯂꯣꯏ꯫" ꯂꯨꯆꯤꯡ ꯃꯣꯡ ꯍꯥꯗ ꯇꯞꯅ ꯆꯪꯁꯤꯜꯂꯛꯇꯨꯅ ꯂꯩꯆꯤꯜꯕꯨ ꯃꯊꯥꯗ ꯆꯦꯠꯅ ꯀꯣꯟꯁꯤꯜꯂꯛꯂꯦ꯫ ꯃꯈꯨꯠ ꯑꯗꯨꯅꯁꯨ ꯃꯍꯥꯛꯀꯤ ꯃꯁꯝꯗ ꯇꯞꯅ ꯇꯞꯅ ꯅꯥꯟꯊꯔꯛꯏ꯫ ꯃꯆꯤꯟꯗꯁꯨ ꯅꯣꯛꯇꯨꯅ, "ꯂꯩꯆꯤꯜ꯫" ꯁꯣꯝꯗꯅ ꯀꯣꯅꯨꯡꯗ ꯆꯤꯊꯤ ꯑꯃ ꯂꯥꯛꯂꯦ꯫ ꯃꯅꯥꯏ ꯑꯃꯅ ꯆꯤꯊꯤ ꯑꯗꯣ ꯄꯥꯏꯗꯨꯅ ꯅꯤꯡꯊꯧ ꯇꯝꯅ ꯌꯥꯡꯅ ꯆꯦꯟꯁꯤꯜꯂꯛꯏ꯫ ꯂꯨꯄꯥꯁꯨ ꯍꯪꯂꯛꯏ, "ꯀꯔꯤ ꯇꯧꯔꯦ?" ꯃꯅꯥꯏ ꯑꯗꯨꯅ, "ꯇ꯭ꯔꯤꯄꯨꯔꯥꯗꯒꯤ ꯅꯆꯥ ꯏꯕꯨꯡꯉꯣ ꯍꯤꯌꯥꯏꯈꯣꯝꯕꯒꯤ ꯆꯤꯊꯤꯅꯤ꯫ ꯆꯤꯊꯤꯒꯤ ꯃꯔꯣꯜ ꯀꯔꯤꯅꯣ ꯄꯥꯔꯛꯑꯣ꯫" "ꯆꯤꯊꯤꯒꯤ ꯃꯔꯣꯜꯗꯣ ꯀꯔꯤꯁꯨ ꯅꯠꯇꯦ꯫ ꯑꯃꯨꯛ ꯍꯟꯅ ꯑꯩꯈꯣꯏꯒꯤ ꯂꯝꯗꯝ ꯑꯁꯤꯗ ꯃꯆꯥ ꯏꯕꯨꯡꯉꯣꯒꯤ ꯍꯤꯌꯥꯏ ꯈꯣꯡꯗꯥꯔꯛꯂꯒꯅꯤ ꯍꯥꯏꯕ ꯇꯥꯛꯂꯛꯄꯅꯤ꯫ ꯃꯔꯝ ꯑꯗꯨꯅ ꯂꯥꯛꯂꯤꯕ ꯅꯣꯡꯃꯥꯏꯖꯤꯡ ꯅꯨꯃꯤꯠ ꯑꯁꯤꯗ ꯃꯥꯕꯨ ꯑꯣꯛꯅꯕ ꯊꯧꯔꯝ ꯅꯤꯡꯊꯤꯅ ꯄꯥꯡꯕꯤꯌꯨ ꯍꯥꯏꯗꯨꯅ ꯍꯥꯏꯔꯛꯄꯅꯤ꯫" "ꯐꯔꯦꯅꯦ, ꯀꯨꯏꯔꯦꯅꯦ, ꯂꯝꯍꯦꯟꯕꯁꯨ ꯐꯔꯝꯂꯅꯤ꯫" ꯃꯆꯥ ꯏꯕꯨꯡꯉꯣ ꯂꯥꯛꯂꯒꯅꯤ ꯍꯥꯏꯕꯒꯤ ꯄꯥꯎꯅ ꯂꯩꯕꯥꯛ ꯄꯨꯡꯖꯥꯎ ꯊꯤꯜꯂꯔꯦ꯫ ꯇꯁꯦꯡꯅ ꯃꯌꯥꯝ ꯑꯗꯣ ꯁꯥꯎꯅꯔꯕꯅꯤ꯫ ꯃꯥꯕꯨ ꯂꯥꯛꯂꯗꯤ ꯃꯩꯇꯩ ꯀꯪꯂꯩꯆꯥ ꯑꯗꯣ ꯑꯣꯠꯄ ꯍꯧꯔꯒꯅꯤ, ꯅꯨꯄꯤꯁꯤꯡꯕꯨ ꯐꯥꯕ ꯍꯧꯔꯒꯅꯤ ꯈꯟꯕꯗ ꯇꯁꯦꯡꯅ ꯀꯤꯅꯔꯦ ꯃꯌꯥꯝ ꯑꯗꯨꯗꯤ꯫ ꯂꯩꯃꯔꯦꯝꯕꯤ ꯑꯗꯨꯅ ꯌꯥꯝꯅ ꯍꯔꯥꯎꯅ, "ꯏꯆꯥ ꯈꯣꯡꯗꯥꯔꯛꯂꯅꯤ ꯍꯥꯏꯕ ꯌꯥꯝ ꯅꯨꯡꯉꯥꯏꯖꯔꯦ ꯑꯩꯍꯥꯛꯇꯤ꯫ ꯑꯩꯒꯤ ꯄꯥꯝꯕ ꯏꯅꯤꯡ ꯇꯧꯕ ꯌꯥꯔꯅꯤ꯫ ꯄꯦꯟꯖꯔꯦꯗ ꯑꯩꯍꯥꯛꯇꯤ꯫" ꯃꯅꯥꯏ ꯑꯃꯅ, "ꯃꯆꯥ ꯏꯕꯨꯡꯉꯣ ꯂꯥꯛꯂꯕꯗꯤ ꯑꯩ ꯊꯕꯛ ꯑꯁꯦ ꯊꯣꯛꯆꯔꯒꯦ꯫ ꯀꯔꯤ ꯀꯥꯏ ꯂꯩꯃꯔꯦꯝꯕꯤ?" ꯂꯩꯃꯔꯦꯝꯕꯤꯅ, "ꯆꯠꯂꯣ, ꯍꯧꯖꯤꯛꯃꯛ ꯇꯣꯛꯈ꯭ꯔꯣ꯫ ꯆꯠꯈ꯭ꯔꯣ, ꯆꯠꯂꯣ꯫ ꯅꯪ ꯑꯃ ꯌꯥꯎꯗꯅ ꯂꯩꯕꯗ ꯀꯔꯤꯁꯨ ꯃꯥꯡꯖꯔꯣꯏ꯫ ꯍꯧꯖꯤꯛꯃꯛ ꯆꯠꯈ꯭ꯔꯣ, ꯆꯠꯂꯣ꯫" "ꯂꯩꯃꯔꯦꯝꯕꯤ, ꯆꯠꯂꯣ꯫" ꯅꯨꯄꯤ ꯑꯗꯣ ꯊꯣꯛꯈ꯭ꯔꯦ꯫ ꯂꯩꯃꯅ ꯀꯔꯤ ꯊꯕꯛ ꯇꯧꯔꯛꯄ ꯃꯆꯥ ꯑꯗꯨꯒ ꯄꯨꯟꯗꯨꯅ? ꯂꯩꯁꯥ ꯀꯌꯥ ꯀꯞꯂꯒꯅꯤ, ꯁꯅꯥ ꯂꯩꯕꯥꯛ ꯋꯥꯔꯒꯅꯤ, ꯀꯪꯂꯩꯆꯥ ꯃꯩꯁꯥ ꯅꯪꯂꯒꯅꯤ꯫ ꯂꯝꯆꯠ ꯅꯥꯏꯗꯕ ꯃꯆꯥ ꯏꯕꯨꯡꯉꯣ ꯑꯃꯗꯤ ꯄꯨꯛꯆꯦꯜ ꯄꯤꯛꯄꯤ ꯃꯃꯥ ꯁꯤꯖꯒꯤ ꯁꯥꯔꯩꯗ꯫ ꯅꯤꯡꯊꯧ ꯌꯥꯝꯅ ꯊꯨꯅ ꯆꯪꯂꯛꯇꯨꯅ, "ꯂꯩꯃꯔꯦꯝꯕꯤ, ꯅꯪ ꯅꯆꯥ ꯂꯥꯛꯀꯅꯤ ꯈꯪꯂꯦ꯫ ꯑꯗꯨꯕꯨ ꯅꯪ ꯍꯥꯟꯅꯒꯨꯝ ꯅꯆꯥꯒ ꯃꯥꯟꯅꯅ ꯂꯩꯕꯥꯛ ꯑꯁꯤ ꯋꯥꯅꯕ ꯊꯕꯛꯇꯤ ꯇꯧꯔꯛꯂꯒꯅꯨꯀꯣ ꯅꯪ꯫" "ꯏꯅꯤꯡꯊꯧ, ꯑꯣꯠꯀꯗꯧꯔꯤꯕꯅꯤ ꯄ꯭ꯔꯖꯥꯁꯤꯡ, ꯂꯝꯍꯦꯟꯕꯁꯤꯡ꯫ ꯅꯆꯥꯒꯤ ꯅꯃꯧꯁꯨ ꯈꯟꯗꯨꯅ ꯂꯩꯕꯥꯛ ꯄꯨꯡꯖꯥꯎ ꯊꯤꯟꯅ ꯍꯣꯡꯒꯅꯤ꯫" "ꯅꯃꯥ ꯅꯆꯥꯒꯤ ꯂꯥꯟꯗ ꯋꯥꯍꯜꯂꯒꯅꯨ, ꯀꯪꯂꯩꯆꯥꯁꯤꯡ꯫ ꯍꯟꯗꯛꯇꯤ ꯂꯩꯃꯅꯤ ꯌꯦꯡꯂꯣꯏ, ꯏꯆꯥꯅꯤ ꯈꯜꯂꯣꯏ, ꯁꯔꯪꯗ ꯅꯝꯒꯅꯤ꯫" ꯁꯣꯝꯗꯅ ꯂꯩꯆꯤꯜꯕꯨ ꯆꯦꯠꯅ ꯀꯣꯟꯁꯤꯟꯈꯤꯕ ꯑꯗꯨꯗ ꯉꯥꯡꯈꯤꯕꯅꯤ ꯃꯤꯁꯅꯥ ꯑꯅꯤꯁꯨ꯫ ꯁꯃꯗꯣꯟꯅꯁꯨ ꯅꯨꯄꯥ ꯑꯗꯨꯒꯤ ꯃꯤꯁꯅꯥ ꯑꯗꯨꯕꯨ ꯃꯌꯦꯛ ꯁꯦꯡꯅ ꯎꯍꯧꯔꯦ꯫ ꯂꯨꯆꯤꯡ ꯂꯩꯆꯤꯜꯒꯤ ꯃꯁꯝꯕꯨ ꯅꯥꯟꯗꯨꯅ ꯁꯣꯏꯔ ꯈꯣꯡꯊꯥꯡ ꯑꯃꯁꯨ ꯊꯥꯡꯈ꯭ꯔꯦ ꯈꯟꯊꯗ꯫ "ꯑꯩꯗꯤ ꯅꯪꯕꯨ ꯅꯨꯡꯁꯤꯗꯦ꯫ ꯑꯩꯗꯤ ꯗꯦꯃꯟꯅꯤ, ꯅꯈꯣꯏꯒꯤ ꯅꯔꯣꯜꯗ ꯍꯤꯡꯆꯥꯕ꯫ ꯃꯤꯑꯣꯏꯕ ꯑꯃꯒ ꯍꯤꯡꯆꯥꯕ ꯑꯃꯒ ꯀꯩꯗꯧꯅꯨꯡꯗ ꯄꯨꯟꯁꯤ ꯂꯩꯄꯨꯟ ꯁꯦꯝꯕ ꯌꯥꯔꯣꯏ꯫ ꯑꯩꯅ ꯄꯥꯝꯕꯗꯤ ꯅꯪꯒꯤ ꯂꯥꯏꯕꯛꯇ ꯌꯥꯎꯔꯤꯕ ꯑꯩꯒꯤ ꯑꯣꯏꯕ ꯑꯁꯦꯡꯕ ꯃꯅꯤ ꯑꯗꯨꯅꯤ꯫ ꯅꯪꯗꯤ ꯀꯥꯟꯅꯗ꯭ꯔꯕ ꯃꯤꯁꯛꯅꯤ꯫ ꯑꯩ ꯅꯪꯕꯨ ꯅꯨꯡꯁꯤꯗꯦ꯫ ꯑꯩ ꯅꯪꯕꯨ ꯈꯣꯏꯗꯥꯗꯦ꯫ ꯑꯩꯕꯨꯁꯨ ꯅꯨꯡꯁꯤꯅꯨ꯫ ꯅꯨꯡꯁꯤꯔꯁꯨ ꯅꯨꯡꯁꯤꯅꯨ꯫" ꯅꯨꯡꯁꯤ ꯋꯥꯍꯩꯁꯨ ꯐꯣꯡꯖꯕꯅꯤ, ꯆꯤꯡꯅꯕ ꯋꯥꯈꯜꯁꯨ ꯀꯣꯛꯍꯟꯕꯅꯤ꯫ ꯃꯤꯔꯥꯏꯔꯕꯁꯨ ꯅꯍꯥꯛꯀꯤ, ꯂꯧꯁꯤꯜꯂꯕꯁꯨ ꯅꯍꯥꯛꯀꯤ, ꯈꯥꯈ꯭ꯔꯦ ꯄꯜ, ꯂꯥꯟꯉꯝꯗꯕ ꯄꯜ꯫ ꯂꯥꯟꯁꯤꯔꯥ ꯂꯥꯟꯉꯝꯗ, ꯂꯥꯜꯂꯣꯏꯁꯤꯔꯥ ꯂꯥꯟꯉꯝꯕ, ꯆꯃꯝꯅꯔꯦ ꯂꯩꯁꯥ ꯋꯥꯈꯜ꯫ ꯏꯌꯥꯏꯗ ꯂꯨꯞꯈꯤꯕ ꯊꯧꯗꯣꯛ ꯑꯗꯨꯗ ꯃꯌꯦꯛ ꯁꯦꯡꯅ ꯎꯍꯧꯕꯅꯤ ꯅꯨꯄꯤ ꯑꯗꯨꯅ꯫ ꯂꯨꯆꯤꯡꯅ ꯃꯁꯥ ꯄꯥꯟꯗꯨꯅ ꯏꯔꯣꯜꯅꯨꯡꯗ ꯂꯨꯞꯂꯛꯄ꯫ ꯑꯃꯨꯛꯁꯨ ꯎꯍꯧꯈꯤ, ꯐꯨꯝꯗꯤꯗ ꯃꯍꯥꯛꯅ ꯃꯃꯤꯠ ꯃꯆꯨ ꯑꯃ ꯑꯣꯟꯈꯤꯕ꯫ ꯃꯁꯤꯗ ꯅꯠꯇ, ꯃꯍꯥꯛꯀꯤ ꯂꯥꯏꯕꯛꯇ ꯃꯆꯤꯟ ꯑꯗꯨꯅ ꯊꯦꯡꯂꯛꯈꯤꯕ ꯃꯤꯀꯨꯞꯇꯁꯨ ꯃꯃꯤꯠ ꯉꯥꯡꯈꯤ꯫ ꯀꯥꯎꯈ꯭ꯔꯣ ꯍꯥꯏꯅꯁꯨ ꯁꯣꯟꯈꯤꯕꯅꯤ꯫ ꯑꯗꯨꯕꯨ ꯁꯛꯇꯤ ꯑꯗꯣ ꯑꯣꯟꯅꯔꯨꯔꯕ꯭ꯔꯥ? ꯀꯩꯗ ꯁꯣꯏꯔꯨꯔꯕꯅꯣ ꯂꯩꯆꯤꯜ ꯀꯥꯎꯈꯤꯗꯦ꯫ ꯅꯨꯃꯤꯠ ꯑꯗꯨꯒꯤ ꯑꯍꯤꯡꯗ ꯌꯥꯝꯅꯁꯨ ꯀꯞꯆꯈꯤ ꯃꯥꯜꯂꯦ꯫ ꯑꯔꯨꯕ ꯋꯥꯈꯜꯁꯨ ꯈꯟꯈꯤ ꯑꯁꯨꯝꯅ꯫ ꯅꯣꯡꯗꯝꯕ ꯅꯪꯁꯦ ꯌꯥꯝ ꯐꯠꯇꯦ꯫ ꯊꯃꯣꯏ ꯑꯁꯤꯅ ꯈꯣꯏꯗꯥꯔꯨꯕ, ꯊꯃꯣꯏ ꯁꯦꯡꯅ ꯅꯨꯡꯁꯤꯔꯨꯕ ꯃꯤꯁꯛꯄꯨ ꯏꯐꯝꯗ ꯄꯜ ꯑꯃ ꯈꯥꯔꯛꯂꯤꯕ ꯀꯔꯤꯒꯤꯅꯣ? ꯑꯩꯅ ꯎꯔꯤꯕꯁꯤꯡꯁꯦ ꯑꯁꯦꯡꯕꯔꯥ? ꯃꯍꯥꯛ ꯗꯦꯃꯟ ꯍꯥꯏꯗꯣ ꯑꯣꯏꯔꯕ꯭ꯔꯥ? ꯑꯗꯨꯒ ꯀꯔꯤꯒꯤ ꯑꯩꯕꯨ ꯁꯦꯟꯅꯔꯤꯕ? ꯑꯩ ꯀꯤꯕꯁꯨ ꯐꯥꯎꯔꯦ꯫ ꯃꯐꯝꯗ ꯅꯨꯡꯁꯤꯕꯅꯁꯨ ꯄꯥꯊꯣꯛꯂꯦ꯫ ꯇꯅꯨ ꯍꯣꯏꯗ ꯇꯥꯛꯂꯒ ꯐꯥꯍꯜꯂꯁꯤꯔꯥ? ꯅꯠꯇ꯭ꯔꯒ ꯃꯥꯕꯨ ꯅꯨꯡꯁꯤ ꯐꯣꯡꯗꯣꯛꯍꯧꯔꯁꯤꯔꯥ? ꯍꯦꯟꯅ ꯈꯟꯗꯨꯅ ꯀꯞꯈꯤꯕꯅꯤ꯫ ꯃꯁꯥ ꯐꯥꯎꯕ ꯅꯤꯛꯈꯤ꯫ ꯃꯪꯂꯥꯟ ꯑꯣꯏꯈ꯭ꯔꯣ ꯄꯨꯝꯅꯃꯛ꯫ ꯑꯩꯕꯨ ꯋꯥꯍꯟꯕꯤꯔꯅꯨ꯫ ꯅꯪꯅ ꯀꯔꯤꯒꯤ ꯗꯦꯃꯟ ꯑꯣꯏꯔꯝꯂꯤ? ꯈꯥꯈ꯭ꯔꯦ ꯑꯩꯈꯣꯏ ꯑꯅꯤꯒꯤ ꯃꯌꯥꯏꯗ ꯄꯜ ꯑꯃꯅ꯫ ꯃꯁꯤꯇ ꯅꯠꯇ ꯈꯟꯈꯤ ꯋꯥꯈꯜ ꯀꯌꯥ ꯑꯃ꯫ ꯑꯌꯨꯛ ꯑꯗꯨꯗꯁꯨ ꯇꯅꯨꯍꯣꯏꯒꯤ ꯃꯅꯥꯛꯇ ꯂꯥꯛꯈꯤꯕ ꯃꯥ ꯇꯁꯦꯡꯅ ꯂꯨꯆꯤꯡꯒꯤ ꯃꯔꯝꯗ ꯍꯥꯏꯔꯒꯦ ꯈꯟꯈꯤꯕꯅꯤ꯫ ꯊꯃꯣꯏ ꯃꯥꯅ ꯂꯥꯛꯁꯤꯟꯗꯨꯅ ꯅꯨꯡꯁꯤꯕꯅꯤ ꯆꯤꯜꯂꯣꯛꯅꯔꯛꯇꯨꯅ ꯂꯩꯍꯧꯔꯒꯦ ꯍꯥꯏꯈꯤꯕꯅꯤ꯫ ꯎꯍꯧꯏ ꯃꯥꯕꯨ ꯂꯨꯝꯗꯨꯅ ꯌꯦꯡꯂꯝꯕ꯫ ꯆꯥꯡꯌꯦꯡꯕꯁꯨ ꯑꯣꯏꯅ ꯊꯃꯣꯏꯒꯤ ꯋꯥ ꯑꯗꯣ ꯐꯣꯡꯗꯣꯛꯈꯤ꯫ ꯀꯔꯤ ꯍꯥꯏꯔꯛꯄ ꯌꯦꯡꯂꯒꯦ ꯈꯟꯗꯨꯅ ꯑꯀꯤꯕ ꯀꯌꯥ ꯐꯥꯖꯤꯟꯗꯨꯅꯁꯨ ꯌꯥꯔꯛꯂꯕꯁꯨ ꯌꯥꯖꯅꯤ, ꯌꯥꯔꯛꯇ꯭ꯔꯕꯁꯨ ꯂꯥꯞꯊꯣꯛꯂꯒꯦ ꯈꯟꯅ꯫ ꯑꯗꯨꯕꯨ ꯃꯥꯒꯤ ꯆꯤꯡꯅꯕ ꯄꯨꯝꯕ ꯃꯌꯦꯛ ꯁꯦꯡꯈꯤꯕꯅꯤ꯫ ꯂꯨꯆꯤꯡ ꯃꯁꯥꯃꯛꯅ ꯍꯥꯏꯔꯛꯈꯤꯕ ꯋꯥꯐꯝ ꯑꯗꯨꯅ ꯃꯥ ꯗꯦꯃꯟꯅꯤ꯫ ꯑꯗꯨꯒ ꯑꯉꯥꯡꯕ ꯃꯅꯤꯒꯤ ꯋꯥꯐꯝ ꯑꯗꯨꯗꯁꯨ ꯏꯟꯊꯣꯛꯀꯗꯕꯁꯨ ꯀꯤꯅ ꯑꯗꯨꯃꯛ ꯂꯩꯈꯤꯕꯅꯤ꯫ ꯃꯈꯥꯁꯨ ꯇꯥꯔꯛꯏ ꯂꯨꯆꯤꯡ꯫ ꯃꯤꯑꯣꯏꯕ ꯑꯃꯒ ꯗꯦꯃꯟ ꯑꯃꯒ ꯀꯩꯗꯧꯅꯨꯡꯗ ꯃꯔꯤ ꯂꯩꯅꯕꯁꯨ ꯌꯥꯔꯣꯏ꯫ ꯑꯩꯈꯣꯏꯗꯤ ꯃꯤꯕꯨ ꯀꯟꯕ ꯍꯩꯇꯦ, ꯃꯤꯕꯨ ꯍꯥꯠꯄꯅꯤ꯫ ꯑꯗꯨꯕꯨ ꯑꯩ ꯅꯪꯕꯨꯗꯤ ꯍꯥꯠꯂꯣꯏ꯫ ꯇꯞꯅ ꯃꯊꯥꯗꯒꯤ ꯂꯩꯆꯤꯜꯕꯨ ꯂꯧꯊꯣꯔꯛꯂꯒ ꯃꯃꯤꯠ ꯑꯗꯣ ꯏꯉꯥꯡ ꯉꯥꯡꯅ ꯂꯩꯆꯤꯜꯒꯤ ꯃꯤꯠꯂꯨ ꯑꯅꯤ ꯑꯗꯨꯗ ꯌꯦꯡꯂꯛꯏ꯫ ꯂꯩꯆꯤꯜꯁꯨ ꯌꯦꯡꯈꯤ ꯃꯥꯜꯂꯦ꯫ ꯂꯨꯆꯤꯡ ꯃꯆꯤꯟꯗꯒꯤ ꯇꯞꯅ, ꯑꯩꯒ ꯅꯪꯒ ꯑꯍꯥꯟꯕ ꯊꯦꯡꯅꯈꯤꯕ ꯃꯤꯀꯨꯞꯇꯒꯤ ꯍꯧꯅ ꯉꯁꯤ ꯈꯨꯗꯛꯇ ꯊꯣꯛꯂꯤꯕ ꯑꯀꯤꯕ ꯊꯧꯗꯣꯛ ꯑꯃꯁꯨꯡ ꯑꯩꯒꯤ ꯁꯛꯇꯝ ꯅꯐꯝꯗꯒꯤ ꯂꯥꯞꯈ꯭ꯔꯣ꯫ ꯁꯥꯟꯅꯈꯤꯕ ꯋꯥꯔꯤ ꯄꯨꯝꯕꯁꯨ ꯀꯥꯎꯈ꯭ꯔꯣ꯫ ꯅꯪꯒꯤ ꯃꯪꯂꯥꯟ ꯑꯣꯏꯈ꯭ꯔꯣ꯫ ꯀꯥꯎꯈ꯭ꯔꯣ ꯑꯩꯕꯨ꯫ ꯊꯦꯡꯅꯁꯤ ꯅꯧꯅ ꯑꯃꯨꯛ꯫" ꯇꯁꯦꯡꯅ ꯂꯨꯆꯤꯡꯅ ꯇꯧꯈꯤꯕ ꯁꯛꯇꯤ ꯃꯟꯇ꯭ꯔ ꯑꯗꯣ ꯆꯪꯈ꯭ꯔꯦ ꯍꯟꯗꯛꯇꯤ꯫ ꯂꯦꯞꯈꯤ ꯆꯨꯝꯗ꯭ꯔꯤꯡ, ꯊꯋꯥꯏ ꯌꯥꯎꯗꯕ ꯂꯩꯕꯥꯛꯅ ꯁꯥꯕ ꯃꯤꯇꯝ ꯑꯃꯒꯨꯝ꯫ ꯃꯤꯠꯅ ꯀꯨꯞꯄꯗ ꯃꯥꯡꯗ ꯂꯩꯔꯝꯕ ꯂꯨꯆꯤꯡ ꯐꯠ ꯃꯥꯡꯈ꯭ꯔꯦ꯫ ꯁꯃꯗꯣꯟ ꯃꯌꯦꯛ ꯁꯦꯡꯅ ꯎꯍꯧꯔꯦ ꯇꯧꯔꯤꯕ ꯊꯧꯗꯣꯛꯁꯤꯡ꯫ ꯀꯟꯅ ꯀꯟꯅ ꯈꯣꯡꯗꯨꯅ ꯆꯨꯝꯗ꯭ꯔꯤꯡ ꯂꯦꯞꯂꯤꯕ ꯂꯩꯆꯤꯜꯕꯨ ꯃꯀꯣꯛ ꯑꯗꯨꯅ ꯅꯣꯝꯃꯤ꯫ ꯂꯩꯆꯤꯜꯁꯨ ꯒ꯭ꯌꯥꯟ ꯂꯥꯛꯂꯦ꯫ "ꯁꯃꯗꯣꯟ, ꯀꯔꯤ ꯇꯧꯔꯒꯦ? ꯌꯨꯝꯗ ꯍꯜꯂꯁꯤꯔꯥ? ꯂꯥꯛꯑꯣ" ꯍꯥꯏꯗꯨꯅ ꯁꯃꯗꯣꯟꯒꯤ ꯃꯊꯛꯇ ꯀꯥꯔꯒ ꯊꯧꯕ ꯍꯧꯔꯛꯈꯤꯕꯅꯤ꯫ ꯃꯇꯥꯡ ꯃꯇꯝ ꯑꯗꯨꯗ ꯂꯣꯌꯥꯍꯣꯏꯁꯨ ꯌꯧꯁꯤꯜꯂꯛꯈꯤ꯫ ꯇꯅꯨꯗꯤ ꯂꯣꯏꯅꯔꯛꯏ꯫ ꯀꯥꯎꯈ꯭ꯔꯦ ꯂꯨꯆꯤꯡꯒꯤ ꯁꯛꯇꯝ ꯑꯃꯁꯨꯡ ꯃꯥꯒ ꯂꯣꯏꯅꯈꯤꯕ ꯃꯤꯀꯨꯞ ꯑꯗꯨꯃꯒ꯫ ꯂꯩꯆꯤꯜꯅ, "ꯌꯥꯝ ꯊꯨꯏꯅ꯫ ꯃꯖꯥꯏꯕꯦꯝꯃ, ꯅꯅꯥꯏꯒꯤ ꯂꯝꯗꯝ ꯇꯝꯅ ꯏꯕꯦꯝꯃꯅ ꯃꯥꯡ ꯊꯥꯕꯤꯔꯣ꯫" ꯃꯖꯥꯏꯕꯦꯝꯃ ꯋꯥ ꯉꯥꯡꯗ ꯃꯥꯡ ꯊꯥꯅ ꯊꯧꯒꯠꯈ꯭ꯔꯦ꯫ ꯇꯅꯨꯍꯣꯏꯁꯨ ꯇꯨꯡ ꯏꯟꯗꯨꯅ ꯂꯥꯛꯏ꯫ ꯂꯩꯆꯤꯜꯅ, "ꯁ꯭ꯋꯥꯏꯗ ꯑꯣꯏꯅ ꯂꯩꯔꯣ꯫ ꯑꯁꯤꯒꯤ ꯈꯥꯡꯄꯣꯛ ꯁꯪ ꯑꯁꯦ ꯑꯍꯜ ꯍꯅꯨꯕꯤ ꯑꯃꯈꯛ ꯂꯩꯕꯅꯤ, ꯃꯥꯒꯤ ꯃꯇꯦꯡ ꯄꯥꯡꯗꯨꯅ ꯂꯩꯔꯣ꯫" ꯇꯅꯨꯅ, "ꯌꯥꯔꯛꯀꯗ꯭ꯔꯥ?" "ꯃꯃꯤꯠ ꯎꯗꯕꯅꯦ, ꯌꯥꯔꯛꯀꯅꯤꯌꯦ, ꯑꯩ ꯍꯥꯏꯔꯝꯒꯦ꯫" ꯍꯥꯏꯔꯗꯨꯅ ꯈꯥꯡꯄꯣꯛ ꯑꯗꯨꯒꯤ ꯃꯅꯨꯡꯗ ꯆꯪꯂꯛꯑꯦ꯫ "ꯑꯕꯣꯛ! ꯑꯕꯣꯛ!" ꯑꯍꯜ ꯑꯗꯨꯅ, "ꯑꯩꯈꯣꯏ ꯁꯅꯥꯒꯤ ꯈꯣꯟꯖꯦꯜ ꯃꯥꯜꯂꯤꯗ꯫" "ꯃꯥꯅꯦ ꯑꯕꯣꯛ, ꯉꯁꯤꯗꯒꯤ ꯑꯕꯣꯛ ꯋꯥꯔꯔꯣꯏꯌꯦ꯫ ꯑꯕꯣꯛꯀꯤꯗꯃꯛꯇ ꯃꯇꯦꯡ ꯄꯥꯡꯅꯕ ꯃꯤꯁꯛ ꯑꯃ ꯅꯁꯨꯅ ꯄꯨꯔꯛꯂꯦ꯫" "ꯍꯩꯃꯥ, ꯏꯁꯨꯁꯤꯗꯤ ꯑꯗꯨꯝ ꯏꯕꯣꯛꯅ ꯉꯝꯅ ꯉꯝꯅꯕ ꯍꯣꯠꯅꯔꯁꯨ ꯌꯥꯕꯁꯤꯗ꯫" ꯇꯅꯨꯅ, "ꯑꯕꯣꯛ, ꯑꯕꯣꯛꯀꯤ ꯃꯇꯦꯡ ꯑꯩꯅ ꯂꯣꯏꯅ ꯄꯥꯡꯒꯅꯤ꯫" "ꯍꯣꯏ ꯏꯕꯦꯝꯃ, ꯏꯕꯦꯝꯃꯒꯤꯗꯤ ꯏꯃꯥ ꯏꯄꯥ ꯁꯨꯅ ꯂꯩꯔꯤꯕ꯭ꯔꯥ?" "ꯑꯕꯣꯛ, ꯑꯩꯒꯤꯅꯤ ꯍꯥꯏꯕꯗ ꯏꯃꯥ ꯏꯄꯥꯗꯤ ꯂꯥꯏꯔꯗꯅ ꯂꯩꯅꯅꯕ ꯌꯨꯝ ꯑꯃ ꯐꯥꯎꯕ ꯂꯩꯇꯦ꯫ ꯍꯩꯃꯥ, ꯂꯥꯏꯕꯛ ꯊꯤꯗ ꯏꯁꯨꯁꯦ꯫ ꯑꯩꯉꯣꯟꯗꯒꯤ ꯍꯦꯟꯅ ꯊꯤꯕ ꯑꯃꯁꯨ ꯂꯩꯔꯝꯂꯦ꯫ ꯏꯁꯣꯔ ꯑꯁꯤꯁꯨ ꯅꯨꯡꯉꯥꯏꯕ꯭ꯔꯥ ꯈꯪꯗꯦ, ꯃꯤꯑꯣꯏꯕ ꯑꯩꯈꯣꯏꯅ ꯑꯋꯥꯕ ꯈꯥꯡꯅ ꯂꯩꯕꯁꯦ꯫ ꯅꯨꯡꯉꯥꯏꯕꯇꯗ ꯄꯪꯅꯨꯡꯇ ꯅꯨꯡꯉꯥꯏꯅꯤ꯫ ꯂꯥꯏꯔꯕ ꯇꯣꯜꯂꯕ ꯑꯩꯈꯣꯏꯅ ꯍꯦꯟꯅ ꯍꯦꯟꯅ ꯅꯪꯁꯤꯜꯂꯛꯀꯅꯤ꯫ ꯈꯪꯗ꯭ꯔꯦꯅꯦ ꯀꯪꯂꯩꯆꯥ꯫ ꯂꯩꯆꯤꯜꯅ, "ꯑꯕꯣꯛ, ꯑꯗꯨꯗꯤ ꯃꯔꯨꯞꯁꯦ ꯑꯕꯣꯛꯀꯤꯗ ꯊꯝꯂꯝꯂꯒꯦ꯫ ꯑꯩꯈꯣꯏ ꯑꯃꯨꯛ ꯆꯠꯂꯨꯈꯤꯒꯦꯀꯣ꯫" "ꯍꯣꯏ, ꯁꯅꯥ꯫" ꯃꯈꯣꯏ ꯑꯃꯨꯛ ꯄꯨꯂꯞ ꯂꯥꯛꯂꯦ꯫ ꯂꯩꯆꯤꯜ ꯃꯆꯥꯏꯕꯦꯝꯃꯗ ꯑꯣꯟꯁꯤꯜꯂꯛꯇꯨꯅ, "ꯃꯆꯥꯏꯕꯦꯝꯃ, ꯍꯤ ꯇꯣꯡꯗ ꯀꯨꯏꯔꯝꯂꯅꯤ, ꯍꯤ ꯇꯣꯡꯈꯤꯁꯤ꯫" ꯂꯥꯡꯂꯦꯟꯁꯨ ꯈꯨꯝꯃꯤ, "ꯀꯨꯏꯔꯦ, ꯇꯣꯡꯒꯦ ꯍꯥꯏꯗꯨꯅꯕꯨ ꯏꯟꯅꯔꯛꯂꯤꯅꯤ꯫" ꯂꯩꯆꯤꯜ ꯁꯒꯣꯜꯗꯒꯤ ꯀꯨꯝꯊꯔꯒ ꯍꯤ ꯑꯗꯨꯒꯤ ꯊꯧꯔꯤ ꯂꯧꯊꯣꯛꯂꯒ, "ꯀꯥꯈꯠꯂꯣ ꯑꯅꯤ!" ꯃꯆꯥꯏꯕꯦꯝꯃ ꯂꯥꯡꯂꯦꯟꯊꯣꯏ ꯍꯥꯟꯅ ꯀꯥꯈꯠꯈ꯭ꯔꯦ꯫ ꯂꯣꯌꯥꯁꯨ ꯀꯥꯔꯛꯏ꯫ ꯂꯩꯆꯤꯜꯅ ꯀꯥꯔꯛꯅꯕ ꯍꯣꯠꯅꯕ ꯑꯗꯨꯗ ꯂꯣꯌꯥ ꯃꯈꯨꯠ ꯑꯗꯣ ꯐꯠ ꯇꯤꯡꯊꯣꯔꯛꯂꯦ꯫ ꯂꯩꯆꯤꯜꯁꯨ ꯄꯥꯏꯔꯒ ꯀꯥꯈꯠꯂꯦ, ꯑꯗꯨꯒ ꯍꯣꯟꯕ ꯍꯧꯔꯦ꯫ ꯂꯥꯡꯂꯦꯟ ꯌꯦꯡꯁꯤꯟꯅꯗ ꯁꯥꯅ ꯌꯦꯡꯂꯤꯕꯅꯤ ꯑꯅꯤ ꯑꯗꯨꯒꯤ ꯃꯇꯧ ꯑꯗꯨꯇꯕꯨ꯫ ꯃꯆꯥꯏꯕꯦꯝꯃ ꯑꯗꯨꯅ ꯋꯥ ꯍꯧꯗꯣꯔꯛꯂꯦ꯫ "ꯉꯁꯥꯏ ꯇꯅꯨꯅ ꯍꯥꯏꯕꯗꯣ ꯂꯣꯌꯥ, ꯃꯈꯣꯏꯒꯤ ꯃꯅꯤ ꯍꯥꯏꯗꯣ ꯀꯌꯥꯃꯨꯛ ꯃꯇꯤꯛ ꯃꯊꯧꯅꯥ ꯂꯩꯕ ꯑꯣꯏꯖꯥꯠꯅꯣ?" "ꯈꯪꯗꯦ, ꯃꯥꯅ ꯍꯥꯏꯈꯤꯕ ꯋꯥꯐꯝ ꯑꯗꯨꯗꯗꯤ ꯌꯥꯝꯅ ꯃꯇꯤꯛ ꯃꯊꯧꯅꯥ ꯂꯩꯕ, ꯌꯥꯝꯅ ꯀꯟꯕ ꯑꯃꯒꯤ ꯃꯑꯣꯡꯗꯁꯨ ꯍꯥꯏꯈꯤꯕꯅꯤ꯫ ꯗꯦꯃꯟꯁꯤꯡꯒꯤ ꯂꯥꯏꯔꯤꯛ ꯑꯗꯨ ꯄꯥꯏꯔꯗꯤ ꯈꯪꯒꯗꯕ꯫" ꯂꯩꯆꯤꯜꯅ ꯃꯔꯛ ꯊꯠꯅ, "ꯇꯁꯦꯡꯅꯃꯛ ꯗꯦꯃꯟ ꯂꯩꯔꯕꯣ ꯃꯆꯥꯏꯕꯦꯝꯃ?" "ꯑꯗꯨꯗꯤ ꯀꯣꯅꯨꯡꯗꯒꯤ ꯁꯒꯣꯜ ꯄꯥꯎꯖꯦꯜ ꯌꯦꯜꯂꯕꯅ ꯐꯔꯣꯏꯗ꯭ꯔꯥ? ꯃꯤꯁꯤꯡ ꯑꯁꯤꯁꯨ ꯃꯃꯤꯠ ꯃꯅꯥ ꯈꯖꯤꯛꯇ ꯑꯣꯏꯔꯕꯁꯨ ꯁꯤꯡꯖꯅꯕ꯫" ꯂꯥꯡꯂꯦꯟ ꯂꯩꯆꯤꯜꯅ ꯍꯥꯏꯔꯤꯕ ꯋꯥꯐꯝ ꯑꯗꯨꯒꯤ ꯑꯣꯟꯅꯕꯗ, "ꯌꯥꯝꯕꯨꯡ ꯊꯣꯛꯂꯛꯂꯅꯤ꯫ ꯃꯥꯅ ꯍꯦꯛ ꯂꯥꯛꯈ꯭ꯔꯗꯤ ꯅꯪ ꯀꯣꯅꯨꯡꯗ ꯂꯥꯛꯄ ꯂꯦꯞꯂꯣꯀꯣ꯫ ꯃꯃꯥꯡꯗ ꯊꯣꯛꯈꯤꯕ ꯊꯧꯗꯣꯛꯇꯣ ꯑꯃꯨꯛ ꯍꯟꯅ ꯊꯣꯛꯍꯟꯕ ꯄꯥꯝꯗ꯭ꯔꯦ ꯑꯩ꯫" ꯑꯩꯁꯨ ꯍꯥꯏꯖꯒꯦ ꯇꯧꯔꯝꯕꯅꯤ ꯃꯆꯥ ꯏꯕꯦꯝꯃ꯫" ꯂꯣꯌꯥꯅ, "ꯃꯆꯥ ꯏꯕꯦꯝꯃ, ꯅꯪꯒꯤ ꯍꯛ ꯀꯔꯤ ꯑꯃꯠꯇ ꯂꯩꯇꯕ꯭ꯔꯥ? ꯅꯪꯅ ꯆꯠꯊꯣꯛꯄ ꯃꯇꯝꯗꯁꯨ ꯅꯅꯥꯏ ꯅꯆꯤꯟ ꯑꯃꯠꯇ ꯂꯣꯏꯅꯗ ꯆꯠꯂꯤꯕ?" ꯄꯥꯝꯃꯨꯕꯅ ꯍꯪꯂꯛꯂꯗꯤ ꯂꯣꯏꯅ ꯑꯃꯠꯇ ꯈꯥꯛꯇꯅꯁꯨ ꯇꯝꯅꯤꯡꯏ, ꯂꯣꯏꯅꯁꯨ ꯂꯤꯊꯣꯛꯅꯤꯡꯏ꯫ ꯃꯆꯥ ꯏꯕꯦꯝꯃ ꯇꯞꯅ, "ꯑꯩꯗꯤ ꯅꯨꯄꯤꯅꯤ꯫ ꯌꯥꯝꯕꯨꯡꯅ ꯍꯌꯦꯡ ꯀꯣꯅꯨꯡ ꯂꯝꯗꯝ ꯑꯁꯦ ꯁꯦꯟꯅꯍꯧꯒꯗꯕꯅꯤ꯫ ꯑꯩꯉꯣꯟꯗ ꯃꯣꯏꯅ ꯀꯔꯤꯒꯨꯝꯕ ꯍꯛ ꯑꯃꯁꯨ ꯄꯤꯗꯦ꯫ ꯂꯩꯆꯦꯜ, ꯅꯪꯗꯤ ꯂꯥꯏꯕꯛ ꯐꯩ꯫ ꯑꯐꯕ ꯃꯃꯥ ꯃꯄꯥ, ꯑꯐꯕ ꯃꯤꯁꯛ ꯉꯥꯛꯇ ꯅꯪꯒꯤ ꯂꯣꯏꯅ ꯑꯣꯏꯀꯣ꯫ ꯀꯂꯛꯆꯩ ꯂꯥꯏꯔ ꯄꯨꯟꯁꯤꯗꯣ꯫" "ꯃꯆꯥ ꯏꯕꯦꯝꯃ, ꯋꯥꯏꯗ ꯑꯩꯈꯣꯏꯒꯤ ꯄꯨꯟꯁꯤꯁꯨ꯫ ꯅꯣꯡꯃꯒꯤ ꯍꯣꯠꯅꯔꯤꯕ ꯃꯌꯥꯝ ꯑꯁꯦ ꯀꯌꯥꯗꯤ ꯋꯥꯈ꯭ꯔꯦ꯫" ꯂꯣꯌꯥꯅ, "ꯊꯦꯡꯂꯅꯤ ꯃꯆꯥ ꯏꯕꯦꯝꯃ, ꯀꯣꯅꯨꯡꯗ ꯍꯜꯂꯁꯤꯔꯥ?" "ꯍꯜꯂꯁꯦ꯫ ꯂꯩꯆꯦꯜ, ꯍꯤ ꯃꯥꯏ ꯀꯛꯂꯣ, ꯄꯠꯄꯥꯟ ꯇꯝꯅ꯫" "ꯐꯒꯅꯤ ꯃꯆꯥ ꯏꯕꯦꯝꯃ꯫" ꯂꯩꯆꯦꯜ ꯍꯤ ꯃꯥꯏ ꯀꯛꯇꯨꯅ ꯄꯠꯄꯥꯟ ꯇꯝꯅ ꯍꯣꯟꯖꯤꯜꯂꯦ꯫ ꯑꯗꯨꯒ ꯍꯤ ꯑꯗꯣ ꯅꯤꯡꯊꯤꯅ ꯄꯨꯜꯂꯝꯂꯒ ꯂꯥꯛꯂꯦ꯫ "ꯃꯆꯥ ꯏꯕꯦꯝꯃ, ꯑꯩꯗꯤ ꯂꯩꯖꯍꯧꯔꯒꯦ꯫ ꯂꯣꯌꯥꯒ ꯈꯣꯡꯗꯣꯏꯃꯤꯟꯅꯔꯣꯀꯣ꯫" "ꯍꯣꯏ, ꯂꯩꯍꯧꯔꯣ꯫" ꯂꯩꯆꯦꯜꯁꯨ ꯂꯦꯞꯇꯨꯅ ꯌꯦꯡꯂꯒ ꯂꯩꯍꯧꯔꯦ꯫ ꯂꯣꯌꯥꯒ ꯂꯥꯡꯂꯦꯟꯒ ꯆꯠꯈꯤꯕ ꯑꯗꯣ ꯌꯦꯡꯗꯨꯅ ꯃꯆꯤꯟꯗꯁꯨ ꯁꯣꯜꯂꯤ꯫ "ꯍꯥ, ꯏꯃꯥ ꯍꯣꯏꯁꯤꯅ ꯀꯗꯥꯏ ꯇꯥꯟꯅ ꯆꯠꯈ꯭ꯔꯕꯅꯣ? ꯄꯣꯠꯆꯩꯁꯤꯡꯗꯣ ꯌꯣꯟꯕ ꯍꯌꯦꯡꯗꯤ ꯉꯥ ꯑꯃꯨꯛ ꯐꯥꯒꯗꯕ ꯑꯣꯏꯔꯝꯅꯤ꯫ ꯍꯤꯁꯦ ꯑꯃꯁꯨ ꯆꯟꯕ ꯌꯥꯕꯅꯦꯕ꯫" ꯍꯥꯏꯔꯝꯂꯒ ꯃꯅꯨꯡꯗ ꯆꯪꯈꯤꯗꯨꯅ ꯂꯩꯔꯝꯕ ꯍꯤꯟꯖꯥꯡ ꯑꯃ ꯊꯣꯡꯒꯠꯈ꯭ꯔꯦ꯫ ꯁꯣꯝꯗꯅ ꯎꯃꯪ ꯑꯗꯨꯗ ꯗꯦꯃꯟꯁꯈꯩ ꯑꯗꯣ ꯄꯨꯜꯂꯤ꯫ ꯃꯔꯨ ꯑꯣꯏꯅ ꯍꯦꯛ ꯍꯦꯛ ꯋꯥ ꯉꯥꯡꯕ ꯅꯨꯄꯤ ꯑꯗꯨꯅ ꯍꯥꯏꯔꯛꯏ, "ꯃꯅꯤ ꯑꯗꯣ ꯍꯧꯖꯤꯛ ꯐꯥꯎꯕ ꯐꯪꯗꯕꯒꯤ ꯃꯔꯝꯗꯤ ꯂꯩꯃꯥꯏ ꯑꯁꯤꯗ ꯂꯩꯇ꯭ꯔꯦ ꯇꯥꯛꯄꯅꯤ꯫ ꯃꯔꯝ ꯑꯗꯨꯅ ꯉꯁꯤꯗꯒꯤ ꯆꯤꯡꯅꯕ ꯃꯤ ꯑꯃ ꯐꯥꯎꯕ ꯍꯦꯛ ꯌꯥꯎꯔꯕ ꯂꯣꯏꯅ ꯍꯥꯠꯇꯣꯛꯎ꯫ ꯑꯗꯨꯒ ꯍꯥꯏꯒꯗꯕ ꯑꯃꯅ," ꯍꯥꯏꯅ ꯍꯥꯏꯅ ꯃꯈꯨꯠ ꯑꯗꯨꯗ ꯂꯥꯏꯔꯤꯛ ꯑꯃ ꯁꯠꯊꯣꯛꯂꯛꯏ꯫ ꯃꯥꯅ ꯐꯥꯛꯇꯣꯛꯂꯒ ꯄꯥꯔꯛꯏ, "ꯑꯁꯤꯒꯤ ꯃꯅꯤ ꯑꯁꯦ ꯗꯦꯃꯟ ꯑꯩꯈꯣꯏꯅ ꯄꯥꯏꯈ꯭ꯔꯗꯤ ꯑꯩꯈꯣꯏꯕꯨ ꯃꯥꯏꯊꯤꯕ ꯄꯤꯕ ꯉꯝꯕ ꯖꯤꯕ ꯑꯃꯠꯇ ꯂꯩꯔꯣꯏ꯫ ꯗꯦꯃꯟꯁ ꯑꯇꯣꯞꯄꯗꯩ ꯃꯅꯤ ꯑꯁꯤꯕꯨ ꯄꯥꯏꯈ꯭ꯔꯤꯕ ꯗꯦꯃꯟ ꯑꯗꯨꯅ ꯏꯀꯟ ꯀꯟꯒꯅꯤ꯫ ꯑꯗꯨꯒ ꯃꯁꯤꯕꯨ ꯃꯤꯑꯣꯏꯕ ꯑꯃꯅ ꯄꯥꯏꯈ꯭ꯔꯕ, ꯃꯤꯑꯣꯏꯕ ꯑꯗꯣ ꯑꯩꯈꯣꯏꯒꯤ ꯂꯣꯟꯗ ꯋꯤꯆ ꯍꯥꯏꯕ ꯃꯤꯁꯛ ꯑꯗꯣ ꯑꯣꯟꯒꯅꯤ꯫ ꯅꯨꯄꯥ ꯑꯣꯏꯔꯒꯅ ꯋꯤꯖꯥꯔꯗ꯫ ꯑꯗꯨꯒ ꯀꯔꯤꯒꯨꯝꯕ ꯃꯅꯤ ꯑꯁꯤꯕꯨ ꯍꯟꯇꯔ ꯑꯃꯒꯤ ꯃꯐꯝꯗ ꯂꯩꯈꯤꯕ ꯊꯣꯛꯂꯕ, ꯂꯥꯏꯕꯛ ꯊꯤꯕꯅꯤ ꯍꯟꯇꯔ ꯑꯗꯨꯒꯤ꯫ ꯃꯁꯥꯒꯤ ꯂꯩꯖꯕ ꯍꯩꯁꯤꯡꯕ ꯑꯃꯠꯇꯁꯨ ꯐꯨꯗꯣꯛꯄ ꯉꯝꯂꯣꯏ, ꯁꯨꯞꯅꯒꯤ ꯃꯔꯛ ꯃꯔꯛꯇ ꯌꯥꯝꯅ ꯇꯥꯡꯅ ꯅꯠꯇꯅ꯫ ꯑꯗꯨꯕꯨ ꯃꯅꯤ ꯑꯗꯣ ꯅꯤꯡꯊꯤꯅ ꯁꯤꯖꯤꯟꯅꯕ ꯉꯝꯈ꯭ꯔꯕ, ꯍꯟꯇꯔ ꯑꯗꯨꯗꯤ ꯃꯥꯂꯦꯝ ꯇꯥꯏꯕꯪ ꯑꯁꯤꯗ ꯃꯥꯅ ꯂꯤꯡꯗꯨꯅ ꯂꯩꯒꯅꯤ꯫" ꯃꯌꯥꯝ ꯑꯗꯣ ꯉꯛꯅ, "ꯑꯗꯨꯗꯤ ꯑꯩꯈꯣꯏꯁꯨ?" "ꯑꯩꯈꯣꯏ ꯑꯃꯠꯇ ꯂꯩꯕꯁꯨ ꯉꯝꯂꯣꯏ꯫ ꯃꯅꯤ ꯑꯗꯨ ꯀꯌꯥꯃꯨꯛ ꯁꯛꯇꯤ ꯂꯩꯕꯒꯦ ꯍꯥꯏꯕꯗ, ꯃꯅꯤ ꯑꯗꯨꯕꯨ ꯊꯦꯡꯂꯨꯕ ꯊꯣꯛꯂꯨꯕ ꯃꯤꯑꯣꯏ ꯑꯗꯣ ꯃꯍꯥꯛꯀꯤ ꯃꯈꯨꯠꯇ ꯌꯥꯝꯅ ꯊꯥꯖꯗꯕ, ꯑꯉꯛꯄ ꯐꯪꯂꯕ ꯁꯛꯇꯤ ꯑꯃ ꯆꯦꯜꯂꯛꯀꯅꯤ꯫ ꯃꯗꯨꯗꯤ ꯗꯦꯃꯟꯁꯤꯡꯕꯨ ꯃꯥꯅ ꯁꯨꯝꯕ ꯉꯝꯒꯅꯤ꯫ ꯑꯗꯨꯁꯨ ꯑꯩꯈꯣꯏꯒꯤ ꯊꯃꯣꯏ ꯃꯄꯥꯗ ꯃꯥꯒꯤ ꯃꯈꯨꯠꯇꯨꯅ ꯊꯝꯗꯨꯅ꯫" ꯃꯌꯥꯝ ꯑꯗꯣ ꯌꯥꯝꯅꯁꯨ ꯉꯛꯅꯈ꯭ꯔꯦ꯫ ꯂꯨꯆꯤꯡꯁꯨ ꯇꯞꯅ ꯁꯣꯜꯂꯤ, "ꯋꯤꯆ꯫" ꯃꯈꯣꯏ ꯄꯨꯟꯕ ꯍꯦꯛ ꯂꯣꯏꯈꯤꯕꯒ ꯂꯨꯆꯤꯡ ꯌꯥꯝꯅ ꯊꯨꯅ ꯂꯩꯆꯤꯜꯒꯤ ꯃꯅꯥꯛ ꯇꯝꯅ ꯂꯥꯛꯆꯈꯤꯕꯅꯤ꯫ ꯊꯣꯡ ꯃꯌꯥꯗ ꯐꯥꯎꯕ ꯂꯦꯞꯇꯨꯅ ꯍꯪꯒꯦ ꯍꯣꯠꯅꯔꯨꯏ꯫ ꯑꯗꯨꯕꯨ ꯃꯥꯅ ꯁꯣꯟꯈꯤꯕ ꯁꯛꯇꯤꯅ, ꯃꯥꯅ ꯇꯧꯈꯤꯕ ꯊꯧꯑꯣꯡꯅ ꯅꯛꯅ ꯅꯛꯅ ꯂꯥꯞꯅꯔꯕꯅꯤ꯫ ꯑꯅꯤꯗꯣ ꯅꯧꯅꯁꯨ ꯊꯦꯡꯅꯒꯗꯧꯔꯤꯕꯅꯤ꯫ ꯃꯃꯥ ꯃꯄꯥꯁꯨ ꯂꯥꯛꯈꯤꯗꯨꯅ ꯏꯃꯨꯡ ꯑꯗꯨꯗ ꯄꯨꯂꯞ ꯂꯩꯔꯔꯦ꯫ ꯃꯄꯥꯕꯨꯡ ꯑꯗꯨ ꯉꯥꯎꯅ, "ꯃꯆꯥꯁꯅꯥ, ꯅꯪꯁꯦ ꯑꯃꯨꯛ ꯁꯣꯔ ꯅꯤꯡꯊꯤꯅ ꯍꯣꯜꯂꯒ ꯍꯤꯡꯕ ꯐꯪꯂꯣꯏꯗꯧꯔꯤꯕ꯭ꯔꯥ ꯀꯩꯅꯣꯝ ꯇꯧꯔꯤꯅꯦ꯫" "ꯀꯔꯤꯒꯤꯅꯣ ꯄꯥꯕꯨꯡ, ꯑꯩꯅ ꯁꯣꯔ ꯅꯦꯅꯥ ꯇꯥꯅ ꯍꯣꯟꯅ ꯍꯤꯡꯕ ꯐꯪꯂꯣꯏ ꯇꯥꯛꯄꯤꯔꯤꯁꯦ?" "ꯃꯖꯥ ꯏꯕꯨꯡꯉꯣ ꯂꯥꯛꯂꯅꯤ ꯍꯥꯏꯕꯗꯥꯏ꯫ ꯃꯈꯣꯏꯅ ꯈꯨꯌꯥꯗꯨꯅ ꯅꯪꯕꯨ ꯁꯤꯖ ꯃꯤꯡꯊꯣꯟ ꯐꯪꯍꯟꯒꯦ ꯍꯥꯏꯔꯛꯂꯕꯗꯤ ꯅꯄꯥꯍꯣꯏꯗꯤ ꯏꯟꯗ ꯉꯝꯂꯣꯏ꯫ ꯁꯅꯥ ꯌꯥꯊꯪ ꯍꯦꯛ ꯐꯗꯦ꯫ ꯃꯔꯝ ꯑꯗꯨꯅ ꯅꯪꯕꯨ "ꯑꯩꯈꯣꯏꯒ ꯌꯨꯝꯊꯪꯅꯔꯤꯕ ꯕꯔꯃꯥ ꯑꯁꯤꯗ ꯊꯥꯗꯨꯅ ꯊꯝꯂꯁꯤꯔꯥ ꯈꯜꯂꯤꯕꯅꯤ꯫" "ꯄꯥꯕꯨꯡ, ꯑꯆꯧꯕ ꯁꯛꯇꯤ ꯂꯩꯕ ꯃꯤꯁꯛ ꯉꯥꯛꯇꯅꯤ꯫ ꯑꯩꯅ ꯕꯔꯃꯥꯗ ꯆꯠꯈ꯭ꯔꯕꯁꯨ ꯑꯩꯕꯨ ꯊꯤꯗꯨꯅ ꯑꯗꯨꯃꯛ ꯐꯥꯅꯕ ꯍꯣꯠꯅꯔꯛꯀꯅꯤ꯫ ꯃꯔꯝ ꯑꯗꯨꯅ ꯃꯥꯅ ꯍꯦꯟꯖꯤꯜꯂꯛꯇ꯭ꯔꯤꯉꯩ ꯃꯇꯤꯛ ꯆꯥꯕ ꯄꯥꯈꯪ ꯑꯃ ꯊꯤꯔꯒ ꯌꯨꯝ ꯄꯥꯟꯈꯤꯕ, ꯅꯠꯇ꯭ꯔꯒꯅ ꯁꯤꯖ ꯃꯤꯡꯊꯣꯜ ꯑꯗꯨꯃꯛ ꯐꯪꯕ ꯇꯥꯕꯅꯤꯅ꯫ ꯃꯤꯅꯗꯤ ꯍꯥꯏꯅꯒꯅꯤ, ꯁꯤꯖ ꯃꯤꯡꯊꯣꯜ ꯐꯪꯂꯕꯗꯤ ꯅꯔꯥꯏꯕꯛ ꯐꯩꯗ ꯍꯥꯏꯅ꯫ ꯑꯗꯨꯕꯨ ꯃꯍꯥꯛꯇꯤ ꯅꯨꯄꯤꯕꯨ ꯁꯥꯟꯅꯄꯣꯠꯀꯨꯝ ꯎꯕ ꯃꯤꯁꯛꯅꯤ꯫ ꯃꯍꯥꯛꯀꯤ ꯑꯔꯣꯟꯕ ꯅꯨꯄꯤ ꯀꯌꯥ ꯑꯃꯁꯨ ꯂꯩꯔꯝꯒꯅꯤ꯫ ꯑꯗꯨꯒꯤꯁꯨ ꯃꯊꯛꯇ ꯇ꯭ꯔꯤꯄꯨꯔꯥꯗ ꯃꯥꯒꯤ ꯇꯥꯂꯣꯏ ꯂꯩꯔꯝꯕꯁꯨ ꯀꯅꯥꯅ ꯈꯪꯕ? ꯏꯅꯤꯡꯊꯧꯒꯨꯝ ꯄꯨꯛꯆꯦꯜ ꯁꯦꯡꯕꯁꯨ ꯅꯠꯇꯕꯅꯤꯅ꯫" ꯃꯦꯝꯆꯥꯅ, "ꯑꯗꯨꯒꯤꯗꯃꯛꯇ ꯅꯄꯥ ꯅꯆꯥꯅ ꯃꯊꯥ ꯁꯥꯕꯤꯔꯤꯕ? ꯊꯣꯛꯄ ꯊꯣꯛꯄ ꯃꯥꯏ ꯂꯥꯛꯆꯅꯤꯁꯦ꯫" "ꯍꯣꯏꯗ ꯅꯨꯄꯤ, ꯌꯥꯗ ꯌꯥꯗ꯭ꯔꯒꯅ ꯑꯩꯒꯤ ꯈꯨꯠꯁꯨ ꯊꯥꯡꯂꯦꯟ ꯑꯁꯤꯅ ꯌꯥꯟꯗꯨꯅ ꯍꯥꯠꯂꯝꯂꯒ ꯑꯩꯁꯨ ꯁꯤꯗꯣꯛꯄꯤꯔ ꯂꯣꯏꯔꯦ꯫" ꯍꯧꯈ꯭ꯔꯦ ꯅꯨꯃꯤꯠ ꯑꯗꯨꯃꯁꯨ꯫ ꯂꯩꯆꯤꯜꯗꯤ ꯉꯔꯥꯡ ꯃꯖꯥ ꯏꯕꯦꯝꯃꯅ ꯂꯥꯛꯂꯝꯕ ꯑꯗꯨꯗ ꯃꯥꯒꯤ ꯈꯨꯗꯣꯞ ꯑꯃ ꯅꯥꯟꯊꯗꯨꯅ ꯇꯥꯍꯧꯔꯦ ꯍꯥꯏꯗꯨꯅ ꯁꯃꯟꯗꯣꯟꯕꯨ ꯊꯧꯗꯨꯅ ꯊꯤꯕ ꯂꯥꯛꯂꯤꯕꯅꯤ꯫ ꯂꯥꯡꯂꯦꯟꯁꯨ ꯂꯩꯀꯣꯜ ꯑꯗꯨꯗ ꯃꯊꯟꯅꯇ ꯋꯥꯈꯜ ꯋꯥꯅ ꯐꯝꯗꯨꯅ ꯂꯩꯔꯝꯃꯤ꯫ ꯂꯩꯆꯤꯜ ꯇꯞꯅ ꯆꯪꯁꯤꯜꯂꯛꯇꯨꯅ, "ꯃꯖꯥ ꯏꯕꯦꯝꯃ꯫" ꯂꯥꯡꯂꯦꯟ ꯃꯁꯥꯗꯣ ꯈꯪꯗꯨꯅ, "ꯀꯅꯥꯅꯣ?" "ꯂꯩꯆꯤꯜ, ꯈꯪꯉꯤꯅꯦ ꯅꯪꯕꯣ꯫" ꯂꯩꯆꯤꯜ ꯐꯝꯊꯔꯛꯂꯒ, "ꯁꯦ, ꯈꯨꯗꯣꯞꯁꯤ ꯐꯥꯎꯕ ꯍꯦꯛ ꯆꯦꯛꯁꯤꯟꯖꯗꯦ ꯂꯥꯏꯃ꯫ ꯑꯩꯗꯤ ꯀꯥꯎꯔꯨꯔꯦ꯫" ꯍꯥꯏꯗꯨꯅ ꯇꯞꯅ ꯂꯧꯁꯤꯜꯂꯤ꯫ ꯂꯩꯆꯤꯜꯅ, "ꯀꯅꯥꯒꯤ ꯋꯥꯈꯜꯗꯅꯣꯕ ꯅꯪꯅ ꯃꯪꯂꯤꯕꯁꯦ?" "ꯂꯩꯆꯤꯜ, ꯑꯩ ꯋꯥꯔꯦ꯫ ꯑꯩ ꯀꯅꯥ ꯑꯃꯒꯤ ꯅꯨꯡꯉꯥꯏꯕ ꯃꯤꯀꯨꯞꯁꯨ ꯃꯨꯟꯕ ꯄꯥꯝꯗꯦ꯫ ꯑꯗꯨ ꯑꯣꯏꯔꯕꯁꯨ ꯋꯥꯐꯝ ꯑꯁꯦ ꯐꯨꯝꯖꯤꯜꯂꯒ ꯊꯝꯂꯕꯗꯤ ꯆꯩꯅꯥ ꯍꯦꯟꯅ ꯄꯨꯔꯛꯀꯗꯕ ꯃꯥꯜꯂꯦ꯫" "ꯑꯗꯨꯕꯨ ꯀꯔꯤ ꯋꯥꯅꯣ ꯃꯖꯥ ꯏꯕꯦꯝꯃ?" "ꯂꯣꯌꯥꯁꯦ ꯅꯪꯕꯨ ꯅꯨꯡꯁꯤꯕ ꯃꯥꯜꯂꯦ꯫ ꯃꯥꯅ ꯅꯪꯕꯨ ꯌꯥꯝꯅꯁꯨ ꯄꯥꯝꯖꯕ ꯃꯥꯜꯂꯤ꯫" ꯃꯁꯤ ꯍꯥꯏꯔꯒ ꯃꯥꯒꯤ ꯊꯃꯣꯏꯗ ꯂꯩꯕ ꯋꯥꯐꯝꯁꯤꯡ ꯑꯗꯨꯁꯨ ꯍꯥꯏꯖꯒꯦ ꯍꯥꯏꯅ ꯍꯣꯠꯅꯖꯕꯅꯤ꯫ ꯑꯗꯨꯕꯨ ꯃꯅꯨꯡꯗ ꯄꯟꯈ꯭ꯔꯦ, ꯋꯥ ꯉꯥꯡꯕ ꯉꯝꯗ꯫ ꯂꯩꯆꯤꯜꯗ ꯂꯣꯌꯥꯕꯨ ꯅꯪꯅꯁꯨ ꯅꯨꯡꯁꯤꯌꯨ ꯍꯥꯏꯅ ꯏꯟꯁꯤꯟꯕꯒꯨꯝꯁꯨ ꯊꯣꯛꯈ꯭ꯔꯦ꯫ ꯂꯩꯆꯤꯜ ꯇꯞꯅꯁꯨ ꯅꯣꯛꯏ꯫ "ꯃꯆꯥ ꯏꯕꯦꯝꯃ, ꯑꯩꯁꯨ ꯎꯁꯤꯟꯅꯗ ꯁꯥꯕꯅꯤ꯫ ꯑꯗꯨꯕꯨ ꯃꯥꯗꯣ ꯑꯩꯕꯨꯗꯤ ꯈꯣꯏꯗꯥꯖꯕ ꯃꯥꯜꯂꯤ꯫ ꯀꯔꯤꯒꯨꯝꯕ ꯃꯥꯅ ꯊꯃꯣꯏꯒꯤ ꯑꯣꯏꯕ ꯋꯥꯐꯝꯁꯤꯡ ꯏꯐꯝꯗ ꯇꯝꯂꯛꯂꯕꯗꯤ ꯑꯩꯁꯨ ꯌꯥꯒꯦ ꯈꯜꯂꯤ꯫ ꯉꯔꯥꯡꯇ ꯑꯣꯏꯔꯕꯣꯏ ꯈꯜꯂꯤ, ꯃꯥꯒ ꯑꯩꯒ ꯂꯣꯛꯇꯥꯛꯀꯤ ꯂꯨꯔꯕ ꯏꯌꯥꯏꯗ ꯏꯔꯣꯏꯕ ꯍꯥꯟꯕꯤ ꯇꯥꯟꯅꯈꯤꯕꯁꯤꯡ ꯑꯗꯨꯁꯨ꯫" ꯄꯥꯟꯈ꯭ꯔꯦ ꯂꯥꯡꯂꯦꯟ꯫ ꯃꯍꯥꯛ ꯑꯉꯝꯕꯅꯤ, ꯑꯆꯥꯎꯕ ꯐꯝ ꯄꯥꯏꯔꯤꯕꯅꯤ꯫ ꯅꯨꯡꯁꯤꯕ ꯌꯥꯔꯣꯏ, ꯂꯣꯏꯅꯕ ꯌꯥꯔꯣꯏ ꯍꯥꯏꯅ ꯊꯤꯡꯂꯨꯔꯁꯨ ꯂꯣꯏꯅꯈꯤꯔꯣꯏ꯫ ꯑꯗꯨꯕꯨ ꯃꯥ ꯑꯗꯨꯒꯨꯝꯅ ꯄꯨꯛꯆꯦꯜ ꯄꯤꯛꯄꯁꯨ ꯄꯥꯝꯗꯦ, ꯄꯤꯛꯄꯁꯨ ꯑꯣꯏꯅꯤꯡꯂꯨꯗꯦ꯫ ꯄꯜ ꯑꯃꯅ ꯈꯥꯛꯈꯤꯒꯦ ꯈꯟꯕꯅꯤ꯫ ꯑꯗꯨꯕꯨ ꯃꯥꯒꯤ ꯂꯣꯏꯁꯤꯟꯈꯤꯗꯕ, ꯐꯣꯡꯗꯣꯛꯈꯤꯗꯕ ꯊꯃꯣꯏ ꯑꯗꯨꯒꯤ ꯋꯥ ꯑꯗꯨꯅ ꯍꯦꯟꯅ ꯊꯧꯔꯤ ꯑꯃꯅ ꯀꯤꯗꯨꯅ ꯅꯛꯅ ꯆꯤꯡꯁꯤꯟꯕꯤꯔꯝꯕꯒꯨꯝ ꯊꯣꯛꯂꯔꯦ꯫ ꯃꯆꯥ ꯏꯕꯦꯝꯃ ꯂꯥꯡꯂꯦꯟ ꯇꯞꯅ, "ꯅꯪ ꯃꯥꯒꯤ ꯃꯃꯤ ꯑꯃꯗꯤ ꯊꯃꯣꯏꯗ ꯇꯥꯕ꯭ꯔꯥ?" "ꯃꯆꯥ ꯏꯕꯦꯝꯃ, ꯇꯥꯗꯦ ꯍꯥꯏꯕꯅ ꯁꯝꯒꯗ꯭ꯔꯥ? ꯃꯔꯨꯞꯀꯨꯝ ꯏꯕꯨꯡꯒꯨꯝ ꯈꯟꯕꯅꯦ ꯑꯩꯅ꯫ ꯑꯗꯨꯕꯨ ꯅꯣꯡꯗꯝ ꯃꯃꯥꯒꯤ ꯅꯣꯡꯗꯝꯈꯣꯜꯅ ꯑꯣꯏꯍꯟꯈꯤꯕꯗ ꯈꯪꯗꯦ꯫ ꯐꯔꯦꯁꯦ, ꯇꯣꯛꯂꯁꯤ ꯌꯥꯔꯦ꯫ ꯉꯁꯤ ꯂꯣꯛꯇꯥꯛꯇ ꯉꯥ ꯌꯥꯝꯅ ꯐꯥꯅꯤꯅ ꯃꯤꯌꯥꯝ ꯑꯃ ꯆꯠꯈꯤꯕꯅꯤ꯫ ꯏꯃꯥꯁꯤꯁꯨ ꯌꯦꯡꯂꯨꯒꯦꯅ ꯃꯤꯑꯣꯏ ꯈꯔꯒ ꯈꯣꯡꯗꯥꯈꯤꯕꯅꯤ꯫ ꯑꯦ, ꯀꯥꯎꯋꯦ꯫ ꯃꯆꯥ ꯏꯕꯦꯝꯃꯗꯤ ꯂꯥꯛꯄꯤꯔꯣꯏꯗ꯭ꯔꯥ? ꯆꯠꯂꯁꯤ, ꯑꯩꯁꯨ ꯌꯥꯎꯔꯨꯗꯣꯔꯤꯕꯅꯤ꯫ ꯂꯣꯌꯥꯁꯨ ꯌꯥꯎꯒꯗꯕ ꯑꯣꯏꯔꯝꯒꯅꯤ꯫ ꯑꯩ ꯂꯥꯛꯂꯔꯣꯏꯒꯦ, ꯅꯪ ꯐꯥꯖꯔꯨꯔꯣ꯫ ꯍꯣꯏ, ꯆꯠꯆꯔꯒꯦ꯫ ꯍꯥꯏꯔꯝꯗꯨꯅ ꯁꯒꯣꯜ ꯑꯗꯣ ꯌꯥꯡꯅ ꯊꯧꯗꯨꯅ ꯂꯥꯛꯂꯦ꯫ ꯃꯥꯅ ꯌꯧꯔꯛꯄꯗꯗꯤ ꯑꯉꯛꯄꯅꯤ꯫ ꯃꯤꯌꯥꯝꯅ ꯂꯣꯛꯇꯥꯛꯇ ꯐꯤꯉꯧ ꯐꯧꯔꯝꯂꯦ꯫ ꯉꯥꯁꯨ ꯑꯗꯨꯛꯀꯤ ꯃꯇꯤꯛ ꯀꯥꯏ ꯍꯥꯏꯗꯨꯅ꯫ ꯑꯗꯨꯕꯨ ꯃꯈꯣꯏꯒꯤ ꯍꯤꯗꯤ ꯃꯃꯥꯒ ꯃꯄꯥꯒꯅ ꯍꯣꯟꯈ꯭ꯔꯕ ꯃꯥꯜꯂꯦ, ꯂꯩꯔꯝꯗ꯭ꯔꯦ꯫ ꯂꯩꯆꯤꯜ ꯃꯈꯨꯠꯇ ꯏꯟ ꯑꯃ ꯄꯥꯏꯗꯨꯅ ꯁꯥꯎꯅ ꯂꯤꯟꯗꯨꯒꯨꯝ ꯐꯤ ꯐꯤ ꯀꯥꯝꯂꯤ꯫ "ꯍ, ꯑꯩ ꯁꯥꯎꯅꯤꯡꯉꯤꯗ꯫ ꯉꯥ ꯐꯥꯕ ꯌꯥꯎꯕ ꯐꯪꯂꯔꯣꯏ꯫ ꯃꯤꯌꯥꯝꯁꯤꯡꯁꯦ, ꯑꯁ, ꯏꯃꯥ!" ꯃꯇꯤꯡ ꯐꯨꯗꯣꯛꯄ ꯃꯈꯩ ꯁꯥꯎꯗꯨꯅ ꯂꯩꯔꯤꯉꯩ ꯃꯅꯤꯡꯗꯒꯤ ꯂꯨꯝ ꯂꯨꯝ ꯂꯥꯎꯕ ꯅꯨꯄꯥ ꯑꯃꯒꯤ ꯈꯣꯟꯖꯦꯜꯗ, "ꯑꯩꯒꯤ ꯍꯤꯗ ꯇꯣꯡꯕꯗꯤ ꯀꯔꯤ ꯀꯥꯏꯕ?" ꯂꯩꯆꯤꯜꯁꯨ ꯐꯠ ꯑꯣꯜꯂꯛꯇꯨꯅ ꯌꯦꯡꯉꯤ꯫ ꯎꯔꯔꯦ ꯅꯨꯄꯥ ꯑꯗꯣ꯫ ꯐꯅ ꯀꯥꯎꯈ꯭ꯔꯕꯁꯨ ꯑꯁꯨꯛ ꯅꯤꯡꯊꯤꯕ, ꯑꯁꯨꯛ ꯐꯖꯕ ꯁꯛꯇꯝ ꯑꯗꯨꯃꯗꯤ ꯃꯤꯠꯌꯦꯡꯐꯝꯁꯨ ꯇꯥꯕ ꯇꯥꯕꯅꯤ ꯃꯁꯥꯅ꯫ ꯈꯨꯗꯩ ꯑꯔꯪꯕ ꯑꯃ ꯁꯦꯠꯇꯨꯅ ꯐꯨꯔꯤꯠ ꯇꯤꯂꯤꯠꯇ ꯂꯦꯞꯂꯝꯕ ꯅꯨꯄꯥ ꯑꯗꯣ ꯅꯤꯡꯊꯤꯖꯩꯗ꯫ ꯑꯅꯤꯁꯨꯕ ꯑꯣꯏꯅ ꯊꯦꯡꯅꯔꯦꯗꯣ ꯑꯅꯤꯗꯣ꯫ ꯂꯩꯆꯤꯜꯅ, "ꯁꯛ ꯈꯪꯗꯕ ꯃꯤꯒꯤ ꯍꯤꯗ ꯑꯩ ꯇꯣꯡꯗꯦ꯫" "ꯁꯛ ꯈꯪꯅꯗ꯭ꯔꯕꯁꯨ ꯃꯩꯇꯩ ꯃꯆꯥ ꯑꯃꯅꯤ ꯍꯥꯏꯕꯗꯤ ꯈꯪꯂꯤꯗꯅ꯫ ꯂꯥꯛꯇꯣꯏ ꯑꯣꯏꯔꯗꯤ ꯂꯥꯛꯍꯧꯔꯣ, ꯅꯠꯇ꯭ꯔꯗꯤ ꯉꯁꯤꯒꯤ ꯑꯁꯨꯃꯥꯏꯅ ꯉꯥ ꯐꯥꯅꯕꯗꯤ ꯑꯣꯏꯊꯣꯛꯂꯔꯣꯏ꯫" "ꯇꯜꯂꯦ, ꯑꯩ ꯑꯗꯨꯝ ꯂꯩꯍꯧꯔꯒꯦ꯫ ꯑꯗꯣꯝ ꯑꯗꯨꯝ ꯆꯠꯄꯤꯔꯣ꯫" ꯂꯨꯆꯤꯡ ꯂꯥꯡ ꯑꯗꯣ ꯃꯥꯒꯤ ꯍꯤꯗ ꯍꯥꯞꯈ꯭ꯔꯦ꯫ ꯃꯥꯁꯨ ꯀꯥꯗꯨꯅ ꯂꯩꯆꯤꯜꯗ ꯑꯃꯨꯛꯇꯪ ꯌꯦꯡꯂꯛꯑꯝꯃꯤ꯫ ꯑꯗꯨꯒ ꯍꯤ ꯑꯗꯣ ꯍꯣꯟꯅꯕ ꯇꯧꯔꯛꯄꯗ, "ꯉꯥꯏꯈꯣ ꯄꯥꯈꯪ ꯅꯪ, ꯑꯩꯁꯨ ꯂꯥꯛꯑꯒꯦ ꯌꯥꯔꯦ꯫" ꯂꯨꯆꯤꯡ ꯇꯞꯅ ꯅꯣꯛꯂꯛꯏ꯫ ꯍꯩꯈ꯭ꯔꯕꯅꯤ ꯅꯣꯛꯄꯁꯨ ꯅꯨꯄꯥ ꯑꯗꯣ꯫ ꯍꯩꯈ꯭ꯔꯕꯅꯤ ꯄꯥꯈꯠꯄꯁꯨ ꯅꯨꯄꯥ ꯑꯗꯣ꯫ ꯍꯩꯇ꯭ꯔꯕꯅꯤ ꯁꯨꯞꯅꯒꯤ ꯀꯞꯄ, ꯅꯨꯡꯁꯤꯕ꯫ ꯑꯗꯨꯕꯨ ꯅꯨꯡꯁꯤꯕ ꯑꯁꯤꯁꯨ ꯍꯩꯇꯦ ꯍꯥꯏꯕꯗ ꯍꯥꯏꯕ ꯌꯥꯒꯗ꯭ꯔꯥ? ꯂꯩꯆꯤꯜ ꯊꯃꯣꯏꯗꯁꯨ ꯅꯨꯄꯥ ꯑꯗꯨꯒꯤ ꯃꯤꯅꯣꯛ ꯑꯗꯣ ꯔꯥꯁꯤ ꯂꯩꯃꯜꯂꯤ ꯍꯥꯏꯗꯨꯅꯁꯨ ꯄ꯭ꯔꯣꯛ ꯄ꯭ꯔꯣꯛ ꯆꯥꯛꯆꯩ꯫ ꯃꯆꯤꯟꯗꯁꯨ ꯃꯨꯔꯨꯝ ꯃꯨꯔꯨꯝ, "ꯑꯩꯉꯣꯟꯗꯒꯤ ꯍꯦꯟꯅ ꯐꯖꯕ ꯅꯨꯄꯥ ꯑꯃ ꯂꯥꯛꯄꯁꯦ ꯏꯁꯦ ꯀꯥꯔꯦꯗ ꯑꯩꯗꯤ꯫ ꯀꯔꯤ ꯈꯨꯅꯣꯛꯅꯣ ꯍꯥꯏꯕꯅꯤꯗ, ꯔꯥꯁꯤ ꯑꯁꯨꯛ ꯌꯥꯝ ꯂꯩꯅ ꯅꯣꯛꯏꯁꯦ꯫ ꯑꯩꯅ ꯍꯧꯖꯤꯛ ꯃꯃꯥꯏ ꯑꯁꯤꯗ ꯂꯩꯈꯣꯝꯁꯦ ꯂꯣꯏ ꯇꯩꯁꯟꯕ ꯍꯦꯛ꯫" ꯂꯨꯆꯤꯡ ꯅꯣꯛꯄ ꯂꯦꯞꯇꯦ꯫ ꯃꯁꯥꯅꯁꯨ ꯈꯪꯗ ꯅꯣꯛꯄ ꯍꯩꯈ꯭ꯔꯦ ꯅꯨꯄꯥꯗꯣ꯫ ꯃꯔꯝꯁꯨ ꯍꯪꯂꯨꯗꯦ, ꯍꯪꯂꯨꯔꯁꯨ ꯄꯥꯎꯈꯨꯝ ꯐꯪꯂꯣꯏ꯫ ꯃꯤ ꯑꯣꯜꯂꯛꯂꯕ꯭ꯔꯥ? ꯃꯤꯑꯣꯏꯕꯒꯤ ꯊꯃꯣꯏ ꯆꯦꯜꯂꯛꯂꯕ꯭ꯔꯥ? ꯅꯠꯇ꯭ꯔꯒ ꯁꯛꯇꯤ ꯍꯟꯊꯔꯛꯂꯕ꯭ꯔꯥ? ꯂꯩꯆꯤꯜ ꯇꯞꯅ, "ꯑꯣꯏ, ꯄꯥꯈꯪ, ꯁ꯭ꯋꯥꯏꯗ ꯇꯧꯔꯁꯦ꯫ ꯑꯩ ꯑꯁ꯭ꯋꯥꯏꯗꯗꯤ ꯃꯤ ꯌꯥꯝ ꯆꯤꯜꯂꯦ, ꯉꯝꯂꯣꯏ꯫" ꯀꯩ ꯗ꯭ꯔꯃꯥꯅꯣ ꯈꯪꯗꯦ꯫ ꯉꯥ ꯐꯥꯕ ꯂꯥꯛꯏꯔꯥ ꯅꯠꯇ꯭ꯔꯒ ꯐꯨꯝꯗꯤ ꯃꯊꯛ ꯑꯁꯤꯗ ꯀꯦꯅꯕ ꯂꯥꯛꯂꯤꯔꯥ? ꯌꯦꯡꯅꯤꯡꯖꯗꯦ ꯂꯥꯏꯃ꯫ ꯃꯈꯨꯠꯅ ꯄꯥꯏꯔꯤꯕ ꯊꯝꯕꯥꯜꯁꯤꯡꯁꯦ ꯂꯣꯏꯅ ꯈꯨꯏꯈ꯭ꯔꯗꯤ ꯅꯨꯡꯉꯥꯏꯗꯣꯏꯅꯤ꯫ ꯀꯔꯤ ꯏꯁꯧꯅꯣ ꯂꯩꯁꯥ ꯅꯪꯕꯣ? ꯀꯔꯝꯕ ꯁꯂꯥꯏꯒꯤ ꯅꯨꯄꯤꯅꯣ ꯃꯆꯤꯟ ꯑꯁꯨꯛ ꯀꯟꯕꯕꯣ? ꯑꯍꯥꯟꯕꯗꯗꯤ ꯑꯁꯨꯝꯅꯗꯤ ꯇꯧꯗꯦ꯫ ꯊꯃꯣꯏꯗꯁꯨ ꯁꯣꯜꯂꯛꯏ꯫ ꯑꯩꯕꯨ ꯀꯔꯝꯕ ꯁꯛꯇꯤ ꯍꯦꯟꯅ ꯀꯥꯞꯁꯤꯟꯈ꯭ꯔꯕꯅꯣ ꯑꯁꯨꯛ ꯂꯦꯝꯗꯕ ꯃꯄꯥꯟ ꯊꯣꯛꯂꯛꯏꯁꯦ? ꯂꯩꯆꯤꯜ ꯐꯩꯅ ꯌꯦꯡꯂꯛꯂꯒ, "ꯅꯪꯒ ꯑꯩꯒ ꯑꯍꯥꯟꯕꯅꯦ ꯊꯦꯡꯅꯔꯤꯁꯦ꯫ ꯌꯥꯝꯅ ꯈꯪ ꯍꯩꯕ ꯁꯥꯅꯨ꯫ ꯑꯩꯈꯣꯏꯗꯤꯅꯦ ꯈꯨꯃꯟ ꯅꯤꯉꯣꯜ, ꯈꯪꯂꯕ? ꯑꯉꯣꯝ ꯄꯥꯈꯪ꯫" ꯂꯩꯆꯤꯜꯗꯤ ꯄꯪꯍꯥꯏꯗ ꯍꯥꯏꯖꯤꯟꯈꯤꯕꯅꯤ ꯑꯉꯣꯝ ꯍꯥꯏꯗꯨꯅ꯫ ꯑꯗꯨꯕꯨ ꯇꯁꯦꯡꯅ ꯂꯨꯆꯤꯡ ꯑꯉꯣꯝ ꯑꯗꯣ ꯂꯧꯁꯤꯟꯗꯨꯅ ꯑꯣꯏꯈ꯭ꯔꯦ ꯃꯥꯒꯤ ꯁꯂꯥꯏ꯫ ꯑꯉꯣꯝ ꯄꯥꯈꯪ ꯀꯥꯏꯅ ꯌꯥꯝꯅ ꯈꯪꯂꯝꯃꯤꯗ ꯂꯩꯁꯥꯁꯦ꯫ ꯄꯥꯈꯪ ꯑꯩꯕꯨ ꯊꯤꯒꯠꯄꯤꯔꯨꯕ꯭ꯔꯥ? ꯅꯪꯕꯨ ꯀꯅꯥ ꯑꯣꯏꯗꯅ ꯊꯤꯒꯗꯧꯔꯤꯕ? ꯑꯩꯕꯨ ꯏꯁꯧ ꯂꯥꯡꯕꯤ ꯀꯥꯏꯅ ꯅꯪꯅ ꯂꯥꯡꯍꯜꯂꯒ ꯅꯪꯅ꯫ ꯈꯣꯏꯗꯧꯁꯨ ꯄꯪꯁꯥꯎꯗ ꯁꯥꯎꯅꯤꯡꯉꯤꯗ ꯑꯩ ꯉꯁꯤꯗꯤ꯫ ꯁꯛ ꯐꯖꯕ ꯄꯥꯈꯪ ꯑꯃꯠꯇ ꯎꯗ꯭ꯔꯤꯕꯩꯅꯦ꯫ ꯑꯁꯨꯝ ꯎꯔꯛꯂꯗꯤ ꯐꯔꯛꯂꯅꯤꯗ꯫ ꯇꯣꯏꯅꯁꯨ ꯎꯖꯧꯗ, ꯑꯩꯁꯨ ꯎꯖꯒꯦ꯫ ꯑꯉꯥꯎꯕ ꯄꯥꯈꯪ ꯅꯪꯕꯣ, ꯋꯥꯅꯁꯨ ꯀꯥꯎꯍꯜꯂꯨꯔꯒ ꯃꯀꯣꯛꯇꯒꯤ ꯍꯧꯔꯛꯂꯒ ꯂꯩꯁꯥ ꯑꯗꯨꯗ ꯀꯔꯤꯒꯤ ꯏꯔꯥꯡ ꯏꯊꯣꯠ ꯑꯃꯨꯛ ꯍꯥꯞꯄꯅꯣ? ꯄꯪꯉꯤꯗ ꯅꯪꯁꯦ, ꯗꯦꯃꯟꯅꯦ ꯍꯥꯏꯕꯗ ꯄꯛꯆꯗꯦ꯫ ꯂꯩꯁꯥ ꯑꯗꯨꯅ ꯑꯃꯨꯛ ꯅꯨꯡꯁꯤꯔꯛꯂꯗꯤ ꯍꯟꯗꯛꯁꯨ ꯀꯥꯎꯍꯟꯒꯗ꯭ꯔꯥ? ꯂꯩꯆꯤꯜꯅ, "ꯀꯩ ꯑꯣꯏꯗꯅ ꯎꯅꯗꯣꯏꯕ? ꯅꯪ ꯎꯔꯒꯅꯦ ꯑꯩꯅꯦ ꯈꯣꯏꯗꯧ ꯁꯥꯎꯅꯕꯅꯦ꯫ ꯃꯔꯝꯗꯤ ꯑꯩꯉꯣꯟꯗ ꯍꯦꯟꯅ ꯐꯖꯕ ꯃꯤ ꯑꯝꯇ ꯂꯩꯕ ꯌꯥꯗꯦ꯫" "ꯑꯗꯨꯗꯤ ꯅꯪꯅ ꯍꯥꯏꯔꯤꯁꯦ ꯑꯩ ꯐꯖꯩ ꯍꯥꯏꯔꯤꯕ ꯅꯠꯇ꯭ꯔꯣ?" "ꯆꯤꯟ ꯊꯤꯕ ꯇꯜꯂꯦ ꯃꯍꯥꯁꯣꯏ꯫ ꯑꯩꯅ ꯊꯤꯔꯛꯂꯗꯤ ꯅꯪ ꯀꯌꯥ ꯅꯨꯡꯉꯥꯏꯔꯣꯏ꯫ ꯑꯗꯨꯝ ꯌꯥꯝ ꯊꯤꯔꯤꯗꯨꯗꯤ ꯅꯆꯤꯟꯗꯤ꯫ ꯅꯪꯉꯣꯟꯗꯩꯗꯤ ꯍꯦꯟꯅ ꯐꯖꯩ꯫ ꯁ꯭ꯋꯥꯏꯗ ꯂꯦꯞꯄꯣ, ꯏꯟ ꯊꯥꯒꯦ꯫" "ꯋꯥꯊꯤ ꯋꯥꯔꯦꯝ ꯐꯥꯒꯦ ꯂꯥꯛꯄ ꯅꯠꯇꯦ, ꯉꯥ ꯐꯥꯒꯦ ꯂꯥꯛꯄꯅꯤ꯫" "ꯐꯥꯔꯣ, ꯐꯥꯔꯣ꯫" ꯂꯩꯆꯤꯜ ꯏꯟ ꯑꯗꯣ ꯊꯥꯗꯨꯅ ꯃꯊꯪ ꯃꯊꯪ ꯐꯥꯕ ꯍꯧꯔꯛꯂꯦ꯫ ꯉꯥꯁꯨ ꯑꯣꯟꯊꯣꯛꯅ ꯉꯍꯥꯟ ꯃꯈꯩ ꯃꯥꯟꯅꯗ ꯐꯥꯈ꯭ꯔꯦ꯫ ꯂꯩꯆꯤꯜ ꯏꯟ ꯑꯗꯣ ꯁꯣꯟꯅ ꯁꯣꯟꯅ ꯉꯥꯁꯤꯡꯗꯣ ꯍꯤꯗ ꯄꯪꯍꯥꯞꯇ ꯍꯥꯞꯆꯤꯜꯂꯛꯏ꯫ ꯇꯥꯟꯖꯥ ꯑꯗꯨꯗꯅꯤ ꯃꯈꯣꯏꯒꯤ ꯃꯅꯥꯛ ꯇꯝꯅ ꯍꯤ ꯍꯣꯟꯖꯤꯜꯂꯛꯈꯤꯕ꯫ ꯃꯤꯁꯛ ꯑꯗꯨ ꯎꯕꯗ ꯂꯨꯆꯤꯡ ꯅꯣꯛꯂꯝꯕ ꯆꯞ ꯂꯦꯞꯈꯤ꯫ ꯅꯨꯄꯤꯅꯤ ꯍꯣꯟꯖꯤꯜꯂꯛꯂꯤꯕ꯫ ꯇꯅꯨ ꯂꯨꯆꯤꯡꯗ ꯃꯨꯟꯅꯁꯨ ꯌꯦꯡꯉꯤ꯫ ꯂꯨꯆꯤꯡ ꯃꯃꯤꯠ ꯑꯗꯣ ꯅꯥꯀꯟ ꯑꯃꯔꯣꯝꯗ ꯂꯩꯗꯨꯅ ꯂꯩ꯫ ꯃꯤꯠꯌꯦꯡꯐꯝꯅ ꯂꯨꯆꯤꯡꯗ ꯇꯥꯗꯨꯅ ꯂꯩꯆꯤꯜꯕꯨ ꯀꯧꯔꯛꯏ꯫ "ꯉꯥ ꯐꯥꯔꯝꯃꯤꯔꯥ? ꯀꯌꯥꯝ ꯐꯥꯏ ꯌꯦꯡꯒꯦ ꯂꯥꯛꯄꯅꯦ ꯑꯩ꯫" ꯂꯩꯆꯤꯜꯅ, "ꯐꯥꯔꯝꯃꯤ꯫ ꯀꯅꯥꯅꯣ ꯑꯁꯦ? ꯂꯝꯗꯝꯁꯤꯒꯤ ꯃꯤ ꯃꯥꯟꯗꯦ, ꯃꯩꯇꯩ ꯃꯆꯥ ꯃꯥꯟꯗꯦ, ꯗꯦꯃꯟ ꯑꯃꯒꯤ ꯁꯑꯣꯡ ꯁꯥꯗꯥꯒꯨꯝꯕꯅꯤ꯫" ꯂꯨꯆꯤꯡ ꯁ꯭ꯋꯥꯏ ꯂꯥꯎꯏ ꯃꯁꯥꯗꯣ꯫ ꯅꯣꯛꯇꯨꯅ ꯇꯅꯨꯗ ꯌꯦꯡꯂꯛꯏ꯫ ꯌꯥꯝꯅ ꯆꯤꯡꯂꯒ ꯅꯣꯛꯏ꯫ ꯃꯥꯅ ꯍꯥꯏꯔꯤꯕꯗꯣ ꯗꯦꯃꯟꯗꯤ ꯅꯣꯛꯄ ꯍꯩꯇꯦ ꯁꯤꯅꯤ꯫ ꯇꯅꯨꯅ, "ꯁꯑꯣꯡ ꯁꯥꯗꯥ ꯃꯥꯜꯂꯦ ꯍꯥꯏꯕꯅꯤ, ꯅꯠꯂꯝꯃꯣꯏ꯫ ꯗꯦꯃꯟꯗꯤ ꯅꯣꯛꯄ ꯍꯩꯇꯦ꯫ ꯐꯥꯎꯔꯣ, ꯐꯥꯎꯔꯣ, ꯑꯩ ꯆꯠꯂꯒꯦ, ꯑꯇꯣꯞꯄ ꯌꯦꯡꯂꯨꯒꯦ꯫" "ꯍꯣꯏ, ꯆꯠꯂꯣ꯫" ꯇꯅꯨ ꯆꯠꯈꯤꯕꯒ ꯃꯆꯤꯟꯗ ꯁꯣꯜꯂꯤ꯫ "ꯗꯦꯃꯟ ꯑꯃꯒꯤ ꯁꯑꯣꯡ ꯁꯥꯗꯥ ꯃꯥꯜꯂꯤ ꯀꯥꯏꯅ ꯃꯤꯠꯌꯦꯡꯐꯝꯒꯁꯨ ꯆꯪꯂꯤꯌꯦ꯫ ꯀꯣꯠꯄ ꯍꯦꯛ ꯃꯃꯤꯠꯁꯦ꯫ ꯍꯟꯇꯔꯅꯤ ꯀꯥꯏꯅ ꯑꯩꯅ ꯀꯤꯕꯤꯗꯧ ꯃꯥꯟꯕ꯭ꯔꯣ?" "ꯀꯤꯔꯝꯂꯣꯏ ꯅꯪꯗꯤ, ꯋꯤꯠꯆꯅꯤꯅ꯫" "ꯀꯩꯅꯣ ꯋꯤꯠꯆꯅ ꯑꯃꯨꯛ? ꯅꯪꯕꯨ ꯗꯦꯃꯟ ꯍꯟꯇꯔꯁ ꯍꯥꯏꯁꯦ ꯈꯪꯕ꯭ꯔꯣ? ꯈꯪꯗꯅ ꯌꯥꯎꯔꯛꯀꯅꯨ꯫" "ꯈꯪꯉꯤ꯫ ꯑꯗꯨꯗꯤ ꯊꯝꯈ꯭ꯔꯣ꯫ ꯅꯪꯅ ꯑꯩꯒꯤꯗꯃꯛ ꯅꯨꯄꯤ ꯑꯃꯒꯤ ꯃꯤꯠ ꯀꯣꯠꯅꯤ ꯍꯥꯏꯔꯤꯗꯨꯅ ꯀꯩꯒꯤ?" "ꯈꯪꯗꯕꯁꯨ ꯈꯪꯍꯧꯔꯣ꯫ ꯃꯅꯤꯄꯨꯔ ꯂꯝꯗꯝ ꯑꯁꯤꯗ ꯈꯨꯃꯟ ꯅꯤꯉꯣꯜ ꯂꯩꯆꯤꯜ ꯁꯅꯥ ꯑꯩꯉꯣꯟꯗꯒꯤ ꯍꯦꯟꯅ ꯐꯖꯕ ꯃꯤꯁꯛ ꯑꯃꯠꯇ ꯂꯩꯕ ꯌꯥꯔꯣꯏ꯫ ꯂꯩꯔꯕꯗꯤ ꯅꯨꯄꯤ ꯑꯣꯏꯔꯒꯅ ꯂꯣꯏ ꯊꯥꯒꯅꯤ, ꯅꯨꯄꯥ ꯑꯣꯏꯔꯒꯅ ꯑꯩꯒꯤ ꯅꯨꯄꯥ ꯑꯣꯏꯍꯟꯒꯅꯤ꯫" ꯌꯦꯜꯂꯛꯂꯕ ꯅꯨꯡꯁꯤꯕ ꯌꯧꯍꯟꯈ꯭ꯔꯣ ꯊꯃꯣꯏꯗ, ꯅꯨꯡꯁꯤ ꯌꯦꯅꯤꯡ ꯊꯠꯇꯨꯅ ꯃꯥꯡꯍꯟꯕꯤꯔꯦ ꯅꯈꯨꯠꯃꯛꯅ꯫ ꯆꯣꯡꯂꯛꯂꯕ ꯅꯐꯝꯗꯁꯨ ꯅꯨꯡꯁꯤꯒꯤ ꯃꯌꯣꯜ, ꯅꯠꯇ꯭ꯔꯒ ꯄꯥꯝꯖꯕꯒꯤ ꯌꯦꯅꯤꯡ꯫ ꯅꯈꯨꯠꯃꯛꯅ ꯃꯥꯡꯍꯟꯈ꯭ꯔꯣ ꯅꯐꯝꯗꯩꯁꯨ ꯅꯨꯡꯁꯤꯕ꯫ ꯂꯩꯆꯤꯜ ꯂꯨꯆꯤꯡ ꯇꯥꯅꯕ ꯍꯥꯏꯈꯤꯕ ꯋꯥꯐꯝꯅꯤ꯫ ꯂꯨꯆꯤꯡꯁꯨ ꯐꯠ ꯌꯦꯡꯂꯛꯂꯒ, "ꯀꯩ? ꯑꯗꯨꯗꯤ ꯅꯪ ꯑꯩꯒ ꯂꯨꯍꯣꯡꯕ ꯄꯥꯝꯂꯤꯕ?" ꯂꯩꯆꯤꯜ ꯏꯟ ꯑꯗꯣ ꯁꯣꯟꯀꯠ ꯁꯣꯟꯀꯠꯅ, "ꯄꯥꯝꯗꯦ ꯑꯩ꯫ ꯆꯤꯟꯁꯤꯅ ꯁꯨꯝ ꯍꯥꯏꯕꯅꯦ, ꯈꯔ ꯅꯩꯕꯤ ꯅꯨꯄꯤ ꯁꯥꯒꯦꯅ꯫" "ꯌꯥꯝꯅ ꯅꯩꯔꯦꯅꯦ, ꯍꯥ?" ꯇꯟꯖꯥ ꯑꯗꯨꯗꯅꯤ ꯍꯤ ꯑꯃ ꯃꯈꯣꯏ ꯇꯝꯅ ꯍꯣꯟꯖꯤꯜꯂꯛꯂꯒ, "ꯂꯩꯆꯤꯜ, ꯀꯅꯥꯒꯅꯣ ꯅꯪꯅ ꯋꯥꯔꯤ ꯁꯥꯟꯅꯔꯒ ꯇꯣꯡꯂꯤꯕ ꯑꯗꯨꯕꯣ?" ꯂꯩꯆꯤꯜ ꯌꯦꯡꯊꯣꯔꯛꯄꯗ ꯎꯔꯔꯦ ꯂꯣꯌꯥꯅ ꯃꯈꯣꯏ ꯇꯝꯅ ꯍꯤ ꯍꯣꯟꯅ ꯍꯣꯟꯅ ꯂꯥꯎꯔꯛꯂꯤꯕ ꯑꯗꯣ꯫ ꯂꯩꯆꯤꯜꯁꯨ ꯂꯨꯆꯤꯡꯕꯨ ꯍꯟꯅ ꯌꯦꯡꯗ ꯂꯥꯎꯈꯤ, "ꯍꯤ ꯂꯩꯔꯝꯗꯕꯩ ꯃꯇꯦꯡ ꯂꯧꯔꯨꯕꯅꯦ꯫ ꯍꯧꯖꯤꯛꯇꯤ ꯅꯪ ꯂꯥꯛꯑꯕꯅꯤꯅ ꯅꯪꯒ ꯆꯠꯂꯁꯦ꯫" ꯂꯨꯆꯤꯡꯗ ꯍꯥꯏꯐꯦꯠ ꯌꯦꯡꯂꯛꯂꯒ, "ꯍꯤꯁꯦ ꯑꯁꯤꯒꯤ ꯍꯤ ꯇꯝꯅ ꯍꯣꯟꯖꯤꯜꯂꯣ꯫ ꯅꯪꯁꯨ ꯅꯪꯒꯤ ꯐꯥꯖꯍꯧꯔꯣ꯫ ꯑꯩꯗꯤ ꯑꯩꯈꯣꯏ ꯃꯥꯟꯖꯒ ꯆꯠꯆꯈ꯭ꯔꯒꯦ꯫" ꯂꯨꯆꯤꯡ ꯋꯥꯈꯜ ꯈꯟꯕꯁꯨ ꯍꯩꯔꯦ꯫ ꯄꯨꯛꯅꯤꯡꯗ ꯀꯅꯥ ꯇꯥꯍꯟꯗ ꯃꯊꯟꯅꯇ ꯁꯣꯟꯖꯕꯁꯨ ꯍꯩꯔꯦ꯫ "ꯃꯥꯟꯖ? ꯀꯩ ꯆꯥꯅꯔꯤꯒꯦ? ꯊꯧꯖꯤꯜꯂꯣꯏꯗ, ꯂꯥꯡ ꯑꯗꯨꯝ ꯍꯨꯜꯂꯒ ꯂꯩꯒꯦ꯫" ꯂꯩꯆꯤꯜꯅ ꯍꯥꯏꯔꯤꯕ ꯑꯗꯣ ꯇꯥꯁꯤꯟꯅꯗ ꯂꯥꯡ ꯑꯗꯨ ꯑꯣꯏꯅ ꯏꯌꯥꯏ ꯑꯗꯨꯗ ꯍꯨꯜꯂꯒ ꯂꯩꯈ꯭ꯔꯦ꯫ ꯂꯩꯆꯤꯜ ꯐꯩꯅ ꯌꯦꯡꯂꯒ, "ꯇꯥꯗ꯭ꯔꯣ ꯑꯩꯅ ꯍꯥꯏꯁꯦ? ꯎꯗ꯭ꯔꯣ ꯑꯩꯅ ꯇꯧꯔꯤꯁꯦ? ꯍꯣꯟꯖꯤꯜꯂꯛꯑꯣ ꯍꯥꯏꯖꯧ ꯀꯩꯅꯣ꯫" "ꯏꯕꯨꯡ, ꯁꯣꯝꯗ ꯍꯣꯟꯖꯤꯜꯂꯛꯑꯣ꯫" ꯂꯣꯌꯥꯁꯨ ꯅꯣꯛꯃꯤꯕ ꯃꯥꯏꯊꯣꯡꯒ ꯂꯣꯏꯅꯗꯨꯅ ꯍꯣꯟꯖꯤꯜꯂꯛꯂꯦ ꯃꯈꯣꯏ ꯃꯅꯥꯛ ꯇꯝꯅ꯫ ꯃꯅꯥꯛ ꯅꯛꯅ ꯂꯦꯞꯈ꯭ꯔꯒ, "ꯂꯥꯛꯑꯣ, ꯐꯖꯅ ꯀꯥꯜꯂꯛꯎꯀꯣ, ꯑꯃꯨꯛ ꯇꯥꯅꯤ꯫" ꯌꯦꯡꯗ ꯁꯥꯅ ꯌꯦꯡꯂꯤ ꯅꯨꯄꯥ ꯑꯗꯣ ꯇꯨꯃꯤꯟ ꯇꯨꯃꯤꯟ ꯍꯨꯔꯥꯟ ꯍꯨꯔꯥꯟ꯫ ꯀꯔꯤ ꯃꯔꯝꯒꯤ ꯁꯦꯟꯅꯔꯤꯕ? ꯃꯅꯤ ꯑꯗꯨꯒꯤꯗꯃꯛ ꯁꯦꯟꯅꯔꯨꯕꯅ ꯂꯩꯆꯤꯜ ꯃꯍꯥꯛꯀꯤ ꯃꯥꯏꯊꯣꯡꯒꯤ ꯏꯪꯂꯕ ꯁꯛꯐꯝ ꯑꯗꯨꯁꯨ ꯃꯥꯒꯤ ꯊꯃꯣꯏꯗ ꯆꯨꯈ꯭ꯔꯕ꯭ꯔꯥ? ꯌꯦꯡꯅꯤꯡꯕ ꯐꯥꯎꯔꯛꯂꯤꯕ꯭ꯔꯥ? ꯃꯤꯑꯣꯏꯕꯒꯤ ꯊꯃꯣꯏ ꯑꯣꯜꯂꯛꯂꯕ꯭ꯔꯥ? ꯂꯩꯆꯤꯜꯅ ꯑꯇꯣꯞꯄ ꯂꯣꯌꯥꯒꯤ ꯍꯤꯗ ꯀꯥꯔꯛꯄ ꯑꯗꯨꯗ ꯃꯁꯥꯗꯣ ꯈꯔꯗꯤ ꯍꯥꯏ꯫ ꯃꯅꯤꯡꯗꯒꯤ ꯇꯞꯅ ꯂꯨꯆꯤꯡꯅ ꯂꯩꯆꯤꯜꯒꯤ ꯈꯨꯗꯥꯡ ꯑꯗꯨꯗ ꯇꯥꯞ ꯁꯝꯂꯛꯂꯒ ꯍꯥꯏꯕ ꯑꯗꯨꯗꯒꯤ ꯐꯍꯜꯂꯤ꯫ ꯂꯩꯆꯤꯜꯁꯨ ꯅꯤꯡꯊꯤꯅ ꯂꯣꯌꯥꯒꯤ ꯍꯤ ꯑꯗꯨꯗ ꯌꯥꯎꯈ꯭ꯔꯕ ꯃꯇꯨꯡ, ꯂꯨꯆꯤꯡꯗ ꯍꯟꯅ ꯑꯃꯨꯛꯇꯪ ꯌꯦꯡꯂꯝꯂꯒ ꯂꯣꯌꯥꯗ ꯑꯣꯟꯁꯤꯟꯗꯨꯅ, "ꯍꯜꯂꯣ ꯌꯥꯔꯦ ꯑꯁꯣꯝꯗ꯫" ꯂꯣꯌꯥꯁꯨ ꯂꯨꯆꯤꯡꯕꯨ ꯍꯥꯏꯐꯦꯠꯇꯃꯛ ꯌꯦꯡꯂꯝꯂꯒ ꯂꯩꯆꯤꯜꯅ ꯊꯤꯜꯂꯤꯕ ꯃꯈꯨꯠ ꯑꯗꯨꯒꯤ ꯃꯥꯏꯀꯩꯔꯣꯝ ꯑꯗꯨꯗ ꯍꯣꯟꯗꯨꯅ ꯆꯠꯈ꯭ꯔꯦ꯫ ꯂꯨꯆꯤꯡ ꯍꯤ ꯑꯗꯨꯕꯨ ꯑꯗꯨꯝ ꯌꯦꯡꯗꯨꯅ, "ꯀꯩꯅꯣ ꯑꯩꯅ ꯃꯥ ꯎꯅꯤꯡꯂꯛꯏꯁꯦ? ꯃꯥꯅ ꯃꯤ ꯑꯃꯒ ꯄꯨꯟꯈ꯭ꯔꯒ ꯀꯔꯤꯅꯣ ꯈꯪꯗꯕ ꯏꯍꯨꯜ ꯑꯃ ꯐꯥꯎꯔꯤꯁꯦ? ꯑꯩ ꯃꯤ ꯑꯣꯜꯂꯕꯣ?" ꯍꯥꯏꯗꯨꯅ ꯂꯨꯔꯕ ꯂꯣꯛꯇꯥꯛ ꯏꯌꯥꯏꯒꯤ ꯂꯪꯂꯕ ꯂꯥꯏꯖ ꯑꯗꯨꯗ ꯌꯦꯡꯂꯒ ꯃꯃꯤꯠ ꯑꯗꯣ ꯌꯦꯡꯖꯩ꯫ ꯃꯆꯨꯗꯣ ꯃꯥꯒꯤ ꯍꯥꯟꯅꯒꯤ ꯃꯆꯨ ꯑꯗꯨꯗꯒꯤ ꯈꯖꯤꯛ ꯋꯥꯎꯊꯔꯛꯄꯒꯨꯝꯁꯨ ꯎꯔꯤ꯫ ꯂꯨꯆꯤꯡ ꯊꯣꯏꯅ ꯈꯟꯖꯤꯟꯗ ꯑꯃꯨꯛ ꯅꯣꯟꯈꯠꯂꯛꯏ꯫ ꯊꯃꯣꯏ ꯃꯄꯥ ꯑꯗꯨꯗꯁꯨ ꯃꯈꯨꯠ ꯑꯗꯣ ꯃꯊꯟꯅꯇ ꯊꯝꯖꯗꯨꯅ ꯙꯛ ꯙꯛ ꯍꯥꯏꯅ ꯆꯣꯡꯂꯤꯕꯁꯤꯡ ꯑꯗꯣ ꯐꯥꯖꯩ ꯃꯊꯟꯅꯇ꯫ ꯃꯌꯥꯝ ꯉꯥ ꯐꯥꯅꯕꯗ ꯄꯦꯟꯕꯁꯨ ꯌꯥꯎꯅꯔꯕ ꯃꯥꯜꯂꯦ, ꯀꯥꯟꯅꯕꯁꯨ ꯌꯥꯎꯈ꯭ꯔꯦ꯫ ꯑꯗꯨꯕꯨ ꯈꯔꯗꯤ ꯑꯗꯨꯃꯛ ꯂꯩꯔꯤ꯫ ꯃꯌꯦꯡꯗꯣ ꯐꯖꯅ ꯇꯥꯔꯛꯂꯕꯅꯤ꯫ ꯆꯤꯡꯅꯕ ꯃꯐꯝꯅꯤ꯫ ꯑꯉꯥꯟꯕ ꯃꯅꯤ ꯑꯗꯨꯒꯤ ꯃꯔꯝ ꯑꯗꯨꯅ ꯗꯦꯃꯟ ꯈꯔꯁꯨ ꯑꯗꯨꯃꯛ ꯌꯥꯎꯔꯝꯒꯅꯤ꯫ ꯇꯅꯨꯁꯨ ꯈꯪꯗꯕ ꯅꯠꯇꯦ ꯗꯦꯃꯟꯁꯤꯡ ꯑꯗꯣ꯫ ꯑꯗꯨꯕꯨ ꯃꯥ ꯀꯔꯤ ꯇꯧꯒꯅꯤ? ꯃꯤꯌꯥꯝ ꯃꯥꯡꯗ ꯐꯣꯡꯅ ꯇꯧꯔꯨꯕꯁꯨ ꯌꯥꯕ ꯅꯠꯇꯦ꯫ ꯈꯨꯇꯨꯝ ꯆꯦꯠꯅ ꯇꯥꯁꯤꯟꯗꯨꯅ ꯈꯥꯡꯕ ꯅꯠꯇꯅ ꯇꯧꯅꯤꯡꯉꯥꯏꯁꯨ ꯂꯩꯇꯦ꯫ ꯑꯃ ꯆꯠꯈꯤ, ꯑꯅꯤ ꯀꯥꯈꯤ꯫ ꯏꯌꯥꯏ ꯑꯗꯨꯗ ꯁꯨꯞꯅꯒꯤ ꯃꯤꯑꯣꯏ ꯃꯉꯥ ꯇꯔꯨꯛꯇꯃꯛ ꯉꯥꯏꯍꯧꯔꯦ꯫ ꯂꯩꯆꯤꯜ ꯍꯣꯏꯁꯨ ꯀꯗꯥꯏ ꯇꯥꯅ ꯆꯠꯈ꯭ꯔꯕꯅꯣ ꯎꯕ ꯐꯪꯈꯤꯗ꯭ꯔꯦ꯫ ꯂꯨꯆꯤꯡꯅ ꯃꯥꯒꯤ ꯃꯥꯏꯀꯩꯇꯕꯨ ꯌꯦꯡꯗꯨꯅ ꯍꯤ ꯑꯗꯣ ꯍꯣꯜꯂꯤ, ꯀꯗꯥꯏꯗ ꯆꯠꯈ꯭ꯔꯕꯅꯣ ꯈꯟꯗꯨꯅ꯫ ꯁꯣꯝꯗꯅ ꯍꯤ ꯑꯗꯣ ꯂꯥꯞꯊꯣꯔꯛꯂꯦ꯫ ꯂꯣꯌꯥꯁꯨ ꯂꯩꯆꯤꯜꯒꯤ ꯅꯨꯡꯉꯥꯏꯖꯕ ꯃꯇꯧ ꯑꯗꯨꯗ ꯃꯥꯁꯨ ꯁꯔꯨꯛ ꯌꯥꯅ ꯂꯩꯔꯤꯕꯅꯤ꯫ ꯂꯩꯆꯤꯜꯅ, "ꯍꯜꯂꯁꯤꯔ ꯏꯕꯣꯛ?" "ꯍꯟꯅꯤꯡꯂꯕꯣ ꯅꯪꯕꯣ?" "ꯎꯝ, ꯍꯟꯅꯤꯡꯉꯦ, ꯍꯜꯂꯁꯦ꯫" "ꯐꯔꯦ, ꯐꯔꯦ, ꯂꯥꯛꯑꯣ ꯍꯜꯂꯁꯦ꯫" ꯍꯥꯏꯅꯗꯨꯅ ꯇꯞꯅ ꯍꯤꯃꯥꯏ ꯀꯛꯇꯨꯅ ꯍꯜꯂꯛꯂꯦ꯫ ꯃꯇꯝ ꯑꯗꯨꯃꯛꯇꯗꯅꯤ, ꯃꯤꯠꯃꯥꯡ ꯑꯗꯨꯗꯅꯤ, ꯌꯥꯝꯅ ꯌꯥꯡꯅ ꯇꯦꯟꯖꯩ ꯑꯃꯅ ꯂꯣꯌꯥꯒꯤ ꯅꯥꯇꯣꯟ ꯁꯨꯃꯥꯡ ꯂꯥꯟꯗꯨꯅ ꯄꯥꯏꯈꯤꯕ꯫ ꯂꯣꯌꯥꯁꯨ ꯍꯨꯁ ꯍꯥꯏꯅ ꯁꯣꯟꯈꯤ꯫ ꯑꯅꯤꯗꯣ ꯇꯦꯟꯖꯩ ꯑꯗꯨꯅ ꯄꯥꯏꯈꯤꯕꯔꯣꯝ ꯑꯗꯨꯗ ꯌꯦꯡꯂꯛꯄꯗ ꯎꯔꯦ, ꯅꯨꯄꯤ ꯑꯃ ꯇꯦꯟꯖꯩ ꯑꯗꯨꯅ ꯊꯕꯥꯛꯇ ꯂꯦꯡꯂꯒ ꯂꯩꯔꯝꯕ꯫ ꯀꯥꯞꯂꯛꯂꯤꯕ ꯃꯤꯁꯛ ꯑꯗꯣ ꯇꯅꯨꯅꯤ꯫ ꯌꯥꯝꯅ ꯊꯨꯅ ꯍꯣꯟꯖꯤꯜꯂꯛꯂꯒ ꯑꯃꯃꯨꯛ ꯊꯥꯔꯛꯏ꯫ ꯅꯨꯄꯤ ꯑꯗꯨꯒꯤ ꯂꯥꯏꯕꯛ ꯃꯄꯥ ꯆꯥꯅꯁꯨ ꯎꯪꯈꯤ꯫ "ꯈꯪꯕ꯭ꯔꯥ, ꯉꯁꯥꯏꯗꯒꯤ ꯑꯩꯒꯤ ꯈꯨꯠꯁꯦ ꯃꯔꯦꯡ ꯃꯔꯦꯡ ꯆꯠꯂꯤꯕꯅꯤ, ꯅꯈꯣꯏꯕꯨ ꯍꯥꯠꯅꯤꯡꯕꯅ꯫" ꯂꯥꯞꯅ ꯇꯧꯔꯤꯕꯁꯤꯡ ꯑꯗꯣ ꯂꯨꯆꯤꯡꯁꯨ ꯂꯩꯆꯤꯜꯕꯨ ꯊꯤꯔꯛꯄꯗ ꯎꯔꯔꯦ꯫ ꯇꯅꯨ ꯌꯦꯡꯊꯣꯔꯛꯏ꯫ ꯁꯛꯇꯝꯗꯤ ꯎꯗꯦ, ꯑꯗꯨꯕꯨ ꯃꯤ ꯑꯃꯅꯤ ꯍꯥꯏꯕꯗꯤ ꯈꯪꯉꯤ꯫ ꯇꯅꯨ ꯇꯞꯅ ꯃꯆꯤꯟꯗ, "ꯊꯦꯃꯟ꯫" ꯇꯦꯟꯖꯩ ꯑꯃ ꯁꯠꯇꯨꯅ ꯁꯥꯅ ꯆꯤꯡꯗꯨꯅ ꯂꯨꯆꯤꯡ ꯇꯝꯅ ꯊꯥꯔꯛꯂꯦ꯫ ꯂꯨꯆꯤꯡ ꯍꯤ ꯑꯗꯣ ꯍꯣꯟꯗꯣꯛꯂꯝꯕꯅꯤ꯫ ꯑꯗꯨꯕꯨ ꯃꯤꯠꯃꯥꯡ ꯇꯝꯅ ꯇꯦꯟꯖꯩ ꯑꯃꯅ ꯃꯥꯕꯨ ꯍꯥꯠꯂꯒꯦ ꯃꯇꯥꯒꯨꯝ ꯄꯥꯏꯁꯤꯜꯂꯛꯄ ꯑꯗꯨꯗ ꯃꯁꯥ ꯑꯗꯣ ꯐꯠ ꯊꯩꯗꯣꯛꯏ꯫ ꯃꯆꯤꯟꯗꯁꯨ ꯁꯣꯜꯂꯤ꯫ "ꯗꯁꯥꯅꯤꯍꯦ꯫" ꯇꯅꯨꯅ, "ꯂꯣꯌꯥ, ꯀꯔꯤ ꯌꯦꯡꯂꯤ? ꯇꯦꯟꯖꯩ ꯑꯁꯤꯅ ꯊꯥꯕ ꯌꯥꯗꯕ꯭ꯔꯥ? ꯅꯪꯁꯨ ꯇꯦꯟ ꯀꯥꯞꯄ ꯍꯩꯗꯥꯏ? ꯁꯦ꯫" ꯍꯥꯏꯔꯒ ꯇꯦꯟꯖꯩ ꯑꯃꯒ ꯇꯦꯟ ꯑꯃꯒ ꯂꯪꯁꯤꯜꯂꯛꯏ꯫ ꯂꯣꯌꯥꯁꯨ ꯍꯤ ꯍꯣꯟꯕ ꯂꯦꯞꯇꯨꯅ ꯀꯥꯞꯂꯛꯂꯦ꯫ ꯇꯦꯟꯖꯩ ꯑꯅꯤ ꯑꯍꯨꯝ ꯐꯠ ꯐꯠ ꯄꯥꯏꯁꯤꯜꯂꯛꯄ ꯑꯗꯨꯗ ꯍꯤ ꯑꯗꯨꯁꯨ ꯂꯨꯆꯤꯡꯅ ꯊꯩꯅꯕ ꯍꯣꯠꯅꯕ ꯑꯗꯨꯗ ꯐꯗꯠ ꯐꯗꯠ ꯍꯥꯏꯔꯕꯅꯤ꯫ ꯀꯅꯥꯅ ꯀꯥꯞꯂꯛꯄ ꯇꯦꯟꯖꯩꯅꯣ? ꯂꯨꯆꯤꯡꯒꯤ ꯄꯥꯝꯕꯣꯝ ꯑꯗꯨꯗ ꯈꯦꯠꯈ꯭ꯔꯦ꯫ ꯂꯨꯆꯤꯡ ꯃꯃꯤꯠ ꯑꯗꯣ ꯉꯥꯡꯂꯛꯂꯦ꯫ ꯃꯈꯨꯠ ꯑꯗꯨꯁꯨ ꯃꯅꯤꯟ ꯑꯣꯏ ꯀꯩ ꯑꯣꯏ ꯑꯃ ꯀꯥꯔꯛꯇꯨꯅ ꯏꯌꯥꯏ ꯑꯗꯨꯗ ꯊꯦꯡꯈꯤ꯫ ꯃꯥꯅ ꯊꯦꯡꯈꯤꯕꯒꯗꯤ ꯍꯧꯔꯛꯂꯦ꯫ ꯇꯨꯃꯤꯟꯅ ꯂꯩꯔꯝꯕ ꯏꯌꯥꯏ ꯑꯗꯣ ꯏꯔꯦꯜ ꯄꯨꯡꯒꯨꯝ ꯏꯊꯛ ꯏꯄꯣꯝ ꯅꯥꯏꯅ ꯀꯟꯅ ꯀꯟꯅ ꯍꯨꯝꯂꯛꯄ꯫ ꯇꯅꯨꯅ, "ꯑꯁꯤꯗꯤ ꯑꯆꯝꯕ ꯑꯗꯣ ꯅꯠꯇꯦꯅꯦ꯫ ꯂꯦꯞꯀꯅꯨ, ꯈꯨꯠꯂꯥꯏ ꯊꯥꯅꯨ ꯂꯣꯌꯥ꯫" ꯂꯣꯌꯥꯁꯨ ꯃꯁꯥꯒꯤ ꯈꯣꯡꯐꯝ ꯁꯦꯝꯂꯒ ꯀꯥꯞꯄ ꯂꯦꯞꯇꯦ꯫ ꯂꯩꯆꯤꯜꯗꯤ ꯑꯍꯥꯟꯕ ꯎꯕꯅ ꯑꯉꯛꯄ ꯍꯥꯏꯗꯨ ꯑꯣꯏꯔꯕꯅꯤ꯫ ꯑꯗꯨꯕꯨ ꯂꯨꯆꯤꯡꯒꯤ ꯁꯛꯇꯝꯗꯤ ꯎꯕ ꯐꯪꯗꯦ, ꯂꯥꯞꯅ ꯂꯩꯕ ꯑꯣꯏꯕꯅ꯫ ꯂꯨꯆꯤꯡꯕꯨ ꯀꯟꯊꯣꯛꯅꯕ ꯂꯩꯆꯤꯜ ꯀꯌꯥ, ꯃꯩꯈꯨ ꯀꯌꯥ ꯊꯥꯁꯤꯜꯂꯛꯄꯅꯤ ꯈꯨꯗꯛ ꯑꯗꯨꯗ꯫ ꯂꯨꯆꯤꯡ ꯃꯃꯥꯏ ꯑꯗꯣ ꯐꯤ ꯑꯃꯅ ꯌꯦꯠꯁꯤꯟꯈ꯭ꯔꯦ꯫ ꯑꯗꯨꯒ ꯃꯁꯥ ꯄꯥꯟꯊꯣꯔꯛꯇꯨꯅ ꯃꯩꯈꯨ ꯑꯗꯨꯒꯤ ꯈꯨꯗꯣꯡꯆꯥꯕ ꯂꯧꯅ ꯄꯥꯏꯁꯤꯜꯂꯛꯏ꯫ ꯇꯅꯨꯍꯣꯏꯁꯨ ꯅꯤꯡꯊꯤꯅ ꯎꯍꯧꯗꯕꯅ ꯂꯨꯆꯤꯡꯅ ꯄꯥꯏꯁꯤꯜꯂꯛꯄ ꯑꯗꯨꯁꯨ ꯎꯍꯧꯗ꯭ꯔꯦ꯫ ꯇꯅꯨꯒꯤ ꯍꯤꯒꯤ ꯅꯥꯛ ꯌꯧꯗꯨꯅ ꯃꯁꯥ ꯑꯗꯨꯅ ꯐꯠ ꯂꯥꯎꯅ ꯀꯟꯈ꯭ꯔꯦ꯫ ꯏꯌꯥꯏ ꯑꯗꯨꯗ ꯇꯅꯨ ꯍꯤꯗꯒꯤ ꯑꯣꯟꯊꯔꯒ ꯇꯥꯈ꯭ꯔꯦ꯫ ꯂꯨꯆꯤꯡ ꯍꯟꯅ ꯂꯩꯆꯤꯜꯍꯣꯏꯅ ꯇꯣꯡꯂꯤꯕ ꯍꯤ ꯑꯗꯨꯗ ꯄꯥꯏꯁꯤꯜꯂꯛꯇꯨꯅ ꯆꯥꯎꯈ꯭ꯔꯕ ꯃꯁꯥ ꯑꯗꯨꯅ ꯂꯣꯌꯥꯕꯨ ꯀꯟꯊꯠꯈ꯭ꯔꯦ꯫ ꯂꯣꯌꯥꯁꯨ ꯏꯔꯣꯜꯅꯨꯡꯗ ꯇꯥꯈꯤꯕꯒ ꯂꯨꯆꯤꯡ ꯍꯤ ꯃꯊꯛ ꯑꯗꯨꯗ ꯀꯥꯈꯠꯂꯛꯏ꯫ ꯑꯗꯨꯒ ꯇꯞꯅ ꯂꯩꯆꯤꯜꯒꯤ ꯃꯅꯥꯛꯇ ꯆꯪꯁꯤꯜꯂꯛꯇꯨꯅ ꯊꯦꯡꯂꯛꯅꯕ ꯇꯧꯔꯛꯄ ꯑꯗꯨꯗ ꯂꯩꯆꯤꯜ ꯍꯤ ꯑꯗꯨꯗ ꯂꯥꯡ ꯐꯠꯇꯕ ꯀꯛꯅꯕ ꯊꯥꯡ ꯃꯆꯥ ꯑꯃ ꯌꯥꯎꯔꯤꯕ ꯑꯗꯨꯅ ꯁꯠ ꯂꯨꯆꯤꯡꯒꯤ ꯄꯨꯛꯆꯦꯞꯇ ꯊꯤꯟꯖꯤꯟꯈꯤ꯫ ꯂꯨꯆꯤꯡ ꯃꯃꯤꯠ ꯑꯗꯣ ꯆꯦꯠꯅ ꯎꯏꯁꯤꯜꯂꯒ ꯃꯇꯥꯡ ꯆꯥꯗ꯭ꯔꯦ ꯈꯟꯗꯨꯅ ꯑꯃꯨꯛ ꯍꯟꯅ ꯂꯩꯆꯤꯜꯕꯨ ꯌꯦꯡꯂꯝꯂꯒ ꯄꯥꯏꯈ꯭ꯔꯦ꯫ ꯂꯩꯆꯤꯜ ꯉꯁꯥꯏꯗꯒꯤ ꯀꯥꯞꯇ ꯂꯩꯔꯝꯕ ꯇꯦꯟ ꯑꯗꯣ ꯆꯤꯡꯂꯒ ꯄꯥꯏꯈ꯭ꯔꯤꯕ ꯂꯨꯆꯤꯡ ꯇꯝꯅ ꯀꯥꯞꯂꯛꯏ꯫ ꯂꯨꯆꯤꯡꯁꯨ ꯎꯍꯧꯗꯕꯅ ꯃꯅꯤꯡꯗꯒꯤ ꯃꯅꯒꯟ ꯑꯗꯨꯒꯤ ꯊꯕꯥꯛꯂꯣꯝꯗ ꯆꯛ ꯍꯥꯏꯗꯨꯅ ꯄꯥꯟꯈꯤ꯫ ꯀꯟꯅꯁꯨ ꯂꯥꯎꯈꯤ ꯃꯥꯜꯂꯦ, ꯈꯣꯟꯖꯦꯜ ꯑꯗꯣ ꯌꯥꯛꯈꯤ꯫ ꯃꯥꯁꯨ ꯏꯔꯣꯜ ꯅꯨꯡ ꯑꯗꯨꯗ ꯁꯥꯐꯨ ꯀꯟꯅ ꯍꯥꯏꯊꯈꯤ꯫ ꯊꯥꯁꯤꯜꯂꯝꯕ ꯃꯩꯈꯨ ꯈꯨꯗꯛꯇ ꯍꯥꯡꯈ꯭ꯔꯦ꯫ ꯇꯅꯨ ꯃꯊꯛꯇ ꯀꯥꯔꯛꯂꯒ ꯂꯣꯛ ꯑꯗꯣ ꯈꯨꯏ꯫ ꯂꯣꯌꯥꯁꯨꯅꯤ꯫ ꯇꯅꯨꯅ, "ꯀꯥꯏ ꯆꯠꯈ꯭ꯔꯦ?" ꯂꯩꯆꯤꯜ ꯇꯞꯅ, "ꯆꯠꯈ꯭ꯔꯦ, ꯂꯥꯞꯅ ꯄꯥꯏꯈ꯭ꯔꯦ꯫" ꯂꯣꯌꯥꯅ, "ꯁꯤꯔꯝꯅꯤꯗ, ꯍꯧꯖꯤꯛꯀꯤ ꯑꯗꯨꯗꯤ ꯁꯛꯇꯤ ꯂꯩꯕ ꯃꯥꯜꯂꯤ꯫" "ꯅꯍꯥꯟ ꯑꯩꯈꯣꯏꯅ ꯄꯥꯟꯅꯈꯤꯕ ꯑꯗꯨꯒꯨꯝꯕꯅꯤ꯫" "ꯐꯔꯦ, ꯍꯜꯂꯁꯤ꯫" ꯑꯍꯨꯝꯗꯣ ꯂꯣꯌꯥꯒꯤ ꯍꯤ ꯑꯗꯨ ꯑꯣꯏꯅ ꯇꯣꯡꯂꯒ ꯍꯜꯂꯛꯂꯦ, ꯄꯠꯄꯥꯟ ꯇꯝꯅ꯫ ꯁꯣꯝꯗꯅ ꯏꯁꯤꯡ ꯃꯅꯨꯡ ꯑꯗꯨꯗ ꯂꯨꯆꯤꯡ ꯃꯃꯤꯠ ꯈꯪꯄꯥꯡ ꯄꯥꯡꯊꯣꯔꯛꯂꯒ ꯇꯦꯟꯖꯩ ꯑꯗꯣ ꯁꯠꯂꯤ꯫ ꯑꯗꯨꯒ ꯃꯥꯁꯨ ꯃꯥꯒꯤ ꯍꯤꯒꯤ ꯃꯄꯥ ꯌꯦꯡꯗꯨꯅ ꯀꯥꯔꯛꯈ꯭ꯔꯦ꯫ ꯑꯗꯨ ꯀꯟꯅ ꯀꯥꯞꯄ ꯅꯠꯇꯕꯅ ꯃꯉꯣꯟꯗ ꯆꯪꯕꯤꯒꯗꯕ ꯅꯠꯇꯦ꯫ ꯊꯥꯡꯅ ꯂꯤꯁꯤꯡꯂꯛ ꯊꯤꯜꯂꯁꯨ ꯑꯗꯨꯃꯛ ꯐꯖꯤꯟꯈꯤꯅꯤ꯫ ꯑꯆꯝꯕꯁꯨ ꯅꯠꯇꯅ ꯃꯍꯥꯛꯇꯤ꯫ ꯂꯩꯆꯤꯜꯅ, "ꯏꯕꯣꯡ, ꯁꯣꯛꯇ꯭ꯔꯕꯣ?" "ꯍꯤꯁꯦ ꯁꯤꯗ ꯑꯗꯨꯝ ꯊꯅꯝꯂꯒꯦ꯫" "ꯍꯣꯏ ꯏꯕꯨꯡ꯫" ꯇꯅꯨ ꯇꯞꯅ, "ꯑꯩꯗꯤ ꯍꯜꯂꯒꯦꯅꯦ꯫ ꯍꯌꯦꯡ ꯅꯠꯇ꯭ꯔꯥ ꯃꯆꯥ ꯏꯕꯨꯡꯉꯣ ꯈꯣꯡꯗꯥꯔꯛꯀꯗꯣꯏꯁꯦ?" "ꯃꯥꯅꯦ, ꯍꯌꯦꯡꯅꯤ꯫" ꯇꯥꯟꯖꯥ ꯑꯗꯨꯗ ꯀꯣꯅꯨꯡꯒꯤ ꯁꯒꯣꯜ ꯇꯣꯡꯕ ꯂꯥꯟꯃꯤꯒꯤ ꯄꯥꯎꯖꯦꯜ ꯑꯃ ꯂꯥꯛꯂꯦ꯫ "ꯍꯌꯦꯡ ꯃꯆꯥ ꯏꯕꯨꯡꯉꯣ ꯈꯣꯡꯗꯥꯔꯛꯀꯗꯕꯅ ꯃꯔꯝ ꯑꯣꯏꯔꯒ ꯃꯁꯥ ꯀꯟꯕ ꯄꯥꯈꯪꯁꯤꯡ ꯀꯣꯅꯨꯡꯒꯤ ꯃꯃꯥꯡ ꯂꯝꯄꯥꯛ ꯑꯆꯧꯕꯗ ꯃꯨꯛꯅꯥ ꯁꯥꯟꯅꯒꯗꯧꯔꯤ꯫ ꯃꯨꯛꯅꯥ ꯑꯁꯤꯕꯨ ꯌꯥꯎꯕꯤꯅꯤꯡꯕꯁꯤꯡꯅ ꯏꯅꯤꯡꯊꯧꯗ ꯁꯛꯇꯥꯛꯄꯤꯕ ꯌꯥꯔꯒꯅꯤ꯫ ꯑꯗꯨꯒ ꯃꯨꯛꯅꯥ ꯑꯁꯤꯗ ꯈ꯭ꯋꯥꯏꯗꯒꯤ ꯃꯤꯊꯣꯏꯕ ꯃꯤꯁꯛ ꯑꯗꯨꯒ ꯃꯆꯥ ꯏꯕꯨꯡꯉꯣ ꯍꯤꯌꯥꯏꯈꯣꯝꯕꯒ ꯑꯃꯨꯛ ꯁꯥꯟꯅꯒꯅꯤ꯫ ꯃꯁꯤꯗ ꯍꯤꯌꯥꯏꯈꯣꯝꯕꯕꯨ ꯃꯥꯏꯊꯤꯕ ꯄꯤꯕ ꯉꯝꯂꯕꯗꯤ ꯁꯅꯥ ꯈꯥꯎꯖꯥꯎ, ꯂꯨꯄꯥ ꯈꯥꯎꯖꯥꯎ ꯄꯤꯒꯅꯤ꯫" ꯁꯒꯣꯜ ꯂꯥꯟꯃꯤ ꯑꯗꯣ ꯂꯩꯆꯤꯜꯒꯤ ꯃꯅꯥꯛ ꯌꯧꯁꯤꯜꯂꯛꯄꯒ ꯂꯥꯎꯕꯗꯤ ꯂꯦꯞꯇ ꯆꯦꯇꯠ ꯑꯃ ꯊꯥꯗꯔꯛꯂꯤ꯫ ꯂꯩꯆꯤꯜꯁꯨ ꯆꯦꯇꯠ ꯑꯗꯣ ꯍꯨꯟꯗꯨꯅ ꯄꯥꯏꯁꯤꯜꯂꯤ꯫ ꯉꯥꯏꯍꯥꯛ ꯂꯩꯔꯒ ꯇꯞꯅ ꯄꯥꯏ, ꯂꯥꯡꯂꯦꯟꯒꯤ ꯑꯣꯏꯔꯝꯃꯤ꯫ "ꯀꯣꯅꯨꯡꯗ ꯂꯥꯛꯑꯣ, ꯀꯔꯤ ꯀꯔꯤ ꯃꯇꯦꯡ ꯈꯖꯤꯛ ꯄꯥꯡꯂꯣ ꯂꯥꯎ꯫ ꯌꯥꯝꯕꯨꯡ ꯊꯣꯛꯂꯛꯄꯒꯤ ꯀꯣꯅꯨꯡ ꯑꯁꯦ ꯁꯥꯒꯗꯧꯔꯦ꯫" ꯂꯣꯌꯥꯅ, "ꯀꯩꯅꯣ? ꯀꯩ ꯏꯔꯤꯅꯣ?" "ꯀꯣꯅꯨꯡꯗ ꯀꯥꯗ ꯌꯥꯗ꯭ꯔꯦ꯫ ꯃꯨꯛꯅꯥꯁꯦ ꯌꯥꯎꯀꯣ, ꯌꯥꯎꯗ ꯌꯥꯔꯣꯏ꯫ ꯍꯦꯛ ꯌꯥꯎꯗ꯭ꯔꯕ ꯑꯩꯕꯨ ꯐꯠꯇꯦ ꯍꯥꯏꯅꯨ꯫" "ꯑꯗꯨꯗꯤ ꯀꯣꯅꯨꯡ ꯀꯥꯔꯨꯔꯁꯤ꯫ ꯏꯅꯤꯡꯊꯧꯗ ꯁꯛꯇꯥꯛꯂꯨꯒꯦ꯫" "ꯑꯗꯨꯅꯦꯕ꯫" ꯇꯅꯨꯅ, "ꯑꯩꯁꯨ ꯌꯦꯡꯕ ꯂꯥꯛꯀꯅꯤ꯫ ꯉꯝꯗꯕ ꯌꯥꯗꯦ ꯅꯪꯅ꯫" ꯑꯅꯤꯃꯛ ꯇꯅꯨꯗ ꯐꯠ ꯌꯦꯡꯂꯛꯏ꯫ ꯇꯅꯨ ꯂꯠ ꯂꯠ, "ꯍꯟꯇꯔꯅ ꯃꯥꯏꯊꯤꯕ ꯌꯥꯗꯦꯗꯅ, ꯑꯗꯨꯏꯅꯤ꯫ ꯀꯥꯔꯨꯔꯣ, ꯑꯩꯁꯨ ꯆꯠꯂꯦ꯫" ꯍꯥꯏꯔꯝꯂꯒ ꯊꯧꯈ꯭ꯔꯦ ꯁꯒꯣꯜ ꯑꯗꯣ꯫ ꯂꯩꯆꯤꯜꯒ ꯂꯣꯌꯥꯒꯁꯨ ꯁꯒꯣꯜ ꯑꯗꯣ ꯊꯧꯗꯨꯅ ꯂꯥꯛꯂꯦ ꯀꯣꯅꯨꯡ ꯇꯝꯅ꯫ ꯑꯅꯤꯃꯛ ꯆꯪꯂꯛꯄꯗ ꯃꯆꯥ ꯏꯕꯦꯝꯃ ꯂꯥꯡꯂꯦꯟꯅ ꯑꯣꯛꯅꯕ ꯂꯩꯔꯝꯂꯦ꯫ "ꯑꯦ, ꯂꯣꯌꯥ, ꯅꯪꯁꯨ ꯌꯥꯎꯔꯛꯏꯔꯥ? ꯃꯨꯛꯅꯥ ꯌꯥꯎꯒꯗꯕ꯭ꯔꯥ?" "ꯎꯝ, ꯃꯆꯥ ꯏꯕꯦꯝꯃ, ꯌꯥꯎꯖꯒꯦ ꯈꯟꯖꯕꯅꯤ꯫" "ꯐꯔꯦ, ꯏꯅꯤꯡꯊꯧꯗ ꯁꯛꯇꯥꯛꯂꯨꯔꯣ꯫ ꯂꯩꯆꯤꯜ, ꯂꯥꯛꯑꯣ, ꯀꯣꯅꯨꯡꯒꯤ ꯂꯩꯀꯣꯜꯗꯒꯤ ꯂꯩ ꯍꯦꯛꯂꯨꯁꯤ ꯑꯩꯈꯣꯏ ꯑꯅꯤ꯫" "ꯍꯣꯏ, ꯃꯆꯥ ꯏꯕꯦꯝꯃ꯫" ꯂꯣꯌꯥꯁꯨ ꯆꯪꯈ꯭ꯔꯦ꯫ ꯂꯩꯆꯤꯜꯒ ꯂꯥꯡꯂꯦꯟꯒ ꯂꯩ ꯍꯦꯛꯄ ꯂꯩꯀꯣꯜ ꯇꯝꯅ ꯂꯥꯛꯏ꯫ ꯂꯥꯡꯂꯦꯟꯅ, "ꯍꯦꯛꯂꯣ ꯑꯗꯨꯏ ꯂꯩꯗꯣ꯫" "ꯃꯆꯥ ꯏꯕꯦꯝꯃ, ꯀꯨꯟꯗꯣ ꯂꯩꯔꯥꯡꯁꯤꯗꯤ ꯐꯖꯔꯦꯗ꯫" "ꯎꯝ, ꯑꯩꯅ ꯁꯦꯟꯅꯖꯕꯅꯤ, ꯃꯥꯡꯈꯤꯅꯤ ꯄꯥꯝꯃꯨꯖꯕ꯫" "ꯌꯥꯝꯕꯨꯡ ꯈꯣꯡꯗꯥꯔꯛꯂꯕ ꯃꯇꯨꯡ ꯑꯩꯈꯣꯏꯅꯤ ꯄꯥꯛꯅ ꯊꯦꯡꯅꯔꯔꯣꯏꯅꯦ, ꯃꯆꯥ ꯏꯕꯦꯝꯃ꯫" "ꯎꯝ, ꯊꯦꯡꯅꯔꯔꯣꯏ꯫ ꯊꯦꯡꯅꯅꯤꯡꯂꯕꯁꯨ ꯅꯈꯣꯏꯗ ꯂꯦꯡꯂꯛꯄ ꯅꯠꯇꯅ ꯎꯄꯥꯏꯁꯨ ꯂꯩꯔꯔꯣꯏ꯫ ꯌꯥꯝꯕꯨꯡꯗꯣ ꯐꯅ ꯌꯥꯝꯅ ꯍꯣꯡꯂꯝꯂꯕꯗꯤ ꯐꯅꯤ꯫ ꯍꯣꯡꯂꯦ ꯍꯥꯏꯗꯨꯅ ꯍꯦꯟꯅ ꯁꯥꯊꯤꯔꯝꯂꯕꯗꯤ ꯂꯩꯕꯥꯛꯁꯦ ꯐꯔꯔꯣꯏ꯫" "ꯃꯆꯥ ꯏꯕꯦꯝꯃ, ꯏꯅꯤꯡꯊꯧꯗꯤ ꯌꯥꯝꯅ ꯐꯩꯀꯣ, ꯄꯨꯛꯆꯦꯜꯁꯨ ꯁꯦꯡꯉꯤꯀꯣ꯫" ꯂꯥꯡꯂꯦꯟ ꯇꯨꯃꯤꯟꯅ ꯂꯩꯈ꯭ꯔꯦ꯫ ꯃꯃꯜ ꯂꯩꯅ ꯄꯥꯎꯈꯨꯝ ꯑꯃ ꯆꯜꯂꯛꯏ꯫ "ꯃꯄꯥꯟꯗꯅ ꯁꯅꯥꯅꯤ, ꯃꯅꯨꯡꯗꯅ ꯃꯩꯇꯥꯅꯤ꯫ ꯂꯩꯇꯦ ꯀꯔꯤꯁꯨ ꯈꯦꯠꯅꯕ꯫" "ꯃꯆꯥ ꯏꯕꯦꯝꯃ, ꯀꯔꯤ ꯍꯥꯏꯕꯤꯔꯤꯕꯅꯣ?" ꯑꯩ ꯚꯥꯞ ꯑꯃ ꯇꯥꯕ ꯉꯝꯗ꯭ꯔꯦ꯫ ꯃꯆꯥ ꯏꯕꯦꯝꯃ ꯃꯤꯡꯊꯣꯜ ꯄꯥꯝꯗ꯭ꯔꯦ꯫ ꯈꯨꯡꯒꯪꯒꯤ ꯅꯤꯉꯣꯜꯕꯨ ꯄꯥꯝꯖꯔꯛꯂꯦ꯫ ꯐꯖꯕ ꯃꯐꯝꯗ ꯂꯩꯔꯕꯁꯨ ꯅꯨꯡꯉꯥꯏꯕ ꯈꯪꯗ꯭ꯔꯕ ꯄꯨꯟꯁꯤꯅꯤ꯫ ꯌꯥꯔꯦꯁꯦ ꯃꯆꯥ ꯏꯕꯦꯝꯃ, ꯂꯩꯁꯤꯡꯁꯦ ꯍꯦꯛꯂꯁꯤ꯫ ꯍꯌꯦꯡ ꯌꯥꯝꯕꯨꯡꯅ ꯂꯥꯛꯄ ꯂꯝꯕꯦꯟꯗ ꯂꯣꯏꯅ ꯂꯦꯞꯀꯗꯕ ꯅꯠꯇ꯭ꯔꯥ? ꯂꯥꯛꯂꯔꯣꯏꯒꯦꯔꯥ ꯅꯪ? ꯑꯩꯗꯤ ꯌꯥꯝꯅ ꯇꯜꯂꯦ꯫ ꯂꯣꯠꯈ꯭ꯔꯒꯦꯔꯥ? ꯕꯔꯃꯥꯗ ꯂꯦꯡꯈ꯭ꯔꯒꯦꯔꯥ? ꯅꯠꯇ꯭ꯔꯒ ꯑꯁꯥꯝꯂꯣꯝꯗ ꯆꯠꯈ꯭ꯔꯒꯦꯔꯥ? ꯂꯩꯕꯥꯛ ꯑꯃꯒꯤ ꯃꯆꯥ ꯏꯕꯦꯝꯃꯅꯤꯁꯨ ꯈꯪꯗ ꯑꯩꯉꯣꯟꯗ ꯁꯤꯡꯅꯔꯝꯂꯤꯕꯅꯤ꯫ ꯑꯩ ꯀꯤꯔꯦ꯫ ꯃꯥꯅ ꯑꯗꯨꯃꯥꯏꯅ ꯁꯤꯡꯅꯕ ꯉꯝꯂꯛꯂꯤꯕꯁꯦ ꯃꯔꯝ ꯑꯃ ꯂꯩꯔꯝꯒꯅꯤ꯫ ꯅꯪ ꯁꯣꯛꯍꯟꯅꯤꯡꯗꯦ꯫ ꯂꯝꯗꯝ ꯑꯁꯦ ꯊꯥꯗꯣꯛꯂꯒꯦꯔꯥ? ꯌꯥꯊꯪ ꯑꯣꯏꯅ ꯄꯤꯕꯁꯨ ꯉꯝꯂꯣꯏ꯫ ꯅꯪꯒꯤ ꯑꯄꯥꯝꯕꯅꯤ꯫ ꯃꯆꯥ ꯏꯕꯦꯝꯃ, ꯂꯝꯗꯝ ꯑꯁꯦ ꯊꯥꯗꯣꯛꯇꯨꯅ ꯑꯩꯅ ꯀꯗꯥꯏꯗ ꯆꯠꯀꯅꯤ? ꯑꯩꯅ ꯆꯠꯂꯨ ꯃꯐꯝ ꯈꯨꯗꯤꯡ ꯑꯩꯕꯨ ꯊꯤꯔꯛꯄꯗ ꯐꯪꯒꯅꯤ ꯑꯗꯨꯃꯛ꯫ ꯁꯨꯞꯅꯒꯤ ꯐꯪꯂꯣꯏꯒꯦ ꯍꯥꯏꯔꯕꯗꯤ ꯂꯥꯏꯔꯝꯂꯦꯟꯗ ꯆꯠꯄ ꯅꯠꯇꯅ꯫ ꯌꯥꯔꯦ, ꯑꯩ ꯍꯦꯛꯂꯝꯂꯒꯦ꯫ ꯀꯣꯅꯨꯡꯗ ꯑꯩꯒꯤ ꯀꯥꯒ ꯏꯃꯥ ꯁꯤꯖꯒꯤ ꯀꯥꯒ ꯑꯃꯨꯛꯇ ꯁꯦꯡꯗꯣꯛꯂꯝꯃꯨ꯫ ꯑꯩꯁꯨ ꯍꯦꯛꯄ ꯂꯣꯏꯔꯒ ꯌꯥꯝꯕꯨꯡꯅ ꯂꯩꯒꯗꯕ ꯀꯥꯗꯣ ꯁꯦꯡꯗꯣꯛꯂꯨꯔꯒꯦ꯫ ꯐꯒꯅꯤ꯫ ꯍꯥꯏꯔꯝꯗꯨꯅ ꯂꯩꯆꯦꯜ ꯀꯣꯅꯨꯡꯒꯤ ꯃꯅꯨꯡꯂꯣꯝꯗ ꯆꯪꯂꯛꯂꯦ꯫ ꯂꯩꯃꯔꯦꯝꯕꯤꯅ, "ꯌꯥꯝ ꯐꯔꯦ ꯅꯪ ꯆꯪꯉꯛꯄ꯫ ꯑꯩꯈꯣꯏꯒꯤ ꯀꯥꯗꯣ ꯑꯃꯨꯛꯇ ꯁꯦꯡꯉꯝꯃꯣ꯫ ꯏꯅꯥꯏꯁꯤꯡꯁꯤꯅ ꯑꯇꯣꯞꯄ ꯊꯕꯛ ꯂꯩꯔꯦ꯫ ꯑꯩꯁꯨ ꯏꯅꯤꯡꯊꯧꯗ ꯁꯛꯇꯥꯛꯄ ꯂꯥꯛꯄ ꯃꯤ ꯃꯈꯩꯗꯣ ꯑꯣꯛꯂꯨꯈꯤꯒꯦ꯫" "ꯐꯒꯅꯤ ꯃꯥꯁꯤ꯫" ꯍꯥꯏꯔꯝꯂꯒ ꯂꯩꯃꯔꯦꯝꯕꯤꯒꯤ ꯀꯥꯗ ꯆꯪꯂꯛꯂꯦ꯫ ꯃꯃꯥꯏ ꯈꯨꯝꯕꯤ ꯅꯨꯄꯤ ꯑꯃꯁꯨ ꯀꯅꯥ ꯂꯩ ꯍꯥꯏꯗꯨꯅ ꯇꯨꯃꯤꯟꯅ ꯂꯨꯝ ꯂꯨꯝꯗꯅ ꯆꯪꯂꯛꯈ꯭ꯔꯦ ꯀꯣꯅꯨꯡ ꯇꯝꯅ꯫ ꯁꯣꯝꯗ ꯏꯅꯤꯡꯊꯧꯗꯣ ꯂꯥꯛꯄ ꯃꯤꯑꯣꯏꯁꯤꯡꯒ ꯎꯅꯔꯤ꯫ "ꯀꯔꯤꯅꯣ ꯍꯟꯗꯛꯁꯤꯕꯣ? ꯑꯉꯣꯝ ꯁꯥꯒꯩ ꯑꯁꯤꯗ ꯃꯇꯤꯛ ꯆꯥꯕ, ꯃꯁꯥ ꯐꯕ, ꯃꯨꯛꯅꯥ ꯁꯥꯟꯅꯕ ꯍꯩꯕ ꯃꯤꯑꯣꯏ ꯑꯃꯠꯇ ꯂꯩꯇ꯭ꯔꯕ꯭ꯔꯥ? ꯍꯧꯖꯤꯛ ꯐꯥꯎꯕ ꯑꯉꯣꯝꯒꯤ ꯃꯤꯑꯣꯏ ꯑꯃꯠꯇ ꯂꯥꯛꯇ꯭ꯔꯤꯕꯁꯦ?" ꯄꯨꯖꯥꯅ, "ꯃꯃꯥꯡ ꯃꯃꯥꯡꯗꯒꯤ ꯍꯧꯅ ꯑꯉꯣꯝꯗꯤ ꯄꯣꯗꯨꯅ ꯂꯥꯛꯈꯤꯕꯅꯤ꯫ ꯃꯉꯥꯡ ꯄꯥꯈꯪꯁꯤꯡꯅ ꯊꯣꯏꯈꯤꯕꯅꯤ꯫ ꯍꯟꯗꯛꯁꯨ ꯎꯕꯤꯔꯦꯗꯅ, ꯂꯥꯛꯂꯤꯕ ꯃꯉꯥꯡ ꯄꯥꯈꯪꯁꯤꯡꯁꯦ ꯍꯦꯛ ꯌꯦꯡꯕꯗ ꯃꯤꯠ ꯊꯛ ꯊꯨꯞꯄꯤ꯫ ꯑꯩꯒꯤꯗꯤ ꯃꯉꯥꯡꯅ ꯊꯣꯏꯕ ꯅꯠꯇ꯭ꯔꯒ ꯈꯨꯃꯟꯗ ꯂꯩꯔꯦꯍꯦ꯫" "ꯂꯩꯃ, ꯑꯩꯗꯤ ꯑꯉꯣꯝꯅ ꯊꯣꯏꯍꯟꯅꯤꯡꯉꯤꯅꯦ꯫ ꯑꯩꯒꯤ ꯃꯔꯨꯞ ꯑꯃ ꯂꯩꯈꯤꯕꯗꯣ ꯃꯨꯛꯅꯥꯗ ꯀꯅꯥ ꯑꯃꯅꯁꯨ ꯍꯦꯟꯖꯤꯟꯕ ꯉꯝꯂꯝꯗꯦ꯫ ꯊꯥꯏꯅ ꯃꯥꯒꯤ ꯃꯤꯡ ꯏꯄꯥꯒꯤ ꯍꯥꯛꯇꯛꯇ ꯁꯦꯒꯥ ꯀꯥꯏꯅ ꯆꯠꯂꯝꯂꯤꯕꯅꯤ, ꯑꯉꯣꯝ ꯁꯦꯂꯨꯡꯕ ꯍꯥꯏꯗꯨꯅ꯫ ꯍꯧꯖꯤꯛꯇꯤ ꯀꯗꯥꯏꯗ ꯂꯩꯕꯤꯈ꯭ꯔꯕꯒꯦ?" "ꯀꯨꯏꯔꯦꯗ ꯃꯥꯡꯈꯤꯕ꯫ ꯃꯐꯝ ꯀꯗꯥꯏꯗ ꯆꯠꯈ꯭ꯔꯕꯅꯣ ꯍꯥꯏꯕꯁꯨ ꯈꯪꯈꯤꯗ꯭ꯔꯦ꯫" "ꯏꯅꯤꯡꯊꯧ, ꯃꯥꯡꯗ ꯃꯁꯥ ꯃꯎ ꯐꯕ, ꯋꯥꯡ ꯆꯥꯎꯕ ꯃꯤꯑꯣꯏ ꯑꯃ ꯂꯦꯡꯂꯛꯂꯦ꯫ ꯃꯉꯥꯡ ꯑꯣꯏꯔꯝꯒꯅꯤ ꯃꯤꯁꯛꯁꯦ꯫" "ꯏꯅꯤꯡꯊꯧꯕꯨ ꯈꯨꯔꯨꯝꯖꯔꯤ꯫ ꯍꯌꯦꯡ ꯀꯧꯕ ꯅꯨꯃꯤꯠꯇ ꯄꯥꯡꯊꯣꯛꯀꯗꯧꯔꯤꯕ ꯃꯨꯛꯅꯥꯗ ꯁꯔꯨꯛ ꯌꯥꯖꯒꯦ ꯍꯥꯏꯗꯨꯅ ꯍꯪꯒꯠꯆꯕ ꯂꯥꯛꯄꯅꯤ꯫ ꯑꯩꯒꯤ ꯏꯃꯤꯡꯗꯤ ꯑꯉꯣꯝ ꯂꯨꯆꯤꯡꯕ, ꯃꯌꯥꯝꯅ ꯂꯨꯆꯤꯡ ꯍꯥꯏꯅꯁꯨ ꯀꯣꯂꯣꯏꯅꯩ꯫ ꯉꯁꯥꯏ ꯃꯈꯩ ꯋꯥꯔꯝꯂꯤꯕꯅꯤ, ꯑꯉꯣꯝ ꯄꯥꯈꯪ ꯑꯃꯠꯇ ꯂꯥꯛꯇꯦ ꯍꯥꯏꯗꯨꯅ꯫ ꯂꯥꯛꯇ꯭ꯔꯤꯕꯒꯤ ꯃꯔꯝꯗꯤ ꯀꯩ ꯑꯅꯤ ꯑꯍꯨꯝ ꯁꯦꯠꯀꯗꯕ ꯁꯕꯥꯟ ꯑꯃ ꯂꯥꯛꯀꯅꯤ ꯍꯥꯏꯕꯒꯤ ꯑꯣꯏꯔꯦ꯫" ꯍꯥꯏꯔꯒ ꯍꯥ ꯍꯥ ꯍꯥꯏꯗꯨꯅ ꯅꯣꯛꯏ꯫ "ꯅꯤꯡꯊꯤꯅ ꯁꯥꯟꯅꯔꯛꯎ꯫ ꯑꯉꯣꯝꯒꯤ ꯃꯤꯡ ꯃꯨꯛꯅꯥꯗ ꯃꯨꯠꯈꯤꯕ ꯀꯨꯏꯔꯦ꯫ ꯍꯌꯦꯡꯃꯛ ꯅꯪꯅ ꯑꯃꯨꯛ ꯅꯧꯅ ꯇꯥꯍꯜꯂꯛꯎ꯫" "ꯏꯅꯤꯡꯊꯧ, ꯁꯣꯏꯖꯔꯣꯏ꯫ ꯂꯦꯡꯖꯕ ꯌꯥꯔꯒꯗ꯭ꯔꯥ?" "ꯌꯥꯔꯦ, ꯂꯦꯡꯂꯣ꯫" ꯅꯨꯄꯥ ꯑꯗꯣ ꯆꯠꯈꯤꯕꯒ ꯀꯝꯗꯧꯏꯗꯅ ꯂꯩꯃꯔꯦꯝꯕꯤ? ꯃꯤꯠꯊꯛ ꯊꯨꯞꯄ ꯍꯥꯏꯕꯗꯣ ꯃꯁꯤꯅꯤ꯫ ꯃꯉꯥꯡ ꯄꯥꯈꯪꯁꯤꯡꯗꯒꯤ ꯀꯥ ꯍꯦꯟꯅ ꯋꯥꯡ ꯆꯥꯎꯔꯦꯗꯅ꯫ ꯃꯔꯨꯞ ꯁꯦꯂꯨꯡꯕꯅ ꯁꯛꯂꯣꯟ ꯑꯃ ꯂꯧꯔꯗꯨꯅ ꯂꯥꯛꯂꯕꯣꯏ ꯈꯜꯂꯨꯔꯦ꯫ ꯅꯨꯡꯉꯥꯏꯔꯅꯤ ꯍꯌꯦꯡꯗꯤ ꯏꯅꯤꯡꯊꯧ꯫ ꯅꯆꯥ ꯏꯕꯨꯡꯉꯣ ꯑꯗꯨꯅ ꯑꯉꯝꯕ ꯃꯤꯁꯛ ꯑꯗꯨꯒ ꯄꯥꯟꯅꯒꯅꯤ ꯍꯥꯏꯕꯗꯥꯏ? ꯄꯥꯟꯅꯁꯅꯨ꯫ ꯏꯆꯥꯕꯨ ꯃꯥꯏꯊꯤꯕ ꯄꯤꯕꯗꯤ ꯑꯣꯏꯔꯣꯏ꯫ ꯑꯗꯨꯕꯨ ꯃꯤꯌꯥꯝꯂꯛꯇꯩ ꯉꯝꯂꯛꯄ ꯃꯤꯁꯛ ꯑꯗꯨ ꯑꯩꯅ ꯃꯅꯥ ꯆꯥꯎꯅ ꯄꯤꯒꯅꯤ꯫ ꯇ꯭ꯔꯤꯄꯨꯔꯥꯗꯅꯤ꯫ ꯃꯅꯤꯄꯨꯔꯗꯒꯤ ꯑꯃꯠꯇ ꯉꯥꯏꯔꯕ ꯃꯆꯥ ꯏꯕꯨꯡꯉꯣ ꯍꯤꯌꯥꯏꯈꯣꯝꯕ ꯍꯌꯦꯡ ꯃꯅꯤꯄꯨꯔ ꯂꯝꯗꯝꯗ ꯈꯣꯡꯗꯣꯏꯈ꯭ꯔꯒꯅꯤ ꯍꯥꯏꯗꯨꯅ ꯃꯥꯒꯤꯗꯃꯛ ꯇ꯭ꯔꯤꯄꯨꯔꯥ ꯅꯤꯡꯊꯧꯅ ꯁꯥꯃꯨ ꯗꯣꯂꯥꯏ ꯂꯥꯡꯂꯔꯤ, ꯃꯅꯥꯏ ꯀꯌꯥ ꯂꯥꯡꯂꯔꯤ꯫ ꯇ꯭ꯔꯤꯄꯨꯔꯥ ꯅꯤꯡꯊꯧꯅ ꯃꯇꯦꯡ ꯅꯤꯔꯛꯄꯗꯒꯤ ꯃꯩꯇꯩ ꯁꯒꯣꯜ ꯇꯣꯡꯗꯨꯅ ꯑꯔꯥꯝꯕꯥꯏ ꯍꯨꯟꯕ ꯂꯥꯟꯃꯤ 300ꯒ ꯑꯇꯣꯞꯄ ꯂꯥꯟꯃꯤ 2000ꯒ ꯃꯖꯥꯏꯕꯨꯡꯉꯣ ꯃꯁꯥꯃꯛ ꯌꯥꯎꯅ ꯆꯠꯈꯤꯕꯅꯤ꯫ ꯀꯨꯏꯈ꯭ꯔꯦ ꯀꯨꯝꯖꯥꯗꯤ꯫ ꯑꯗꯨꯕꯨ ꯃꯐꯝ ꯑꯁꯤꯗ ꯅꯨꯡꯉꯥꯏꯅ ꯂꯩꯊꯣꯛꯄꯅꯤ, ꯁꯅꯥ ꯂꯩꯕꯥꯛꯇ ꯂꯦꯡꯅꯤꯡꯗ꯭ꯔꯦ ꯍꯥꯏꯗꯨꯅ꯫ ꯑꯗꯨꯕꯨ ꯀꯔꯤ ꯑꯃꯕꯨ ꯅꯤꯡꯁꯤꯡꯂꯨꯕꯅꯣ? ꯈꯪꯍꯟꯍꯟꯅꯤꯡꯂꯛꯄꯗꯒꯤ ꯂꯦꯡꯂꯛꯀꯗꯧꯔꯤꯕꯅꯤ꯫ ꯃꯥꯒꯤ ꯇꯣꯉꯥꯟꯅ ꯄꯤꯕ ꯌꯨꯝꯖꯥꯎ ꯑꯗꯨꯗ ꯃꯁꯥꯒꯤ ꯈꯨꯠꯁꯨ ꯊꯥꯡꯂꯦꯟ ꯑꯊꯣꯏꯕꯕꯨ ꯐꯤ ꯑꯃꯅ ꯇꯞꯅ ꯇꯞꯅ ꯇꯩꯊꯣꯛꯂꯤ꯫ ꯇ꯭ꯔꯤꯄꯨꯔꯥ ꯅꯤꯉꯣꯜ, ꯃꯥꯒꯤꯅ ꯂꯣꯏꯅꯕꯤ ꯑꯣꯏꯅ ꯂꯧꯗꯨꯅ ꯂꯩꯔꯤꯕꯤ ꯐꯥꯏꯖꯥ, ꯐꯝ ꯑꯗꯨꯗ ꯐꯝꯗꯨꯅ ꯃꯄꯤ ꯑꯗꯣ ꯐꯤ ꯑꯃꯅ ꯒꯤꯠ ꯒꯤꯠ ꯅꯝꯗꯨꯅ ꯇꯩꯊꯣꯛꯂꯤ꯫ ꯅꯪ ꯂꯦꯡꯗ꯭ꯔꯕꯃꯛꯇꯤ ꯁꯨꯛꯌꯥ ꯌꯥꯗꯕ꯭ꯔꯥ? ꯆꯍꯤ 7 ꯑꯁꯤꯗ ꯅꯪꯒ ꯑꯩꯒ ꯂꯩꯃꯤꯟꯅꯔꯛꯂꯒ ꯅꯪꯅ ꯍꯥꯏꯕꯗ ꯏꯟꯕꯅꯦ ꯑꯩ꯫ ꯑꯗꯨꯕꯨ ꯑꯩ ꯉꯁꯤꯗꯤ ꯏꯜꯂꯣꯏ꯫ ꯄꯨꯛꯅꯨꯡꯗ ꯃꯤꯇꯝꯂꯛꯄ ꯏꯆꯥ ꯈꯨꯗꯤꯡ ꯄꯣꯛꯄꯒ ꯅꯪꯅ ꯍꯥꯠꯂꯤꯕ ꯑꯩ ꯑꯗꯨꯝ ꯌꯥꯗꯨꯅ ꯂꯥꯛꯄꯅꯤ꯫ ꯍꯧꯖꯤꯛꯇꯤ ꯅꯪ ꯌꯥꯎꯗ ꯏꯊꯟꯅꯇ ꯂꯩꯍꯧꯕ ꯍꯥꯏꯕꯗꯨꯗꯤ ꯑꯩ ꯌꯥꯔꯣꯏꯌꯦ꯫ ꯐꯥꯏꯖꯥ, ꯋꯥ ꯉꯥꯡꯒꯅꯨ, ꯇꯥꯅꯤꯡꯗꯦ꯫ ꯑꯩ ꯀꯔꯝꯕ ꯅꯨꯄꯥꯅꯣ ꯍꯥꯏꯕ ꯅꯪ ꯈꯪꯂꯤꯕ ꯑꯗꯨꯅꯤ꯫ ꯅꯪꯕꯨ ꯉꯁꯤ ꯐꯥꯎꯕ ꯑꯩꯅ ꯑꯣꯠꯈꯤꯕ꯭ꯔꯥꯅꯦ? ꯂꯨꯅ ꯅꯥꯟꯗꯨꯅ ꯊꯝꯂꯛꯄꯅꯤ꯫ ꯍꯧꯖꯤꯛꯇꯤ ꯑꯩꯁꯨ ꯂꯦꯡꯂꯒꯅꯤ꯫ ꯅꯪ ꯑꯩꯕꯨ ꯅꯤꯡꯁꯤꯡ ꯑꯗꯨꯃꯛ ꯂꯦꯡꯒꯦꯁꯨ ꯂꯦꯜꯂꯣ, ꯅꯠꯇ꯭ꯔꯒ ꯅꯌꯨꯝ ꯄꯥꯟꯈꯤꯒꯦ ꯍꯥꯏꯔꯕꯁꯨ ꯄꯥꯟꯈꯣ꯫ ꯏꯕꯨꯡꯉꯣ, ꯅꯪꯒꯤ ꯊꯃꯣꯏꯁꯦ ꯑꯉꯛꯄꯅꯤ꯫ ꯅꯨꯄꯤ ꯑꯩꯈꯣꯏꯕꯨ ꯁꯥꯟꯅꯄꯣꯠꯂꯣ? ꯅꯆꯥꯁꯤꯡꯕꯨ ꯅꯨꯡꯁꯤꯗꯕ ꯅꯠꯇ꯭ꯔꯥ? ꯑꯇꯣꯞꯄ ꯇ꯭ꯔꯤꯄꯨꯔꯥꯒꯤ ꯅꯤꯉꯣꯜꯁꯤꯡꯒꯁꯨ ꯑꯔꯣꯟꯕ ꯃꯔꯤ ꯊꯝꯕ ꯅꯠꯇ꯭ꯔꯥ? ꯈꯪꯁꯤꯟꯅꯗ ꯂꯥꯛꯄꯅꯤ꯫ ꯑꯩꯈꯣꯏꯒꯤ ꯏꯅꯤꯡꯊꯧꯅ ꯈꯪꯅ ꯈꯪꯅ ꯅꯪꯕꯨ ꯀꯣꯛꯊꯛꯇ ꯊꯥꯡꯒꯠꯂꯒ ꯂꯥꯛꯄꯅꯤ꯫ ꯃꯈꯣꯜ ꯈꯖꯤꯛ ꯀꯟꯅ ꯂꯥꯎꯔꯛꯏ꯫ ꯐꯥꯏꯖꯥ! ꯉꯥꯏꯍꯥꯛ ꯂꯦꯞꯂꯒ, ꯅꯪ ꯋꯥ ꯃꯈꯥ ꯌꯥꯝꯅ ꯇꯥꯅꯤꯡꯕ꯭ꯔꯥ? ꯑꯩ ꯆꯠꯂꯝꯗꯥꯏ ꯑꯁꯤꯗ ꯑꯀꯣꯟꯕ ꯈꯨꯗꯣꯜ ꯑꯗꯨꯁꯨ ꯍꯥꯠꯄꯤꯔꯝꯃꯣ ꯍꯥꯏꯕ꯭ꯔꯥ? ꯍꯥꯠꯂꯝꯃꯣ, ꯍꯥꯠꯂꯝꯃꯣ! ꯃꯩꯇꯩ ꯂꯩꯕꯥꯛꯀꯤ ꯏꯅꯤꯡꯊꯧ ꯅꯄꯥ ꯏꯕꯨꯡꯉꯣꯗ ꯋꯥꯀꯠꯀꯅꯤ꯫ ꯂꯥꯛꯀꯅꯤ ꯑꯩꯅ ꯃꯅꯤꯄꯨꯔ ꯂꯝꯗꯝ ꯑꯗꯨꯗ, ꯑꯗꯨꯒ ꯀꯣꯅꯨꯡꯗ ꯂꯥꯎꯍꯟꯒꯅꯤ꯫ ꯐꯩꯖꯥ ꯑꯩꯁꯦ ꯀꯪꯂꯩꯄꯥꯛꯀꯤ ꯁꯤꯖꯅꯤ ꯍꯥꯏꯗꯨꯅ꯫ ꯍꯤꯌꯥꯏ ꯊꯥꯡꯁꯥꯡ ꯑꯗꯣ ꯀꯔꯝꯕ ꯃꯇꯝꯗ ꯁꯠꯈꯤꯕꯅꯣ? ꯑꯣꯟꯊꯣꯛꯅꯁꯨ ꯊꯨꯈꯤ꯫ ꯈꯪꯍꯧꯗꯦ꯫ ꯃꯤꯔꯣꯜꯂꯤꯕꯤ ꯐꯩꯖꯥ ꯃꯀꯣꯛꯀ ꯃꯁꯥꯒ ꯇꯣꯉꯥꯟ ꯇꯥꯈ꯭ꯔꯦ꯫ ꯇꯥꯟꯖꯥ ꯑꯗꯨꯃꯛꯇ ꯇ꯭ꯔꯤꯄꯨꯔꯥ ꯅꯤꯡꯊꯧꯁꯨ ꯆꯪꯂꯛꯄꯅꯤ꯫ ꯍꯤꯌꯥꯏꯅ, "ꯏꯅꯤꯡꯊꯧ, ꯐꯩꯖꯥꯁꯦ ꯅꯨꯡꯁꯤꯖꯩ꯫ ꯑꯗꯨꯃꯛꯄꯨ ꯃꯥꯅ ꯑꯩꯕꯨ ꯍꯥꯠꯅꯕ ꯍꯣꯠꯅꯔꯝꯕꯅ ꯏꯁꯥꯕꯨ ꯉꯥꯛꯆꯈ꯭ꯔꯦ꯫ ꯀꯔꯤ ꯀꯥꯏ?" ꯇ꯭ꯔꯤꯄꯨꯔꯥ ꯅꯤꯡꯊꯧ ꯑꯗꯣ ꯍꯤꯌꯥꯏꯕꯨ ꯀꯤꯕꯅ, "ꯀꯥꯏꯗꯦ꯫ ꯃꯋꯥ ꯃꯄꯨꯔꯣꯏꯕꯗ ꯋꯥ ꯆꯨꯝꯅ ꯉꯥꯡꯗꯕ ꯃꯈꯣꯏꯗꯤ ꯂꯨ ꯈꯛꯂꯤꯕꯗꯣ ꯆꯞ ꯆꯥꯏ꯫ ꯍꯌꯦꯡꯒꯤ ꯀꯔꯤ ꯑꯋꯥꯠꯄ ꯂꯩꯔꯤ?" "ꯏꯅꯤꯡꯊꯧꯅ ꯁꯦꯝꯕ ꯑꯗꯨꯅ ꯄꯦꯟꯖꯔꯦ꯫" ꯁꯣꯝꯗꯅ ꯂꯩꯃꯔꯦꯝꯕꯤ ꯄꯨꯖꯥ ꯑꯗꯣ ꯃꯥꯒꯤ ꯀꯥꯗ ꯆꯪꯂꯛꯂꯦ꯫ ꯑꯣꯟꯊꯣꯛꯅꯁꯨ ꯅꯥꯟꯅ ꯁꯦꯝꯂꯝꯈ꯭ꯔꯦ꯫ ꯎꯄꯨ ꯑꯗꯣ ꯍꯥꯡꯗꯨꯅ ꯍꯌꯦꯡꯒꯤꯗꯃꯛ ꯀꯔꯤ ꯁꯦꯠꯄ ꯌꯥꯏ ꯌꯦꯡꯂꯤ꯫ ꯁꯅꯥ ꯊꯝꯐꯝ, ꯈꯨꯗꯣꯞ ꯊꯝꯐꯝꯁꯤꯡ ꯑꯗꯨꯗꯒꯤ ꯃꯥꯅ ꯃꯃꯜ ꯂꯩꯅ ꯊꯝꯖꯤꯟꯈꯤꯕ ꯈꯨꯗꯣꯞ ꯑꯗꯣ ꯌꯦꯡꯂꯛꯄꯗ ꯌꯥꯎꯔꯝꯗ꯭ꯔꯦ, ꯃꯥꯡꯂꯝꯂꯦ꯫ ꯉꯥꯏꯍꯥꯛ ꯑꯗꯨꯗ ꯃꯀꯣꯛ ꯑꯗꯨꯗ ꯖꯤꯡ ꯂꯥꯎꯅ ꯑꯁꯥꯕ ꯑꯃ ꯍꯥꯏꯀꯠꯂꯛꯄꯅꯤ꯫ ꯀꯟꯅꯁꯨ ꯂꯥꯎꯈꯤ, "ꯀꯅꯥ ꯂꯩ? ꯃꯈꯨꯠ ꯁꯥꯡꯕ ꯃꯤ ꯃꯈꯨꯠ ꯀꯛꯁꯤ!" ꯇꯥꯔꯗꯨꯅ ꯃꯅꯥꯏ ꯃꯌꯥꯝ ꯑꯗꯣ ꯆꯦꯟꯁꯤꯜꯂꯛꯂꯒ ꯃꯃꯥꯡꯃꯛꯇꯗ ꯃꯀꯣꯛ ꯅꯣꯟ꯫ "ꯀꯔꯤꯒꯤ ꯁꯥꯎꯕꯤꯔꯤꯕꯅꯣ, ꯂꯩꯃꯔꯦꯝꯕꯤ?" "ꯑꯩꯒꯤ ꯃꯃꯜ ꯂꯩꯔꯕ ꯈꯨꯗꯣꯞꯄꯨ ꯍꯨꯔꯥꯜꯂꯤꯕ ꯃꯤꯁꯛꯇꯣ ꯈꯪꯕ ꯃꯤꯀꯨꯞꯇ ꯃꯈꯨꯠ ꯀꯛꯀꯅꯤ꯫ ꯉꯁꯤ ꯑꯩꯒꯤ ꯀꯥꯗ ꯆꯪꯂꯨꯕ ꯃꯤꯑꯣꯏ ꯈꯨꯗꯤꯡꯃꯛ ꯀꯣꯅꯨꯡꯒꯤ ꯗꯔꯕꯥꯔꯗ ꯂꯣꯏꯅ ꯂꯥꯛꯀꯗꯕꯅꯤ꯫ ꯊꯤꯜꯂꯦ!" ꯍꯥꯏꯈꯤꯕꯒ ꯁꯒꯣꯜ ꯇꯣꯡꯗꯨꯅ ꯂꯥꯟꯃꯤ ꯑꯃꯅ ꯀꯣꯅꯨꯡꯒꯤ ꯑꯀꯣꯏꯕ ꯂꯩꯔꯤꯕ ꯃꯤꯄꯨꯝ ꯈꯨꯗꯤꯡꯃꯛ ꯇꯥꯅꯅꯕ ꯂꯥꯎꯔꯤ꯫ "ꯂꯩꯃꯔꯦꯝꯕꯤꯒꯤ ꯀꯥꯗ ꯈꯣꯡꯗꯥꯔꯕ ꯃꯤꯄꯨꯝ ꯈꯨꯗꯤꯡꯃꯛ ꯗꯔꯕꯥꯔꯗ ꯂꯣꯏꯅ ꯂꯦꯡꯁꯤꯟꯕꯤꯔꯛꯑꯣ꯫ ꯂꯩꯃꯔꯦꯝꯕꯤꯒꯤ ꯈꯨꯗꯣꯞ ꯃꯥꯡꯈ꯭ꯔꯦ꯫" ꯂꯩꯃꯔꯦꯝꯕꯤ ꯁꯥꯎꯅ ꯃꯥꯒꯤ ꯀꯥꯗꯒꯤ ꯁꯥꯍꯨꯝ ꯑꯃꯒ ꯂꯣꯏꯅꯅ ꯄꯥꯏꯊꯣꯔꯛꯏ ꯅꯤꯡꯊꯧ ꯂꯩꯔꯤꯕ ꯀꯥ ꯑꯗꯣꯝꯗ꯫ ꯂꯨꯄꯥꯅ, "ꯀꯔꯤ ꯇꯧꯔꯦ? ꯑꯁꯥꯎ ꯈꯥꯝꯕꯤ ꯃꯩꯍꯧꯕꯗꯤ?" "ꯏꯅꯤꯡꯊꯧꯅ ꯄꯤꯕꯤꯈꯤꯕ ꯃꯅꯤ ꯊꯤꯟꯕ ꯈꯨꯗꯣꯞ ꯑꯗꯣ ꯍꯨꯔꯥꯟꯈ꯭ꯔꯦ꯫ ꯑꯩꯅ ꯃꯤꯌꯥꯝ ꯀꯧꯈ꯭ꯔꯕꯅꯤ꯫ ꯀꯔꯤꯒꯨꯝꯕ ꯑꯩꯒꯤ ꯈꯨꯗꯣꯞ ꯄꯥꯏꯔꯝꯂꯤꯕ ꯃꯤ ꯑꯃ ꯍꯦꯛꯇ ꯑꯣꯏꯔꯣ, ꯃꯈꯨꯠ ꯀꯛꯀꯅꯤ, ꯌꯥꯊꯪꯕꯤꯒꯗꯕꯅꯤ꯫" "ꯀꯔꯤ? ꯑꯗꯨꯛ ꯂꯨꯅ ꯊꯝꯕ ꯈꯨꯗꯣꯞ ꯁꯤꯗ ꯀꯛꯇꯅ ꯊꯥꯗꯣꯛꯄ ꯌꯥꯕ꯭ꯔꯥ?" ꯁꯣꯝꯗꯁꯨ ꯂꯥꯡꯂꯦꯟ, "ꯀꯩꯅꯣ? ꯏꯃꯥꯒꯤ ꯈ꯭ꯋꯥꯏꯗꯒꯤ ꯂꯨꯅ ꯊꯝꯖꯕ ꯈꯨꯗꯣꯞ ꯑꯗꯣ? ꯂꯩꯆꯦꯜ, ꯅꯪꯕꯨ ꯏꯃꯥꯒꯤ ꯎꯄꯨ ꯁꯣꯛꯂꯨꯕ꯭ꯔꯥ?" "ꯑꯩꯗꯤ ꯀꯔꯤꯝꯇ ꯁꯣꯛꯆꯗꯦ, ꯂꯩꯃꯥꯏ ꯈꯛꯇꯅꯤ꯫" "ꯄꯥꯕꯨꯡꯁꯨ ꯉꯁꯤꯗꯤ ꯁꯥꯎꯔꯅꯤ꯫ ꯏꯃꯥꯅ ꯂꯩꯁꯥꯔꯤꯉꯩ ꯄꯥꯕꯨꯡꯅ ꯄꯤꯈꯤꯕ ꯑꯇꯥꯡꯕ ꯈꯨꯗꯣꯞꯅꯤ꯫" "ꯂꯥꯟꯗꯕꯅꯤꯅ ꯀꯤꯗꯦꯗ꯫ ꯑꯩ ꯆꯪꯂꯨꯈꯤꯒꯦ꯫" ꯍꯥꯏꯔꯝꯂꯒ ꯆꯪꯈ꯭ꯔꯦ꯫ ꯃꯌꯥꯝ ꯑꯗꯣ ꯇꯤꯜꯂꯔꯦ ꯗꯔꯕꯥꯔ ꯑꯗꯨꯗ꯫ ꯅꯤꯡꯊꯧꯁꯨ ꯁꯥꯎꯔꯦ ꯉꯁꯤꯗꯤ꯫ ꯃꯥꯅ ꯇꯥꯡꯅ ꯂꯩꯗꯨꯅ ꯄꯤꯈꯤꯕꯅꯤ ꯂꯩꯃꯗ꯫ ꯂꯩꯆꯤꯜꯁꯨ ꯌꯥꯎꯔꯤꯕꯅꯤ꯫ ꯃꯆꯥ ꯏꯕꯦꯝꯃ ꯂꯥꯡꯂꯦꯟꯁꯨ ꯆꯦꯟꯁꯤꯜꯂꯛꯇꯨꯅ ꯌꯥꯎꯔꯔꯦ꯫ ꯇꯥꯔꯔꯦ ꯉꯥꯡꯅ ꯁꯥꯟꯅꯔꯤꯕꯁꯤꯡ ꯑꯗꯣ꯫ ꯉꯁꯤ ꯂꯩꯃꯔꯦꯝꯕꯤꯒꯤ ꯈꯨꯗꯣꯞ ꯑꯁꯤꯕꯨ ꯂꯧꯔꯕꯗꯤ ꯃꯤꯁꯛ ꯑꯗꯣ ꯊꯣꯛꯂꯛꯇꯨꯅ ꯅꯁꯥꯅ ꯅꯁꯥꯒꯤ ꯅꯔꯥꯜ ꯌꯥꯖꯧ꯫ ꯅꯠꯇ꯭ꯔꯕꯗꯤ ꯈꯨꯗꯣꯞ ꯑꯗꯨꯕꯨ ꯐꯪꯕ ꯃꯤꯑꯣꯏ ꯑꯗꯣ ꯃꯈꯨꯠ ꯑꯅꯤ ꯁꯥꯗꯟ ꯊꯥꯗꯨꯅ ꯀꯛꯀꯅꯤ꯫ ꯌꯥꯊꯪꯅꯤ, ꯑꯩꯒꯤ ꯌꯥꯊꯪ, ꯁꯅꯥ ꯌꯥꯊꯪ꯫ ꯆꯩꯊꯦꯡꯅ ꯌꯣꯝꯂꯕꯣꯏ ꯊꯃꯣꯏꯁꯦ, ꯃꯩꯔꯤꯅ ꯆꯥꯛꯂꯕꯣꯏ ꯍꯛꯆꯥꯡꯁꯨ, ꯄꯥꯈꯠ ꯃꯤꯍꯨꯟꯁꯨ ꯆꯣꯡꯈꯤꯕꯣꯏ, ꯑꯋꯥ ꯃꯤꯅꯣꯛꯁꯨ ꯅꯣꯛꯈꯤꯕꯣꯏ꯫ ꯀꯣꯛꯍꯟꯕꯤꯔꯣ ꯄꯨꯝꯅꯃꯛ ꯅꯪꯒꯤ ꯃꯤꯅꯣꯛ ꯑꯃꯅ, ꯊꯦꯝꯕꯤꯔꯣ ꯑꯩꯒꯤ ꯑꯋꯥꯕ ꯅꯊꯥꯗ ꯆꯦꯠꯅ ꯀꯣꯟꯗꯨꯅ꯫ ꯈꯨꯗꯣꯞ ꯑꯃ ꯃꯥꯡꯈꯤꯕꯒꯤ ꯃꯇꯤꯡ ꯐꯨꯗꯣꯛꯈꯩ ꯁꯥꯎꯔꯤꯕ ꯅꯤꯡꯊꯧ ꯂꯩꯃ ꯑꯅꯤꯃꯛ ꯇꯤꯜꯂꯤꯕ ꯂꯩꯔꯤꯕ ꯃꯤ ꯈꯔ ꯑꯗꯨꯗ ꯌꯦꯡꯉꯤ ꯃꯨꯟꯅ ꯃꯨꯟꯅ꯫ ꯄꯨꯖꯥꯅ, "ꯅꯈꯣꯏ ꯀꯅꯥ ꯂꯩ? ꯃꯤꯑꯣꯏꯁꯤꯡ ꯑꯁꯤꯗ ꯌꯥꯎꯕ꯭ꯔꯥ ꯌꯦꯡꯉꯨ꯫ ꯃꯆꯤꯟꯃꯛꯅ ꯍꯥꯏꯔꯛꯇ꯭ꯔꯕꯅꯤꯅ ꯌꯦꯡꯕ ꯇꯥꯕꯅꯤ꯫ ꯐꯒꯅꯤ" ꯍꯥꯏꯗꯨꯅ ꯆꯪꯁꯤꯜꯂꯛꯂꯒ ꯂꯦꯞꯂꯤꯕ ꯃꯤ ꯈꯔ ꯑꯗꯨꯗ ꯌꯥꯎꯕ꯭ꯔꯥ ꯍꯥꯏꯅꯁꯨ ꯌꯦꯡꯂꯤ꯫ ꯑꯗꯨꯕꯨ ꯐꯪꯗꯦ꯫ ꯑꯔꯣꯏꯕꯗ ꯂꯦꯞꯂꯤꯕ ꯂꯩꯆꯤꯜꯒꯤ ꯃꯅꯥꯛꯇ ꯆꯪꯁꯤꯜꯂꯛꯇꯨꯅ ꯌꯦꯡꯂꯛꯏ, ꯃꯥꯔꯛꯏ꯫ ꯑꯗꯨꯕꯨ ꯀꯔꯤ ꯑꯃꯁꯨ ꯐꯪꯗ꯭ꯔꯦ꯫ ꯂꯩꯃꯔꯦꯝꯕꯤ ꯁꯥꯎꯕꯅ ꯌꯥꯗ꯭ꯔꯕꯅꯤ꯫ "ꯑꯗꯨꯗꯤ ꯑꯩꯒꯤ ꯈꯨꯗꯣꯞ ꯀꯗꯥꯏꯗ ꯆꯠꯈ꯭ꯔꯕ? ꯅꯈꯣꯏꯅ ꯂꯣꯠꯄ ꯌꯥꯎꯔꯕꯗꯤ ꯍꯧꯖꯤꯛꯃꯛ ꯑꯩꯉꯣꯟꯗ ꯍꯥꯏꯔꯛꯎ꯫ ꯌꯥꯊꯪ ꯉꯥꯛꯊꯣꯛꯄꯤꯒꯅꯤ꯫ ꯅꯠꯇ꯭ꯔꯕꯗꯤ ꯑꯩꯅ ꯅꯣꯏꯕꯨ ꯀꯜꯂꯣꯏ꯫ ꯄꯥꯏꯗꯕ ꯑꯁꯦꯡꯕꯅꯤ" ꯍꯥꯏꯗꯨꯅ ꯃꯌꯥꯝ ꯑꯗꯣ ꯂꯣꯏꯅ ꯍꯥꯏꯅꯔꯛꯏ꯫ ꯎꯄꯥꯏ ꯂꯩꯇꯦ, ꯃꯤꯌꯥꯝ ꯑꯗꯣ ꯊꯣꯛꯅꯈ꯭ꯔꯦ꯫ ꯂꯩꯆꯤꯜꯁꯨ ꯊꯣꯛꯂꯛꯄꯗ ꯂꯩꯃꯔꯦꯝꯕꯤꯅ ꯈꯥꯝꯗꯨꯅ, "ꯅꯪꯅꯤ ꯑꯩꯒꯤ ꯀꯥꯗ ꯀꯨꯏꯅ ꯂꯩꯈꯤꯕ꯫ ꯅꯪ ꯄꯥꯏꯗꯕ꯭ꯔꯥ?" "ꯄꯥꯏꯖꯗꯦ ꯃꯁꯤ꯫" "ꯐꯔꯦ, ꯄꯥꯏꯔꯝꯂꯗꯤ ꯀꯔꯝꯕ ꯗꯟꯗꯤ ꯐꯪꯕ ꯍꯥꯏꯕꯁꯨ ꯈꯪꯂꯝꯂꯅꯤ꯫" "ꯈꯪꯖꯩ" ꯍꯥꯏꯔꯝꯗꯨꯅ ꯃꯥꯁꯨ ꯊꯣꯛꯂꯛꯈ꯭ꯔꯦ꯫ ꯊꯣꯛꯂꯛꯄꯗ ꯅꯨꯄꯤ ꯑꯃꯅ ꯈꯪꯊꯣꯝ ꯊꯣꯝꯖꯤꯜꯂꯛꯏ꯫ ꯂꯩꯆꯤꯜꯁꯨ ꯐꯠ ꯑꯣꯜꯂꯒ ꯌꯦꯡꯂꯛꯏ꯫ ꯅꯨꯄꯤ ꯑꯗꯣ ꯀꯅꯥꯁꯨ ꯅꯠꯇꯦ, ꯉꯥꯟꯊꯣꯏꯅꯤ꯫ ꯉꯥꯟꯊꯣꯏ ꯂꯩꯆꯤꯜꯕꯨ ꯃꯨꯟꯅ ꯁꯥꯎꯅ ꯌꯦꯡꯗꯨꯅ, "ꯑꯦ, ꯑꯩꯅ ꯅꯉꯣꯟꯗ ꯀꯩ ꯍꯥꯏ? ꯀꯣꯅꯨꯡ ꯑꯁꯤꯗꯒꯤ ꯂꯥꯞꯅ ꯂꯩꯌꯨ ꯍꯥꯏꯕ ꯅꯠꯇ꯭ꯔꯣ? ꯍꯌꯦꯡ ꯌꯥꯃꯨꯡ ꯊꯣꯛꯂꯛꯂꯅꯤ ꯍꯥꯏꯗꯨꯅ ꯁꯨꯔꯨ ꯁꯨꯔꯨ ꯅꯩꯕ ꯂꯥꯛꯂꯤꯕ꯭ꯔꯥ? ꯍꯌꯦꯡ ꯀꯧꯕ ꯅꯣꯡꯖꯥꯒꯤ ꯃꯨꯛꯅꯥ ꯌꯦꯡꯕ ꯂꯣꯏꯕꯗꯒꯤ ꯀꯣꯅꯨꯡ ꯑꯁꯤꯗ ꯑꯩꯒꯤ ꯁꯛꯇꯝ ꯎꯕ ꯐꯪꯂꯣꯏ꯫ ꯑꯗꯨꯒ ꯁꯤꯃꯁꯨ ꯍꯥꯏꯒꯦ, ꯅꯪꯅ ꯌꯥꯝꯅ ꯐꯥꯎꯅ ꯉꯥꯡꯖꯔꯤꯕꯗꯣ, ꯀꯣꯅꯨꯡ ꯑꯁꯤꯗ ꯆꯪꯕꯗꯤ ꯉꯝꯗꯗꯨꯅ ꯑꯀꯣꯏꯕ ꯑꯁꯤꯗ ꯆꯠꯂꯒ ꯂꯩꯔꯤꯕ ꯌꯥꯃꯨꯡꯅ ꯏꯟꯊꯣꯛꯂꯕ ꯏꯃꯥ ꯁꯤꯖ ꯑꯃꯁꯨꯡ ꯄꯥꯕꯨꯡꯅ ꯌꯥꯕꯤꯗ꯭ꯔꯕ ꯅꯨꯄꯤꯅꯤ ꯅꯪ꯫ ꯑꯗꯨꯒ ꯑꯩꯅ ꯃꯖꯥ ꯏꯕꯦꯝꯃꯒꯤ ꯑꯆꯥꯟꯕ ꯃꯔꯨꯞ ꯑꯃꯁꯨꯡ ꯌꯥꯃꯨꯡꯅ ꯄꯥꯝꯗꯨꯅ ꯈꯣꯏꯗꯥꯔꯤꯕ ꯀꯥꯟꯅꯔꯣꯏ꯫ ꯁꯦ, ꯑꯗꯨꯅ ꯅꯣꯏꯒꯤ ꯌꯥꯃꯨꯡꯗꯒ ꯉꯥꯎꯒꯗꯕ ꯃꯤ ꯅꯠꯇꯦ ꯑꯩ꯫ ꯐꯩꯅꯦ, ꯅꯪ ꯑꯩꯁꯦ ꯀꯅꯥꯅꯣ ꯈꯪꯗ꯭ꯔꯦ꯫ ꯉꯁꯤꯗꯒꯤ ꯅꯪꯕꯨ ꯀꯣꯅꯨꯡꯗ ꯆꯪꯕ ꯉꯝꯕ꯭ꯔꯥ ꯌꯦꯡꯉꯣ꯫ ꯍꯥꯏꯕꯗ ꯏꯟꯗꯕꯅꯤꯅ ꯏꯟꯗꯕꯩ ꯊꯕꯛ꯫ ꯍꯥꯏꯔꯝꯂꯒ ꯂꯩꯀꯣꯜꯂꯣꯝꯗ ꯌꯥꯝ ꯊꯨꯅ ꯊꯣꯛꯈ꯭ꯔꯦ꯫ ꯂꯩꯆꯤꯜꯁꯨ ꯃꯖꯥ ꯏꯕꯦꯝꯃꯗꯩ ꯀꯥꯏꯅ ꯌꯥꯊꯪ ꯂꯧꯔꯝꯗꯨꯅ ꯍꯜꯂꯛꯂꯦ ꯃꯌꯨꯝ ꯇꯝꯅ꯫ ꯉꯁꯤꯗꯤ ꯃꯃꯥꯗꯤ ꯃꯌꯨꯝꯗ ꯂꯦꯡꯗ ꯂꯩꯔꯝꯃꯤ꯫ ꯂꯩꯆꯤꯜ ꯃꯃꯥꯅ ꯐꯝ ꯑꯗꯨꯗ ꯍꯤꯞꯂꯒ ꯂꯩꯔꯝꯕ ꯑꯗꯨꯗ ꯀꯩꯗꯧꯔꯕꯅꯣ ꯈꯟ ꯍꯪꯂꯛꯏ꯫ "ꯏꯃꯥ, ꯀꯩꯗꯧꯔꯒꯦ? ꯅꯁꯥꯒ ꯅꯨꯡꯉꯥꯏꯇ꯭ꯔꯕꯣ?" "ꯉꯁꯤꯗꯤ ꯏꯃꯥꯁꯨ ꯍꯛꯆꯥꯡꯁꯦ ꯌꯥꯝꯅ ꯉꯝꯗ꯭ꯔꯦ꯫ ꯏꯪꯊꯝ ꯆꯜꯂꯤꯕꯅꯤꯅꯦ꯫" "ꯑꯁ, ꯏꯃꯥ, ꯁꯦ, ꯀꯥꯏ, ꯅꯆꯥ ꯌꯦꯡꯒꯦ꯫ ꯁꯤꯗꯤ ꯃꯩ ꯍꯧꯔꯝꯂꯦꯅꯦ꯫" "ꯃꯆꯥ ꯁꯅꯥ, ꯏꯃꯥꯁꯦ ꯀꯨꯏꯅ ꯄꯨꯟꯁꯤꯒꯗꯕ ꯃꯥꯟꯗ꯭ꯔꯦ꯫ ꯏꯁꯥꯁꯤꯁꯨ ꯈꯤꯔꯨꯝ ꯈꯤꯔꯨꯝ꯫ ꯃꯤꯅ ꯀꯔꯤꯒꯨꯝꯕ ꯑꯃ ꯍꯥꯏꯔꯛꯄꯗ ꯁ꯭ꯋꯥꯏ ꯁ꯭ꯋꯥꯏ ꯊꯃꯣꯏꯁꯤꯗ ꯄꯥꯜꯂꯤꯕ꯫" "ꯏꯃꯥ, ꯑꯗꯨꯝꯅ ꯍꯥꯏꯒꯅꯨ꯫ ꯅꯁꯨꯒ ꯎꯈꯤꯅꯤ, ꯅꯁꯨꯒꯤ ꯂꯨꯍꯣꯡꯕ ꯐꯥꯎꯕ ꯌꯦꯡꯈꯤꯅꯤ꯫" "ꯉꯝꯒꯗꯧꯔꯤꯕ꯭ꯔꯥ ꯈꯪꯗꯦꯅꯦ꯫" "ꯀꯩꯗꯧ ꯉꯝꯂꯣꯏꯗꯣꯏꯅꯣ?" ꯇꯥꯟꯖꯥ ꯑꯗꯨꯗꯅꯤ ꯂꯣꯌꯥꯅ ꯀꯧꯔꯛꯄ ꯄꯥꯈꯠ ꯈꯣꯟꯐꯝꯗ꯫ "ꯂꯩꯆꯤꯜ ꯁꯅꯥ! ꯁꯅꯥ!" ꯂꯩꯆꯤꯜꯁꯨ ꯊꯣꯛꯂꯛꯂꯒ, "ꯀꯩꯗꯧꯔꯒꯦ?" "ꯑꯣ, ꯀꯩꯝ ꯇꯧꯗꯕ ꯑꯣꯏꯔꯦ꯫ ꯑꯩꯗꯤ ꯄꯥꯈꯠꯂꯨꯔꯦ, ꯂꯩꯃꯔꯦꯟꯕꯒꯤ ꯈꯨꯗꯣꯞ ꯃꯥꯡꯉꯦ ꯍꯥꯏꯕꯗꯨꯗ꯫ ꯃꯥꯅꯒ ꯅꯪ ꯈꯔ ꯌꯥꯗ꯭ꯔꯦ, ꯅꯉꯣꯟꯗ ꯇꯥꯏꯁꯤꯟꯕꯤꯔꯝꯒꯗ꯭ꯔꯥ ꯍꯥꯏꯗꯨꯅ ꯄꯥꯈꯠꯂꯤꯕꯅꯤ꯫" "ꯑꯩꯅ ꯄꯥꯏꯗꯅ ꯃꯈꯣꯏꯅ ꯍꯦꯛꯇ ꯇꯥꯏꯁꯤꯟꯕ ꯌꯥꯕ ꯅꯠꯇꯦ꯫ ꯂꯩꯕꯥꯛꯀꯤ ꯐꯝ ꯄꯥꯏꯔꯤꯕꯅꯤ ꯍꯥꯏꯗꯨꯅ ꯈꯨꯗꯝ ꯂꯩꯇꯅ ꯃꯤꯉꯣꯟꯗ ꯄꯪꯇꯥꯏ ꯇꯥꯏꯅꯕ ꯌꯥꯕ ꯅꯠꯇꯦ꯫ ꯌꯥꯗ꯭ꯔꯁꯨ ꯁꯅꯥ ꯌꯥꯊꯪ ꯑꯃ ꯇꯧꯈꯤꯕꯗ ꯂꯥꯟꯒꯦꯔꯥ ꯆꯨꯝꯒꯦꯔꯥ ꯌꯥꯊꯪ ꯑꯗꯣ ꯉꯥꯛꯄꯅꯤ꯫" "ꯍꯥ, ꯏꯃꯥꯁꯦ ꯃꯁꯥ ꯉꯝꯗꯦ꯫ ꯍꯤꯗꯥꯛ ꯃꯅꯥ ꯈꯔ ꯍꯦꯛꯄꯤꯔꯛꯀꯦꯔꯥ? ꯅꯣꯡꯃꯥꯡꯈꯥꯗꯣ ꯐꯨꯠꯂꯒ ꯈꯖꯤꯛ ꯊꯛꯍꯟꯒꯦ꯫" "ꯍꯣꯏ, ꯍꯣꯏ, ꯑꯩ ꯍꯦꯛꯂꯛꯀꯦ꯫" ꯍꯥꯏꯗꯨꯅ ꯂꯣꯌꯥ ꯊꯤꯟꯗꯗ ꯌꯥꯝ ꯊꯨꯅ ꯆꯠꯈ꯭ꯔꯦ꯫ ꯂꯨꯆꯤꯡꯗꯤ ꯂꯥꯞꯅ ꯌꯦꯡꯕ ꯅꯠꯇꯅ ꯎꯄꯥꯏꯁꯨ ꯂꯩꯇ꯭ꯔꯦ꯫ ꯀꯥꯎꯍꯜꯂꯝꯗ꯭ꯔꯗꯤ ꯅꯛꯅꯁꯨ ꯂꯣꯏꯅꯕ ꯌꯥꯔꯝꯒꯅꯤ ꯍꯥꯏꯅ ꯃꯊꯟꯇ ꯅꯤꯟꯗꯥ ꯇꯧꯖꯔꯛꯏ꯫ ꯃꯇꯦꯡ ꯄꯥꯡꯅꯤꯡ ꯄꯥꯡꯅꯤꯡ ꯃꯈꯨꯠ ꯑꯗꯣ ꯄꯨꯟꯁꯤꯟꯕ ꯇꯥꯔꯦ꯫ ꯆꯪꯗꯨꯅ ꯃꯃꯥꯕꯨ ꯈꯨꯗꯛꯇ ꯅꯥꯕ ꯐꯍꯟꯕꯁꯨ ꯉꯝꯕꯅꯤ꯫ ꯑꯗꯨ ꯑꯣꯏꯔꯕꯁꯨ ꯎꯄꯥꯏ ꯂꯩꯈꯤꯗ꯭ꯔꯦ꯫ ꯃꯈꯨꯠ ꯑꯗꯨꯅ ꯅꯣꯡꯃꯥꯡꯈꯥ ꯃꯅꯥ ꯑꯗꯣ ꯄꯥꯏꯗꯨꯅ ꯌꯦꯡꯉꯤ꯫ ꯀꯥꯟꯅꯗ꯭ꯔꯦ ꯈꯟꯅ ꯃꯈꯥꯗ ꯊꯥꯗꯈ꯭ꯔꯦ꯫ ꯂꯩꯆꯤꯜꯁꯨ ꯃꯅꯨꯡꯗ ꯆꯪꯂꯛꯇꯨꯅ ꯃꯃꯥꯕꯨ ꯌꯦꯡꯂꯤ꯫ "ꯃꯆꯥ, ꯏꯃꯥ ꯀꯩꯅꯣꯝ ꯍꯥꯏꯒꯦꯅ꯫" "ꯀꯔꯤ ꯋꯥꯅꯣ ꯏꯃꯥ?" "ꯏꯆꯥꯅ ꯏꯆꯥꯒꯤ ꯈꯣꯡꯂꯣꯏ ꯈꯟꯕꯗꯤ ꯏꯆꯥꯒꯤꯗꯃꯛ ꯂꯦꯞꯄꯤꯕ, ꯏꯆꯥꯒꯤꯗꯃꯛ ꯑꯗꯨꯃꯛ ꯂꯦꯞꯄꯤꯕ ꯉꯝꯒꯗꯧꯕ ꯃꯤꯁꯛ ꯑꯃ ꯈꯜꯂꯨꯀꯣ꯫" "ꯍꯥ, ꯃꯆꯥ ꯏꯕꯨꯡꯉꯣꯗ ꯂꯩꯔꯕꯗꯤ ꯅꯨꯡꯉꯥꯏꯈꯤꯅꯤ꯫ ꯑꯗꯨꯃꯛꯄꯨ ꯅꯪꯅ ꯄꯥꯝꯗꯕꯅꯤ꯫ ꯏꯃꯥꯍꯣꯏꯁꯨ ꯂꯝꯆꯠ ꯆꯨꯝꯗꯦ ꯍꯥꯏꯕꯗꯤ ꯈꯪꯉꯤ꯫ ꯑꯗꯨꯕꯨ ꯍꯥꯟꯅꯁꯨ ꯅꯄꯥꯅ ꯍꯥꯏꯈ꯭ꯔꯦ, ꯃꯅꯥꯏ ꯃꯁꯦꯟ ꯀꯌꯥꯒ ꯅꯪꯕꯨ ꯕꯤꯈ꯭ꯌꯥꯅꯤꯔꯛꯂꯕꯗꯤ ꯁꯤꯟꯅꯗꯕ ꯉꯝꯂꯣꯏ ꯍꯥꯏꯗꯨꯅ꯫ ꯑꯗꯨꯕꯨ ꯏꯆꯥꯅ ꯄꯥꯝꯂꯕꯗꯤ ꯃꯐꯝꯁꯦ ꯊꯥꯗꯣꯛꯇꯨꯅ ꯏꯆꯥꯒꯤꯗꯃꯛ ꯂꯦꯞꯄꯤꯕ ꯉꯝꯒꯗꯧꯕ ꯃꯥꯒ ꯆꯦꯟꯈ꯭ꯔꯁꯨ ꯌꯥꯏ꯫ ꯏꯃꯥꯍꯣꯏꯒꯤꯗꯤ ꯈꯜꯂꯨꯔꯅꯨ, ꯄꯨꯟꯁꯤꯁꯦ ꯂꯣꯏꯁꯤꯜꯂꯛꯂꯕꯅꯤ꯫ ꯅꯈꯣꯏꯒꯤꯗꯤ ꯂꯤꯂꯥ ꯑꯃꯨꯛ ꯍꯧꯒꯗꯧꯔꯤꯕꯅꯤ꯫" ꯇꯞꯅ ꯑꯃꯨꯛ, "ꯏꯕꯨꯡꯉꯣ ꯂꯣꯌꯥꯁꯦ ꯅꯪꯒꯤꯗꯃꯛ ꯈꯟꯗꯕ꯭ꯔꯥ?" ꯂꯣꯌꯥ ꯊꯣꯡꯂꯣꯝꯗ ꯆꯪꯂꯛꯂꯝꯕꯅꯤ꯫ ꯆꯞ ꯂꯦꯞꯈ꯭ꯔꯦ ꯋꯥꯐꯝ ꯑꯗꯨꯗ꯫ ꯋꯥꯐꯝ ꯑꯗꯨꯅꯁꯨ ꯐꯥꯈꯤꯕꯅꯤ꯫ ꯀꯔꯤ ꯍꯥꯏꯔꯛꯄ ꯇꯥꯔꯤ꯫ ꯂꯩꯆꯤꯜꯅ, "ꯈꯜꯂꯤ꯫ ꯑꯩꯒꯤꯗꯃꯛ ꯌꯥꯝꯅ ꯈꯜꯂꯤ꯫ ꯊꯧꯅꯥꯁꯨ ꯌꯥꯝꯅ ꯐꯩ꯫ ꯑꯗꯨꯕꯨ ꯏꯃꯥ, ꯑꯩꯗꯤ ꯏꯕꯨꯡꯒꯨꯝꯅꯁꯨ ꯈꯜꯂꯤ꯫ ꯃꯥꯅ ꯑꯩ ꯈꯣꯏꯗꯥꯔꯝꯗꯨꯅ ꯑꯩꯒꯤ ꯈꯨꯠꯁꯦ ꯅꯤꯔꯛꯂꯗꯤ ꯑꯩ ꯃꯥꯒꯤ ꯊꯃꯣꯏ ꯀꯥꯎꯍꯟꯕꯗꯤ ꯉꯝꯂꯣꯏ꯫ ꯑꯗꯨꯕꯨ ꯏꯃꯥ, ꯃꯥ ꯌꯥꯝꯕꯨꯡꯒꯗꯤ ꯁꯤꯡꯅꯕ ꯉꯝꯂꯣꯏꯌꯦ꯫ ꯌꯥꯝꯕꯨꯡꯅ ꯍꯥꯟꯅꯒꯤ ꯋꯥꯈꯜꯗꯣ ꯍꯣꯡꯂꯝꯗ꯭ꯔꯕꯗꯤ ꯑꯩꯕꯨ ꯐꯪꯅꯕ ꯍꯣꯠꯅꯔꯛꯀꯅꯤ꯫ ꯃꯤꯀꯨꯞꯇꯨꯗ ꯃꯥꯅ ꯌꯥꯝꯕꯨꯡꯒ ꯃꯥꯌꯣꯛ ꯌꯥꯕꯁꯨ ꯉꯝꯂꯣꯏ꯫ ꯑꯗꯨꯒ ꯑꯩꯒꯤ ꯍꯥꯛꯇꯛꯇ ꯁꯤꯕꯒꯤ ꯆꯩꯔꯥꯛ ꯐꯪꯈꯤꯕꯁꯨ ꯌꯥꯔꯣꯏ꯫ ꯃꯦꯝꯆꯥ ꯇꯞꯅ, "ꯐꯔꯦ, ꯊꯣꯛꯄ ꯍꯥꯏꯗꯨꯅꯤ꯫" ꯂꯣꯌꯥꯁꯨ ꯈꯖꯤꯛ ꯇꯞꯅ ꯅꯣꯛꯂꯒ ꯆꯪꯂꯛꯏ꯫ "ꯏꯃꯥ, ꯏꯁꯥꯁꯦ ꯀꯌꯥꯝ ꯉꯝꯗꯕꯅꯣ? ꯅꯣꯡꯃꯥꯡꯈꯥ ꯄꯨꯔꯛꯏ꯫ ꯍꯪꯒꯥꯝꯒꯗꯤ ꯊꯣꯝꯗ꯭ꯔꯤꯕ꯭ꯔꯥ?" "ꯊꯣꯝꯂꯤꯁꯤꯗꯤ, ꯄꯤꯔꯛꯑꯣ, ꯐꯨꯠꯂꯨꯔꯒꯦ," ꯍꯥꯏꯗꯨꯅ ꯂꯧꯔꯒ ꯆꯪꯈ꯭ꯔꯦ꯫ ꯑꯁꯨꯝ ꯂꯩꯔꯤꯉꯩ ꯁꯒꯣꯜ ꯂꯥꯟꯃꯤ ꯀꯌꯥ ꯂꯥꯛꯄꯒꯤ ꯃꯈꯣꯜꯅ ꯅꯤꯜꯂꯔꯦ꯫ ꯂꯣꯌꯥꯅ, "ꯀꯩꯗꯧꯔꯖꯥꯠꯅꯣ?" ꯂꯩꯆꯤꯜꯒ ꯂꯣꯌꯥꯒꯁꯨ ꯊꯣꯛꯂꯛꯇꯨꯅ ꯌꯦꯡꯉꯤ, ꯀꯩꯗꯧꯕ ꯌꯥꯎꯔꯕ ꯖꯥꯠꯅꯣ ꯈꯟꯗꯨꯅ꯫ ꯁꯒꯣꯜ ꯂꯥꯟꯃꯤꯁꯤꯡ ꯑꯗꯣ ꯃꯈꯣꯏꯒꯤ ꯅꯥꯛ ꯇꯝꯅ ꯊꯧꯖꯤꯜꯂꯛꯇꯨꯅ, "ꯂꯩꯆꯤꯜ, ꯁꯣꯝꯗ ꯑꯝꯇ ꯂꯦꯡꯕꯤꯔꯛꯎ꯫" ꯂꯩꯆꯤꯜꯁꯨ ꯀꯩꯗꯧꯔꯕꯅꯣ ꯈꯟꯅ ꯆꯪꯁꯤꯜꯂꯤ꯫ ꯅꯨꯄꯥ ꯑꯃ ꯐꯠ ꯀꯨꯝꯊꯔꯛꯂꯒ ꯅꯨꯄꯤꯅꯤ ꯍꯥꯏꯕꯒꯤ ꯀꯔꯤꯁꯨ ꯂꯩꯇ ꯐꯅꯦꯛ ꯑꯗꯨꯗ ꯇꯥꯞ ꯇꯥꯞ ꯄꯥꯏꯔꯛꯏ꯫ ꯀꯔꯤꯒꯨꯝꯕ ꯑꯃ ꯊꯤꯕꯅꯤ, ꯐꯪꯈ꯭ꯔꯕ ꯃꯥꯜꯂꯦ꯫ ꯌꯥꯝꯅ ꯂꯪꯅ ꯐꯖꯕ ꯈꯨꯗꯣꯞ ꯑꯃ ꯄꯨꯊꯣꯔꯛꯂꯒ, "ꯁꯤ ꯀꯥꯏꯗꯩꯅꯣ? ꯉꯁꯥꯏ ꯑꯩꯈꯣꯏꯅ ꯌꯦꯡꯕꯗꯗꯤ ꯌꯥꯎꯈꯤꯗꯦ꯫" ꯃꯅꯥꯏ ꯅꯨꯄꯤ ꯑꯃ ꯆꯪꯂꯛꯂꯒ, "ꯂꯥꯟꯃꯤ ꯑꯊꯧꯕ, ꯈꯨꯗꯣꯞꯁꯤꯃꯛꯅꯤ ꯂꯩꯃꯔꯦꯝꯕꯒꯤ ꯈꯨꯗꯣꯞ꯫" ꯀꯔꯝ ꯂꯥꯛꯈꯤꯕ, ꯑꯗꯨꯒ ꯈꯨꯗꯣꯞ ꯑꯗꯨꯅ ꯃꯇꯧ ꯀꯔꯝ ꯃꯉꯣꯟꯗ ꯌꯥꯎꯔꯝꯂꯤꯕ? ꯂꯩꯃꯔꯦꯝꯕꯤꯅ ꯄꯤꯔꯛꯈꯤꯕ ꯌꯥꯊꯪꯒꯤ ꯃꯇꯨꯡ ꯏꯟꯅ ꯂꯩꯆꯤꯜꯕꯨ ꯄꯨꯒꯗꯧꯔꯤ, ꯑꯗꯨꯁꯨ ꯌꯥꯝꯅ ꯇꯝꯊꯤꯕ ꯃꯑꯣꯡꯗ꯫ "ꯁꯅꯥ ꯌꯥꯊꯪꯅꯤ, ꯂꯩꯃꯔꯦꯝꯕꯤꯒꯤ ꯌꯥꯊꯪꯅꯤ꯫ ꯅꯪꯕꯨ ꯊꯧꯔꯤ ꯊꯨꯗꯨꯅ ꯁꯒꯣꯜ ꯑꯁꯤꯅ ꯆꯤꯡꯗꯨꯅ ꯀꯣꯅꯨꯡ ꯇꯝꯅ ꯄꯨꯒꯅꯤ꯫" ꯂꯩꯆꯤꯜꯅ, "ꯂꯥꯟꯃꯤ ꯑꯊꯧꯕ, ꯑꯩ ꯇꯁꯦꯡꯅ ꯈꯪꯗꯤꯌꯦ꯫ ꯃꯁꯤ ꯀꯃꯥꯏꯅ ꯇꯧꯕꯅꯣꯗꯣ ꯑꯩ ꯈꯪꯗꯦ꯫ ꯏꯕꯣꯛ, ꯃꯈꯣꯏꯅ ꯍꯥꯏꯔꯤꯁꯦ ꯀꯩꯅꯣ? ꯑꯩ ꯈꯨꯗꯣꯞꯁꯦ ꯇꯁꯦꯡꯅ ꯈꯪꯗꯤꯌꯦ꯫" ꯃꯃꯥꯁꯨ ꯏꯃꯨꯡꯗꯒꯤ ꯌꯥꯝꯅ ꯋꯥꯅ ꯊꯣꯛꯂꯛꯂꯦ꯫ ꯃꯃꯥꯕꯨ ꯎꯕꯗ ꯂꯩꯆꯜꯅ, "ꯏꯃꯥ, ꯅꯆꯥꯕꯨ ꯍꯨꯔꯥꯟꯕꯤꯅꯤ ꯍꯥꯏꯔꯤꯕ, ꯅꯆꯥꯕꯨ ꯊꯧꯔꯤ ꯊꯨꯗꯨꯅ ꯆꯤꯡꯂꯒ ꯀꯣꯅꯨꯡ ꯇꯝꯅ ꯄꯨꯒꯅꯤ ꯍꯥꯏꯔꯤꯕ꯫" ꯑꯗꯨꯋꯥꯏꯗ ꯇꯥꯕ ꯃꯤꯈꯩꯁꯨ ꯂꯣꯏꯅ ꯌꯦꯡꯂꯛꯏ꯫ ꯂꯩꯆꯜꯅ ꯑꯗꯨꯝꯅ ꯇꯧꯔꯝꯒꯗ꯭ꯔꯅꯦ ꯍꯥꯏꯅꯁꯨ ꯁꯣꯟꯅꯩ꯫ ꯌꯥꯝꯅ ꯐꯕꯅꯤ ꯃꯍꯥꯛꯇꯤ, ꯄꯨꯛꯆꯦꯜ ꯆꯥꯎꯕꯤꯅꯤ ꯍꯥꯏꯅꯕꯁꯨ ꯌꯥꯎꯏ꯫ ꯑꯗꯨꯕꯨ ꯍꯨꯔꯥꯟꯕꯤ ꯑꯣꯏꯔꯝꯂꯦ, ꯃꯇꯧ ꯃꯥꯟꯗꯅ ꯌꯥꯝ ꯇꯧꯔꯝꯂꯤꯕ ꯖꯥꯠꯅꯤ ꯍꯥꯏꯅ ꯍꯥꯏꯅꯕꯁꯨ ꯀꯣꯡꯒꯥꯏꯅꯤ꯫ ꯃꯤ ꯑꯃꯒ ꯑꯃꯒꯒꯤ ꯋꯥꯈꯜꯗꯤ ꯀꯗꯥꯏꯗꯒꯤ ꯃꯥꯟꯅꯔꯅꯤ ꯍꯥꯏꯕꯒꯦ? ꯃꯦꯝꯆꯥꯅ, "ꯑꯊꯧꯕ ꯁꯥ, ꯏꯆꯥꯅ ꯑꯗꯨꯝꯅ ꯇꯧꯔꯝꯂꯣꯏꯅꯦ꯫ ꯅꯈꯣꯏꯒꯤꯗꯣ ꯁꯣꯏꯅꯔꯝꯒꯅꯤ꯫" ꯂꯣꯌꯥꯁꯨ ꯍꯥꯏꯔꯛꯏ, "ꯑꯊꯧꯕ, ꯂꯩꯆꯤꯜꯅ ꯑꯗꯨꯒꯨꯝꯕ ꯇꯧꯒꯗꯕ ꯅꯠꯇꯦ꯫ ꯍꯌꯦꯡ ꯏꯕꯨꯡꯉꯣꯁꯨ ꯊꯣꯛꯂꯛꯂꯅꯤ, ꯏꯔꯥꯡ ꯁꯥꯒꯠꯄꯤꯔꯅꯨ꯫ ꯃꯁꯥꯃꯛꯇꯒꯤ ꯐꯪꯕꯅꯤ, ꯎꯍꯧꯗ꯭ꯔꯕꯣ? ꯋꯥꯔꯧꯕꯤꯕ ꯌꯥꯗꯦ, ꯏꯃꯥ, ꯄꯨꯖꯕ ꯇꯥꯔꯦ꯫" ꯂꯩꯆꯤꯜꯗꯤ ꯃꯤꯠꯂꯨ ꯑꯅꯤꯃꯛꯇ ꯄꯤꯔꯥꯡꯅ ꯊꯨꯝꯍꯠ, ꯃꯃꯥꯕꯨ ꯑꯃꯨꯛ, ꯂꯣꯌꯥꯕꯨ ꯑꯃꯨꯛ ꯌꯦꯡꯗꯨꯅ ꯂꯩꯔꯤ꯫ ꯃꯆꯤꯟꯗꯁꯨ ꯇꯞꯅ, "ꯑꯩꯅ ꯅꯠꯇꯦ ꯑꯊꯧꯕ, ꯑꯩꯅ ꯅꯠꯇꯦ꯫" "ꯀꯅꯥ ꯂꯩ? ꯃꯈꯣꯡ ꯑꯁꯤꯗ ꯊꯧꯔꯤ ꯄꯨꯜꯂꯣ, ꯊꯦꯡꯊꯈ꯭ꯔꯅꯤ꯫" ꯅꯨꯄꯥ ꯑꯃ ꯆꯪꯁꯤꯜꯂꯛꯂꯒ ꯂꯩꯆꯤꯜꯒꯤ ꯃꯈꯣꯡ ꯑꯗꯨꯗ ꯊꯧꯔꯤ ꯊꯨꯖꯤꯜꯂꯤ꯫ "ꯑꯉꯝꯕ, ꯑꯩꯅ ꯅꯠꯇꯦ꯫ ꯁꯃꯙꯣꯟ, ꯑꯩꯅꯔꯥ? ꯄꯨꯝꯅꯃꯛꯁꯦ ꯑꯩꯅꯔꯣ? ꯏꯕꯨꯡ, ꯅꯆꯟꯕꯨ ꯀꯜꯂꯔꯣꯏꯗ꯭ꯔꯣ?" ꯀꯔꯤꯕꯨ ꯍꯥꯏꯔꯨꯅꯤ ꯍꯥꯏꯕ ꯈꯪꯕꯁꯨ ꯅꯠꯇꯦ꯫ ꯇꯅꯨꯁꯨ ꯎꯔꯤꯕꯅꯤ꯫ ꯃꯈꯣꯏ ꯂꯥꯛꯂꯤꯕ ꯂꯥꯟꯃꯤ ꯑꯊꯧꯕꯁꯤꯡ ꯑꯗꯨꯗꯤ ꯇꯅꯨꯒꯤ ꯃꯥꯡꯗ ꯀꯔꯤꯁꯨ ꯅꯠꯇꯦ꯫ ꯑꯗꯨꯕꯨ ꯃꯤꯔꯩꯆꯥ ꯑꯃꯅ ꯂꯝꯗꯝ ꯑꯁꯤꯗ ꯈꯨꯠ ꯊꯤꯡꯖꯤꯟꯕꯒꯤ ꯍꯛꯁꯨ ꯂꯩꯇꯦ꯫ ꯑꯗꯨꯒꯤꯁꯨ ꯃꯊꯛꯇ ꯂꯩꯆꯤꯜꯒ ꯃꯥꯒ ꯀꯌꯥ ꯀꯧꯅꯗꯦ꯫ ꯂꯨꯆꯤꯡ, ꯄꯨꯝꯅꯃꯛ ꯎꯔꯤ, ꯇꯥꯔꯤ꯫ ꯃꯈꯨꯠ ꯑꯗꯣ ꯆꯦꯠꯅ ꯇꯥꯁꯤꯟ ꯂꯩꯔꯤ꯫ ꯀꯔꯤꯕꯨ ꯎꯄꯥꯏ ꯂꯩ, ꯑꯗꯨꯝꯅ ꯂꯩꯕ ꯅꯠꯇꯅ? ꯊꯥꯅꯤꯜꯁꯨ ꯃꯅꯤꯡꯗꯒꯤ, "ꯀꯨꯝꯍꯩ ꯌꯦꯡꯂꯤꯅ, ꯅꯨꯡꯉꯥꯏꯗꯧꯔꯤ꯫" ꯂꯨꯆꯤꯡ ꯇꯞꯅ, "ꯑꯩ ꯗꯦꯃꯟꯅꯦ ꯍꯥꯏꯕ ꯃꯈꯣꯏ ꯈꯪꯗ꯭ꯔꯤ꯫ ꯑꯩꯒꯤ ꯑꯣꯏꯕ ꯄꯣꯠꯁꯛꯄꯨ ꯁꯣꯛꯀꯦ ꯈꯜꯂꯤꯕ ꯃꯥꯜꯂꯤ꯫" ꯊꯥꯅꯤꯜ ꯉꯛꯅ, ꯀꯔꯤ? ꯅꯪꯒꯤ ꯑꯣꯏꯕ ꯄꯣꯠꯁꯛ? ꯂꯦꯃꯟ ꯑꯃꯒꯤ ꯃꯆꯤꯟꯗꯒꯤ ꯇꯥꯕ ꯐꯪꯂꯦ ꯊꯥꯒꯠ ꯋꯥꯍꯩ, ꯈꯧꯗꯥ ꯋꯥꯍꯩ꯫ ꯅꯨꯄꯤ ꯑꯁꯦ ꯏꯆꯝ ꯆꯝꯖꯕꯅꯤ, ꯀꯔꯤꯁꯨ ꯈꯪꯖꯗꯕꯅꯤ꯫ ꯑꯁꯨꯛ ꯆꯝꯖꯕꯤ ꯅꯨꯄꯤ ꯑꯁꯤꯕꯨ ꯃꯈꯣꯏꯅ ꯐꯥꯅꯕ ꯍꯣꯠꯅꯕ ꯁꯥꯏ꯫ ꯊꯥꯅꯤꯜꯗ, ꯂꯨꯆꯤꯡ, ꯅꯪ ꯀꯩꯗꯧꯔꯦ? ꯅꯪ ꯃꯤ ꯑꯣꯜꯂꯛꯂꯦꯅ꯫ ꯁꯛꯇꯤ ꯍꯟꯊꯔꯛꯀꯅꯤ꯫ ꯑꯇꯣꯞꯄ ꯗꯦꯃꯟꯅ ꯈꯪꯈ꯭ꯔꯗꯤ ꯅꯪꯗꯤ꯫ ꯑꯩ ꯅꯪꯉꯣꯟꯗ ꯊꯥꯖꯩ꯫ ꯅꯪꯅ ꯀꯟꯅꯤꯡꯂꯁꯨ ꯍꯧꯖꯤꯛ ꯀꯟꯕꯗꯤ ꯌꯥꯔꯣꯏ꯫ ꯃꯦꯝꯆꯥꯅ, ꯏꯆꯥꯗꯣ ꯁꯤꯕ ꯇꯥꯔꯦ, ꯐꯖꯅ ꯄꯨꯕꯤꯕ ꯌꯥꯗꯕ꯭ꯔꯥ? ꯃꯆꯥ ꯏꯕꯨꯡꯉꯣꯅ ꯐꯠꯇꯕ ꯀꯌꯥ ꯇꯧꯈꯤꯕꯗ ꯊꯧꯔꯤ ꯊꯨꯈꯤꯕ꯭ꯔꯥ? ꯑꯍꯜ ꯑꯁꯦ ꯃꯆꯤꯟ ꯃꯦꯜꯂꯨ꯫ ꯍꯥꯏꯈꯤꯕꯒ ꯅꯨꯄꯥ ꯑꯃ ꯆꯪꯁꯤꯜꯂꯛꯏ꯫ ꯂꯣꯌꯥ ꯅꯨꯄꯥ ꯑꯗꯨꯒꯤ ꯃꯃꯥꯡꯗ ꯐꯠ ꯂꯦꯞꯁꯤꯜꯂꯒ, ꯏꯃꯥꯗꯗꯤ ꯁꯣꯛꯄ ꯌꯥꯔꯣꯏ꯫ ꯅꯨꯄꯥ ꯑꯗꯨꯅ ꯎꯁꯤꯠꯇꯦ ꯈꯟꯗꯨꯅ ꯄꯥꯏꯔꯤꯕ ꯊꯥꯡꯒꯤ ꯃꯅꯤꯡ ꯑꯗꯨꯅ ꯁꯨꯖꯤꯜꯂꯛꯏ꯫ ꯂꯣꯌꯥ ꯃꯆꯤꯟ ꯑꯗꯣ ꯀꯥꯏꯔꯦ꯫ ꯏꯁꯨ ꯇꯞꯅ ꯇꯥꯔꯛꯏ꯫ ꯍꯧꯖꯤꯛ ꯈꯛꯇꯗ ꯎꯔꯛꯄꯅꯤ꯫ ꯃꯆꯥ ꯏꯕꯦꯝꯃ ꯂꯥꯡꯂꯦꯟꯅ ꯀꯔꯤꯁꯨ ꯉꯝꯗꯕ ꯑꯃꯒꯨꯝ ꯈꯔ ꯂꯥꯞꯅ ꯃꯀꯣꯛ ꯅꯣꯟꯊꯗꯨꯅ ꯂꯩꯔꯤꯕ ꯑꯗꯣ꯫ ꯂꯣꯌꯥ ꯒꯝ ꯒꯝ ꯆꯪꯁꯤꯟꯈ꯭ꯔꯒ ꯂꯥꯡꯂꯦꯟꯕꯨ ꯅꯝꯀꯧ ꯀꯧꯏ꯫ ꯃꯆꯥ ꯏꯕꯦꯝꯃ, ꯅꯪꯁꯨ ꯊꯥꯖꯕ꯭ꯔꯥ ꯂꯩꯆꯤꯜꯅ ꯁꯨꯃꯥꯏꯅ ꯇꯧꯔꯝꯒꯅꯤ ꯍꯥꯏꯕ? ꯅꯪ ꯊꯥꯖꯕ꯭ꯔꯥ ꯍꯥꯏꯌꯨ, ꯅꯆꯤꯟ ꯑꯗꯨꯅ꯫ ꯈꯣꯜ ꯈꯔ ꯀꯟꯈ꯭ꯔꯦ, ꯉꯥꯛꯄꯤꯒꯅꯤ꯫ ꯀꯥꯎꯔꯨꯔꯦ, ꯅꯪꯗꯤ ꯀꯔꯤꯝ ꯉꯝꯗꯦ ꯍꯥꯏꯕ꯫ ꯍꯥꯏꯗꯨꯅ ꯂꯣꯌꯥ ꯇꯞꯅ ꯃꯃꯥꯏ ꯂꯩꯈ꯭ꯔꯦ꯫ ꯂꯥꯡꯂꯦꯟꯅ, ꯂꯣꯌꯥ, ꯏꯃꯥꯁꯤꯒꯤ ꯌꯥꯊꯪꯕꯨ ꯑꯩꯅ ꯀꯔꯝ? ꯑꯩꯗꯤ ꯊꯥꯖꯗꯦ, ꯑꯗꯨꯕꯨ ꯊꯥꯖꯍꯜꯂꯦ ꯃꯍꯥꯛꯅ꯫ ꯏꯐꯝꯗꯒꯤ ꯅꯨꯡꯁꯤꯕ ꯐꯥꯎꯕ ꯍꯨꯔꯥꯟꯕ ꯉꯝꯕ ꯃꯍꯥꯛꯅ ꯈꯨꯗꯣꯞ ꯑꯁꯤꯗꯤ ꯀꯔꯤꯒꯤ ꯍꯨꯔꯥꯟꯕ ꯉꯝꯂꯣꯏ? ꯆꯤꯡꯂꯁꯅꯨ, ꯃꯔꯥꯜꯅꯤ, ꯃꯔꯥꯜ꯫ ꯂꯣꯌꯥ ꯐꯪ ꯁꯥꯎꯒꯠꯂꯛꯏ꯫ ꯃꯆꯥ ꯏꯕꯦꯝꯃꯅꯤ ꯍꯥꯏꯕ ꯀꯥꯎꯕ ꯃꯈꯩ꯫ ꯃꯆꯥ ꯏꯕꯦꯝꯃꯗꯤ ꯏꯃꯥꯁꯤꯒꯨꯝꯅꯤꯅ꯫ ꯅꯐꯝꯗꯩ ꯅꯨꯡꯁꯤꯕ ꯍꯨꯔꯥꯟꯈ꯭ꯔꯦꯕ꯫ ꯑꯗꯨꯕꯨ ꯃꯥꯅꯗꯤ ꯍꯨꯔꯥꯟꯈꯤꯗꯦꯅ꯫ ꯅꯪꯒꯤ ꯀꯔꯝꯕ ꯅꯨꯡꯁꯤꯕ? ꯍꯟꯗꯛꯁꯤꯗꯤ ꯋꯥꯔꯧꯅꯨ꯫ ꯂꯣꯌꯥ, ꯑꯩꯕꯨ ꯋꯥꯔꯧꯅꯨ꯫ ꯂꯩꯆꯤꯜꯕꯨ ꯀꯟꯕ ꯑꯩꯅ ꯉꯝꯂꯣꯏ꯫ ꯀꯜꯂꯨꯕꯒꯤ ꯍꯛꯁꯨ ꯂꯩꯇꯦ꯫ ꯑꯩꯅ ꯅꯪꯅ ꯄꯥꯝꯂꯤꯕ ꯄꯨꯝꯕ ꯄꯤꯒꯅꯤ ꯍꯥꯏꯔꯕꯗꯤ ꯅꯪ ꯉꯝꯒꯗ꯭ꯔꯥ? ꯑꯩꯒꯤ ꯅꯨꯡꯁꯤꯕ ꯅꯐꯝꯗ ꯄꯤꯒꯦ ꯍꯥꯏꯔꯗꯤ ꯅꯪ ꯉꯝꯒꯗ꯭ꯔꯥ?" ꯅꯛꯅ ꯂꯦꯞꯄꯅꯤ꯫ ꯇꯅꯨꯁꯨ ꯇꯥꯗꯕ ꯅꯠꯇꯦ꯫ ꯈꯪꯍꯪ ꯍꯪꯖꯤꯜꯂꯛꯄ ꯋꯥꯍꯩ ꯑꯗꯨꯗ ꯂꯥꯡꯂꯦꯟ ꯇꯞꯅ ꯌꯦꯡꯂꯛꯏ꯫ ꯂꯣꯌꯥꯅ, "ꯀꯔꯤꯒꯤ ꯈꯪꯂꯣꯏ? ꯅꯪꯅ ꯎꯠꯈꯤꯕ ꯏꯪꯒꯤꯠ ꯀꯌꯥ꯫ ꯑꯗꯨꯕꯨ ꯑꯩꯅ ꯅꯨꯡꯁꯤꯖꯕꯅꯤ ꯃꯍꯥꯛꯇꯤ꯫ ꯃꯍꯥꯛꯅꯗꯤ ꯑꯩꯕꯨ ꯃꯕꯨꯡ ꯑꯃꯒꯨꯝ꯫ ꯌꯥꯔꯦ, ꯑꯣꯖꯥ ꯏꯕꯦꯝꯃꯗ ꯑꯩꯒꯤ ꯁꯛꯇꯝ ꯑꯃꯨꯛ ꯍꯟꯅ ꯎꯠꯂꯔꯣꯏ꯫" "ꯉꯥꯏꯈꯣ ꯂꯣꯌꯥ, ꯑꯩꯁꯨ ꯅꯪꯕꯨ ꯅꯨꯡꯁꯤ꯫ ꯅꯨꯡꯁꯤꯈꯤꯕꯅ ꯂꯩꯆꯤꯜꯒꯤ ꯃꯤꯆꯪꯗ ꯂꯦꯞꯂꯨꯗ꯭ꯔꯦ꯫ ꯑꯁꯦꯡꯕ ꯃꯔꯨꯞꯄꯨ ꯃꯤꯀꯨꯞ ꯑꯃ ꯃꯤꯔꯥꯏꯔꯨꯔꯦ꯫ ꯅꯪꯗꯤ ꯂꯩꯆꯤꯜꯒꯤꯅꯤ, ꯑꯩꯗꯤ ꯃꯥꯒꯤꯗꯃꯛ ꯂꯦꯞꯀꯗꯕ ꯑꯣꯏꯔꯝꯂꯦ꯫" ꯍꯥꯏꯗꯨꯅ ꯁꯒꯣꯜ ꯑꯗꯣ ꯊꯧꯒꯠꯈ꯭ꯔꯦ꯫ ꯇꯅꯨꯁꯨ ꯅꯥꯀꯟ ꯑꯃꯗ ꯂꯩꯊꯣꯛꯇꯨꯅ ꯂꯩ꯫ ꯊꯃꯣꯏꯗꯁꯨ, "ꯀꯔꯤꯒꯤꯅꯣ ꯃꯩꯇꯩ ꯄꯥꯈꯪ ꯅꯣꯏꯅ ꯅꯨꯄꯥ ꯑꯁꯨꯛ ꯊꯣꯛꯄꯁꯦ? ꯂꯩꯁꯥ ꯀꯌꯥꯕꯨ ꯉꯥꯎꯍꯟꯕꯁꯦ? ꯑꯩꯁꯨ ꯉꯥꯎꯔꯦ ꯂꯣꯌꯥ, ꯅꯐꯝꯗ ꯉꯥꯎꯔꯦ꯫" ꯂꯥꯡꯂꯦꯟꯅ, "ꯂꯥꯟꯃꯤꯁꯥ, ꯂꯩꯆꯤꯜꯒꯤ ꯃꯈꯣꯡꯗꯒꯤ ꯊꯧꯔꯤ ꯍꯧꯖꯤꯛꯃꯛ ꯂꯧꯊꯣꯛꯎ꯫ ꯆꯤꯡꯕ ꯌꯥꯔꯣꯏ꯫ ꯄꯨꯒꯦ ꯍꯥꯏꯔꯕꯁꯨ ꯑꯩꯒ ꯆꯠꯀꯅꯤ꯫" "ꯉꯥꯛꯄꯤꯒꯅꯤ ꯃꯆꯥ ꯏꯕꯦꯝꯃ, ꯂꯩꯃꯔꯦꯟꯕꯤꯒꯤ ꯌꯥꯊꯪꯅꯤ꯫" "ꯑꯗꯨꯗꯤ ꯑꯩꯅ ꯀꯅꯥ? ꯑꯩꯁꯦ ꯅꯤꯡꯊꯦꯝ ꯁꯥꯒꯩꯒꯤ ꯃꯆꯥ ꯏꯕꯦꯝꯃ꯫ ꯑꯩꯒꯤ ꯌꯥꯊꯪ ꯂꯨꯝꯅ ꯂꯧꯗ꯭ꯔꯗꯤ ꯅꯪꯕꯨ ꯁꯤꯕꯒꯤ ꯆꯩꯔꯥꯛ ꯄꯤꯒꯅꯤ꯫" "ꯑꯩꯈꯣꯏ ꯁꯣꯏꯈ꯭ꯔꯦ꯫" "ꯀꯅꯥ ꯂꯩ? ꯂꯩꯆꯤꯜꯒꯤ ꯃꯈꯣꯡꯗꯒꯤ ꯊꯧꯔꯤ ꯂꯧꯊꯣꯛꯎ꯫" ꯂꯩꯆꯤꯜ ꯀꯞꯂꯦ꯫ ꯂꯥꯡꯂꯦꯟꯅ ꯇꯞꯅ, "ꯑꯩꯒ ꯆꯠꯂꯁꯤ꯫ ꯃꯁꯤꯒꯤ ꯃꯇꯨꯡ ꯇꯥꯕꯗꯤ ꯑꯩꯅ ꯉꯝꯂꯔꯣꯏ ꯂꯩꯆꯤꯜ꯫" ꯁꯒꯣꯜ ꯂꯥꯟꯃꯤꯁꯤꯡ ꯑꯗꯣ ꯃꯃꯥꯡ ꯊꯥ ꯊꯧꯒꯠꯈ꯭ꯔꯦ꯫ ꯂꯩꯆꯤꯜꯁꯨ ꯂꯥꯡꯂꯦꯟꯒ ꯀꯥꯈ꯭ꯔꯦ꯫ ꯂꯣꯌꯥꯕꯨ ꯌꯦꯡꯗꯨꯅ ꯂꯩꯆꯤꯜꯅ, "ꯏꯃꯥꯕꯨ ꯁꯦꯟꯅꯔꯝꯃꯨ ꯏꯕꯨꯡ꯫ ꯅꯤꯡꯊꯤꯅ ꯍꯜꯂꯛꯎ꯫ ꯅꯪꯅ ꯑꯋꯥꯕ ꯅꯪꯈ꯭ꯔꯗꯤ ꯑꯩ ꯍꯤꯡꯕ ꯋꯥꯅꯤ꯫" ꯂꯥꯡꯂꯦꯟ ꯃꯄꯤ ꯑꯗꯣ ꯅꯥꯀꯟ ꯑꯃꯗ ꯂꯩꯗꯨꯅ ꯈꯥꯡꯖꯤꯜꯂꯤ꯫ ꯂꯩꯆꯤꯜꯁꯨ ꯇꯞꯅ, "ꯏꯃꯥꯕꯨ ꯁꯦꯟꯅꯔꯝꯃꯨ꯫ ꯅꯨꯡꯉꯥꯏꯕ ꯄꯥꯎ ꯄꯨꯔꯛꯀꯦ, ꯅꯪꯒꯤ ꯑꯩꯒꯤ ꯑꯣꯏꯕ ꯄꯥꯎ꯫" ꯍꯥꯏꯔꯝꯗꯨꯅ ꯊꯧꯈ꯭ꯔꯦ꯫ ꯃꯦꯝꯆꯥꯅ, "ꯏꯕꯦꯝꯃ!" ꯀꯧꯗꯨꯅ ꯂꯦꯞꯍꯧꯔꯦ꯫ ꯇꯅꯨꯅ ꯇꯞꯅ, ꯂꯌꯥ, ꯏꯃꯥꯕꯨ ꯁꯦꯟꯅꯧ꯫ ꯑꯩꯁꯨ ꯍꯤꯟꯖꯥꯡ ꯊꯣꯡꯕꯤꯒꯦ꯫ ꯂꯥꯎ꯫" ꯂꯨꯆꯤꯡꯅ, "ꯀꯔꯤ ꯂꯥꯂꯣꯡ ꯑꯃꯨꯛ ꯂꯩꯔꯦ? ꯑꯩ ꯃꯪꯒꯦꯁꯦ," ꯍꯥꯏꯗꯨꯅ ꯃꯃꯤꯠ ꯑꯗꯣ ꯃꯆꯨ ꯑꯃ ꯑꯃꯨꯛ ꯐꯠ ꯑꯣꯜꯂꯛꯂꯦ꯫ ꯊꯥꯅꯤꯜꯅ, "ꯂꯨꯆꯤꯡ!" ꯉꯛꯅ ꯀꯧꯈꯤꯕꯅꯤ꯫ "ꯀꯩ?" "ꯅꯪꯒꯤ ꯅꯃꯤꯠ ꯃꯆꯨꯗꯣ ꯑꯉꯥꯡꯕ ꯑꯣꯏꯗ꯭ꯔꯦ, ꯄꯥꯎꯊꯔꯛꯂꯦ꯫ ꯅꯪꯅ ꯃꯥꯕꯨ ꯍꯟꯗꯛ ꯀꯜꯂꯨꯔꯕꯗꯤ ꯃꯤꯁꯅꯥ ꯑꯅꯤꯃꯛ ꯍꯪꯒꯥꯝ ꯃꯄꯥꯜ ꯑꯣꯟꯈ꯭ꯔꯅꯤ꯫" "ꯁꯛꯇꯤ ꯁꯤꯖꯤꯟꯅꯗ ꯀꯟꯕꯗꯤ ꯌꯥꯕ ꯅꯠꯇ꯭ꯔꯥ?" "ꯑꯩ ꯈꯪꯗꯦ, ꯀꯜꯂꯨꯔꯅꯨ꯫" "ꯑꯩꯒꯤ ꯁꯛꯇꯤ ꯁꯣꯟꯊꯔꯛꯂꯅꯤ꯫ ꯑꯩ ꯃꯥꯕꯨ ꯀꯜꯂꯔꯣꯏꯒꯦ꯫" ꯁꯒꯣꯜ ꯑꯗꯨꯗ ꯂꯥꯡꯂꯦꯟ ꯇꯞꯅ, "ꯂꯩꯆꯦꯜ, ꯅꯪ ꯆꯦꯟꯈ꯭ꯔꯒꯦꯔꯥ?" "ꯀꯩꯒꯤꯅꯣ ꯃꯆꯥ ꯏꯕꯦꯝꯃ? ꯏꯃꯥꯁꯤꯅ ꯀꯔꯝꯕ ꯆꯩꯔꯥꯛ, ꯋꯥꯍꯪ ꯄꯥꯎꯍꯪ?" "ꯏꯃꯥꯁꯤꯅ ꯋꯥꯍꯪ ꯄꯥꯎꯍꯪ ꯀꯔꯝꯅ ꯇꯧꯒꯅꯤ? ꯃꯥꯒꯤ ꯍꯥꯏꯕꯨ ꯆꯩꯔꯥꯛ, ꯅꯪꯒꯤ ꯈꯨꯗꯣꯜ ꯀꯛꯂꯒꯅꯤ꯫ ꯅꯪ ꯆꯦꯟꯈ꯭ꯔꯣ, ꯑꯩ ꯌꯦꯡꯕ ꯉꯝꯂꯣꯏ꯫" ꯂꯩꯆꯦꯜ ꯁ꯭ꯋꯥꯏ ꯂꯥꯎꯏ꯫ "ꯀꯩ?" "ꯅꯪꯒꯤ ꯈꯨꯗꯣꯜ ꯀꯛꯇꯨꯅ ꯅꯪꯕꯨ ꯁꯥꯔꯪꯗ ꯅꯝꯈ꯭ꯔꯅꯤ꯫ ꯃꯁꯤꯗꯕꯨ ꯃꯤꯑꯣꯏꯕꯒ ꯍꯤꯡꯆꯥꯕ ꯑꯃꯒ ꯀꯔꯤ ꯈꯦꯠꯅꯔꯤ? ꯂꯦꯃꯟ ꯑꯃꯒ ꯀꯔꯤ ꯈꯦꯠꯅꯔꯤ?" "ꯃꯆꯥ ꯏꯕꯦꯝꯃ, ꯑꯩ ꯆꯦꯟꯕꯁꯨ ꯉꯝꯂꯣꯏ꯫ ꯑꯩꯅ ꯆꯦꯟꯈ꯭ꯔꯒ ꯃꯆꯥ ꯏꯕꯦꯝꯃꯗ ꯇꯥꯍꯧꯒꯗꯕ ꯑꯋꯥꯕ ꯑꯩ ꯌꯦꯡꯕ ꯄꯥꯝꯗꯦ꯫" "ꯅꯪꯅꯗꯤ ꯑꯩꯒꯤꯗꯃꯛ ꯈꯜꯂꯤꯕ, ꯑꯩꯅꯗꯤ ꯄꯨꯛꯆꯦꯜ ꯄꯤꯛꯂꯨꯔꯤꯕ꯫" ꯑꯅꯤꯗꯣ ꯀꯣꯅꯨꯡ ꯌꯧꯁꯤꯜꯂꯛꯂꯦ꯫ ꯂꯩꯃꯔꯦꯟꯕꯤ ꯃꯁꯥꯃꯛ ꯁꯣꯔ ꯆꯥꯎꯅ ꯆꯥꯎꯅ ꯍꯣꯟꯗꯨꯅ ꯂꯩꯔꯝꯕꯅꯤ ꯀꯣꯅꯨꯡ ꯊꯣꯡꯗ꯫ ꯑꯉꯛꯄꯅꯤ ꯃꯥꯒꯤ ꯁꯛꯇ꯭ꯔ꯫ "ꯑꯩꯒꯤ ꯌꯥꯊꯪꯕꯨ ꯏꯟꯗꯕ ꯅꯪꯅ ꯍꯤꯛꯇꯣꯛꯂꯤꯕꯅꯤꯅꯦ꯫ ꯅꯁꯥꯅ ꯅꯪꯁꯦ ꯆꯥꯎꯔꯕꯅꯦ ꯈꯟꯖꯔꯤꯕ? ꯃꯤꯅꯥꯏꯁꯥ, ꯅꯈꯣꯏꯒꯤ ꯅꯕꯦꯝꯃꯁꯦ ꯁꯒꯣꯜꯗꯒꯤ ꯃꯁꯥ ꯁꯒꯜ ꯂꯥꯛꯇꯨꯅ ꯆꯤꯡꯊꯧ꯫ ꯑꯗꯨꯒ ꯑꯩꯒꯤ ꯀꯥꯗ ꯃꯈꯨꯠ ꯃꯈꯣꯡ ꯄꯨꯟꯗꯨꯅ ꯊꯝꯂꯝꯃꯨ꯫ ꯑꯗꯨꯒ ꯃꯁꯤꯒꯤ ꯍꯨꯔꯥꯟꯕꯤ ꯑꯁꯤꯅ ꯍꯧꯖꯤꯛꯃꯛ ꯃꯈꯨꯠꯀꯤ ꯈꯨꯠꯁꯥ ꯀꯛꯂꯒ ꯁꯥꯔꯪꯗ ꯅꯝꯒꯗꯕꯅꯤ꯫" ꯃꯆꯥ ꯏꯕꯦꯝꯃꯅ, "ꯀꯔꯤ? ꯅꯣꯏꯒꯤ ꯅꯇꯤꯛꯅ ꯑꯩꯉꯣꯟꯗ ꯁꯣꯛꯀꯗꯕ?" ꯂꯥꯟꯃꯤꯁꯤꯡꯗꯣ ꯉꯥꯎꯔꯦ꯫ ꯄꯨꯖꯥꯅ, "ꯑꯩꯅ ꯍꯥꯏꯕꯒ ꯃꯥꯅ ꯍꯥꯏꯕꯒ ꯀꯅꯥꯅ ꯆꯥꯎꯕ? ꯂꯩꯃꯔꯦꯝꯕꯤ, ꯑꯩꯈꯣꯏ ꯅꯤꯡꯊꯧꯅ ꯂꯩꯃꯒꯤ ꯋꯥ ꯍꯤꯛꯇꯣꯛꯄ ꯌꯥꯔꯣꯏ꯫ ꯊꯣꯛꯂꯛꯂꯦ ꯅꯤꯡꯊꯧꯒꯤ ꯑꯁꯦꯡꯕ ꯂꯝꯆꯠ ꯃꯄꯥꯟꯗ ꯈꯖꯤꯛ꯫ ꯂꯩꯃꯒꯤ ꯌꯥꯊꯪ ꯍꯤꯛꯇꯣꯛꯄ ꯃꯤ ꯑꯩꯅ ꯂꯦꯝꯅ ꯊꯥꯔꯣꯏ꯫ ꯍꯥꯏꯈꯤꯕꯒꯅꯤ ꯃꯖꯥꯏꯕꯦꯝꯃ ꯂꯥꯡꯂꯦꯟꯕꯨ ꯁꯒꯣꯜ ꯊꯛꯇꯒꯤ ꯂꯥꯛꯇꯅ ꯆꯤꯡꯊꯗꯨꯅ ꯆꯤꯡꯈꯤꯕ꯫ ꯂꯩꯆꯤꯜꯁꯨ ꯆꯤꯡꯊꯔꯒ ꯄꯨꯁꯤꯟꯈꯤ꯫ ꯁꯃꯗꯣꯜ ꯂꯥꯝꯅ ꯏꯟꯅꯔꯛꯄꯅꯤ꯫ ꯃꯄꯨꯕꯨ ꯑꯗꯨꯝꯅ ꯇꯧꯕꯗꯨ ꯎꯔꯒ ꯀꯗꯥꯏꯗꯅꯣ ꯈꯪꯗ, ꯃꯥꯏꯀꯩ ꯁꯂꯥꯏ ꯈꯪꯗꯁꯨ ꯆꯦꯟꯈ꯭ꯔꯦ꯫ ꯋꯥꯁꯛꯈꯤꯕꯅꯤ ꯅꯤꯡꯊꯧꯅ, ꯀꯔꯝꯅꯁꯨ ꯉꯥꯛꯂꯣꯏ꯫ ꯂꯩꯆꯤꯜꯒꯤ ꯃꯈꯨꯠ ꯈꯨꯗꯥꯡ ꯀꯛꯄ ꯇꯥꯔꯤꯕ꯭ꯔꯥ? ꯊꯣꯏꯕꯁꯨ ꯄꯥꯎ ꯑꯗꯣ ꯇꯥꯕꯗ ꯃꯁꯥ ꯃꯩ ꯍꯧꯗꯨꯅ ꯏꯃꯨꯡꯗ ꯄ꯭ꯔꯞ ꯄ꯭ꯔꯞ ꯆꯪꯂꯛꯏ꯫ ꯃꯦꯝꯆꯥ, ꯇꯅꯨ, ꯂꯣꯌꯥ ꯄꯨꯟꯅ ꯂꯩꯔꯝꯕꯅꯤ꯫ ꯊꯣꯏꯕꯅ, "ꯃꯆꯥ ꯊꯣꯏꯕꯤꯕꯨ ꯂꯥꯟꯅ ꯃꯔꯥꯜ ꯁꯤꯖꯤꯟꯗꯨꯅ ꯐꯥꯈ꯭ꯔꯦꯕ? ꯀꯗꯥꯏ? ꯑꯩꯒꯤ ꯏꯄꯨ ꯊꯥꯡꯂꯦꯟ, ꯂꯩꯃ ꯃꯉꯛ ꯀꯛꯇꯨꯅ ꯅꯤꯡꯊꯧ ꯃꯥꯡꯗ ꯁꯤꯡꯂꯨꯒꯅꯤ꯫" ꯃꯦꯝꯆꯥꯅ, "ꯑꯃꯨꯛꯇ ꯇꯞꯊꯧꯅꯦ, ꯃꯣꯏ ꯄꯥꯕꯨꯡ꯫ ꯑꯩꯁꯤꯁꯨ ꯁꯤꯗꯣꯔꯕ꯭ꯔꯥ ꯀꯔꯤꯅꯣꯃ ꯇꯧꯔꯦ꯫" ꯂꯣꯌꯥꯅ, "ꯄꯥꯕꯨꯡ, ꯏꯃꯥ, ꯂꯩꯆꯤꯜ ꯀꯩꯁꯨ ꯇꯧꯔꯣꯏ꯫ ꯁꯨꯞꯅꯒꯤ ꯋꯥꯍꯪ ꯄꯥꯍꯪ ꯈꯔ ꯇꯧꯔꯒ ꯊꯥꯗꯣꯔꯛꯀꯅꯤ꯫" "ꯑꯗꯨꯕꯨ ꯃꯈꯣꯏꯅ ꯍꯦꯛꯇ ꯃꯔꯥꯜ ꯁꯤꯕ ꯌꯥꯕ꯭ꯔꯥ?" ꯁꯒꯣꯜ ꯄꯥꯎꯖꯦꯜ ꯊꯤꯜꯂꯛꯂꯦ ꯃꯤꯀꯨꯞ ꯑꯗꯨꯗ꯫ "ꯈꯨꯃꯟ ꯅꯤꯉꯣꯜ ꯂꯩꯆꯤꯜ ꯁꯅꯥꯕꯨ ꯍꯨꯔꯥꯟꯕꯒꯤ ꯗꯟꯗꯤꯗ ꯍꯌꯦꯡ ꯃꯨꯛꯅꯥ ꯂꯣꯏꯔꯕ ꯃꯇꯨꯡ ꯈꯨꯗꯥꯡ ꯀꯛꯂꯒꯅꯤ꯫" ꯊꯣꯏꯕꯅ, "ꯃꯃꯥ, ꯑꯩꯒꯤ ꯊꯥꯡꯁꯥꯡ ꯄꯤꯔꯛꯎ꯫ ꯁꯒꯣꯜ ꯄꯥꯎꯖꯦꯜ ꯆꯠꯂꯤꯕ ꯃꯤꯁꯛꯁꯦ ꯁꯒꯣꯜꯗꯒꯤ ꯆꯤꯡꯊꯗꯨꯅ ꯃꯀꯣꯛ ꯃꯈꯥ ꯇꯥꯍꯟꯒꯦ꯫ ꯑꯩꯈꯣꯏ ꯁꯃꯗꯣꯟꯗꯤ?" "ꯄꯥꯕꯨꯡ, ꯂꯩꯆꯤꯜꯒꯤ ꯃꯇꯨꯡ ꯏꯟꯅꯈꯤ꯫ ꯃꯣꯏꯅ ꯍꯦꯛꯇ ꯇꯧꯕ ꯌꯥꯕ ꯅꯠꯇꯦ꯫ ꯑꯩ ꯆꯠꯂꯒ ꯍꯥꯏꯖꯒꯅꯤ꯫ ꯆꯠꯁꯤ, ꯏꯄꯥ ꯏꯆꯥ꯫" ꯁꯣꯝꯗꯅ ꯂꯥꯡꯂꯦꯟꯕꯨ ꯃꯃꯥꯅ ꯆꯩꯔꯤ, ꯊꯥꯡꯂꯦ꯫ "ꯅꯪ ꯅꯃꯥ ꯑꯗꯨꯒ ꯆꯞ ꯃꯥꯟꯅꯩꯅꯦ꯫ ꯍꯩ, ꯅꯪꯁꯦ ꯑꯩꯒꯤ ꯏꯆꯥ ꯁꯥꯕꯅꯤꯀꯣ꯫ ꯅꯪ ꯃꯖꯥꯏꯕꯦꯝꯃ ꯅꯠꯇꯦ ꯍꯥꯏꯕ ꯈꯪꯉꯨ꯫" "ꯅꯪꯒꯤ ꯅꯆꯥ ꯅꯠꯇ꯭ꯔꯕꯁꯨ ꯄꯥꯕꯨꯡꯒꯤꯗꯤ ꯃꯆꯥꯅꯤ꯫ ꯂꯨꯈꯥ ꯀꯣꯝꯗꯒꯤ ꯍꯧꯔꯛꯄ ꯅꯪ꯫ ꯑꯩ ꯋꯥ ꯉꯥꯡꯅꯤꯡꯗꯦ꯫ ꯂꯩꯆꯤꯜꯒꯤ ꯈꯨꯗꯥꯡ ꯀꯛꯄ ꯌꯥꯔꯣꯏ꯫" "ꯅꯪ ꯀꯅꯥ ꯑꯣꯏꯔꯤꯒꯦ?" ꯍꯥꯏꯔꯒ ꯊꯥꯖꯤꯜꯂꯦ꯫ "ꯋꯥ ꯉꯥꯡꯕ ꯌꯥꯔꯣꯏ꯫ ꯅꯄꯥꯁꯤꯒꯤ ꯂꯝꯆꯠ ꯅꯪ ꯈꯪꯂꯤꯕ ꯅꯠꯇ꯭ꯔꯥ? ꯂꯩꯆꯤꯜꯒꯤ ꯈꯨꯗꯥꯡ ꯀꯛꯀꯅꯤ꯫" ꯑꯁꯣꯝꯗꯅ ꯀꯝꯗꯧꯔꯤ? ꯂꯩꯆꯤꯜꯕꯨ ꯁꯥꯔꯪꯗ ꯅꯝꯁꯤꯜꯂꯒ ꯊꯝꯂꯦ꯫ ꯂꯩꯆꯤꯜꯅ, "ꯋꯥꯍꯪ ꯄꯥꯍꯪꯗꯤ ꯇꯧꯕꯤꯌꯨ꯫ ꯑꯩꯅ ꯅꯠꯇꯦ꯫ ꯑꯁꯦꯡꯕ ꯑꯩꯅ ꯅꯠꯇꯦ꯫" ꯑꯊꯧꯕ ꯑꯗꯨꯅ, "ꯎꯄꯥꯏ ꯂꯩꯇꯦ, ꯀꯛꯄ ꯇꯥꯔꯦ" ꯍꯥꯏꯔꯝꯗꯨꯅ ꯆꯠꯈ꯭ꯔꯦ꯫ ꯀꯣꯅꯨꯡꯗ ꯆꯪꯕ ꯌꯥꯗꯕ ꯅꯨꯄꯤ ꯑꯗꯣ ꯆꯪꯂꯛꯂꯦ ꯏꯐꯣꯡ ꯐꯣꯡꯅ꯫ ꯉꯥꯟꯊꯣꯏ ꯂꯩꯆꯤꯜꯕꯨ ꯎꯕꯗ ꯅꯣꯛꯂꯒ, "ꯑꯩꯅ ꯍꯥꯏꯗ꯭ꯔꯥ, ꯑꯩꯉꯣꯟꯗ ꯁꯤꯡꯅꯔꯛꯀꯅꯣꯅ? ꯅꯪ ꯍꯧꯖꯤꯛꯇꯤ ꯀꯥꯏ ꯆꯦꯟꯗꯣꯏꯕ? ꯃꯥꯅꯤ, ꯅꯪꯅ ꯈꯜꯂꯤꯕ ꯑꯗꯨꯅꯤ꯫ ꯑꯩꯅ ꯍꯨꯕꯅꯤ꯫ ꯈꯨꯗꯣꯞꯇꯣ ꯑꯩꯅ ꯍꯨꯕꯅꯤ꯫ ꯉꯁꯥꯏ ꯅꯪꯒ ꯊꯦꯡꯅꯕꯗ ꯑꯩꯅ ꯍꯥꯞꯆꯤꯟꯕꯅꯤ꯫" ꯉꯁꯥꯏ ꯂꯩꯆꯤꯜꯅ ꯀꯥꯗꯣ ꯍꯦꯛ ꯁꯦꯡꯕ ꯂꯣꯏꯗꯨꯅ ꯊꯣꯛꯈꯤꯕꯒ ꯃꯥ ꯆꯪꯂꯛꯄꯅꯤ꯫ ꯇꯨꯃꯤꯟꯅꯁꯨ ꯂꯧꯊꯣꯛꯈꯤ꯫ ꯀꯅꯥ ꯍꯥꯏꯕꯗꯒꯤ? ꯂꯩꯃꯔꯦꯝꯕꯤꯅ ꯍꯥꯏꯕꯗꯒꯤ ꯍꯨꯕꯅꯤ꯫ ꯂꯩꯃꯔꯦꯝꯕꯤꯅ ꯂꯩꯆꯤꯜꯗ ꯍꯥꯞꯆꯤꯜꯂꯨ ꯍꯥꯏꯕꯗꯒꯤ ꯃꯈꯣꯏ ꯑꯅꯤ ꯊꯦꯡꯅꯕꯗ ꯂꯩꯆꯤꯜꯒ ꯋꯥꯏꯅꯈꯤꯕ ꯃꯇꯝ ꯑꯗꯨꯗ ꯂꯩꯆꯤꯜꯒꯤ ꯐꯅꯦꯛꯀꯤ ꯃꯆꯤꯗ ꯌꯦꯞꯁꯤꯟꯈꯤꯕꯅꯤ꯫ "ꯈꯨꯗꯥꯡ ꯌꯥꯎꯔꯔꯣꯏꯗꯣ ꯅꯪꯗꯤ?" "ꯑꯩꯅ ꯀꯔꯤ ꯇꯧꯔꯛꯄ? ꯅꯪ ꯌꯦꯡꯉꯨ, ꯅꯪ ꯌꯦꯡꯉꯨ ꯍꯥꯏꯁꯤꯅꯤ꯫" "ꯑꯩꯁꯦ ꯑꯆꯝꯕ ꯃꯤ ꯃꯥꯟꯕ꯭ꯔꯣ? ꯑꯁꯣꯟꯕ ꯃꯤꯔꯣ ꯑꯩꯁꯦ? ꯈꯨꯗꯛ ꯑꯁꯤꯗ ꯅꯪꯕꯨ ꯄꯦꯠ ꯂꯥꯎꯅ ꯃꯦꯠꯇꯨꯅ ꯍꯥꯠꯄ ꯉꯝꯃꯤ ꯍꯥꯏꯕ ꯅꯪ ꯈꯪꯉꯨ꯫" ꯍꯥꯏꯔꯝ ꯉꯥꯟꯊꯣꯏ ꯊꯣꯛꯈ꯭ꯔꯦ꯫ ꯂꯩꯆꯤꯜ ꯂꯥꯎꯍꯧꯏ꯫ "ꯅꯪꯒꯤ ꯂꯥꯂꯣꯡꯂꯥ? ꯅꯠꯇ꯭ꯔꯒ ꯀꯅꯥꯒꯤ? ꯑꯩ ꯈꯪꯕ ꯄꯥꯝꯃꯤ꯫" ꯑꯗꯨꯕꯨ ꯄꯥꯎꯈꯨꯝ ꯑꯗꯨꯗꯤ ꯄꯤꯔꯝꯗ ꯆꯠꯈ꯭ꯔꯦ ꯑꯗꯨꯃꯛ ꯍꯟꯅ ꯌꯦꯡꯂꯝꯗ꯫ ꯂꯩꯃ ꯑꯃꯨꯛ ꯂꯥꯛꯇꯨꯅ, "ꯍꯩ, ꯅꯪ ꯑꯩꯅ ꯀꯔꯤ ꯍꯥꯏꯈꯤ? ꯏꯆꯥꯒ ꯄꯨꯟꯒꯅꯣ ꯍꯥꯏꯕ ꯅꯠꯇ꯭ꯔꯣ? ꯑꯗꯨꯒ ꯉꯁꯤꯅ ꯑꯃꯨꯛ ꯍꯨꯔꯥꯟꯕ ꯅꯪꯁꯦ ꯑꯉꯛꯄꯅꯤ꯫" ꯂꯩꯆꯤꯜ ꯇꯞꯅ, "ꯏꯃꯥꯁꯦ, ꯑꯩꯕꯨ ꯑꯃꯨꯛꯇꯗꯤ ꯊꯥꯖꯕꯤꯌꯨ꯫ ꯈꯨꯗꯥꯡꯁꯤꯃꯗꯤ ꯀꯛꯄꯤꯒꯅꯨ꯫" "ꯑꯩꯈꯣꯏꯗꯤ ꯍꯥꯏꯗꯣꯛꯈꯤꯕ ꯋꯥ ꯉꯥꯛꯏ ꯍꯥꯏꯕ ꯈꯪꯕ ꯅꯠꯇ꯭ꯔꯥ? ꯀꯛꯂꯒꯅꯤ ꯍꯌꯦꯡ꯫ ꯉꯥꯏꯈꯣ, ꯏꯆꯥꯒꯤ ꯃꯈꯨꯠꯃꯛꯅ ꯀꯛꯍꯟꯒꯅꯤ꯫ ꯅꯪꯅ ꯊꯥꯏꯅ ꯈꯨꯕꯥꯛꯅ ꯏꯆꯥꯗ ꯊꯥꯈꯤꯕꯒꯤ, ꯈꯪꯉꯕ? ꯌꯥꯝꯕꯨꯡꯅ ꯀꯛꯎ ꯌꯥꯔꯣꯏ꯫" "ꯌꯦꯡꯂꯁꯤ꯫ ꯅꯪ ꯅꯁꯛ ꯅꯇꯧ ꯀꯌꯥꯝ ꯐꯖꯗꯅ ꯏꯆꯥꯅ ꯑꯗꯨ ꯈꯣꯏꯗꯥꯔꯝꯗꯣꯏꯕ? ꯑꯍꯤꯡ ꯑꯃꯒꯤ ꯂꯣꯏꯔꯦꯀꯣ ꯁꯤꯗ꯫" ꯑꯇꯣꯞꯄ ꯃꯤ ꯑꯣꯏꯔꯝꯂꯕꯗꯤ ꯇꯤꯟ ꯐꯥꯎꯕ ꯁꯤꯠꯆꯤꯟꯕ ꯌꯥꯕꯅꯤ꯫ ꯑꯗꯨꯕꯨ ꯂꯩꯃꯔꯦꯟꯕꯤꯅꯤ, ꯀꯔꯤ ꯍꯥꯏꯔꯨꯅꯤ? ꯑꯗꯨꯛ ꯇꯨꯀꯠꯆꯕ ꯍꯥꯏꯅ ꯈꯜꯂꯤ꯫ ꯃꯅꯥꯏ ꯑꯃ ꯆꯪꯂꯛꯂꯒ, ꯍꯥꯟꯅ ꯑꯩꯈꯣꯏ ꯀꯣꯅꯨꯡ ꯑꯁꯤꯒꯤ ꯑꯊꯧꯕ ꯂꯥꯟꯃꯤ ꯑꯣꯏꯔꯝꯕ ꯈꯨꯃꯟ ꯊꯣꯏꯕ ꯃꯈꯨꯠꯇ ꯏꯄꯨ ꯊꯥꯡꯁꯥꯡ ꯄꯥꯏꯗꯨꯅ ꯌꯥꯝꯅ ꯁꯥꯎꯅ ꯀꯣꯅꯨꯡ ꯇꯝꯅ ꯈꯣꯡꯗꯥꯔꯛꯂꯦ꯫ ꯃꯥꯒ ꯄꯥꯟꯅꯕ ꯍꯥꯏꯕꯗꯤ ꯑꯩꯈꯣꯏ ꯉꯝꯂꯣꯏ, ꯂꯩꯃꯔꯦꯟꯕꯤ꯫ ꯂꯩꯃ ꯇꯤꯡ ꯁꯣꯛꯈ꯭ꯔꯦ꯫ ꯑꯗꯨꯛ ꯊꯧꯒꯜꯂꯣꯟ ꯌꯥꯎꯗꯕ꯫ ꯃꯥꯕꯨꯁꯨ ꯆꯩꯔꯥꯛ ꯄꯤꯒꯦ ꯈꯪꯅꯤ꯫ ꯀꯅꯥ ꯂꯩ? ꯆꯠꯂꯣ, ꯑꯩꯒꯤ ꯇꯦꯟꯗꯣꯡꯒ ꯊꯥꯡꯁꯥꯡꯒ ꯑꯅꯤꯃꯛ ꯄꯨꯔꯛꯎ꯫ ꯅꯍꯥꯛꯀꯤꯅꯤ ꯑꯩꯍꯥꯛꯇꯤ, ꯊꯃꯣꯏꯁꯨ ꯅꯪꯒꯤꯅꯤ, ꯋꯥꯈꯜꯁꯨ ꯅꯍꯥꯛꯀꯤ꯫ ꯅꯪꯇꯕꯨ ꯁꯦꯟꯅꯗꯨꯅ ꯅꯪꯇꯒ ꯂꯩꯗꯧꯔꯕ꯫ ꯑꯩꯍꯥꯛꯁꯨ ꯑꯣꯏꯔꯔꯦ ꯃꯤꯑꯣꯏꯕ ꯃꯍꯥꯛꯀꯤ ꯊꯃꯣꯏꯒꯨꯝ꯫ ꯅꯨꯡꯁꯤꯔꯨꯕꯅꯔꯥ ꯅꯠꯇ꯭ꯔꯒ ꯀꯔꯤꯒꯤꯅꯣ? ꯃꯤꯀꯨꯞ ꯈꯨꯗꯤꯡ ꯅꯪꯕꯨ ꯀꯟꯗꯨꯅ ꯊꯝꯅꯤꯡꯏ꯫ ꯀꯨꯝꯖꯥ ꯈꯨꯗꯤꯡ ꯅꯪꯇꯕꯨ ꯀꯣꯏꯁꯦꯟ ꯁꯦꯟꯅꯅꯤꯡꯏ꯫ ꯅꯪꯒꯤꯅꯤ ꯑꯩꯍꯥꯛꯁꯦ, ꯅꯍꯥꯛꯁꯨ ꯑꯩꯒꯤꯅꯤ꯫ ꯈꯨꯠꯇ ꯊꯥꯡꯂꯦꯟ ꯄꯥꯏꯗꯨꯅ ꯊꯦꯡꯅꯔꯒꯦ ꯂꯥꯛꯂꯤꯕ꯭ꯔꯥ? ꯅꯠꯇ꯭ꯔꯒ ꯀꯔꯤꯒꯤ? ꯂꯩꯃꯔꯦꯟꯕꯤꯁꯨ ꯁꯥꯎꯅ ꯃꯈꯣꯏꯕꯨ ꯁꯤꯡꯅꯩ ꯈꯟꯗꯨꯅ ꯒꯝ ꯒꯝ ꯊꯥꯡꯁꯥꯡ ꯑꯗꯣ ꯄꯥꯏꯔꯒ ꯃꯄꯥꯟꯗ ꯊꯣꯛꯂꯛꯄꯅꯤ꯫ ꯎꯔꯦ, ꯃꯤꯠꯃꯥꯡꯃꯛꯇꯗ ꯊꯥꯏꯅꯒꯤ ꯂꯥꯟꯆꯤꯡ ꯄꯨꯔꯦꯜ ꯑꯊꯧꯕꯗꯣ, ꯈꯨꯃꯟ ꯊꯣꯏꯕꯗꯣ, ꯃꯤꯅ ꯀꯤꯅꯔꯤꯕꯗꯣ, ꯃꯤꯅ ꯅꯣꯜꯂꯨꯛꯅꯔꯤꯕ ꯏꯄꯨ ꯊꯥꯡꯁꯥꯡꯕꯨ ꯄꯥꯏꯗꯨꯅ ꯒꯝ ꯒꯝ ꯆꯪꯁꯤꯜꯂꯛꯏ꯫ ꯊꯧꯅꯥ ꯂꯩꯕꯤ ꯁꯥꯗꯨꯅ ꯃꯉꯣꯟꯗ ꯍꯦꯟꯖꯤꯜꯂꯛꯂꯕꯗꯤ ꯃꯇꯨꯞ ꯃꯇꯨꯞ ꯀꯛꯀꯅꯤ ꯍꯥꯏꯈꯤꯕ ꯃꯤꯑꯣꯏ ꯑꯗꯣ ꯀꯤꯔꯛꯂꯦ꯫ ꯊꯥꯡꯂꯛꯂꯤꯕ ꯈꯣꯡꯊꯥꯡ ꯑꯗꯣ꯫ ꯂꯩꯃꯔꯦꯟꯕꯤꯒꯤ ꯃꯅꯥꯛ ꯍꯦꯛ ꯌꯧꯔꯛꯄꯒ ꯊꯣꯏꯕ ꯃꯀꯣꯛ ꯂꯨꯛꯊꯗꯨꯅ ꯈꯣꯏꯔꯝꯈ꯭ꯔꯦ꯫ ꯈꯪꯈꯤ ꯃꯥꯜꯂꯦ, ꯃꯃꯤꯠ ꯀꯨꯞꯄꯤ ꯄꯥꯈꯠꯅ ꯂꯩꯃꯔꯦꯟꯕꯤ꯫ ꯑꯗꯨꯕꯨ ꯃꯤꯠꯃꯥꯡꯃꯛꯇꯗ ꯃꯥꯒꯤ ꯈꯣꯡꯌꯥꯗ ꯇꯨꯔꯛꯂꯕ ꯑꯗꯨꯗꯗꯤ ꯅꯥꯄꯜ ꯃꯄꯥꯟ ꯊꯣꯛꯂꯛꯂꯦ꯫ ꯃꯉꯛ ꯑꯗꯣ ꯊꯦꯛꯀꯠꯂꯦ ꯍꯥꯏꯔꯒ, "ꯀꯔꯤ ꯍꯥꯏꯒꯦ ꯂꯥꯛꯄꯅꯣ?" ꯂꯩꯃꯔꯦꯟꯕꯤ, ꯏꯆꯥꯅ ꯍꯨꯔꯥꯟꯕ ꯍꯨꯔꯥꯟꯗꯕ ꯑꯩ ꯈꯪꯗꯦ꯫ ꯑꯗꯨꯕꯨ ꯃꯥ ꯑꯩꯒꯤ ꯏꯆꯥꯅꯤ꯫ ꯑꯗꯨꯛ ꯍꯛꯄ ꯗꯟꯗꯤ ꯑꯗꯨꯃꯗꯤ ꯂꯩꯃꯔꯦꯟꯕꯤꯅ ꯀꯣꯛꯄꯤꯌꯨꯕ꯫ ꯅꯆꯥ ꯍꯨꯔꯥꯟꯕ ꯀꯟꯒꯅꯨ꯫ ꯄꯤꯈ꯭ꯔꯕ ꯌꯥꯊꯪꯅꯤ꯫ ꯑꯗꯨꯒ ꯑꯩꯈꯣꯏꯅ ꯀꯩꯗꯧꯅꯨꯡꯗ ꯌꯥꯊꯪ ꯑꯁꯤꯕꯨ ꯍꯤꯛꯇꯣꯛꯇꯦ꯫ ꯂꯩꯃꯔꯦꯝꯕꯤ, ꯅꯈꯣꯏꯒꯤ ꯃꯥꯡꯗ ꯑꯩꯈꯣꯏꯗꯤ ꯀꯔꯤꯁꯨ ꯂꯩꯇꯕ ꯃꯤꯁꯛꯅꯤꯗꯣ꯫ ꯆꯥꯟꯕꯤꯗꯨꯅ ꯑꯩꯒꯤ ꯑꯣꯏꯅꯁꯨ ꯃꯥꯏ ꯈꯖꯤꯛ ꯌꯦꯡꯕꯤꯔꯒ ꯈꯨꯠꯁꯥ ꯑꯗꯨꯃꯇꯗꯤ ꯀꯛꯄꯤꯔꯅꯨꯕ꯫" "ꯐꯔꯦ, ꯃꯈꯨꯠ ꯑꯣꯏꯒꯤ ꯈꯨꯠꯁꯥ ꯑꯗꯨꯃꯗꯤ ꯀꯛꯂꯅꯤ, ꯑꯗꯨꯒ ꯌꯦꯠꯇꯣ ꯊꯝꯂꯒꯦ, ꯂꯦꯡꯕ ꯌꯥꯔꯒꯅꯤ꯫" ꯀꯔꯤꯕꯨ ꯑꯃꯨꯛ ꯍꯥꯏꯔꯨꯅꯤ? ꯎꯄꯥꯏ ꯂꯩꯇꯦ ꯂꯥꯏꯔꯕ꯫ ꯊꯥꯒꯠꯆꯔꯤ ꯍꯥꯏꯕ ꯋꯥꯐꯝ ꯑꯁꯦ ꯍꯥꯏꯔꯝꯂꯦ꯫ ꯇꯣꯏꯅꯁꯨ ꯍꯥꯏꯗ ꯂꯥꯟꯖꯔꯦ꯫ ꯊꯥꯒꯠꯆꯔꯤ, ꯉꯥꯛꯄꯤꯌꯨ꯫ ꯀꯔꯝꯕ ꯃꯤꯑꯣꯏꯅ ꯃꯤꯆꯪ ꯁꯪꯒ ꯂꯩꯇ꯭ꯔꯕ ꯂꯥꯏꯔꯕ ꯃꯤꯁꯛ ꯑꯗꯨ ꯅꯠꯇ? ꯆꯠꯈ꯭ꯔꯦ ꯊꯣꯏꯕ꯫ ꯃꯍꯥꯛ ꯆꯠꯈꯤꯕꯒ ꯂꯩꯃꯔꯦꯝꯕꯤ ꯁꯣꯔ ꯑꯃ ꯍꯣꯟꯗꯣꯛꯏ꯫ ꯃꯅꯥꯛꯇ ꯂꯦꯞꯂꯤꯕ ꯃꯅꯥꯏ ꯑꯃꯗ ꯑꯣꯟꯁꯤꯟꯗꯨꯅ, "ꯍꯌꯦꯡ ꯊꯤꯟꯊꯔꯔꯣꯏꯁꯤ꯫ ꯂꯩꯆꯤꯜꯕꯨ ꯍꯧꯖꯤꯛꯃꯛ ꯑꯣꯏꯒꯤ ꯈꯨꯠꯁꯥꯁꯤꯡ ꯀꯛꯎ" ꯍꯥꯏꯔꯝꯗꯨꯅ ꯊꯣꯛꯈ꯭ꯔꯦ꯫ ꯏꯟꯕ ꯇꯥꯕꯅꯤ ꯌꯥꯊꯪ꯫ ꯁꯣꯝꯗꯅ ꯁꯃꯗꯣꯟ ꯑꯗꯣ ꯎꯃꯪ ꯇꯝꯅ ꯌꯥꯡꯅ ꯆꯦꯜꯂꯛꯄꯅꯤ꯫ ꯀꯔꯤꯒꯤꯗꯃꯛ ꯍꯥꯏꯕ ꯉꯝꯗꯦ꯫ ꯀꯟꯅ ꯀꯟꯅꯁꯨ ꯈꯣꯡꯏ꯫ ꯃꯥꯅ ꯊꯤꯔꯛꯂꯤꯕꯁꯦ ꯀꯅꯥꯅꯣ? ꯍꯪꯈ꯭ꯔꯕ꯭ꯔꯥ ꯃꯥꯅ ꯊꯤꯔꯤꯕ ꯃꯤꯁꯛ ꯑꯗꯣ? ꯇꯨꯃꯤꯟ ꯂꯦꯞꯈ꯭ꯔꯦ꯫ ꯂꯣꯛꯀꯤ ꯃꯈꯣꯜꯅ ꯅꯥꯀꯣꯡ ꯌꯩꯕ ꯃꯈꯩ ꯍꯧꯅ ꯆꯦꯜꯂꯤꯕ ꯃꯐꯝ ꯑꯗꯨꯗ ꯇꯞꯅ ꯆꯪꯁꯤꯜꯂꯤ ꯁꯃꯗꯣꯟ, ꯑꯗꯨꯒ ꯈꯣꯡꯏ꯫ ꯃꯥꯡꯗ ꯇꯨꯕꯛ ꯂꯦꯞꯂꯤꯕ ꯅꯨꯄꯥ ꯑꯗꯣ ꯁꯒꯣꯜ ꯑꯃꯅ ꯀꯟꯅ ꯀꯟꯅ ꯈꯣꯡꯂꯛꯄ ꯑꯗꯨꯗꯗꯤ ꯃꯥꯒꯤ ꯑꯆꯤꯛꯄ ꯃꯐꯝ ꯊꯨꯒꯥꯏꯔꯦ ꯍꯥꯏꯗꯨꯅ ꯁꯥꯎꯅꯁꯨ ꯑꯣꯟꯊꯣꯔꯛꯈꯤ ꯃꯥꯜꯂꯦ꯫ ꯑꯗꯨꯕꯨ ꯑꯁꯥꯎꯕ ꯁꯛꯇꯝ ꯐꯠ ꯍꯟꯖꯤꯟꯈꯤ꯫ ꯀꯔꯤꯒꯤ? ꯀꯔꯤ ꯃꯔꯝꯒꯤ? ꯃꯤꯑꯣꯏꯕꯁꯨ ꯅꯠꯇꯕ ꯁꯥ ꯑꯗꯨꯅ ꯃꯃꯤꯠ ꯏꯔꯪ ꯂꯪ ꯃꯄꯤ ꯇꯥꯅ ꯃꯥꯏꯊꯣꯡꯗ ꯆꯦꯟꯊꯕ ꯑꯗꯣ ꯎꯕꯗꯅꯤ꯫ ꯁꯃꯗꯣꯟ ꯆꯪꯁꯤꯜꯂꯛꯇꯨꯅ ꯂꯨꯆꯤꯡꯒꯤ ꯄꯥꯝꯕꯣꯝꯗ ꯃꯀꯣꯛ ꯑꯗꯨꯅ ꯇꯞꯅ ꯉꯥꯔꯛꯏ꯫ ꯃꯔꯣꯜ ꯊꯣꯛꯂꯝꯂꯕ ꯍꯥꯏꯖꯔꯝꯒꯅꯤ ꯄꯦꯟꯗꯕ ꯋꯥꯍꯩꯁꯤꯡ꯫ ꯅꯍꯥꯛ ꯈꯛꯇꯅꯤ ꯂꯩꯆꯤꯜꯕꯨ ꯀꯟꯕ ꯉꯝꯒꯗꯕ ꯍꯥꯏꯅ, ꯀꯟꯕꯤꯒꯦꯔꯥ ꯍꯥꯏꯅ ꯍꯥꯏꯔꯝꯒꯅꯤ꯫ ꯂꯨꯆꯤꯡꯅ, "ꯀꯩꯅꯣ ꯁꯒꯣ, ꯅꯪꯅ ꯅꯃꯤꯠ ꯅꯄꯤ ꯇꯥꯅ ꯀꯞꯂꯤꯗꯣ?" ꯁꯃꯗꯣꯟ ꯇꯞꯅ ꯀꯌꯥ ꯍꯧꯗ ꯈꯣꯡꯏ꯫ ꯂꯨꯆꯤꯡ ꯃꯈꯨꯠ ꯑꯗꯨꯅ ꯁꯃꯗꯣꯟꯒꯤ ꯃꯀꯣꯛꯇ ꯇꯞꯅ ꯇꯞꯅ ꯅꯥꯟꯕꯤꯔꯒ, "ꯁꯃꯗꯣꯟ, ꯍꯟꯗꯛꯇꯤ ꯑꯩ ꯀꯜꯂꯔꯣꯏ꯫ ꯅꯪꯗꯤ ꯈꯪꯂꯦ ꯑꯩ ꯀꯅꯥꯅꯣ ꯍꯥꯏꯕ꯫ ꯃꯤꯑꯣꯏꯕ ꯑꯃꯕꯨ ꯀꯜꯂꯤꯕ ꯃꯈꯩ ꯑꯩꯒꯤ ꯁꯛꯇꯤ ꯍꯟꯊꯔꯛꯏ ꯁꯃꯗꯣꯟ꯫" ꯁꯃꯗꯣꯟ ꯇꯞꯅ ꯑꯗꯨꯃꯛ ꯈꯣꯡꯉꯤ꯫ "ꯌꯥꯔꯣꯏ ꯅꯤꯡꯉꯥꯏ ꯇꯧꯔꯤꯕ꯭ꯔꯥ? ꯂꯝ ꯍꯦꯟꯒꯅꯨ ꯁꯃꯗꯣꯟ꯫" ꯍꯥꯏꯗꯨꯅ ꯆꯠꯂꯒꯦ ꯈꯜꯂꯦ꯫ ꯑꯗꯨꯕꯨ ꯁꯃꯗꯣꯟꯒꯤ ꯃꯤꯠꯂꯨ ꯑꯅꯤꯗ ꯑꯃꯨꯛꯇꯪ ꯃꯤꯠꯌꯦꯡ ꯇꯥꯔꯨꯕꯅꯤ꯫ ꯎꯔꯛꯂꯦ ꯊꯥꯏꯅ ꯊꯥꯏꯅ ꯊꯣꯛꯈꯤꯕ ꯊꯧꯗꯣꯛ ꯈꯔ, ꯂꯩꯆꯤꯜꯒꯤ ꯃꯔꯝꯗ꯫ ꯅꯋꯥ ꯄꯤꯁꯛ ꯑꯄꯤꯈꯛ ꯑꯐ ꯐꯠꯇ ꯈꯪꯗ꯭ꯔꯤꯕ ꯃꯇꯝꯅꯤ꯫ ꯁꯃꯗꯣꯟꯕꯨ ꯀꯥꯒꯦ ꯇꯣꯡꯒꯦ ꯌꯥꯗꯦ ꯍꯥꯏꯗꯨꯅ ꯅꯤꯡꯉꯥꯏ ꯇꯧꯔꯤꯕ ꯅꯨꯄꯤ ꯑꯗꯣ꯫ "ꯄꯥꯕꯨꯡ, ꯑꯩ ꯇꯜꯂꯦ꯫ ꯑꯩ ꯁꯃꯗꯣꯟ ꯇꯣꯡꯅꯤ꯫" "ꯅꯨꯄꯤꯅ ꯁꯒꯣꯜ ꯊꯧꯕ ꯌꯥꯗꯦ꯫ ꯅꯨꯄꯤꯅ ꯈꯨꯠꯂꯥꯏ ꯄꯥꯏꯕ ꯌꯥꯗꯦ, ꯈꯪꯉꯕ?" "ꯑꯗꯨꯏꯁꯨ ꯑꯩꯗꯤ ꯈꯨꯠꯂꯥꯏꯁꯨ ꯇꯝꯅꯤ, ꯁꯃꯗꯣꯟꯁꯨ ꯊꯧꯅꯤ꯫" ꯃꯇꯝ ꯑꯗꯨꯗ ꯂꯥꯛꯈꯤ ꯅꯤꯡꯊꯧꯔꯦꯜꯒꯤ ꯃꯆꯥ ꯏꯕꯨꯡꯉꯣ ꯂꯝꯍꯦꯟꯕ ꯍꯤꯌꯥꯏꯈꯣꯝꯕ꯫ ꯃꯇꯝ ꯑꯗꯣ ꯃꯍꯥꯛ ꯆꯍꯤ 15 ꯁꯨꯔꯕ ꯃꯥꯜꯂꯤ꯫ ꯁꯒꯣꯜ ꯊꯧꯗꯨꯅ ꯅꯨꯄꯥ ꯃꯅꯥꯏ ꯈꯔꯒ ꯂꯥꯛꯄꯅꯤ꯫ ꯂꯩꯆꯤꯜ ꯃꯍꯥꯛꯅ ꯆꯍꯤ 7ꯃꯨꯛ ꯁꯨꯕꯗ ꯉꯥꯏꯔꯤ꯫ ꯃꯇꯝ ꯑꯁꯤꯗꯅꯤ ꯀꯤꯈꯤꯕ ꯊꯧꯗꯣꯛꯁꯨ꯫ ꯂꯩꯆꯤꯜ ꯃꯆꯥ ꯏꯕꯨꯡꯉꯣꯕꯨ ꯎꯕꯗ ꯃꯁꯥ ꯊꯛ ꯊꯛ ꯅꯤꯛꯈꯤ꯫ ꯌꯥꯝꯕꯨꯡꯕꯨ ꯀꯤꯈꯤ꯫ "ꯆꯠꯂꯣ, ꯌꯥꯝꯕꯨꯡꯅ ꯅꯪ ꯂꯧ ꯂꯥꯛꯏꯁꯦ꯫ ꯃꯆꯥ ꯏꯕꯦꯝꯃꯗꯣ ꯅꯤꯡꯉꯥꯏ ꯇꯧꯔꯝꯂꯅꯤ, ꯅꯪꯒ ꯁꯥꯟꯅꯒꯦ ꯍꯥꯏꯗꯨꯅ꯫" "ꯄꯥꯕꯨꯡ, ꯑꯩ..." ꯍꯥꯏꯕ ꯂꯣꯏꯗ꯭ꯔꯤꯉꯩ, "ꯂꯩꯆꯤꯜ, ꯂꯥꯎ, ꯁꯒꯣꯜ ꯃꯥꯡꯗ ꯇꯣꯡꯂꯛꯎ꯫" "ꯑꯩ ꯇꯜꯂꯦ꯫" "ꯀꯩꯒꯤ ꯇꯟꯕ? ꯅꯪ ꯍꯧꯖꯤꯛ ꯐꯥꯔꯒ ꯀꯩꯗ ꯄꯤꯖꯧꯔꯥ? ꯆꯠꯂꯨꯅꯦ ꯏꯕꯦꯝꯃ꯫" ꯂꯩꯆꯤꯜꯁꯨ ꯀꯤꯕꯅ ꯁꯒꯣꯜ ꯃꯥꯡꯗ ꯀꯥꯈꯤ ꯃꯥꯜꯂꯦ꯫ ꯍꯤꯌꯥꯏꯅꯁꯨ ꯄꯨꯗꯨꯅ ꯆꯠꯈꯤꯕ ꯃꯥꯜꯂꯦ꯫ ꯂꯩꯆꯤꯜꯕꯨ ꯁꯒꯣꯜ ꯊꯧꯅ ꯊꯧꯅ ꯃꯈꯨꯠ ꯑꯃꯗꯨꯅ ꯂꯩꯆꯤꯜꯒꯤ ꯐꯤ ꯊꯣꯡꯗ꯭ꯔꯕ ꯄꯥꯝꯕꯣꯝ ꯑꯗꯨꯗ ꯇꯞꯅꯁꯨ ꯅꯥꯜꯂꯛꯈꯤ ꯃꯥꯜꯂꯦ꯫ ꯑꯐ ꯐꯠꯇ ꯈꯪꯗ꯭ꯔꯤꯕ ꯑꯉꯥꯡ ꯑꯗꯣ ꯍꯩꯅꯗꯦ, ꯀꯤꯖꯩ꯫ ꯑꯗꯨꯅꯁꯨ ꯐꯠ ꯆꯣꯡꯊꯈꯤ ꯊꯧꯅ ꯊꯧꯅ꯫ ꯃꯆꯥ ꯏꯕꯨꯡꯉꯣꯅ, "ꯑꯁꯤꯐꯥꯎꯅꯦ, ꯉꯁꯤ ꯑꯩꯒꯤ ꯅꯤꯡꯕ ꯊꯨꯡꯒꯦ, ꯏꯄꯥ ꯅꯤꯡꯊꯧ ꯎꯗ꯭ꯔꯤꯉꯩ꯫" ꯂꯩꯆꯤꯜ ꯀꯟꯅ ꯆꯦꯟꯕꯅꯤ꯫ ꯃꯁꯤꯗ ꯅꯠꯇ ꯀꯔꯤꯒꯤ ꯀꯤꯔꯤ? ꯃꯖꯥ ꯏꯕꯦꯝꯃꯒ ꯁꯥꯟꯅꯔꯤ, ꯇꯣꯏꯅ ꯆꯪꯂꯛꯏ꯫ ꯃꯖꯥ ꯏꯕꯦꯝꯃ ꯂꯩꯇꯕ ꯃꯇꯝꯗ ꯃꯥꯏꯊꯣꯡꯗ ꯊꯦꯡꯂꯛꯏ꯫ ꯁꯣꯛꯄ ꯌꯥꯗꯕ ꯃꯐꯝꯗꯁꯨ ꯊꯦꯡꯈꯤ ꯃꯥꯜꯂꯦ꯫ ꯀꯟꯅ ꯀꯞꯈꯤ ꯅꯨꯄꯤꯗꯣ꯫ ꯂꯩꯆꯤꯜ ꯆꯦꯜꯂꯛꯄꯅ ꯃꯖꯥ ꯏꯕꯨꯡꯉꯣꯅ ꯐꯥꯒꯗꯧꯔꯦ꯫ ꯑꯗꯨꯕꯨ ꯁꯃꯗꯣꯟ ꯑꯌꯥꯡꯕꯅ ꯃꯖꯥ ꯏꯕꯨꯡꯉꯣꯒꯤ ꯃꯈꯣꯡ ꯑꯗꯨꯗ ꯀꯟꯅ ꯀꯥꯎꯈꯤ꯫ ꯆꯍꯤ 2-3ꯗꯤ ꯂꯥꯏꯖꯧꯗꯨꯅ ꯂꯩꯈꯤ꯫ ꯂꯨꯆꯤꯡ ꯃꯈꯨꯠ ꯑꯗꯣ ꯆꯦꯠꯅ ꯇꯥꯁꯤꯜꯂꯤ꯫ ꯑꯁꯤꯗ ꯅꯠꯇ ꯂꯩꯃꯔꯦꯝꯕꯤꯅ ꯇꯣꯏꯅ ꯐꯨꯕꯁꯨ ꯎꯏ꯫ ꯏꯀꯨꯏ ꯀꯨꯏꯗ꯭ꯔꯤꯉꯩ ꯂꯩꯁꯥ ꯐꯥꯔꯛꯄꯒꯤ ꯑꯃꯁꯨ ꯌꯥꯎꯔꯝꯃꯤ꯫ ꯃꯁꯤꯃꯁꯨ ꯍꯤꯌꯥꯏꯅꯅꯤ꯫ ꯌꯥꯝꯅ ꯅꯨꯡꯁꯤꯕ ꯑꯃꯁꯨ ꯊꯦꯡꯅꯈꯤ ꯃꯥꯜꯂꯦ꯫ ꯂꯩꯆꯤꯜ ꯁꯃꯗꯣꯟꯕꯨ ꯆꯥꯏꯊꯕꯤꯗꯨꯅ, "ꯁꯃꯗꯣꯟ, ꯑꯩꯗꯤ ꯉꯥꯎꯔꯦꯗ, ꯁꯛꯈꯪꯗꯕ ꯄꯥꯈꯪ ꯃꯉꯣꯟꯗ ꯑꯁꯨꯛ ꯅꯨꯡꯁꯤꯔꯝꯒꯅꯤ ꯍꯥꯏꯕꯗꯣ ꯅꯤꯡꯂꯨꯗꯦ꯫" ꯀꯥꯎꯍꯟꯗ꯭ꯔꯤꯉꯩ ꯑꯣꯏꯗꯣꯏꯔꯥ? ꯑꯣꯏꯔꯝꯒꯅꯤ, ꯃꯔꯝꯗꯤ ꯀꯥꯎꯈ꯭ꯔꯕ ꯃꯇꯨꯡ ꯃꯍꯥꯛꯅ ꯅꯨꯡꯁꯤꯈꯤꯗꯦ꯫ ꯂꯨꯆꯤꯡ ꯃꯈꯨꯠ ꯑꯗꯣ ꯆꯦꯠꯅ ꯇꯥꯁꯤꯟ, "ꯁꯃꯗꯣꯟ, ꯍꯧꯖꯤꯛꯃꯛ ꯀꯣꯅꯨꯡ ꯇꯝꯅ ꯆꯠꯀꯦ꯫ ꯂꯩꯆꯤꯜꯕꯨ ꯀꯔꯤꯝ ꯇꯧꯍꯜꯂꯣꯏ꯫ ꯑꯩꯒꯤ ꯑꯣꯏꯕ ꯄꯣꯠꯇ ꯁꯣꯛꯂꯕꯗꯤ ꯀꯣꯅꯨꯡ ꯇꯨꯝꯒꯅꯤ, ꯅꯤꯡꯊꯦꯝ ꯁꯥꯒꯩ ꯃꯨꯠꯀꯅꯤ꯫" ꯍꯥꯏꯔꯝꯗꯨꯅ ꯃꯐꯝ ꯑꯗꯨꯗꯒꯤ ꯃꯥꯡꯈꯤꯕ꯫ ꯁꯣꯝꯗꯅ ꯁꯥꯔꯪ ꯑꯗꯨꯗꯒꯤ ꯂꯩꯆꯤꯜꯕꯨ ꯄꯨꯊꯣꯔꯛꯂꯦ꯫ ꯃꯈꯨꯠ ꯁꯥꯗꯟ ꯊꯥꯈ꯭ꯔꯦ꯫ ꯂꯩꯆꯤꯜꯅ, "ꯑꯩꯅ ꯅꯠꯇꯦ ꯑꯊꯧꯕ ꯁꯥ, ꯑꯩꯕꯨ ꯆꯥꯟꯕꯤꯗꯨꯅ ꯑꯃꯨꯛꯇꯗꯤ ꯊꯥꯗꯣꯛꯄꯤꯌꯨꯅꯦ ꯑꯊꯧꯕ꯫" "ꯁꯅꯥ ꯌꯥꯊꯪꯅꯤ, ꯍꯦꯛꯇꯣꯛꯄ ꯐꯠꯇꯦ꯫" ꯀꯔꯝ ꯆꯪꯒꯅꯤ ꯅꯨꯄꯥꯗꯣ ꯂꯩꯆꯤꯜ ꯃꯍꯥꯛꯄꯨ ꯀꯟꯕ? ꯈꯨꯀꯟ ꯑꯃꯗ ꯀꯜꯂꯒꯦ ꯂꯦꯞꯈ꯭ꯔꯦ꯫ ꯍꯌꯦꯡ ꯍꯥꯏꯕ ꯄꯨꯡꯖꯥꯗꯣ ꯉꯥꯏꯔꯒꯦ ꯈꯟꯈ꯭ꯔꯦ꯫ ꯁꯣꯝꯗꯅ ꯑꯊꯧꯕ ꯑꯗꯨꯅ ꯂꯩꯆꯤꯜꯒꯤ ꯃꯈꯨꯠ ꯑꯗꯣ ꯌꯥꯅꯕ ꯑꯆꯧꯕ ꯊꯥꯡꯁꯥꯡ ꯑꯗꯣ ꯍꯥꯏꯒꯠꯂꯛꯇꯨꯅ ꯌꯥꯟꯊꯔꯛꯏ꯫ ꯅꯪꯍꯧꯗꯦ꯫ ꯂꯩꯆꯤꯜ ꯃꯍꯥꯛꯅ ꯌꯥꯜꯂꯛꯂꯤꯕ ꯂꯥꯟꯃꯤ ꯑꯗꯨꯕꯨ ꯑꯣꯏꯅ ꯂꯥꯛꯇꯅ ꯏꯟꯈꯤꯕ꯫ ꯄꯨꯜꯂꯝꯕ ꯃꯈꯣꯡ ꯈꯨꯗꯛꯇ ꯄꯠꯊꯠꯂꯒ ꯆꯦꯟꯁꯤꯜꯂꯛꯄ ꯂꯥꯟꯃꯤꯁꯤꯡ ꯑꯗꯨꯕꯨ ꯑꯃꯃꯝꯇ ꯂꯥꯛ ꯂꯥꯛꯇꯅ ꯂꯪꯂꯛꯏ꯫ ꯂꯩꯆꯤꯜꯒꯤ ꯃꯤꯠꯂꯨ ꯑꯅꯤ ꯑꯗꯨꯒꯤ ꯃꯆꯨ ꯑꯗꯨꯁꯨ ꯑꯉꯛꯄꯅꯤ꯫ ꯍꯤꯒꯣꯛ ꯃꯆꯨ ꯉꯥꯛꯇ ꯑꯣꯟꯈ꯭ꯔꯦ꯫ ꯂꯥꯟꯃꯤꯁꯤꯡ ꯑꯗꯣ ꯂꯩꯆꯤꯜꯕꯨ ꯎꯕꯗ ꯃꯁꯥ ꯊꯛ ꯊꯛ ꯅꯤꯛꯂꯛꯏ꯫ ꯂꯩꯆꯤꯜꯅ, ꯑꯩꯅ ꯇꯧꯗꯦ ꯍꯥꯏꯕ ꯅꯠꯇ꯭ꯔꯥ?" ꯍꯥꯏꯗꯨꯅ ꯃꯈꯨꯠ ꯑꯗꯨꯗ ꯍꯤꯒꯣꯛ ꯃꯆꯨꯒꯤ ꯃꯩꯕꯨꯟ ꯑꯣꯏꯅ ꯆꯥꯛꯈꯠꯂꯛꯏ꯫ ꯑꯗꯨꯒ ꯊꯪꯅꯕ ꯃꯤꯀꯨꯞꯇ ꯂꯥꯟꯃꯤ ꯑꯃ ꯇꯝꯅ ꯂꯪꯁꯤꯟꯈꯤꯕꯒ ꯂꯥꯟꯃꯤ ꯑꯗꯣ ꯋꯥꯟꯊꯈ꯭ꯔꯦ꯫ "ꯑꯩꯒꯤ ꯈꯨꯗꯣꯜ ꯀꯛꯅꯕ ꯍꯣꯠꯅꯕ ꯑꯃꯠꯇ ꯑꯩꯅ ꯂꯦꯝꯅ ꯊꯥꯔꯣꯏ꯫" ꯇꯥꯟꯖꯥ ꯑꯗꯨꯗꯅꯤ ꯃꯅꯤꯡꯗꯒꯤ ꯅꯨꯄꯤ ꯑꯃꯒꯤ ꯃꯈꯨꯠ ꯐꯠ ꯂꯥꯝꯁꯤꯜꯂꯛꯇꯨꯅ ꯂꯩꯆꯤꯜꯒꯤ ꯃꯅꯥꯇꯣꯟ ꯑꯗꯣ ꯃꯦꯟꯈ꯭ꯔꯦ꯫ ꯍꯦꯛ ꯃꯦꯟꯈꯤꯕꯒ ꯈꯨꯗꯛꯇ ꯂꯩꯃꯥꯏ ꯑꯗꯨꯗ ꯋꯥꯟꯊꯈꯤ꯫ ꯎꯍꯧꯏ ꯂꯩꯆꯤꯜꯅ ꯃꯌꯦꯛ ꯁꯦꯡꯅ ꯃꯤꯑꯣꯏ ꯑꯗꯨꯒꯤ ꯈꯨꯕꯥꯛꯅꯨꯡꯗ ꯇꯥꯔꯤꯕ ꯃꯃꯤ ꯑꯗꯣ ꯉꯥꯡꯁꯪ ꯉꯥꯡꯏ, ꯑꯗꯨꯒ ꯃꯅꯤꯟꯁꯨ ꯀꯥꯔꯤ ꯀꯥꯔꯤ ꯇꯧꯕꯅꯤ꯫ ꯑꯉꯛꯄ ꯄꯥꯎ ꯑꯁꯦ ꯂꯩꯃ ꯅꯤꯡꯊꯧ ꯌꯧꯈ꯭ꯔꯦ꯫ ꯍꯌꯦꯡꯕꯨꯛ ꯉꯥꯏꯈꯤꯁꯦ ꯍꯥꯏꯗꯨꯅꯁꯨ ꯌꯩꯊꯣꯛꯈ꯭ꯔꯦ꯫ ꯃꯇꯝ ꯃꯥꯗꯤ ꯍꯧꯈꯤ꯫ ꯌꯧꯔꯛꯂꯦ ꯍꯌꯦꯡ ꯍꯥꯏꯕ ꯑꯗꯣ꯫ ꯑꯗꯨꯕꯨ ꯍꯌꯦꯡ ꯍꯥꯏꯕ ꯑꯗꯣ ꯉꯁꯤ ꯍꯥꯏꯕ ꯃꯤꯡꯂꯦꯟ ꯑꯁꯤꯗꯁꯨ ꯑꯣꯟꯈꯤꯕꯅꯤ꯫ ꯃꯆꯥ ꯏꯕꯨꯡꯉꯣ ꯂꯦꯡꯂꯛꯀꯅꯤ ꯍꯥꯏꯗꯨꯅ ꯂꯥꯡꯅꯔꯤ ꯀꯣꯅꯨꯡꯗ꯫ ꯂꯝꯕꯤ ꯂꯝꯍꯥꯡꯗꯁꯨ ꯐꯖꯅ ꯁꯦꯝ ꯁꯥꯔꯤ꯫ ꯁꯣꯝꯗꯅ ꯇ꯭ꯔꯤꯄꯨꯔꯥ ꯂꯝꯗꯝ ꯑꯗꯨꯗꯒꯤ ꯁꯥꯃꯨ ꯗꯣꯂꯥꯏꯗ ꯂꯦꯡꯗꯣꯟꯗꯨꯅ ꯂꯦꯡꯂꯛꯂꯦ ꯃꯆꯥ ꯏꯕꯨꯡꯉꯣ ꯑꯗꯣ꯫ ꯂꯝꯕꯤꯗ ꯂꯩꯔꯝꯕ ꯀꯌꯥ ꯑꯗꯣ ꯃꯀꯣꯛ ꯅꯣꯟꯗꯨꯅ ꯏꯀꯥꯏ ꯈꯨꯝꯅꯕ ꯎꯠꯂꯤ꯫ ꯃꯃꯤꯠ ꯑꯗꯨꯅꯗꯤ ꯀꯣꯏꯔ ꯑꯣꯠꯂꯤ꯫ ꯀꯔꯤꯕꯨ ꯌꯦꯡꯂꯤꯕꯅꯣ ꯈꯪꯗꯦ ꯅꯨꯄꯥ ꯑꯗꯣ꯫ ꯀꯣꯅꯨꯡꯒꯤ ꯊꯣꯡ ꯂꯥꯟꯁꯤꯜꯂꯛꯄꯒ ꯃꯄꯥ ꯏꯕꯨꯡꯉꯣꯒ ꯃꯃꯥꯒꯅ ꯑꯣꯛꯂꯦ ꯅꯤꯡꯊꯤꯅ꯫ ꯃꯃꯥꯡ ꯀꯥꯡꯖꯩꯕꯨꯡꯂꯣꯝꯗ ꯄꯨꯂꯞ ꯂꯦꯡꯂꯛꯇꯨꯅ ꯋꯥꯡꯅ ꯐꯝꯗꯣꯜꯗꯨꯅ ꯂꯩꯈ꯭ꯔꯦ꯫ ꯃꯨꯛꯅꯥ ꯍꯧꯅꯕꯒꯤ ꯃꯤ ꯀꯌꯥ ꯑꯃꯁꯨ ꯇꯤꯜꯂꯛꯂꯦ ꯃꯐꯝ ꯑꯗꯨꯗ꯫ ꯉꯁꯤꯒꯤ ꯃꯨꯛꯅꯥ ꯑꯁꯤꯗꯤ ꯁꯂꯥꯏ ꯁꯂꯥꯏ ꯁꯥꯟꯅꯒꯗꯧꯔꯤꯕꯅꯤ꯫ ꯃꯔꯝ ꯑꯗꯨꯅ ꯈꯨꯗꯩ ꯑꯅꯤꯒꯤ ꯈ꯭ꯋꯥꯡꯆꯦꯠ ꯑꯣꯏꯅ ꯂꯥꯛꯂꯤꯕ ꯐꯤ ꯑꯗꯨꯗ ꯁꯂꯥꯏꯒꯤ ꯃꯆꯨ ꯑꯣꯏꯅ ꯂꯥꯛꯏ꯫ ꯇꯤꯜꯂꯛꯂꯦ ꯃꯌꯥꯝ ꯑꯗꯣ꯫ ꯉꯥꯏꯍꯥꯛ ꯂꯩꯔꯒꯗꯤ ꯀꯣꯅꯨꯡꯒꯤ ꯄꯨꯡꯖꯥꯎ ꯌꯩꯈ꯭ꯔꯦ꯫ ꯁꯥꯟꯅꯕ ꯍꯧꯅꯕ ꯃꯈꯣꯏ ꯁꯥꯟꯅꯔꯣꯏꯁꯤꯡ ꯊꯣꯛꯂꯛꯇꯨꯅ ꯁꯥꯟꯅꯕ ꯍꯧꯈ꯭ꯔꯦ꯫ ꯍꯥꯟꯅꯗꯤ ꯃꯆꯥꯏꯕꯦꯝꯃꯒꯤ ꯅꯥꯀꯟ ꯑꯗꯨꯗ ꯂꯩꯆꯤꯜ ꯑꯗꯣ ꯐꯝꯕꯅꯤ꯫ ꯑꯗꯨꯕꯨ ꯉꯁꯤꯗꯤ ꯏꯍꯥꯡ ꯍꯥꯡꯂꯦ ꯃꯐꯝ ꯑꯗꯣ꯫ ꯑꯁꯨꯝ ꯁꯥꯟꯅꯔꯛꯄꯅ ꯌꯧꯔꯛꯂꯦ ꯅꯤꯡꯊꯧ ꯃꯍꯥꯛꯅ ꯌꯦꯡꯅꯤꯡꯕ ꯃꯤꯁꯛ ꯑꯗꯣ꯫ ꯂꯨꯆꯤꯡꯅꯤ, ꯑꯇꯩ ꯀꯅꯥ ꯑꯃꯁꯨ ꯅꯠꯇꯦ꯫ ꯃꯥꯕꯨ ꯄꯥꯟꯅꯕ ꯑꯔꯥꯏꯕ ꯑꯣꯏꯔꯣꯏ꯫ ꯌꯥꯡꯂꯦꯟ ꯂꯩꯃꯥꯏ ꯇꯥꯗꯨꯅ ꯇꯣꯛꯀꯅꯤ꯫ ꯇꯣꯛꯁꯨ ꯇꯣꯛꯂꯦ, ꯃꯥꯏꯊꯤꯔꯦ ꯃꯍꯥꯛꯀꯤ ꯃꯈꯨꯠꯇ꯫ ꯅꯤꯡꯊꯧ ꯍꯔꯥꯎꯗꯨꯅ, "ꯑꯗꯨꯅꯤꯗꯅ꯫" ꯍꯤꯌꯥꯏꯅ, "ꯀꯅꯥꯅꯣ ꯄꯥꯕꯨꯡ ꯑꯁꯤꯕꯣ? ꯀꯔꯤꯒꯤ ꯄꯥꯕꯨꯡꯅ ꯃꯥꯒꯤ ꯃꯤꯆꯪ ꯆꯪꯕ꯭ꯔꯥ?" "ꯑꯉꯣꯝꯅꯤ꯫ ꯀꯨꯏꯔꯦ ꯑꯉꯣꯝꯅ ꯊꯣꯏꯔꯛꯇꯕ꯫ ꯉꯁꯤꯗꯤ ꯌꯦꯡꯂꯒꯦ꯫" ꯑꯁꯨꯝ ꯁꯥꯟꯅꯔꯛꯄꯅ ꯃꯊꯪ ꯃꯊꯪ ꯉꯝꯂꯛꯄꯅ ꯍꯧꯖꯤꯛ ꯑꯔꯣꯏꯕ ꯁꯥꯟꯅꯔꯣꯏ ꯑꯅꯤꯈꯛ ꯉꯥꯏꯍꯧꯔꯦ꯫ ꯂꯥꯟꯃꯤ ꯑꯃꯅ ꯍꯧꯅꯁꯨ ꯄꯥꯔꯛꯏ ꯃꯌꯥꯝ ꯇꯥꯅꯕ꯫ "ꯑꯔꯣꯏꯕ ꯆꯥꯡꯌꯦꯡꯕ ꯑꯁꯤꯗꯤ ꯃꯇꯝ ꯀꯨꯏꯅ ꯆꯍꯤ ꯀꯌꯥ ꯊꯣꯏꯗꯨꯅ ꯂꯥꯛꯂꯕ ꯃꯉꯥꯡ ꯁꯂꯥꯏꯒ ꯃꯇꯝ ꯀꯨꯏꯅ ꯃꯨꯠꯂꯨꯔꯕ ꯑꯉꯣꯝ ꯁꯂꯥꯏꯒ ꯆꯥꯡꯌꯦꯡꯅꯒꯗꯧꯔꯤ꯫ ꯀꯥꯡꯖꯩꯕꯨꯡꯗ ꯂꯦꯡꯊꯣꯛꯂꯤꯕꯁꯤ ꯃꯉꯥꯡ ꯏꯕꯨꯡꯉꯣ ꯂꯣꯌꯥꯂꯥꯛꯄ ꯑꯃꯁꯨꯡ ꯑꯉꯣꯝ ꯏꯕꯨꯡꯉꯣ ꯂꯨꯆꯤꯡꯕ꯫" ꯍꯥꯏꯈꯤꯕꯒ ꯃꯈꯣꯏ ꯑꯅꯤ ꯁꯦꯝ ꯁꯥꯅꯔꯦ꯫ ꯃꯈꯥꯗꯒꯤ ꯏꯐꯨꯜ ꯑꯗꯨ ꯄꯥꯏꯔꯒ ꯈꯨꯕꯥꯛ ꯑꯗꯨꯗ ꯅꯩ꯫ ꯂꯣꯌꯥꯅ, "ꯅꯣꯡꯃ ꯂꯩꯆꯤꯜꯒ ꯍꯤ ꯇꯣꯡꯃꯤꯟꯅꯕ ꯑꯗꯨ ꯅꯠꯇ꯭ꯔꯥ?" "ꯅꯣꯡꯃꯗ ꯅꯠꯇꯦ, ꯄꯨꯟꯁꯤ ꯆꯨꯞꯄꯒꯤ ꯇꯣꯡꯃꯤꯟꯅꯒꯗꯧꯔꯤ꯫ ꯑꯩꯉꯣꯟꯗꯒꯤ ꯃꯥꯏ ꯄꯥꯛꯄ꯭ꯔꯥ ꯍꯥꯟꯅ ꯌꯦꯡꯈꯣ, ꯑꯉꯣꯝ ꯏꯕꯨꯡꯉꯣ꯫ ꯌꯦꯡꯅꯁꯤ, ꯌꯦꯡꯅꯁꯤ꯫" ꯍꯧꯕ ꯌꯥꯔꯦ ꯍꯥꯏꯅ ꯂꯥꯎꯈꯤꯕꯒ ꯂꯨꯆꯤꯡꯒ ꯂꯣꯌꯥꯒ ꯃꯈꯣꯏ ꯃꯈꯣꯏꯒꯤ ꯂꯥꯛꯂꯤꯕ ꯈ꯭ꯋꯥꯡꯆꯦꯠ ꯑꯗꯨꯗ ꯇꯥꯞ ꯇꯥꯞ ꯄꯥꯏꯅꯈ꯭ꯔꯦ꯫ ꯃꯨꯛꯅꯔꯛꯄ ꯍꯧꯅꯔꯛꯂꯕꯅꯤꯅ ꯑꯃꯅꯁꯨ ꯍꯦꯟꯗꯦ, ꯑꯃꯅꯁꯨ ꯇꯥꯗꯦ ꯑꯅꯤꯗꯣ꯫ ꯂꯨꯆꯤꯡꯅ ꯁꯛꯇꯤ ꯁꯤꯖꯤꯟꯅꯗꯕꯅꯁꯨ ꯑꯣꯏꯔꯝꯕ ꯌꯥꯏ꯫ ꯂꯣꯌꯥꯅ, "ꯂꯨꯆꯤꯡ, ꯅꯪ ꯍꯜꯂꯨ, ꯑꯩꯅ ꯉꯝꯗꯕ ꯌꯥꯗꯦ꯫" "ꯀꯔꯤꯒꯤ ꯍꯟꯒꯅꯤ? ꯑꯩꯁꯨ ꯉꯝꯗꯕ ꯌꯥꯗꯦ" ꯍꯥꯏꯅ ꯑꯅꯤ ꯑꯗꯣ ꯃꯨꯛꯅꯔꯛꯏ꯫ ꯂꯨꯆꯤꯡ ꯂꯣꯌꯥꯕꯨ ꯊꯥꯡꯒꯠꯂꯒ ꯂꯩꯃꯥꯏ ꯑꯗꯨꯗ ꯌꯥꯡꯂꯦꯟ ꯑꯗꯣ ꯕꯝ ꯂꯥꯎꯅ ꯊꯥꯈ꯭ꯔꯦ꯫ ꯅꯤꯡꯊꯧ ꯃꯁꯥꯃꯛ ꯐꯨꯛ ꯍꯧꯒꯠ, ꯃꯈꯨꯠ ꯑꯗꯣ ꯄ꯭ꯔꯣꯛ ꯄ꯭ꯔꯣꯛ ꯈꯨꯈꯤ꯫ ꯍꯔꯥꯎꯃꯟꯈꯤꯕ ꯑꯗꯨꯅꯅꯤ꯫ ꯍꯤꯌꯥꯏꯅ, "ꯑꯉꯣꯝ ꯄꯥꯈꯪꯁꯦ ꯌꯥꯝꯅ ꯀꯜꯂ ꯃꯥꯜꯂꯦ꯫ ꯑꯩꯒ ꯌꯦꯡꯅꯕ ꯇꯥꯔꯦ꯫ ꯄꯥꯕꯨꯡ, ꯂꯥꯎꯊꯣꯛꯄꯤꯌꯨ꯫" ꯂꯨꯄꯥ ꯍꯔꯥꯎ ꯍꯔꯥꯎ ꯃꯅꯥꯏ ꯑꯃꯕꯨ ꯀꯧꯗꯨꯅ ꯂꯥꯎꯊꯣꯛꯍꯜꯂꯛꯂꯦ꯫ "ꯃꯨꯛꯅꯥ ꯑꯁꯤꯗ ꯊꯣꯏꯔꯕ ꯑꯉꯣꯝ ꯄꯥꯈꯪ ꯑꯁꯤꯒ ꯃꯆꯥꯏꯕꯨꯡꯉꯣꯒ ꯑꯃꯨꯛ ꯆꯥꯡꯌꯦꯡꯅꯒꯗꯧꯔꯤ꯫" ꯍꯧꯈ꯭ꯔꯦ ꯃꯤꯀꯨꯞ ꯑꯁꯤꯃꯗꯒꯤ ꯃꯌꯥꯝꯅ ꯃꯨꯔꯨꯝ ꯃꯨꯔꯨꯝꯁꯨ ꯁꯣꯟꯅꯈꯤꯕ꯫ ꯂꯥꯡꯂꯦꯟ ꯂꯣꯌꯥꯅ ꯃꯥꯏꯊꯤꯈꯤꯕ ꯑꯗꯨꯗ ꯃꯀꯣꯛ ꯑꯗꯣ ꯃꯦꯠꯇꯨꯅ ꯂꯩꯈ꯭ꯔꯦ꯫ ꯇꯅꯨꯁꯨ ꯃꯆꯤꯟ ꯑꯗꯨ ꯄꯩꯊꯣꯛꯂꯒ ꯏꯁꯧ ꯂꯥꯡꯂꯤ꯫ ꯀꯔꯝꯕ ꯃꯈꯜꯒꯤ ꯍꯟꯇꯔꯅꯣ ꯑꯁꯤꯕꯣ? ꯑꯁꯨꯛ ꯁꯣꯟꯕ꯫ ꯇꯟꯖꯩꯗ ꯂꯥꯏꯃ꯫ ꯃꯆꯥ ꯏꯕꯨꯡꯉꯣ ꯍꯤꯌꯥꯏꯈꯣꯝꯕ ꯃꯁꯥ ꯃꯎ ꯁꯦꯝꯂꯔꯦ ꯍꯥꯏꯔꯒ ꯀꯥꯡꯖꯩꯕꯨꯡ ꯇꯝꯅ ꯂꯦꯡꯂꯛꯂꯦ꯫ ꯂꯨꯆꯤꯡꯁꯨ ꯑꯗꯨꯃꯛ ꯌꯦꯡꯗꯨꯅ ꯂꯩ꯫ ꯃꯌꯥꯝ ꯑꯗꯨꯗꯤ ꯃꯆꯥ ꯏꯕꯨꯡꯉꯣꯅ ꯉꯝꯈ꯭ꯔꯅꯤ, ꯄꯥꯈꯪꯁꯦ ꯄꯣꯔꯔꯅꯤ ꯍꯥꯏꯗꯨꯅ ꯁꯣꯟꯅꯕꯁꯨ ꯀꯣꯡꯒꯥꯏꯅꯤ꯫ ꯃꯨꯛꯅꯥ ꯍꯧꯅꯕ ꯍꯥꯏꯗꯨꯅ ꯁꯦꯝ ꯁꯥꯅꯔꯦ꯫ ꯍꯤꯌꯥꯏꯅ, "ꯌꯦꯡꯕ ꯇꯥꯔꯦ꯫ ꯅꯁꯥ ꯅꯎꯗꯤ ꯐꯩ, ꯑꯗꯨꯕꯨ ꯑꯩꯕꯨ ꯃꯥꯏꯊꯤꯕ ꯄꯤꯕ ꯉꯝꯕ꯭ꯔꯥ ꯌꯦꯡꯉꯨ꯫" ꯂꯨꯆꯤꯡ ꯀꯔꯤ ꯑꯃꯠꯇꯁꯨ ꯈꯨꯝꯂꯛꯇꯦ, ꯀꯔꯤ ꯑꯃꯁꯨ ꯍꯥꯏꯔꯛꯇꯦ꯫ ꯃꯨꯛꯅꯥꯗꯣ ꯍꯧꯈ꯭ꯔꯦ꯫ ꯑꯃꯅ ꯑꯃ ꯍꯦꯟꯖꯤꯟꯕ ꯌꯥꯗꯦ ꯃꯇꯥꯒꯨꯝ ꯀꯟꯅ ꯃꯨꯛꯅꯔꯛꯏ꯫ ꯑꯉꯛꯄꯅꯤ ꯍꯤꯌꯥꯏꯒꯤ ꯄꯥꯡꯒꯜ꯫ ꯂꯨꯆꯤꯡꯕꯨ ꯃꯥꯅ ꯍꯦꯟꯅ ꯂꯥꯛꯆꯔꯛꯏ꯫ ꯂꯩꯈ꯭ꯔꯦ ꯃꯇꯤꯛ ꯃꯊꯧꯅꯥ, ꯑꯣꯟꯊꯣꯛꯅꯁꯨ ꯀꯟꯈ꯭ꯔꯦ ꯂꯨꯆꯤꯡꯒꯤ ꯄꯥꯡꯒꯜ ꯑꯗꯨꯗꯒꯤ꯫ ꯂꯨꯆꯤꯡ ꯎꯄꯥꯏ ꯂꯩꯔꯛꯇ꯭ꯔꯕꯅꯤ꯫ ꯍꯤꯌꯥꯏꯅ ꯑꯁꯨꯝ ꯍꯦꯟꯖꯤꯜꯂꯛꯂꯕꯅꯤ꯫ ꯃꯍꯥꯛꯀꯤ ꯁꯛꯇꯤ ꯑꯃꯨꯛ ꯁꯤꯖꯤꯟꯅꯒꯗꯧꯔꯤꯕ꯭ꯔꯥ? ꯁꯤꯖꯤꯟꯅꯔꯨꯔꯒꯅ ꯁꯛꯇꯤ ꯑꯃꯨꯛ ꯍꯟꯊꯔꯛꯄ ꯀꯅꯥꯅ ꯈꯪꯕ? ꯎꯄꯥꯏ ꯂꯩꯇꯦ꯫ ꯃꯥꯡꯗ ꯇꯥꯕ ꯄꯣꯠꯁꯛ ꯑꯗꯣ ꯇꯧꯕ ꯇꯥꯕꯅꯤ꯫ ꯂꯨꯆꯤꯡ ꯁꯤꯖꯤꯟꯅꯈ꯭ꯔꯦ꯫ ꯍꯤꯌꯥꯏꯕꯨ ꯃꯥꯂꯪꯂꯛꯇ ꯊꯥꯡꯒꯠꯂꯒ ꯂꯩꯃꯥꯏ ꯑꯗꯨꯗ ꯁꯥꯐꯨ ꯀꯟꯅ ꯗꯝ ꯊꯥꯗꯈꯤ꯫ ꯃꯇꯝ ꯑꯗꯨꯗ ꯈꯨꯈꯤꯕ ꯃꯤꯌꯥꯝꯒꯤ ꯈꯨꯕꯥꯛ ꯑꯉꯛꯄꯅꯤ꯫ ꯅꯤꯡꯊꯧ ꯃꯁꯥꯃꯛ ꯌꯥꯎꯅ ꯐꯝꯂꯝꯕꯗꯩ ꯐꯨꯛ ꯍꯧꯒꯠꯇꯨꯅ ꯈꯨꯕꯥꯛ ꯈꯨꯈꯤ꯫ ꯋꯥ ꯂꯣꯏꯔꯦ ꯃꯁꯤꯗ꯫ ꯂꯩꯃꯔꯦꯝꯕꯤ ꯇꯧꯁꯤꯟꯅꯕ ꯃꯤꯅꯣꯛ ꯅꯣꯛꯈꯤ꯫ ꯃꯆꯥꯅ ꯂꯩꯕꯥꯛ ꯃꯤꯌꯥꯝꯒꯤ ꯃꯥꯡꯗ ꯄꯣꯕ ꯅꯪꯕ ꯑꯁꯦ ꯍꯔꯥꯎ ꯅꯨꯡꯉꯥꯏꯁꯨ ꯌꯥꯎꯗꯦ꯫ ꯃꯆꯥ ꯏꯕꯦꯝꯃꯁꯨ ꯃꯃꯥ ꯁꯤꯖ ꯀꯤꯕꯅ ꯈꯨꯗꯦ ꯈꯨꯕꯥꯛ꯫ ꯂꯩꯃꯥꯏ ꯑꯗꯨꯗ ꯍꯤꯞꯂꯒ ꯂꯣꯡꯅ ꯇꯥꯔꯤꯕ ꯍꯤꯌꯥꯏꯅ ꯈꯟꯈꯤꯕ ꯋꯥꯈꯜ ꯑꯗꯨꯅ ꯀꯅꯥꯅ ꯑꯃꯨꯛ ꯈꯪꯂꯨꯅꯤ? ꯁꯤꯡꯂꯝꯒꯅꯤ ꯊꯃꯣꯏꯗ, "ꯑꯩꯕꯨ ꯂꯥꯛꯆꯕ, ꯑꯩꯅ ꯀꯩꯗꯧꯔꯛꯀꯦ ꯌꯦꯡꯉꯨ" ꯍꯥꯏꯗꯨꯅ꯫ ꯄꯪꯍꯥꯏ ꯍꯥꯏꯕ ꯅꯠꯇꯦ, ꯃꯥꯒꯤ ꯂꯝꯆꯠꯅ ꯍꯥꯏꯕꯅꯤ꯫ ꯈꯜꯂꯝꯒꯅꯤ, ꯏꯔꯥꯏ ꯂꯥꯏꯅ ꯈꯪꯉꯤ꯫ ꯑꯗꯨꯕꯨ ꯃꯥꯏꯊꯣꯡꯗꯗꯤ ꯅꯣꯛꯃꯤꯔꯦ, ꯅꯣꯛꯃꯤꯗꯕꯁꯨ ꯌꯥꯗꯦ꯫ ꯃꯇꯝ ꯈꯔ ꯎꯠꯄꯥꯠ ꯇꯧꯗꯨꯅ ꯑꯐꯕ ꯁꯥꯈꯤꯗꯧꯔꯦ꯫ ꯂꯨꯆꯤꯡ ꯃꯈꯨꯠ ꯑꯗꯣ ꯍꯤꯌꯥꯏꯗ ꯄꯤꯔꯛꯏ꯫ ꯍꯤꯌꯥꯏꯅ ꯄꯥꯏꯔꯛꯈꯤꯕ ꯃꯈꯨꯠ ꯑꯗꯨꯒꯤ ꯁꯥꯍꯨꯝ ꯀꯌꯥꯝ ꯀꯟꯈꯤ ꯍꯥꯏꯕ ꯑꯗꯨꯃꯗꯤ ꯂꯨꯆꯤꯡꯒ ꯃꯥ ꯈꯛꯇꯒꯅ ꯈꯪꯂꯝꯒꯅꯤ꯫ ꯄꯦꯟꯃꯟꯈ꯭ꯔꯕ ꯅꯤꯡꯊꯧꯗꯣ ꯄꯦꯟꯅ ꯂꯥꯎꯔꯛꯏ, "ꯑꯉꯣꯝ ꯄꯥꯈꯪ ꯑꯁꯤꯗ ꯑꯩꯅ ꯃꯅꯥ ꯃꯊꯨꯝꯁꯨ ꯄꯤꯒꯅꯤ, ꯏꯆꯥꯕꯨꯁꯨ ꯃꯥꯏꯊꯤꯕ ꯄꯤꯕ ꯉꯝꯕꯒꯤ ꯅꯪꯒꯤ ꯑꯄꯥꯝꯕ ꯑꯍꯨꯝꯈꯛ ꯍꯥꯏꯌꯨ, ꯑꯩꯅ ꯊꯨꯡꯍꯟꯒꯅꯤ," ꯁꯥꯔꯤ ꯋꯥꯁꯛꯂꯤ꯫ ꯍꯤꯌꯥꯏꯗꯤ ꯆꯪꯈ꯭ꯔꯦ ꯀꯥꯡꯖꯩꯕꯨꯡ ꯑꯗꯨꯗꯒꯤ꯫ ꯂꯥꯎꯔꯛꯏ ꯄꯥꯈꯪ ꯃꯍꯥꯛꯁꯨ, "ꯑꯩꯅ ꯄꯥꯝꯕ ꯑꯍꯨꯝ ꯍꯥꯏꯔꯕꯗꯤ, ꯏꯅꯤꯡꯊꯧ꯫" ꯄꯟꯈꯤ ꯃꯥꯜꯂꯦ ꯋꯥꯍꯩ ꯑꯗꯣ ꯍꯥꯏꯅꯕ ꯍꯣꯠꯅꯕꯗ, ꯅꯠꯇ꯭ꯔꯒꯅ ꯇꯧꯁꯤꯟꯅꯔꯤꯕ꯭ꯔꯥ? ꯄꯨꯝꯅꯃꯛꯁꯦ ꯅꯠꯇꯦ ꯍꯥꯏꯔꯒꯅ ꯀꯔꯤ ꯑꯃꯕꯨ ꯈꯜꯂꯤꯕ? "ꯆꯤꯡꯅꯒꯅꯨꯅꯦ ꯄꯥꯈꯪ, ꯑꯩꯅ ꯇꯧꯅꯤ ꯍꯥꯏꯔꯕꯗꯤ ꯇꯧꯔꯕꯅꯤ꯫" "ꯏꯅꯤꯡꯊꯧ, ꯀꯣꯅꯨꯡꯒꯤ ꯁꯔꯪ ꯑꯁꯤꯗ ꯂꯩꯔꯤꯕ ꯂꯩꯆꯤꯜꯕꯨ ꯊꯥꯗꯣꯛꯄꯤꯌꯨ꯫ ꯑꯅꯤꯁꯨꯕꯗ, ꯂꯩꯆꯤꯜꯒꯤ ꯃꯈꯨꯠ ꯀꯛꯀꯅꯤ ꯂꯥꯎꯊꯣꯛꯈꯤꯕ ꯑꯃꯨꯛ ꯍꯟꯅ ꯂꯧꯁꯤꯟꯕꯤꯌꯨ꯫ ꯑꯍꯨꯝꯁꯨꯕꯗ, ꯂꯩꯆꯤꯜꯕꯨ ꯀꯣꯅꯨꯡ ꯑꯁꯤꯗꯒꯤ ꯀꯅꯥ ꯑꯃꯠꯇꯅ ꯁꯣꯛꯍꯟꯕꯤꯒꯅꯨ꯫ ꯑꯁꯤꯅꯤ ꯑꯩꯒꯤ ꯑꯄꯥꯝꯕ꯫" ꯃꯥꯅ ꯑꯄꯥꯝꯕ ꯈꯨꯗꯤꯡ ꯅꯤꯈꯤꯕ ꯄꯤꯔꯛꯂꯣꯏꯗꯕꯁꯨ ꯅꯠꯇꯦ, ꯄꯤꯔꯛꯀꯅꯤ꯫ ꯁꯅꯥ ꯀꯣꯅꯨꯡ ꯇꯪꯈꯥꯏ ꯑꯃ ꯄꯤꯔꯛꯑꯣ ꯍꯥꯏꯔꯁꯨ ꯄꯤꯔꯛꯂꯝꯒꯅꯤ꯫ ꯃꯁꯤ ꯄꯨꯝꯅꯃꯛ ꯇꯣꯛꯈ꯭ꯔꯣ꯫ ꯃꯆꯥ ꯏꯕꯦꯝꯃ ꯃꯥꯒꯤ ꯇꯥꯂꯣꯏ ꯑꯣꯏꯔꯒꯦ ꯍꯥꯏꯅ ꯍꯥꯏꯔꯛꯂꯕꯁꯨ ꯄꯤꯔꯛꯂꯝꯕ ꯌꯥꯔꯤꯕꯅꯤ꯫ ꯃꯤꯑꯣꯏꯕ ꯐꯥꯎꯕꯗ ꯃꯁꯤꯒꯤ ꯇꯥꯟꯖꯥ ꯑꯁꯦ ꯐꯪꯂꯕꯗꯤ ꯃꯁꯥꯒꯤ ꯈꯟꯗꯨꯅ ꯃꯁꯥꯒꯤ ꯑꯄꯥꯝꯕ ꯈꯛꯇ ꯅꯤꯔꯝꯒꯅꯤ꯫ ꯑꯗꯨꯕꯨ ꯗꯦꯃꯟ ꯑꯃꯅꯤ ꯍꯥꯏꯔꯤꯕ ꯃꯍꯥꯛ꯫ ꯐꯠꯇꯦ ꯍꯥꯏꯔꯤꯕ ꯃꯍꯥꯛ ꯑꯗꯨꯗꯤ ꯃꯁꯥꯒꯤ ꯑꯣꯏꯖꯕ ꯄꯨꯝꯕ ꯊꯥꯈꯤꯗꯨꯅ ꯏꯆꯝ ꯆꯝꯕ ꯅꯨꯄꯤ ꯑꯗꯨꯒꯤꯗꯃꯛꯇ ꯈꯟꯈꯤ ꯃꯥꯜꯂꯦ꯫ ꯊꯃꯣꯏꯗ ꯅꯨꯡꯁꯤ ꯏꯊꯤꯜꯁꯨ ꯌꯩꯈ꯭ꯔꯕ꯭ꯔꯥ? ꯅꯠꯇ꯭ꯔꯒ ꯀꯔꯤꯒꯤ? ꯃꯅꯤ ꯑꯗꯨꯒꯤꯔꯥ? ꯑꯗꯨꯃꯛꯄꯨ ꯑꯣꯏꯔꯁꯨ, ꯃꯥꯒꯤ ꯋꯥꯈꯜ ꯃꯆꯦꯠ ꯑꯃꯠꯇ ꯊꯃꯣꯏꯗ ꯇꯥꯗꯦ ꯍꯥꯏꯕꯗꯨꯗꯤ ꯆꯤꯟꯊꯤꯕ ꯆꯤꯟꯊꯤꯕꯤꯁꯨ ꯇꯥꯍꯧꯒꯅꯤ꯫ ꯇꯥꯁꯤꯟꯈꯤꯕ ꯈꯨꯇꯨꯝ ꯑꯁꯤꯅ ꯄ꯭ꯔꯃꯥꯟꯅꯤ꯫ ꯃꯌꯥꯝ ꯑꯗꯨꯗ ꯅꯠꯇ ꯅꯤꯡꯊꯧ ꯂꯩꯃꯔꯦꯝꯕꯤ ꯐꯥꯎꯕ ꯉꯛꯈꯤ ꯃꯥꯜꯂꯦ꯫ ꯅꯤꯡꯊꯧꯗꯣ ꯂꯦꯞꯂꯝꯕꯗꯩ ꯃꯁꯥꯒꯤ ꯐꯝꯐꯝꯗ ꯒ꯭ꯌꯥꯟ ꯃꯥꯡꯅ ꯐꯝꯊꯈꯤꯕꯁꯨ ꯑꯣꯏꯔꯝꯒꯅꯤ꯫ ꯃꯈꯣꯜ ꯊꯣꯛꯈꯤ꯫ ꯂꯣꯌꯥꯅ ꯃꯁꯤꯒꯤ ꯇꯥꯟꯖꯥ ꯑꯁꯦ ꯐꯪꯂꯝꯂꯕ ꯅꯤꯒꯗ꯭ꯔꯥ ꯅꯨꯆꯥꯗꯨꯒꯤꯗꯃꯛꯇ ꯊꯧꯅꯥ ꯐꯅꯁꯨ? ꯍꯥꯏꯗꯣꯛꯈꯤꯕ ꯌꯥꯊꯪ ꯉꯥꯛꯇꯕ ꯐꯠꯇꯦ꯫ ꯉꯥꯛꯀꯅꯤ, ꯁꯅꯥ ꯅꯤꯡꯊꯧꯅꯤ꯫ ꯂꯩꯕꯥꯛꯀꯤ ꯆꯨꯛꯂꯤ ꯄꯥꯏꯔꯤꯕꯅꯤ꯫ ꯂꯩꯃꯔꯦꯝꯕꯤꯗꯤ ꯊꯃꯣꯏꯗ ꯍꯨ ꯐꯨꯝꯈꯤ꯫ ꯃꯤꯠꯌꯦꯡꯗ ꯐꯥꯕꯅꯤ, ꯑꯉꯛꯄꯅꯤ ꯌꯦꯡꯈꯤꯕ ꯃꯤꯠꯌꯦꯡ꯫ ꯌꯥꯝꯅ ꯊꯧꯈꯤ꯫ ꯍꯤꯌꯥꯏ ꯃꯍꯥꯛꯁꯨ ꯆꯤꯟꯗꯨꯅ ꯅꯣꯛꯈꯤ꯫ ꯐꯠꯇꯕꯅ ꯌꯣꯝꯂꯕ꯭ꯔꯥ ꯇꯥꯏꯕꯪꯁꯦ? ꯃꯤ ꯑꯃꯅ ꯑꯋꯥꯕ ꯇꯥꯈꯤꯕꯗ ꯁꯣꯟꯅꯈꯤ꯫ ꯃꯇꯦꯡꯗꯤ ꯉꯝꯗ꯫ ꯑꯣ, ꯅꯨꯡꯉꯥꯏꯇꯦꯗ꯫ ꯑꯗꯨꯕꯨ ꯃꯤꯑꯣꯏ ꯑꯗꯨꯒꯤ ꯃꯇꯦꯡ ꯄꯥꯡꯅꯕ ꯆꯣꯛꯊꯔꯛꯂꯕꯗ, "ꯑꯗꯨꯅꯤꯗꯅ ꯏꯕꯨꯡꯉꯣ" ꯍꯥꯏꯅ ꯍꯥꯏꯕꯤꯅꯕ ꯃꯤ ꯀꯌꯥꯁꯨ ꯂꯩꯇꯦ꯫ ꯍꯥꯏꯈꯤꯕꯗꯤ ꯃꯁꯤꯅꯤ, "ꯑꯄꯪ ꯅꯪꯁꯤꯗꯤ ꯅꯁꯥꯒꯤ ꯈꯟꯗꯦꯅꯦ꯫ ꯀꯔꯤ ꯃꯔꯤ ꯊꯣꯛꯅꯩ? ꯑꯔꯣꯟꯕ ꯃꯔꯤ ꯂꯩꯅꯕ ꯖꯥꯠꯂꯥ? ꯃꯁꯤ ꯅꯠꯇ ꯀꯔꯤꯕꯨ ꯍꯥꯏꯅꯅꯤ?" ꯃꯈꯣꯏ ꯃꯈꯣꯏ ꯂꯣꯏꯅꯔꯛꯄꯁꯤꯡ ꯑꯗꯨꯗ ꯃꯅꯥꯀꯣꯡ ꯃꯌꯥꯗ ꯆꯪꯁꯤꯟ ꯃꯨꯔꯨꯝ ꯃꯨꯔꯨꯝ ꯁꯣꯟꯕꯕꯨ꯫ ꯂꯣꯌꯥꯃꯛꯁꯨ ꯈꯟꯈꯤ, ꯀꯔꯝꯕ ꯃꯔꯤ ꯂꯩꯅꯔꯤꯕ? ꯁꯨꯈꯪ ꯈꯪꯗꯕ ꯃꯤꯁꯛ ꯑꯃꯒ ꯀꯩꯗꯧꯅꯨꯡꯗ ꯑꯁꯨꯃꯥꯏꯅ ꯇꯧꯔꯛꯂꯣꯏ꯫ ꯋꯥ ꯋꯥ ꯂꯥꯎꯕꯅꯤ, ꯃꯥꯂꯪꯗꯒꯤ ꯍꯦꯟꯅ ꯊꯨꯕ ꯃꯤꯑꯣꯏꯕꯒꯤ ꯄꯥꯎꯅ ꯃꯨꯛꯅꯥ ꯌꯦꯡꯕ ꯌꯥꯎꯗꯕ ꯃꯌꯨꯝ ꯃꯌꯨꯝꯗ ꯂꯩꯍꯧꯕ ꯃꯤꯁꯤꯡꯗꯁꯨ ꯌꯧꯈꯤ, ꯌꯥꯝꯅ ꯊꯨꯅ ꯆꯤꯟꯊꯥꯡ ꯑꯃꯗꯒꯤ ꯆꯤꯟꯊꯥꯡ ꯑꯃꯗ꯫ ꯊꯣꯏꯕꯅ, "ꯀꯩꯅꯣ ꯍꯥꯏꯁꯤꯕꯣ? ꯏꯆꯥꯕꯨ ꯃꯤꯇꯣꯞ ꯑꯃꯅ ꯀꯟꯈ꯭ꯔꯦꯕ? ꯁꯅꯥ ꯈꯣꯏꯌꯥꯖꯧ ꯍꯥꯏꯔꯒ ꯏꯆꯥꯒꯤ ꯊꯋꯥꯏꯕꯨ ꯑꯣꯏꯅ ꯈꯣꯏꯌꯥꯖꯈ꯭ꯔꯦ ꯍꯥꯏꯕ?" ꯃꯦꯝꯆꯥꯅ, "ꯀꯔꯝꯕ ꯃꯤꯁꯛꯅꯣ ꯑꯁꯨꯛ ꯄꯨꯛꯆꯦꯜ ꯆꯥꯎꯕꯁꯦ? ꯑꯃꯨꯛꯇꯕꯨ ꯌꯦꯡꯅꯤꯡꯉꯤꯅꯦ꯫" "ꯃꯃꯥ, ꯅꯆꯥꯒ ꯀꯅꯥ ꯀꯅꯥ ꯂꯣꯏꯅꯩ? ꯌꯨꯝ ꯑꯁꯤꯗ ꯂꯥꯛꯂꯝꯕ꯭ꯔꯥ? ꯃꯣꯏ ꯃꯄꯥꯕꯨ ꯀꯥꯎꯕꯤꯔꯕ꯭ꯔꯥ? ꯊꯥꯏꯅ ꯂꯥꯛꯈꯤꯕ ꯄꯥꯈꯪ ꯑꯗꯣ ꯃꯗꯨ ꯑꯣꯏꯔꯝꯒꯅꯤ ꯍꯥꯏꯕ ꯊꯥꯖꯩ꯫" "ꯑꯃꯕꯨ ꯑꯣꯏꯔꯦ, ꯑꯃꯕꯨ ꯑꯣꯏꯔꯦ, ꯑꯩꯒꯤꯗꯤ ꯌꯥꯏꯐꯔꯦ꯫ ꯆꯥꯛ ꯆꯔꯥ ꯑꯃ ꯀꯧꯊꯣꯛꯀꯅꯤ꯫" ꯅꯤꯡꯊꯧ ꯑꯗꯣ ꯍꯥꯏꯗꯣꯛꯈꯤꯕ ꯋꯥ ꯉꯥꯛꯈꯤ ꯂꯥꯎꯔꯛꯏ ꯃꯌꯥꯝ ꯇꯥꯅꯕ꯫ "ꯂꯩꯆꯤꯜꯕꯨ ꯁꯥꯔꯪꯗꯒꯤ ꯂꯧꯊꯣꯛꯄꯒ ꯂꯣꯏꯅꯅ ꯈꯨꯠꯁꯥ ꯀꯛꯄ ꯍꯥꯏꯕ ꯑꯗꯨꯁꯨ ꯂꯧꯁꯤꯟꯖꯔꯦ꯫ ꯑꯗꯨꯒ ꯃꯥꯕꯨ ꯀꯣꯅꯨꯡ ꯑꯁꯤꯒꯤ ꯃꯤꯑꯣꯏ ꯑꯃꯠꯇꯅ ꯁꯣꯛꯄ ꯌꯥꯔꯣꯏ, ꯁꯣꯛꯍꯟꯕꯁꯨ ꯌꯥꯔꯣꯏ꯫ ꯀꯔꯤꯒꯨꯝꯕ ꯁꯣꯛꯍꯜꯂꯝꯂꯕꯗꯤ ꯑꯍꯛꯄ ꯆꯩꯔꯥꯛ ꯄꯤꯒꯅꯤ꯫" ꯍꯤꯌꯥꯏꯗꯤ ꯉꯛꯈꯤ꯫ ꯀꯔꯤꯅꯣ ꯂꯩꯆꯤꯜꯅ ꯁꯥꯔꯪꯗ ꯈꯟꯗꯨꯅ ꯐꯨꯛꯁꯨ ꯍꯧꯒꯠꯈꯤ, ꯒꯝ ꯒꯝꯁꯨ ꯆꯪꯈꯤ꯫ ꯂꯩꯆꯤꯜꯒꯤ ꯅꯥꯀꯣꯡ ꯑꯗꯨꯗꯁꯨ ꯌꯧꯔꯔꯦ ꯄꯥꯎ ꯑꯗꯣ꯫ ꯁꯣꯟꯈꯤ ꯇꯞꯅ, ꯇꯨꯃꯤꯟꯅ, ꯂꯤꯛꯅ, ꯃꯃꯜ ꯂꯩꯅ, ꯃꯤꯆꯤꯒꯤ ꯀꯥꯔꯛꯇꯒꯤ ꯅꯥꯟꯊꯔꯛꯄ ꯄꯤꯔꯥꯡꯒ ꯂꯣꯏꯅꯅ꯫ "ꯀꯅꯥꯅꯣ ꯑꯩꯕꯨ ꯀꯜꯂꯤꯕ? ꯀꯅꯥꯅꯣ ꯑꯩꯒꯤ ꯊꯋꯥꯏ ꯑꯁꯤ ꯀꯜꯂꯤꯕ? ꯅꯍꯥꯛꯄꯨ ꯇꯣꯜꯂꯤꯗꯣ ꯑꯩꯒꯤ ꯂꯃꯟ, ꯃꯇꯥꯡ ꯑꯗꯨꯗꯅꯤ ꯁꯔꯪꯒꯤ ꯊꯣꯡ ꯐꯠ ꯍꯥꯡꯂꯛꯈꯤ꯫ ꯂꯩꯆꯤꯜꯁꯨ ꯈꯪꯄ꯭ꯔꯦꯛ ꯈꯪꯕꯅꯤ꯫ ꯍꯤꯌꯥꯏꯅ, "ꯑꯌꯥ, ꯂꯥꯛꯆꯩꯗ꯫ ꯑꯩꯒꯤ ꯁꯤꯖꯕꯨ ꯃꯈꯣꯏꯅ ꯁꯔꯪꯗ ꯊꯝꯕ, ꯑꯩꯉꯣꯟꯗ ꯈꯪꯍꯟꯗꯕ?" ꯂꯩꯆꯤꯜ ꯀꯤꯅ ꯀꯨꯐꯦꯠ ꯀꯥꯐꯦꯠ, "ꯌꯥꯝꯕꯨꯡ꯫" "ꯌꯥꯝꯕꯨꯡ ꯂꯥꯛꯏ꯫ ꯅꯪꯒꯤ ꯌꯥꯝꯕꯨꯡ ꯂꯥꯛꯑꯕꯅꯤꯅꯦ꯫ ꯍꯩꯃꯥ, ꯅꯤꯡꯊꯤꯖꯔꯝꯂꯦꯗꯀꯣ ꯂꯩꯔꯥꯡꯁꯦ꯫ ꯔꯍꯤꯁꯨ ꯖꯣꯟꯅ ꯌꯥꯎꯔꯝꯃꯤ꯫ ꯀꯗꯥꯏ, ꯌꯥꯝꯕꯨꯡ ꯀꯣꯟꯒꯦ, ꯀꯨꯏꯔꯦ ꯎꯗꯕ꯫" ꯍꯥꯏꯔꯗꯨꯅ ꯆꯪꯁꯤꯜꯂꯛꯄꯅꯤ꯫ "ꯌꯥꯝꯕꯣꯡ, ꯑꯩ ꯆꯠꯀꯦ꯫ ꯑꯩ ꯊꯥꯗꯣꯛꯂꯕꯅꯦ꯫" "ꯉꯥꯏꯈꯣꯅꯦ ꯅꯪꯕꯣ꯫ ꯄꯥꯕꯨꯡꯗ ꯉꯁꯤꯃꯛ ꯃꯤꯌꯥꯝ ꯇꯤꯜꯂꯤꯉꯩ ꯈꯨꯃꯟ ꯅꯤꯉꯣꯜ ꯂꯩꯆꯤꯜ ꯁꯅꯥꯕꯨ ꯀꯣꯅꯨꯡ ꯑꯁꯤꯒꯤ ꯑꯃꯠꯇ ꯉꯥꯏꯔꯕ ꯁꯤꯖ ꯑꯣꯏꯔꯒꯅꯤ ꯍꯥꯏꯗꯨꯅ ꯂꯥꯎꯊꯣꯛꯍꯟꯒꯦ꯫ ꯁꯤꯖ ꯃꯤꯡꯊꯣꯟ ꯀꯜꯂꯛꯇꯦ꯫ ꯁꯅꯥ ꯇꯥꯡꯕꯜꯁꯨ ꯈꯣꯏꯗꯥꯔꯨꯗꯦ꯫ ꯂꯨꯄꯥꯒꯤ ꯂꯤꯐꯥꯡꯁꯨ ꯅꯤꯡꯂꯨꯗꯦ꯫ ꯁꯨꯞꯅꯒꯤ ꯑꯁꯦꯡꯕ ꯊꯃꯣꯏꯗꯣ ꯅꯠꯇ꯫ ꯑꯩꯕꯨ ꯁꯣꯛꯂꯛꯀꯅꯨ ꯌꯥꯝꯕꯣꯡ꯫ ꯂꯥꯏꯔꯕ ꯈꯥꯡꯄꯣꯛ ꯁꯪꯗ ꯍꯧꯔꯛꯄꯤꯅꯤ꯫ ꯑꯃꯣꯠꯄ ꯏꯌꯥꯏꯗ ꯁꯥꯠꯂꯁꯨ ꯑꯩꯒꯤ ꯏꯁꯥꯅ ꯅꯈꯣꯏꯒꯤ ꯀꯣꯅꯨꯡ ꯑꯁꯤꯗꯒꯤ ꯍꯦꯟꯅ ꯇꯥꯡꯏ ꯍꯥꯏꯕꯁꯤꯁꯨ ꯈꯪꯕꯤꯌꯨ꯫ ꯑꯩ ꯆꯠꯀꯦ꯫" ꯍꯥꯏꯗꯨꯅ ꯐꯠ ꯅꯥꯊꯩꯔꯛꯂꯦ꯫ ꯍꯤꯌꯥꯏꯅ ꯃꯥꯡꯗꯁꯨ ꯂꯦꯞꯁꯤꯟꯈꯤꯕꯅꯤ꯫ ꯑꯗꯨꯕꯨ ꯂꯩꯆꯤꯜꯕꯨ ꯃꯨꯟꯅ ꯐꯥꯎꯕ ꯌꯦꯡꯗ꯭ꯔꯤꯉꯩ ꯃꯆꯥꯏꯕꯦꯝꯃ ꯐꯠ ꯂꯦꯞꯁꯤꯟꯈꯤ꯫ "ꯌꯥꯝꯕꯣꯡ, ꯏꯇꯥꯁꯦ ꯄꯨꯔꯨꯈꯤꯒꯦ꯫" ꯍꯥꯏꯗꯨꯅ ꯄꯟꯊꯗ ꯁꯠ ꯂꯩꯆꯤꯜꯕꯨ ꯄꯨꯗꯨꯅ ꯊꯣꯛꯂꯛꯂꯕꯅꯤ꯫ ꯑꯗꯨꯕꯨ ꯅꯤꯡꯊꯧꯅ ꯂꯥꯎꯈꯤꯕ ꯑꯀꯟꯕ ꯈꯣꯟꯖꯦꯜ ꯑꯗꯨꯗ ꯃꯌꯥꯝꯗꯨ ꯌꯥꯎꯅ ꯃꯆꯥꯏꯕꯦꯝꯃ ꯐꯥꯎꯕ ꯈꯪꯄꯥ ꯄꯥꯈꯠꯈꯤ, ꯊꯃꯣꯏ ꯁꯣꯛꯈꯤ꯫ ꯄꯥꯝꯖꯔꯨꯕ ꯀꯌꯥꯅꯤ, ꯀꯥꯏꯈꯤꯕꯅ ꯀꯣꯡꯒꯥꯏꯅꯤ꯫ ꯍꯔꯥꯎꯔꯨꯕꯅ ꯃꯤꯀꯨꯞꯅꯤ, ꯋꯥꯈꯤꯕꯅ ꯄꯨꯟꯁꯤꯅꯤ꯫ ꯃꯤꯅꯣꯛꯅ ꯃꯥꯏꯊꯣꯡꯒꯤ, ꯆꯩꯊꯦꯡꯅ ꯊꯃꯣꯏꯒꯤ꯫ ꯀꯔꯤꯕꯨ ꯈꯦꯠꯅꯕ ꯃꯤꯅꯣꯛ ꯅꯪꯒ ꯄꯤꯔꯥꯡ ꯅꯪꯒ? ꯑꯃꯒꯤꯁꯨ ꯆꯩꯊꯦꯡ, ꯑꯇꯣꯞꯄꯒꯤꯁꯨ ꯆꯩꯅꯥ꯫ ꯊꯃꯣꯏ ꯈꯨꯗꯤꯡ ꯆꯩꯅꯥ ꯑꯣꯏ, ꯃꯤꯄꯨꯝ ꯈꯨꯗꯤꯡ ꯃꯔꯤ ꯆꯦꯜꯂꯦ ꯍꯥꯏꯃꯜꯂꯣꯏ꯫ ꯉꯛꯅꯈꯤꯕꯁꯨ ꯋꯥꯐꯝ ꯑꯗꯨꯗꯅꯤ, ꯀꯥꯏꯅꯈꯤꯕ ꯊꯃꯣꯏꯁꯨ ꯋꯥꯐꯝ ꯑꯗꯨꯅ ꯑꯣꯏꯒꯅꯤ꯫ ꯀꯔꯤ ꯋꯥꯐꯝꯅꯣ? ꯃꯥꯅꯤ, ꯂꯥꯎꯈꯤꯕꯅꯤ ꯅꯤꯡꯊꯧꯅ꯫ ꯏꯆꯥ ꯅꯨꯄꯥꯕꯨ ꯃꯥꯏꯊꯤꯕ ꯄꯤꯕ ꯉꯝꯕꯒꯤꯗꯃꯛ ꯏꯆꯥ ꯅꯨꯄꯤꯕꯨ ꯅꯨꯄꯥ ꯑꯁꯤꯗ ꯊꯥꯖꯔꯒꯅꯤ꯫" ꯂꯩꯆꯤꯜꯁꯨ ꯐꯠ ꯌꯦꯡꯈꯤ, ꯌꯥꯝꯅ ꯌꯥꯡꯕ ꯃꯤꯠꯌꯦꯡꯗ꯫ ꯂꯥꯡꯂꯦꯟꯁꯨ ꯉꯛꯈꯤ ꯃꯄꯥꯒꯤ ꯋꯥꯉꯥꯡꯗ꯫ ꯂꯩꯃꯔꯦꯝꯕꯤ ꯍꯔꯥꯎ ꯃꯤꯅꯣꯛ ꯇꯝꯈꯤꯕ ꯎꯏ꯫ ꯈꯟꯈꯤ ꯋꯥꯈꯜꯗ, "ꯑꯁꯨꯛ ꯃꯁꯥ ꯀꯟꯕ, ꯑꯁꯨꯛ ꯃꯊꯧꯅꯥ ꯂꯩꯕ ꯃꯤꯁꯛ ꯑꯁꯤꯅ ꯂꯩꯆꯤꯜꯒꯤ ꯀꯔꯤꯒꯨꯝꯕ ꯏꯍꯨꯜ ꯑꯃ ꯐꯥꯎꯔꯝꯗꯨꯅ ꯑꯅꯤꯁꯦ ꯑꯃꯠꯇ ꯑꯣꯏꯈ꯭ꯔꯕꯗꯤ ꯑꯩꯈꯣꯏꯅ ꯂꯩꯆꯤꯜꯗ ꯇꯧꯔꯛꯀꯗꯕ ꯄꯨꯝꯅꯃꯛ ꯑꯔꯦꯝꯕ ꯇꯥꯕꯁꯨ ꯌꯥꯏ꯫ ꯃꯔꯝ ꯑꯗꯨꯅ ꯏꯆꯥꯅꯨꯄꯤ ꯑꯁꯤ ꯄꯤꯈꯤꯕꯅ ꯁꯔꯨꯛ 1000 ꯍꯦꯟꯅ ꯐꯩ꯫" ꯀꯥꯡꯖꯩꯕꯨꯡꯗ ꯂꯦꯞꯇꯨꯅ ꯂꯩꯔꯤꯕ ꯅꯨꯄꯥ ꯑꯗꯣ ꯉꯛꯈꯤ꯫ ꯍꯥꯏꯉꯝ ꯇꯧꯉꯝꯗꯕ, ꯃꯁꯥ ꯑꯗꯣ ꯍꯥꯏꯐꯝ ꯈꯪꯗꯕ ꯄꯥꯈꯠ ꯏꯍꯨꯜꯂꯥ ꯍꯥꯏꯕꯁꯨ ꯃꯦꯟꯃꯥꯟ ꯇꯥꯗꯕ ꯑꯃ ꯀꯟꯅ ꯆꯣꯡꯂꯛꯈꯤ꯫ ꯇꯞꯅ ꯊꯃꯣꯏ ꯃꯄꯥꯗ ꯄꯥꯏꯈꯤꯕꯅꯤ ꯅꯨꯄꯥ ꯑꯗꯣ꯫ ꯌꯥꯡꯅ ꯊꯥꯡꯗꯨꯅ ꯒꯝ ꯒꯝ ꯂꯥꯛꯏ, ꯑꯗꯨꯒ ꯃꯈꯥꯗ ꯌꯦꯡꯊꯔꯛꯏ꯫ ꯅꯨꯄꯥ ꯑꯗꯨꯁꯨ ꯇꯞꯅ ꯌꯦꯡꯈꯠꯂꯛꯄꯅꯤ꯫ ꯎꯔꯔꯦ, ꯃꯆꯥ ꯏꯕꯦꯝꯃꯒꯤ ꯅꯥꯀꯟꯗ ꯂꯦꯞꯇꯨꯅ ꯃꯥꯕꯨ ꯌꯦꯡꯂꯝꯕ ꯅꯨꯄꯤ ꯑꯗꯣ꯫ ꯃꯥꯁꯨ ꯍꯦꯟꯅ ꯌꯦꯡꯈꯤ, ꯃꯨꯟꯅꯁꯨ, ꯀꯂꯛꯅꯁꯨ, ꯄꯥꯝꯃꯨꯅꯁꯨ꯫ ꯃꯤꯆꯥꯟꯅꯕ ꯉꯝꯗ ꯅꯨꯄꯤ ꯑꯗꯣ ꯃꯅꯤꯡ ꯍꯟꯖꯤꯟꯈ꯭ꯔꯦ꯫ ꯆꯠꯂꯒꯦ ꯐꯥꯎꯕ ꯍꯥꯏꯔꯝꯗ ꯒꯝ ꯒꯝ ꯊꯣꯛꯂꯛꯏ ꯀꯣꯅꯨꯡꯒꯤ ꯊꯣꯡꯖꯥꯎ ꯇꯝꯅ꯫ ꯁꯃꯗꯣꯟꯁꯨ ꯎꯔꯦ, ꯁꯠ ꯁꯠ ꯆꯪꯁꯤꯟ꯫ "ꯁꯃꯗꯣꯟ, ꯊꯨꯔꯦ, ꯌꯨꯝꯗ ꯍꯜꯂꯁꯤ꯫" ꯅꯤꯡꯉꯥꯏ ꯆꯥꯎꯈ꯭ꯔꯦ꯫ ꯁꯃꯗꯣꯟ ꯍꯥꯏꯕ ꯏꯟꯈꯤꯗ꯭ꯔꯦ꯫ "ꯀꯔꯤꯒꯤ ꯂꯝ ꯍꯦꯜꯂꯤꯅꯣ? ꯑꯩꯅ ꯊꯧꯔꯣ ꯍꯥꯏꯔꯗꯤ ꯊꯧꯔꯣꯗꯅ꯫ ꯀꯔꯤꯒꯤꯅꯣ ꯅꯪꯅ ꯅꯤꯡꯉꯥꯏ ꯑꯁꯨꯛ ꯇꯧꯔꯤꯁꯦ? ꯆꯩ ꯆꯥꯒꯦꯔꯥ?" ꯑꯁꯥꯎꯕ ꯈꯣꯟꯊꯣꯛ ꯌꯥꯎꯈꯤ꯫ ꯀꯔꯤꯒꯤ? ꯈꯪꯗꯦ ꯃꯔꯝꯗꯤ꯫ ꯅꯣꯡꯃꯇ ꯁꯦꯠ ꯐꯥꯎꯕ ꯊꯥꯔꯛꯇꯕ ꯁꯃꯗꯣꯟ ꯀꯧꯕ ꯁꯒꯣꯜ ꯑꯗꯣ ꯅꯥꯀꯟꯗ ꯇꯥꯔꯝꯕ ꯆꯩ ꯑꯃ ꯐꯠ ꯈꯨꯟꯀꯠꯂꯒ ꯑꯃꯨꯛ ꯀꯥꯈꯠꯂꯛꯏ꯫ ꯑꯗꯨꯒ ꯀꯟꯅꯁꯨ ꯀꯟꯈꯤ꯫ "ꯅꯪ ꯊꯧꯔꯔꯣꯏ? ꯅꯪ ꯊꯧꯔꯔꯣꯏ ꯍꯥꯏꯔꯤꯕ꯭ꯔꯥ?" ꯁꯤꯟꯊꯔꯛꯄ ꯄꯤꯔꯥꯡꯁꯨ ꯁꯠ ꯇꯩꯊꯣꯛꯏ꯫ ꯀꯤꯔꯕ꯭ꯔꯥ ꯌꯥꯝꯕꯨꯡꯗ? ꯅꯠꯇ꯭ꯔꯒ ꯀꯔꯤꯒꯤ? ꯂꯨꯆꯤꯡꯅ ꯃꯥꯕꯨ ꯀꯟꯕꯒꯤ ꯄꯨꯛꯅꯤꯡ ꯅꯨꯡꯁꯤꯔꯤꯕ꯭ꯔꯥ? ꯁꯣꯝꯗꯁꯨ ꯂꯨꯆꯤꯡ ꯅꯣꯛꯐꯦꯠ ꯇꯧꯔꯝꯂꯒ ꯌꯥꯊꯪ ꯀꯣꯛꯊꯣꯡꯗ ꯍꯥꯞꯇꯨꯅ ꯍꯟꯈ꯭ꯔꯦ꯫ ꯀꯥꯏꯅꯈ꯭ꯔꯦ ꯃꯌꯥꯝ ꯑꯗꯨꯁꯨ꯫ ꯀꯅꯥꯕꯨꯅꯣ ꯊꯤꯕ, ꯀꯅꯥꯕꯨꯅꯣ ꯌꯦꯡꯕ, ꯀꯣꯏꯌꯦꯡ ꯌꯦꯡꯂꯛꯄꯗ ꯁꯒꯣꯜ ꯑꯗꯨꯗ ꯃꯇꯤꯡ ꯐꯨꯗꯣꯛꯄ ꯃꯈꯩ ꯆꯩ ꯑꯗꯨꯅ ꯁꯦꯠ ꯁꯦꯠ ꯀꯜꯂꯤꯕ ꯑꯗꯣ ꯎꯔꯦ꯫ ꯅꯨꯄꯥ ꯑꯗꯨꯁꯨ ꯆꯪꯁꯤꯟꯗꯨꯅ ꯀꯜꯂꯤꯕ ꯂꯩꯆꯤꯜꯒꯤ ꯆꯩ ꯑꯗꯣ ꯇꯥꯞ ꯃꯨꯜꯂꯤ꯫ "ꯁꯥ ꯑꯁꯤꯗ ꯃꯔꯣꯜ ꯊꯣꯛꯇꯦ ꯃꯇꯥꯒꯨꯝ ꯅꯇꯤꯡ ꯐꯨꯗꯣꯛꯄ ꯃꯈꯩ ꯁꯥꯎꯔꯤꯕꯗꯣ ꯀꯔꯤꯒꯤꯅꯣ?" "ꯑꯩꯒꯤ ꯁꯒꯣꯜꯅꯤ, ꯑꯩꯅ ꯇꯧꯅꯤꯡ ꯇꯧꯅꯤ꯫" "ꯅꯪꯒꯤ ꯁꯒꯣꯜ ꯑꯣꯏꯔꯁꯨ ꯁꯥ ꯈꯨꯗꯤꯡꯃꯛ ꯑꯩꯒꯤꯅꯤ꯫ ꯃꯔꯝ ꯆꯥꯗꯦ ꯁꯥꯎꯕꯒꯤ꯫ ꯀꯣꯅꯨꯡꯗ ꯁꯥꯎꯔꯒ ꯀꯔꯤꯁꯨ ꯈꯪꯗꯕ ꯁꯥ ꯑꯁꯤꯗ ꯐꯨꯗꯣꯛꯀꯅꯨ꯫" "ꯃꯔꯝ ꯆꯥꯕ ꯆꯥꯗꯕ ꯑꯩ ꯈꯪꯗꯦ꯫ ꯁꯥꯎꯅꯤꯡꯂꯨꯔꯦ, ꯐꯨꯔꯦ꯫ ꯅꯪꯒꯤ ꯀꯔꯤ ꯅꯊꯧꯁꯨ ꯂꯩꯕꯒꯤꯅꯣ ꯑꯩ ꯀꯜꯂꯤꯕ? ꯁꯔꯪꯗ ꯑꯗꯨꯝ ꯂꯩꯕꯗꯒꯤ ꯑꯩꯕꯨ ꯆꯤꯡꯊꯣꯛꯂꯤꯕ ꯀꯔꯤꯒꯤꯅꯣ?" "ꯑꯗꯨꯒꯤꯔꯥ ꯅꯪꯅ ꯁꯥꯎꯔꯤꯁꯦ?" "ꯑꯩ ꯁꯥꯎꯗꯦ, ꯀꯅꯥꯗꯁꯨ ꯋꯥꯔꯧꯗꯦ꯫ ꯑꯗꯨꯕꯨ ꯃꯆꯤꯟ ꯊꯤꯕ ꯃꯤꯗꯤ ꯑꯩꯅ ꯈ꯭ꯋꯥꯏ ꯍꯩꯅꯗꯦ꯫ ꯆꯠꯊꯣꯛ, ꯆꯠꯀꯦ꯫ ꯃꯆꯥ ꯏꯕꯦꯝꯃꯒ ꯂꯩꯄꯨꯟ ꯁꯦꯝꯕꯤꯔꯣ꯫ ꯑꯩꯁꯨ ꯁꯤꯖ ꯃꯤꯡꯊꯣꯜ ꯀꯥꯔꯒꯦ꯫ ꯍꯥꯟꯕ ꯀꯣꯟꯕꯅ ꯑꯃꯅꯤ꯫" "ꯂꯩꯆꯤꯜ꯫" ꯋꯥꯁꯨ ꯃꯈꯥ ꯇꯥꯕ ꯉꯝꯗꯦ꯫ ꯀꯔꯤꯒꯤ ꯄꯨꯝꯅꯃꯛꯁꯨ ꯀꯥꯎꯍꯜꯂꯨꯕ꯭ꯔꯥ? ꯀꯜꯂꯛꯏꯗ ꯍꯧꯖꯤꯛꯇ꯫ ꯅꯤꯡꯉꯝꯂꯛꯇꯦꯗ ꯀꯣꯟꯅ ꯊꯪꯗ꯫ "ꯀꯧꯔꯒ ꯋꯥ ꯍꯥꯏꯅꯤꯡꯉꯥꯏ ꯂꯩꯇ꯭ꯔꯗꯤ ꯀꯧꯔꯛꯀꯅꯨ, ꯑꯩ ꯆꯠꯀꯦ꯫" ꯍꯥꯏꯔꯝꯗꯨꯅ ꯊꯧꯈ꯭ꯔꯦ ꯁꯃꯗꯣꯟꯕꯨ꯫ ꯃꯔꯝ ꯆꯥꯗꯦ ꯁꯥꯎꯕꯒꯤ꯫ ꯁꯃꯗꯣꯟꯁꯨ ꯅꯨꯄꯥ ꯑꯗꯨꯕꯨ ꯉꯥꯏꯔꯝꯕ꯭ꯔꯥ? ꯃꯔꯩ ꯇꯧꯗ ꯊꯧꯈ꯭ꯔꯦ꯫ ꯂꯨꯆꯤꯡ ꯃꯤ ꯂꯩ ꯂꯩꯇꯦ ꯈꯪꯗ ꯁꯠ ꯃꯥꯡꯈꯤꯕꯅꯤ꯫ ꯂꯣꯌꯥ ꯈꯪꯄ꯭ꯔꯦꯛ ꯈꯪꯉꯤ꯫ ꯀꯔꯤꯅꯣ ꯍꯧꯖꯤꯛꯀꯤꯗꯣ ꯍꯥꯏꯅ ꯅꯤꯡꯂꯨꯏ꯫ ꯌꯥꯝ ꯊꯨꯅꯁꯨ ꯂꯩꯆꯤꯜꯕꯨ ꯇꯥꯟꯅꯈꯤ꯫ ꯀꯣꯅꯨꯡꯗꯅꯤ꯫ ꯂꯥꯡꯂꯦꯟ ꯃꯥꯒꯤ ꯀꯥꯗ ꯀꯞꯂꯤ ꯄꯦꯟꯅ꯫ "ꯀꯔꯤ ꯏꯔꯥꯜꯒꯤ, ꯀꯔꯝꯕ ꯃꯈꯜꯒꯤ ꯗꯟꯗꯤꯅꯣ ꯑꯩꯒꯤ ꯏꯐꯝꯗ ꯍꯟꯖꯤꯟ ꯍꯟꯖꯤꯟꯁꯨ ꯄꯤꯕꯤꯔꯤꯕ? ꯄꯥꯝꯗ꯭ꯔꯦ, ꯁꯥꯟꯅꯕꯤꯔꯅꯨ ꯄꯨꯟꯁꯤꯒꯤ ꯂꯤꯂꯥ꯫ ꯑꯩ ꯂꯨꯍꯣꯡꯕ ꯄꯥꯝꯗꯦ꯫" ꯂꯩꯃꯔꯦꯝꯕꯤ ꯊꯣꯡ ꯑꯗꯣ ꯍꯥꯡꯗꯣꯔꯛꯂꯒ ꯆꯩ ꯊꯥꯡꯕ ꯍꯧꯔꯛꯂꯦ꯫ "ꯍꯩ, ꯅꯄꯥꯅ ꯁꯤꯜꯂꯤꯕ ꯑꯁꯦ ꯅꯪꯒꯤ ꯐꯅꯕꯅꯤ꯫ ꯅꯪ ꯋꯥ ꯉꯥꯡꯒꯅꯨꯀꯣ꯫ ꯇꯥꯅꯤꯡꯗꯦ, ꯀꯞꯀꯅꯨ꯫" ꯋꯥ ꯑꯃꯁꯨ ꯍꯥꯏꯖꯕ ꯉꯝꯗ ꯍꯤꯛ ꯍꯤꯛ ꯆꯤꯡꯂꯗꯨꯅ ꯂꯩꯍꯧꯔꯦ꯫ ꯂꯥꯟꯃꯤ ꯑꯊꯧꯕ ꯑꯗꯣ ꯁꯥꯎꯅ ꯃꯈꯣꯏꯒꯤ ꯃꯤ ꯃꯉꯥ ꯑꯗꯨꯗ ꯍꯥꯏꯔꯤ, "ꯀꯩꯁꯨ ꯂꯩꯇꯕ ꯅꯨꯄꯤ ꯃꯍꯥꯛꯅ ꯑꯩꯈꯣꯏꯕꯨ ꯁꯣꯛꯍꯜꯂꯝꯕ ꯀꯔꯝꯕ ꯂꯩꯋꯥ ꯇꯤꯟꯋꯥ ꯁꯥꯟꯅꯕꯤꯅꯣ? ꯃꯔꯩ ꯀꯛꯀꯅꯤ, ꯁꯛꯇꯤ ꯁꯤꯖꯤꯟꯅꯗꯅꯕ꯫ ꯏꯅꯤꯡꯊꯧꯅ ꯐꯅ ꯂꯩꯆꯤꯜꯕꯨ ꯁꯣꯛꯄ ꯌꯥꯔꯣꯏ ꯂꯥꯎꯊꯣꯛꯂꯁꯨ, ꯑꯩꯈꯣꯏꯗꯤ ꯃꯥꯅ ꯑꯩꯈꯣꯏꯗ ꯇꯧꯔꯝꯕꯒꯤ ꯂꯃꯟ ꯈꯨꯝꯈꯤꯅꯤꯗꯅ꯫" ꯂꯥꯟꯃꯤ ꯑꯊꯧꯕ: "ꯏꯅꯤꯡꯊꯧꯅ ꯈꯪꯂꯛꯂꯗꯤ?" "ꯈꯪꯂꯛꯇꯅꯕ ꯇꯧ ꯇꯥꯔꯦꯗꯅ꯫ ꯃꯥꯕꯨ ꯃꯇꯥꯡ ꯆꯥꯕ ꯃꯐꯝ ꯑꯃꯗ ꯂꯤꯔꯨꯡꯇꯦꯟ ꯑꯁꯤꯅ ꯀꯥꯞꯂꯒ, ꯅꯠꯇ꯭ꯔꯒ ꯊꯥꯡ ꯑꯁꯤꯅ ꯃꯕꯨꯛ ꯐꯥꯎꯕ ꯊꯤꯟꯗꯨꯅ ꯍꯥꯠꯀꯗꯕꯅꯤ꯫" "ꯐꯒꯅꯤ ꯑꯊꯧꯕ꯫" ꯎꯃꯪ ꯑꯗꯨꯗ ꯁꯠ ꯊꯣꯛꯂꯛꯄꯅꯤ ꯂꯨꯆꯤꯡ꯫ ꯊꯥꯅꯤꯜꯁꯨ ꯂꯩꯔꯝꯃꯤ꯫ ꯃꯥꯕꯨ ꯉꯥꯏꯔꯝꯕ ꯃꯥꯜꯂꯦ꯫ ꯑꯗꯨꯕꯨ ꯊꯥꯅꯤꯜ ꯂꯩ ꯍꯥꯏꯕ ꯆꯪꯗ ꯑꯁꯥꯎꯕ ꯁꯛꯐꯝꯗ ꯍꯧꯔꯝꯕ ꯎ ꯋꯥꯁꯤꯡ ꯃꯈꯨꯠ ꯑꯗꯨꯅ ꯀꯟꯅ ꯀꯟꯅ ꯊꯤꯜꯂꯤ꯫ ꯏꯈꯦꯡ ꯑꯗꯨꯁꯨ ꯑꯣꯔꯣꯔꯣ ꯇꯥꯔꯛꯏ꯫ ꯊꯥꯅꯤꯜꯅ, "ꯅꯪ ꯀꯩꯗꯧꯔꯦ ꯂꯨꯆꯤꯡ? ꯅꯪ ꯑꯗꯨꯒꯨꯝꯕ ꯇꯧꯔꯤꯗꯣ ꯅꯪ ꯀꯩꯗꯧꯔꯦ?" "ꯑꯩ ꯉꯥꯎꯔꯦ꯫ ꯑꯩ ꯑꯉꯥꯎꯕ ꯑꯣꯏꯔꯦ꯫ ꯀꯔꯤꯅꯣ ꯈꯪꯗ ꯑꯩꯕꯨ ꯑꯣꯠꯂꯦ꯫ ꯊꯃꯣꯏ ꯑꯁꯤꯁꯨ ꯑꯃꯨꯛ ꯑꯃꯨꯛ ꯆꯥꯛꯂꯛꯄꯒꯨꯝ ꯇꯧꯔꯦ꯫ ꯀꯅꯥꯒꯤꯁꯨ ꯃꯤꯅꯨꯡꯁꯤ ꯂꯩꯇꯕ ꯑꯩꯁꯦ ꯁꯥ ꯑꯃ ꯍꯥꯠꯄ ꯐꯥꯎꯕ ꯉꯝꯂꯛꯇ꯭ꯔꯦ꯫ ꯑꯩ ꯁꯣꯜꯂꯛꯂꯕ꯭ꯔꯥ? ꯅꯠꯇ꯭ꯔꯒ ꯑꯩꯒꯤ ꯊꯃꯣꯏ ꯃꯤ ꯑꯣꯜꯂꯛꯂꯕ꯭ꯔꯥ? ꯄꯨꯝꯅꯃꯛꯁꯦ ꯀꯅꯥꯅꯅꯣ? ꯅꯪꯅꯅꯤ꯫ ꯅꯪꯒ ꯊꯦꯡꯅꯗ꯭ꯔꯤꯉꯩ ꯑꯩ ꯑꯁꯨꯝꯅ ꯇꯧꯔꯝꯗꯦ꯫ ꯅꯪꯒ ꯂꯣꯏꯅꯔꯛꯂꯕ ꯃꯇꯨꯡ ꯑꯩꯁꯦ ꯀꯩꯅꯣꯝ ꯇꯧꯔꯛꯄꯅꯤ꯫ ꯍꯧꯖꯤꯛꯇꯤ ꯑꯩ ꯗꯦꯃꯟ ꯃꯥꯜꯂꯤꯕ꯭ꯔꯣ?" ꯊꯥꯅꯤꯜꯁꯨ ꯉꯛꯅ, "ꯅꯪ ꯃꯤ ꯑꯣꯜꯂꯦ꯫ ꯇꯁꯦꯡꯅ ꯅꯪ ꯃꯤ ꯑꯣꯜꯂꯦ꯫ ꯑꯩꯈꯣꯏꯒꯤ ꯄꯥꯟꯗꯝ ꯀꯥꯎꯔꯕ꯭ꯔꯥ?" "ꯄꯥꯟꯗꯝ? ꯄꯥꯟꯗꯝꯁꯨ ꯀꯥꯎꯔꯦ꯫ ꯏꯅꯤꯡꯊꯧꯅ ꯃꯆꯥꯅꯨꯄꯤꯕꯨ ꯑꯩꯉꯣꯟꯗ ꯊꯥꯖꯒꯦ ꯍꯥꯏꯔꯛꯄ ꯃꯤꯀꯨꯞ ꯑꯗꯨꯗ ꯑꯩꯅ ꯂꯩꯆꯤꯜꯒꯤ ꯁꯛꯇꯝ ꯎꯅꯤꯡꯂꯛꯈꯤꯕ꯫ ꯃꯁꯤ ꯀꯔꯤꯅꯣ? ꯑꯩꯅ ꯈꯜꯂꯤꯕ ꯑꯁꯦ ꯆꯨꯝꯂꯕ꯭ꯔꯥ? ꯃꯤꯑꯣꯏ ꯂꯛꯇ ꯅꯨꯡꯁꯤꯕ ꯍꯥꯏꯕ ꯏꯊꯤꯜ ꯑꯗꯨꯔꯥ?" "ꯅꯪ ꯃꯥꯕꯨ ꯀꯥꯎꯔꯣ꯫ ꯅꯛꯅꯁꯨ ꯆꯪꯂꯨꯔꯅꯨ, ꯂꯣꯏꯅꯔꯨꯔꯅꯨ, ꯀꯧꯅꯔꯨꯔꯅꯨ꯫ ꯃꯇꯝ ꯑꯗꯨꯗ ꯁꯣꯏꯗꯅ ꯑꯃꯨꯛ ꯍꯟꯅ ꯁꯛꯇꯤ ꯍꯦꯟꯒꯠꯂꯛꯀꯅꯤ꯫" ꯂꯨꯆꯤꯡ ꯃꯈꯨꯠ ꯑꯗꯨꯗ ꯇꯥꯔꯤꯕ ꯏ ꯑꯗꯣ ꯐꯍꯟꯅꯕ ꯃꯃꯤꯠ ꯑꯗꯣ ꯃꯆꯨ ꯑꯃ ꯑꯣꯜꯂꯛꯂꯦ꯫ ꯊꯥꯅꯤꯜꯁꯨ ꯉꯛꯅ, "ꯅꯪꯒꯤ ꯃꯤꯠꯇꯣ ꯀꯩꯅꯣ? ꯍꯪꯒꯥꯝ ꯃꯄꯥꯜ ꯑꯣꯜꯂꯦ꯫ ꯑꯁꯦꯡꯕꯅꯤ꯫" ꯂꯨꯆꯤꯡ ꯀꯤꯔꯛꯂꯦ꯫ ꯃꯈꯨꯠ ꯑꯗꯨꯗ ꯁꯣꯛꯂꯝꯕ ꯑꯗꯨꯁꯨ ꯐꯖꯤꯟꯕ ꯉꯝꯂꯛꯇ꯭ꯔꯦ꯫ ꯏꯈꯦꯡꯗꯤ ꯇꯞꯅ ꯈꯛꯈꯤ ꯃꯥꯜꯂꯦ꯫ ꯑꯗꯨꯃꯛꯄꯨ ꯑꯁꯣꯛꯄ ꯄꯨꯝꯕ ꯐꯖꯤꯟꯕ ꯉꯝꯈꯤꯗ꯭ꯔꯦ꯫ ꯃꯁꯥ ꯑꯗꯣ ꯑꯃꯨꯛ ꯐꯟꯗꯣꯔꯛꯏ꯫ ꯑꯗꯨꯕꯨ ꯃꯁꯥ ꯑꯗꯨ ꯐꯟꯕꯗꯤ ꯏꯔꯥꯏ ꯂꯥꯏꯅ ꯉꯝꯂꯛꯏ꯫ "ꯂꯨꯆꯤꯡ, ꯅꯪꯒꯤꯗꯤ ꯅꯁꯥ ꯑꯗꯨꯅ ꯁꯛꯇꯤꯅꯤ꯫ ꯁꯛꯇꯤ ꯌꯥꯎꯗ꯭ꯔꯕꯁꯨ ꯃꯗꯨꯗꯤ ꯉꯝꯒꯅꯤ꯫ ꯑꯗꯨꯃꯛꯅ ꯁꯛꯇꯤ ꯀꯌꯥ ꯑꯃ ꯍꯟꯊꯍꯜꯂꯝꯒꯅꯤ꯫ ꯌꯥꯔꯣꯏ, ꯄꯨꯝꯅꯃꯛ ꯅꯪꯅꯅꯤ꯫ ꯂꯥꯞꯂꯒꯦ ꯑꯩ, ꯅꯪꯉꯣꯟꯗꯒꯤ ꯂꯥꯞꯂꯒꯦ꯫ ꯂꯥꯞꯊꯣꯛꯑꯣ ꯃꯉꯣꯟꯗꯒꯤ꯫ ꯑꯗꯨꯕꯨ ꯀꯩꯅꯣꯝ ꯍꯥꯏꯒꯦ ꯂꯥꯛꯄꯅꯤ꯫ ꯉꯁꯤꯗꯒꯤ ꯇꯥꯏꯕꯪ ꯃꯤꯑꯣꯏꯕꯗ ꯁꯣꯛꯍꯟꯕ ꯍꯧꯔꯅꯤ꯫ ꯑꯩꯈꯣꯏꯒꯤ ꯑꯉꯥꯡꯕ ꯃꯅꯤ ꯃꯤꯑꯣꯏꯕꯅ ꯄꯥꯏꯁꯤꯟꯈ꯭ꯔꯦ꯫ ꯂꯨꯆꯤꯡ, ꯇꯨꯃꯤꯟꯅ ꯂꯩ꯫ ꯋꯥꯐꯝ ꯑꯃ ꯐꯥꯎꯕ ꯍꯥꯏꯕ ꯉꯝꯗꯦ꯫ ꯃꯤꯑꯣꯏꯕ ꯑꯗꯨꯗ ꯀꯔꯤꯒꯨꯝꯕ ꯃꯈꯣꯏꯒꯤ ꯍꯛꯆꯥꯡꯗ ꯆꯪꯈ꯭ꯔꯕꯗꯤ ꯁꯨꯞꯅꯒꯤ ꯂꯥꯏꯕꯛꯇ꯫ ꯃꯔꯝ ꯑꯗꯨꯅ ꯆꯤꯡꯅꯕ ꯃꯤ ꯃꯈꯩ ꯑꯩꯈꯣꯏꯅ ꯍꯥꯠꯇꯨꯅ ꯃꯔꯥꯏꯕꯛ ꯀꯣꯠꯂꯒꯅꯤ꯫ ꯀꯩ? ꯃꯗꯨ ꯇꯧꯔꯒ ꯌꯥꯕ꯭ꯔꯥ? ꯌꯥꯏ꯫ ꯃꯤ ꯑꯗꯣ ꯁꯤꯔꯕ ꯃꯇꯨꯡ ꯃꯅꯤ ꯑꯗꯣ ꯃꯊꯟꯇ ꯊꯣꯛꯂꯛꯄꯁꯨ ꯌꯥꯎꯏ꯫ ꯍꯦꯟꯅꯁꯨ ꯆꯥꯛꯈ꯭ꯔꯦ ꯅꯨꯄꯥ ꯑꯗꯣ꯫ ꯀꯔꯤꯒꯤ ꯃꯁꯤ ꯈꯪꯂꯝꯗꯦ ꯍꯥꯏꯗꯨꯅꯁꯨ ꯄꯦꯜꯂꯛꯇ꯭ꯔꯦ꯫ ꯈꯪꯂꯝꯂꯕ ꯂꯩꯆꯤꯜꯕꯨ ꯑꯍꯥꯟꯕ ꯊꯦꯡꯅꯕ ꯃꯤꯀꯨꯞꯇ ꯍꯥꯠꯂꯝꯕꯁꯨ ꯌꯥꯕꯅꯤ꯫ ꯑꯗꯨꯕꯨ ꯍꯧꯖꯤꯛꯇꯤ ꯃꯥ ꯃꯈꯨꯠꯃꯛꯅ ꯍꯥꯠꯄ ꯉꯝꯒꯗꯧꯔꯤꯕ꯭ꯔꯥ? ꯂꯨꯆꯤꯡꯅ, "ꯍꯥꯠꯀꯅꯤ, ꯑꯩꯅ ꯍꯥꯠꯀꯅꯤ꯫ ꯃꯅꯤꯅꯤ, ꯑꯩꯒꯤ ꯃꯅꯤ꯫" ꯂꯥꯏꯕꯛ ꯊꯤꯕ ꯑꯣꯏꯔꯕ꯭ꯔꯥ ꯃꯍꯥꯛꯇꯣ, ꯅꯨꯖꯥ ꯑꯗꯣ? ꯃꯥꯒꯤꯗꯃꯛ ꯂꯦꯞꯂꯝꯕ ꯃꯤꯁꯛ ꯑꯗꯨꯅꯁꯨ ꯃꯥꯕꯨ ꯍꯥꯠꯀꯅꯤ ꯍꯥꯏꯈ꯭ꯔꯦ꯫ ꯑꯊꯧꯕꯁꯤꯡꯅꯁꯨ ꯍꯥꯠꯅꯕ ꯍꯣꯠꯅꯈ꯭ꯔꯦ꯫ ꯑꯗꯨꯒ ꯁꯛꯈꯪꯗꯕꯤ ꯑꯃꯅꯁꯨ ꯃꯥꯕꯨ ꯍꯥꯠꯅꯕ ꯍꯣꯠꯅꯔꯛꯂꯤ꯫ ꯂꯩꯆꯤꯜ ꯃꯌꯨꯝ ꯌꯧꯔꯛꯄꯒ ꯅꯨꯡꯇꯤ ꯈꯨꯗꯤꯡ ꯁꯃꯗꯣꯟꯕꯨ ꯐꯖꯅ ꯊꯝꯂꯝꯕꯅꯤ꯫ ꯉꯁꯤꯗꯤ ꯀꯨꯝꯊꯈꯤꯕꯒ ꯃꯅꯨꯡꯗ ꯆꯪꯈꯤ꯫ ꯃꯃꯥ ꯃꯄꯥꯁꯨ ꯂꯩꯈꯤꯗꯕ꯭ꯔꯥ? ꯀꯣꯅꯨꯡꯒꯤ ꯑꯉꯛꯄ ꯊꯧꯗꯣꯛꯇꯣ ꯇꯥꯕꯅ ꯆꯠꯈꯤꯕ꯭ꯔꯥ? ꯊꯦꯡꯅꯗꯦ ꯂꯩꯆꯤꯜꯒ꯫ ꯂꯣꯌꯥꯁꯨ ꯇꯥꯟꯅꯔꯛꯈꯤꯕ ꯃꯥꯜꯂꯦ, ꯌꯧꯁꯤꯜꯂꯛꯈꯤ ꯌꯥꯝꯅ ꯊꯨꯅ꯫ ꯂꯨꯆꯤꯡ ꯃꯍꯥꯛꯁꯨ ꯂꯝꯗꯝ ꯑꯁꯤꯗ ꯂꯩꯕ ꯄꯥꯝꯗ꯭ꯔꯦ꯫ ꯗꯦꯃꯟꯁꯤꯡꯒꯤ ꯂꯝꯗ ꯅꯥꯔꯛꯇ ꯑꯃꯨꯛ ꯍꯜꯂꯒꯦ ꯈꯟꯈ꯭ꯔꯦ꯫ ꯂꯩꯆꯤꯜꯕꯨ ꯍꯥꯠꯄ ꯉꯝꯗ꯭ꯔꯁꯨ ꯍꯥꯠꯂꯒꯅꯤ ꯍꯥꯏꯅꯁꯨ ꯈꯟꯈ꯭ꯔꯦ꯫ ꯁꯒꯣꯜ ꯊꯧꯔꯛꯄ ꯃꯍꯥꯛꯀꯗꯤ, ꯈꯨꯗꯛꯇ ꯃꯥꯡꯗꯨꯅ ꯂꯥꯛꯄ ꯉꯝꯕ ꯃꯍꯥꯛꯀꯗꯤ ꯀꯅꯥꯅ ꯊꯨꯅꯤ? ꯊꯨꯕ ꯇꯥꯕꯅꯤ ꯂꯨꯆꯤꯡꯅ꯫ ꯀꯔꯤ ꯑꯃꯠꯇ ꯈꯟꯊꯗ ꯃꯈꯨꯠꯇ ꯊꯥꯡ ꯑꯃ ꯊꯣꯛꯍꯜꯂꯒ ꯃꯈꯨꯠ ꯑꯗꯨꯅ ꯆꯦꯆꯦꯠ ꯄꯥꯏꯁꯤꯟ ꯆꯪꯈꯤꯕꯅꯤ꯫ ꯂꯩꯆꯤꯜꯗꯤ ꯅꯤꯡꯉꯥꯏꯗꯅ ꯇꯨꯝꯗꯨꯅ ꯂꯩꯔꯝꯂꯦ꯫ ꯃꯤꯠꯃꯥꯡꯃꯛꯇꯗ ꯃꯈꯣꯡ ꯑꯗꯣ ꯒꯝ ꯒꯝ ꯊꯥꯡꯖꯤꯟꯈꯤ꯫ ꯃꯃꯤꯠꯁꯨ ꯆꯦꯠꯅ ꯎꯏꯁꯤꯟꯗꯨꯅ ꯄꯥꯏꯔꯛꯄ ꯊꯥꯡ ꯃꯆꯥ ꯑꯗꯨꯅ ꯂꯩꯆꯤꯜꯒꯤ ꯂꯥꯏꯕꯛ ꯃꯌꯥꯗ ꯇꯞꯅ ꯅꯝꯃꯛꯏ꯫ ꯎꯏꯁꯤꯟꯒꯦ ꯈꯜꯂꯤ, ꯉꯝꯗꯦ꯫ ꯌꯦꯡꯅꯤꯡꯉꯛꯏ ꯅꯍꯥꯛꯄꯨ꯫ ꯌꯦꯡꯂꯨꯔꯒ ꯐꯥꯖꯤꯟꯈꯤꯅꯤ ꯑꯩꯒꯤ ꯈꯨꯗꯥꯡ ꯑꯁꯦ꯫ ꯅꯪꯕꯨ ꯍꯥꯠꯄ ꯂꯥꯛꯄ, ꯅꯪꯕꯨ ꯅꯨꯡꯁꯤꯅ ꯅꯥꯜꯂꯝꯕ ꯑꯣꯏꯅ ꯊꯣꯛꯂꯅꯤ꯫ ꯃꯃꯤꯠ ꯑꯗꯣ ꯇꯞꯅ ꯄꯥꯡꯗꯨꯅ ꯌꯦꯡꯂꯛꯏ꯫ ꯀꯔꯤ ꯑꯃꯠꯇ ꯇꯩꯗ꯭ꯔꯕ ꯏꯆꯝ ꯆꯝꯂꯤꯕꯤ ꯅꯨꯖꯥ ꯃꯍꯥꯛꯀꯤ ꯁꯛꯇꯝ ꯑꯗꯣ ꯃꯃꯤꯠ ꯀꯨꯞꯇ ꯌꯦꯡꯖꯩ꯫ ꯇꯪꯍꯧꯔꯕꯤ ꯃꯥꯏꯊꯣꯡ ꯑꯗꯨꯗ ꯑꯄꯟꯕ ꯄꯤꯗꯨꯅ ꯁꯝꯅꯥ ꯃꯔꯨ ꯑꯃꯅꯤꯅ ꯈꯖꯥꯏ ꯑꯗꯨꯗ ꯅꯥꯏꯇꯣꯝ ꯇꯥꯕꯗꯣ ꯇꯥꯍꯟꯅꯤꯡꯈꯤꯗ꯭ꯔꯦ꯫ ꯂꯥꯏꯕꯛꯇ ꯊꯝꯂꯝꯕ ꯊꯥꯡ ꯑꯗꯣ ꯇꯞꯅ ꯃꯈꯥꯗ ꯆꯠꯊꯔꯛꯂꯦ꯫ ꯃꯈꯨꯠ ꯑꯗꯨꯁꯨ ꯊꯥꯡꯊꯈꯤ꯫ ꯊꯥꯡ ꯑꯗꯨꯁꯨ ꯃꯩꯈꯨ ꯂꯛꯇ ꯃꯥꯡꯈ꯭ꯔꯦ꯫ ꯊꯃꯣꯏ ꯑꯗꯨꯗ ꯀꯔꯤꯅꯣ ꯈꯪꯗꯅ ꯖꯤꯡ ꯖꯤꯡ ꯄꯥꯜꯂꯛꯄꯅ ꯄꯥꯈꯪ ꯑꯗꯣ ꯋꯥꯔꯛꯂꯦ꯫ ꯑꯃꯨꯛꯇꯁꯨ ꯐꯥꯎꯈꯤꯗ꯭ꯔꯤ ꯏꯍꯨꯜ ꯑꯁꯦ꯫ ꯃꯥꯏꯊꯣꯡꯗ ꯌꯦꯠꯂꯤꯕ ꯁꯝꯅꯥ ꯃꯔꯨ ꯈꯔꯗꯣ ꯃꯈꯨꯠ ꯑꯗꯨꯅ ꯌꯥꯝꯅ ꯃꯣꯟꯅ ꯇꯞꯅ ꯂꯧꯊꯣꯛꯄꯤ꯫ ꯃꯃꯤꯠ ꯀꯨꯞꯇ ꯉꯥꯏꯍꯥꯛꯁꯨ ꯅꯨꯡꯁꯤꯅ ꯌꯦꯡꯖꯈꯤ ꯃꯥꯜꯂꯦ꯫ ꯇꯥꯟꯖꯥ ꯑꯗꯨꯗꯅꯤ ꯃꯤꯀꯨꯞ ꯑꯗꯨꯒꯤ ꯁꯪꯁꯥꯔ ꯑꯗꯣ ꯊꯨꯒꯥꯏꯗꯨꯅ ꯁꯒꯣꯜ ꯇꯣꯡꯅ ꯂꯥꯛꯄꯒꯤ ꯈꯣꯟꯖꯦꯜ ꯇꯥꯔꯛꯄ꯫ ꯂꯨꯆꯤꯡ ꯇꯞꯅ ꯍꯧꯒꯠꯈꯤꯗꯨꯅ ꯃꯥꯡꯅꯕ ꯍꯣꯠꯅꯈꯤ ꯃꯥꯜꯂꯦ꯫ ꯉꯝꯂꯛꯈꯤꯗꯕꯁꯨ ꯃꯤꯀꯨꯞ ꯑꯗꯨꯗꯅꯤ꯫ ꯈꯪꯄꯥ ꯄꯥꯈꯠꯈ꯭ꯔꯦ ꯃꯁꯥ ꯑꯗꯣ꯫ ꯑꯁꯨꯝ ꯁꯣꯟꯊꯔꯛꯂꯦ ꯃꯍꯥꯛꯀꯤ ꯁꯛꯇꯤ꯫ ꯃꯤꯒꯤ ꯊꯃꯣꯏ ꯑꯣꯏꯈ꯭ꯔꯦ꯫ ꯊꯣꯛꯄꯁꯨ ꯅꯪꯂꯔꯣꯏ ꯈꯪꯂꯦ ꯃꯥ꯫ ꯃꯔꯝ ꯑꯗꯨꯅ ꯆꯥꯛꯈꯨꯝꯂꯣꯝꯗ ꯍꯥꯏꯖꯤꯟꯈꯤ꯫ ꯁꯒꯣꯜꯅ ꯈꯣꯡꯈꯤꯕꯒꯤ ꯈꯣꯟꯖꯦꯜ ꯑꯗꯨꯗ ꯂꯩꯆꯤꯜ ꯃꯍꯥꯛꯁꯨ ꯃꯤꯀꯞ ꯊꯣꯛꯈꯤ꯫ ꯂꯣꯌꯥ ꯍꯥꯊꯨ ꯍꯥꯊꯨ ꯆꯪꯂꯛꯂꯒ, "ꯀꯔꯤꯝ ꯁꯣꯛꯇ꯭ꯔꯥ? ꯃꯈꯣꯏꯅ ꯁꯔꯪꯗ ꯑꯣꯠꯄ꯭ꯔꯥ?" "ꯑꯣꯠꯇꯦ, ꯀꯩꯁꯨꯝ ꯁꯣꯛꯇꯦ꯫" "ꯀꯩꯗꯧꯔꯒꯦ ꯅꯪ? ꯅꯁꯥ ꯉꯝꯗꯕ꯭ꯔꯥ? ꯅꯠꯇ꯭ꯔꯒ ꯀꯔꯤ ꯇꯧꯔꯦ?" "ꯀꯩꯁꯨꯝ ꯇꯧꯗꯦ꯫" ꯂꯣꯌꯥ ꯈꯪꯅꯤꯡ, ꯃꯥꯁꯨ ꯆꯤꯡꯅꯅꯁꯨ ꯍꯪꯈꯤ ꯋꯥꯍꯪ ꯑꯁꯤꯃꯗꯤ꯫ "ꯅꯪꯕꯨ ꯀꯜꯂꯤꯕ ꯃꯤꯁꯛ ꯑꯗꯣ ꯀꯅꯥꯅꯣ? ꯁꯛꯈꯪꯗꯕ ꯃꯤꯁꯛꯇꯤ ꯅꯠꯇꯦ꯫" ꯂꯩꯆꯤꯜꯁꯨ ꯈꯨꯝꯂꯛꯈꯤ, ꯍꯦꯛ ꯇꯥꯕꯗ ꯈꯪꯂꯣꯏꯗꯕ ꯃꯑꯣꯡꯗ꯫ ꯂꯩꯈꯤ ꯑꯔꯣꯠꯄ꯫ ꯃꯥꯏꯈꯨꯝꯂꯛꯇ ꯈꯪꯂꯔꯣꯏ ꯈꯟꯈꯤ ꯍꯨꯟꯗꯣꯛꯂꯝ ꯑꯩꯍꯥꯛꯄꯨ꯫ ꯃꯔꯤꯁꯨ ꯂꯩꯇꯦ, ꯀꯅꯥꯅꯣ ꯈꯪꯂꯝꯗꯦ꯫ ꯅꯨꯡꯁꯤꯔꯤꯕ꯭ꯔꯥ ꯍꯧꯖꯤꯛꯁꯨ ꯑꯃꯨꯛ ꯃꯍꯥꯛꯅ? ꯃꯤꯄꯥꯏꯖꯩ ꯋꯥꯈꯜꯁꯦ꯫ ꯆꯤꯡꯅꯕꯁꯨ ꯀꯣꯡꯒꯥꯏꯅꯤ, ꯋꯥꯈꯤꯕꯁꯨ ꯂꯤꯁꯤꯡꯅꯤ꯫ ꯈꯥꯡꯗꯨꯅ ꯆꯠꯈꯤꯅꯤ꯫ ꯀꯩꯅꯣ ꯅꯪꯅ ꯍꯥꯏꯔꯤꯁꯦ? ꯑꯩ ꯒ꯭ꯌꯥꯟ ꯇꯥꯗ꯭ꯔꯦ꯫ ꯑꯗꯨꯕꯨ ꯂꯩꯆꯦꯜ, ꯅꯐꯝꯗ ꯑꯩ ꯀꯩꯅꯣꯝꯃ ꯍꯥꯏꯖꯒꯦ꯫ ꯈꯣꯏꯔꯥꯡꯂꯨꯗꯦ, ꯇꯥꯍꯥꯔꯨꯗꯦ, ꯈꯟꯖꯤꯟꯈꯤꯕ ꯋꯥꯈꯜꯁꯨ ꯂꯩꯈꯤꯗꯦ꯫ ꯁꯨꯞꯅꯒꯤ ꯇꯥꯒꯦ ꯍꯥꯏꯕ ꯅꯠꯇ? ꯍꯥꯏꯌꯣ꯫ ꯂꯩꯔꯥꯡ ꯂꯩꯀꯥꯗ ꯈꯣꯏꯃꯨ ꯑꯩꯍꯥꯛꯅ ꯃꯇꯝ ꯈꯔꯇ ꯅꯠꯇ ꯄꯨꯟꯁꯤ ꯆꯨꯞꯄꯁꯨ ꯈꯥꯏꯗꯣꯡꯖꯒꯦ ꯅꯤꯡꯂꯨꯔꯦ꯫ ꯑꯣꯏꯗ ꯆꯤꯜꯂꯤꯕ ꯅꯨꯖꯥ ꯅꯍꯥꯛꯀꯤ ꯅꯥꯆꯣꯝ ꯏꯈꯨꯠꯁꯤꯅ ꯁꯦꯟꯅꯗꯨꯅ ꯌꯦꯠꯇ ꯆꯤꯜꯍꯟꯅꯤꯡꯂꯨꯔꯦ꯫ ꯏꯀꯥꯏꯊꯤꯕꯤ ꯃꯥꯏꯊꯣꯡ ꯑꯗꯨꯒꯤ ꯃꯥꯏꯈꯜ ꯑꯣꯏꯅꯁꯨ ꯂꯩꯅꯤꯡꯂꯨꯔꯦ꯫ ꯃꯐꯝ ꯈꯨꯗꯤꯡ ꯅꯍꯥꯛꯀꯤ ꯑꯩꯒꯤ ꯏꯐꯝꯗ ꯃꯃꯤ ꯊꯝꯅꯤꯡꯂꯨꯔꯦ꯫ ꯅꯪꯒꯤ ꯃꯃꯜ ꯌꯥꯝꯂꯕ ꯈꯨꯖꯦꯡ ꯑꯗꯨꯒꯤ ꯃꯄꯨ ꯑꯣꯏꯖꯕꯗ ꯀꯔꯤ ꯀꯥꯏ? ꯍꯥꯏꯈꯤ ꯆꯤꯟꯕꯥꯜ ꯊꯣꯛꯅ ꯏꯀꯣꯏ ꯀꯣꯏꯅ ꯑꯩꯅ ꯅꯪꯕꯨ ꯅꯨꯡꯁꯤ꯫ ꯂꯩꯆꯦꯜ ꯉꯛꯄꯁꯨ ꯀꯌꯥ ꯐꯥꯎꯗ, ꯃꯤꯠꯂꯨ ꯑꯅꯤꯗ ꯏꯔꯥ ꯊꯥꯡ, ꯂꯣꯌꯥꯗ ꯑꯋꯥ ꯈꯥꯡꯕ ꯉꯝꯗ ꯃꯤꯠꯌꯦꯡ ꯑꯃꯁꯨ ꯌꯦꯡꯈꯤꯕ꯫ ꯀꯔꯤ ꯄꯥꯎꯈꯨꯝ ꯄꯤꯒꯅꯤ ꯍꯣ ꯅꯨꯖꯥꯑꯣ? ꯂꯨꯆꯤꯡ, ꯀꯗꯣꯝꯗꯒꯤ ꯄꯥꯏꯁꯤꯜꯂꯛꯄ ꯏꯍꯨꯜꯅꯣ? ꯃꯁꯥ ꯑꯗꯣ ꯂꯩꯉꯝꯈꯤꯗꯦ꯫ ꯂꯣꯌꯥꯅ ꯇꯤꯡꯊꯣꯛꯇꯨꯅ ꯂꯩꯕ ꯃꯈꯨꯠ ꯑꯗꯨꯅ ꯂꯩꯆꯤꯜꯅ ꯄꯥꯏꯈꯤꯕ꯭ꯔꯥ ꯍꯥꯏꯅꯁꯨ ꯌꯦꯡꯂꯤ꯫ ꯑꯗꯨꯕꯨ ꯄꯥꯏꯔꯛꯈꯤꯗꯦ꯫ ꯃꯇꯝ ꯑꯗꯨꯗ ꯂꯨꯆꯤꯡꯅ ꯅꯣꯛꯈꯤꯕ ꯃꯤꯅꯣꯛ ꯀꯅꯥꯅ ꯈꯪꯕ? ꯃꯍꯥꯛꯄꯨ ꯃꯤ ꯅꯠꯇꯦ ꯍꯥꯏꯕ ꯌꯥꯔꯤꯕ꯭ꯔꯥ? ꯐꯩꯅ ꯅꯣꯛꯈꯤ, ꯌꯥꯝꯅ ꯍꯥꯎꯇꯅ꯫ ꯂꯩꯆꯤꯜ ꯇꯞꯂꯞ ꯈꯨꯝꯃꯛꯏ, "ꯏꯕꯨꯡ, ꯑꯩꯍꯥꯛꯇꯁꯨ ꯈꯟꯖꯕꯒꯤ ꯃꯇꯝ ꯈꯖꯤꯛ ꯄꯤꯕꯤꯌꯨ꯫ ꯉꯁꯤ ꯍꯌꯦꯡꯁꯦ ꯋꯥꯈꯜ ꯈꯟꯖꯅꯕ꯫ ꯀꯔꯤ ꯀꯥꯏꯕꯒꯦ?" ꯂꯣꯌꯥꯒꯤ ꯈꯨꯠ ꯇꯞꯅ ꯆꯤꯡꯁꯤꯟꯈꯤ꯫ "ꯀꯥꯏꯗꯦ, ꯏꯃꯥꯍꯣꯏꯁꯨ ꯂꯥꯛꯆꯔꯅꯤ꯫ ꯑꯩ ꯆꯠꯂꯨꯈꯤꯒꯦ꯫ ꯀꯣꯅꯨꯡ ꯆꯠꯂꯨꯔꯅꯨ ꯍꯌꯦꯡꯗꯤ꯫" ꯂꯣꯌꯥꯁꯨ ꯍꯥꯏꯐꯦꯠꯇꯃꯛ ꯌꯦꯡꯂꯝ ꯆꯠꯈ꯭ꯔꯦ꯫ ꯃꯍꯥꯛ ꯆꯠꯈꯤꯕꯒꯅꯤ ꯂꯨꯆꯤꯡ ꯐꯠ ꯃꯥꯡꯗ ꯂꯦꯞꯂꯛꯄ꯫ ꯋꯥꯉꯥꯡ ꯑꯗꯣ ꯆꯨꯝꯗꯦ꯫ ꯆꯥꯛꯄ ꯀꯜꯂꯛꯄꯒꯤ ꯃꯃꯤ ꯑꯃ ꯇꯥꯔꯤ꯫ ꯅꯪꯒꯤ ꯅꯁꯥ ꯈꯨꯅꯨꯡꯉꯥꯏꯇꯁꯤꯗꯤ ꯁꯤ ꯑꯣꯏꯔꯦ꯫ ꯌꯥꯈꯤꯗꯣꯏꯔꯣ? ꯅꯠꯇ꯭ꯔꯒ ꯌꯥꯔꯣꯏꯗꯣꯏꯔꯣ? ꯂꯩꯆꯤꯜꯅ ꯈꯪꯅꯁꯨ ꯌꯦꯡꯈꯤ꯫ ꯑꯉꯥꯎꯕ, ꯅꯪꯗꯤ ꯃꯤꯒꯤ ꯋꯥꯔꯤ ꯂꯨꯝꯂꯒ ꯇꯥꯔꯤꯕ ꯑꯣꯏꯔꯦ꯫ ꯅꯅꯥꯀꯣꯡꯗꯣ ꯄꯠꯆꯅꯤ꯫ ꯑꯩꯅ ꯌꯥꯈꯤꯕꯒ ꯌꯥꯈꯤꯗꯕꯒ ꯀꯔꯤ ꯃꯔꯤ ꯂꯩꯅꯩ? ꯃꯤꯒꯤ ꯃꯌꯨꯝꯗ ꯍꯨꯔꯥꯟꯅ ꯆꯪꯕ, ꯀꯣꯅꯨꯡꯗ ꯋꯥꯀꯠꯇꯨꯅ ꯆꯩꯔꯥꯛ ꯐꯪꯍꯜꯂꯨꯔ ꯅꯪ? ꯆꯩꯔꯥꯛ? ꯀꯔꯤ ꯆꯩꯔꯥꯛ? ꯅꯪꯕꯨ ꯑꯩꯅ ꯀꯜꯂꯤꯅꯤꯀꯣ꯫ ꯑꯃꯨꯛ ꯊꯥꯎꯔꯥ? ꯌꯥꯝ ꯍꯧꯔꯛꯁꯅꯨ꯫ ꯑꯩꯅ ꯁꯥꯎꯔꯛꯂꯗꯤ꯫ ꯅꯪꯅ ꯁꯥꯎꯔꯛꯂꯗꯤ ꯀꯩꯗꯧꯗꯣꯏꯕ? ꯀꯩꯗꯧꯗꯣꯏꯕ ꯍꯥꯏꯌꯨꯅꯦ꯫ ꯂꯨꯆꯤꯡ ꯐꯠ ꯅꯛꯁꯤꯜꯂꯛꯈꯤ꯫ ꯂꯩꯆꯤꯜꯁꯨ ꯈꯪꯅ ꯃꯤꯠꯂꯨ ꯑꯅꯤꯗꯣ ꯂꯨꯆꯤꯡꯒ ꯆꯥꯟꯅꯈꯤ꯫ ꯃꯤꯀꯨꯞ ꯑꯗꯨꯗ ꯃꯤꯑꯣꯏ ꯑꯅꯤ ꯑꯗꯨꯒꯤ ꯊꯃꯣꯏ ꯑꯅꯤ ꯑꯗꯨꯗ ꯆꯣꯡꯈꯤꯕ ꯊꯃꯣꯏꯒꯤ ꯃꯈꯣꯜ ꯑꯉꯛꯄꯅꯤ꯫ ꯙꯛ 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 ꯙꯛ, ꯐꯥꯊꯕꯁꯨ ꯉꯝꯗ꯫ ꯃꯄꯥꯟꯗꯒꯤ ꯀꯧꯔꯛꯏ, "ꯊꯣꯏꯕꯤ, ꯅꯪ ꯂꯥꯛꯂꯕ꯭ꯔꯣ?" ꯂꯩꯆꯤꯜꯅ, "ꯂꯨꯆꯤꯡ, ꯑꯝꯇ ꯏꯃꯥ ꯍꯣꯏ ꯂꯥꯛꯑꯦꯕ꯫" "ꯆꯠꯐꯝꯁꯨ ꯂꯩꯇꯦ, ꯀꯗꯥꯏꯗ ꯆꯠꯇꯣꯔꯤꯒꯦ? ꯃꯃꯥꯡꯁꯨ ꯅꯠꯇꯅ꯫" "ꯃꯅꯤꯡꯒꯤ ꯊꯣꯡ ꯑꯗꯨꯗ ꯊꯣꯛꯈ꯭ꯔꯣ, ꯑꯗꯨꯒꯅꯦ, ꯏꯌꯥꯏꯗ ꯏꯔꯣꯏꯔꯒ ꯆꯠꯈ꯭ꯔꯣ꯫" ꯂꯨꯆꯤꯡꯁꯨ ꯍꯣꯏ, ꯑꯗꯨꯅ ꯐꯔꯅꯤ ꯍꯥꯏꯔꯝꯂꯒ ꯃꯅꯤꯡ ꯊꯣꯡ ꯑꯗꯣ ꯍꯥꯡꯗꯣꯛꯏ꯫ ꯑꯗꯨꯒ ꯈꯔ ꯆꯦꯜꯂꯛꯂꯒ ꯏꯌꯥꯏꯗ ꯆꯣꯡꯊꯈ꯭ꯔꯦ꯫ ꯃꯦꯝꯆꯥꯁꯨ ꯃꯅꯨꯡꯗ ꯆꯪꯂꯛꯂꯒ, "ꯊꯣꯏꯕꯤ, ꯅꯪꯕꯨ ꯀꯔꯤ ꯑꯃꯠꯇ ꯇꯧꯗꯦ?" "ꯇꯧꯗꯦ, ꯏꯃꯥ꯫" "ꯉꯥꯏꯈꯣꯅꯦ, ꯅꯪꯕꯨ ꯀꯜꯂꯤꯕ ꯃꯤꯁꯛ ꯑꯗꯣ ꯀꯅꯥꯅꯣ?" "ꯂꯩ, ꯀꯣꯛ ꯆꯥꯛꯄ ꯑꯃ, ꯊꯃꯣꯏ ꯄꯥꯟꯗꯕ ꯑꯃ, ꯅꯨꯡꯁꯤꯔꯁꯨ ꯅꯨꯡꯁꯤꯔꯨꯅꯨ ꯍꯥꯏꯈꯤꯕ ꯑꯃ꯫" ꯁꯣꯝꯗꯅ ꯀꯝꯗꯧꯔꯤ? ꯀꯣꯅꯨꯡ ꯑꯗꯨꯗꯅꯤ꯫ ꯂꯩꯃꯔꯦꯝꯕꯤꯒ ꯅꯤꯡꯊꯧꯒ ꯃꯅꯥꯏ ꯑꯊꯧꯕꯅ ꯇꯝꯂꯛꯄ ꯋꯥꯔꯤ ꯑꯗꯣ ꯀꯨꯞꯅ ꯈꯟꯅꯔꯤ꯫ "ꯀꯔꯤꯅꯣ ꯍꯥꯏꯔꯤꯁꯤꯕꯨ, ꯏꯅꯤꯡꯊꯧ? ꯑꯗꯨꯗꯤ ꯂꯩꯆꯤꯜꯁꯦ ꯃꯟꯇ꯭ꯔ ꯖꯟꯇ꯭ꯔ ꯍꯩꯕꯤ, ꯑꯃꯥꯏꯕꯤ ꯅꯠꯇ꯭ꯔꯒ ꯀꯔꯤ?" "ꯑꯗꯨꯅꯤ ꯂꯩꯃꯔꯦꯝꯕꯤ, ꯑꯩꯅ ꯈꯜꯂꯝꯂꯤꯕ꯫ ꯑꯊꯧꯕꯅ ꯀꯩꯗꯧꯅꯨꯡꯗ ꯃꯆꯤꯟ ꯊꯤꯔꯣꯏ꯫ ꯀꯔꯤ? ꯈꯔ ꯀꯨꯏꯔꯕꯒꯤ ꯃꯃꯥꯡꯗ ꯂꯥꯛꯈꯤꯕ ꯑꯋꯥ ꯅꯤꯉꯣꯜ ꯑꯗꯨꯅ ꯍꯥꯏꯔꯤꯕ ꯀꯔꯤ ꯗꯦꯃꯟ ꯍꯥꯏꯕ꯭ꯔꯥ, ꯑꯗꯨ ꯆꯨꯝꯂꯕ ꯖꯥꯠꯂꯥ?" "ꯑꯗꯨꯒꯨꯝꯕ ꯑꯃꯠꯇ ꯂꯩꯇꯦ, ꯏꯅꯤꯡꯊꯧ꯫" "ꯐꯔꯦ, ꯌꯥꯝ ꯈꯟꯖꯤꯜꯂꯒꯨꯝꯁꯤ꯫ ꯍꯥꯏꯖꯤꯟꯕ ꯑꯣꯏꯔꯝꯂꯕꯗꯤ ꯀꯅꯥꯅ ꯈꯪꯕ?" ꯍꯥꯏꯗꯨꯅ ꯂꯦꯞꯅꯈ꯭ꯔꯦ꯫ ꯃꯖꯥ ꯏꯕꯦꯝꯃ ꯂꯥꯡꯂꯦꯟ ꯀꯥꯗꯨꯒꯤ ꯊꯣꯡ ꯑꯗꯣ ꯍꯥꯡꯂꯒ, "ꯏꯃꯥꯁꯦ, ꯄꯥꯕꯨꯡ, ꯂꯝꯗꯝ ꯑꯁꯤꯗ ꯗꯦꯃꯟ ꯍꯥꯏꯕ ꯑꯗꯣ ꯇꯁꯦꯡꯅ ꯂꯩꯔꯦ꯫ ꯗꯦꯃꯟ ꯍꯥꯏꯕꯗꯤ ꯑꯩꯈꯣꯏꯅ ꯍꯤꯡꯆꯥꯕ ꯍꯥꯏꯕ ꯑꯁꯤꯅꯤ꯫ ꯊꯥꯏꯅ ꯂꯥꯛꯈꯤꯕ ꯑꯋꯥ ꯅꯤꯉꯣꯜ ꯍꯧꯖꯤꯛ ꯐꯥꯎꯕ ꯂꯩꯔꯤ꯫ ꯑꯩꯅ ꯂꯣꯠꯇꯨꯅ ꯊꯝꯂꯤ꯫ ꯑꯗꯨꯒ ꯑꯩꯅ ꯅꯨꯃꯤꯠ ꯑꯃ ꯃꯥꯡꯂꯨꯕ ꯑꯗꯨꯁꯨ ꯗꯦꯃꯟꯁꯤꯡꯅ ꯐꯥꯕꯅꯤ꯫" ꯔꯨꯄꯥꯆꯟꯗ꯭ꯔ ꯐꯨꯛ ꯍꯧꯒꯠꯂꯤ꯫ "ꯀꯔꯤ? ꯑꯁꯦꯡꯕ ꯃꯥ?" "ꯊꯥꯖꯕꯤꯗ꯭ꯔꯒ ꯍꯧꯖꯤꯛꯃꯛ ꯍꯟꯇꯔꯁꯤꯡꯒ ꯂꯣꯏꯅꯅ ꯀꯧꯕ꯭ꯔꯨ ꯆꯤꯡꯗꯣꯜ ꯇꯝꯅ ꯆꯠꯇꯨꯅ ꯗꯦꯃꯟꯁꯤꯡ ꯑꯗꯣ ꯊꯤꯔꯨꯁꯤ꯫" ꯔꯨꯄꯥꯆꯟꯗ꯭ꯔ ꯌꯥꯝꯅ ꯀꯥ ꯍꯦꯟꯅ ꯂꯨꯞꯁꯤꯟꯈ꯭ꯔꯦ ꯃꯗꯨꯒꯤ ꯋꯥꯍꯩ ꯑꯗꯨꯗ꯫ "ꯂꯩꯔꯝꯂꯕꯗꯤ ꯐꯩ, ꯀꯔꯤꯒꯨꯝꯕ ꯂꯩꯔꯝꯗ꯭ꯔꯕꯗꯤ ꯏꯕꯦꯝꯃ ꯅꯪꯁꯨ ꯆꯩꯔꯥꯛ ꯐꯪꯒꯅꯤꯀꯣ꯫" ꯍꯥꯏꯅꯗꯨꯅ ꯂꯥꯟꯃꯤ ꯊꯧꯔꯥꯡ ꯇꯧꯈ꯭ꯔꯦ꯫ ꯃꯖꯥ ꯏꯕꯦꯝꯃ ꯃꯁꯥꯃꯛ ꯂꯥꯛꯂꯒ ꯇꯅꯨꯗꯁꯨ ꯋꯥ ꯄꯨꯝꯕ ꯇꯝꯂꯨꯔꯦ꯫ ꯂꯣꯌꯥꯗꯁꯨ ꯍꯥꯏꯅꯅꯕ ꯂꯥꯛꯂꯦ ꯃꯖꯥ ꯏꯕꯦꯝꯃ꯫ "ꯂꯣꯌꯥ!" ꯂꯣꯌꯥ ꯃꯖꯥ ꯏꯕꯦꯝꯃ ꯎꯕꯗ ꯃꯀꯣꯛ ꯅꯣꯟꯅ ꯈꯨꯔꯨꯝꯗꯨꯅ, "ꯃꯖꯥ ꯏꯕꯦꯝꯃ, ꯍꯌꯦꯡꯃꯛ ꯀꯧꯕ꯭ꯔꯨ ꯆꯤꯡꯗꯣꯜꯗ ꯀꯥꯗꯨꯅ ꯂꯩꯔꯝꯕ ꯗꯦꯃꯟ ꯃꯈꯩ ꯇꯨꯝꯅ ꯍꯥꯠꯀꯗꯧꯔꯤ꯫ ꯃꯁꯤꯗ ꯅꯪꯁꯨ ꯌꯥꯎꯒꯗꯕꯅꯤ꯫" "ꯐꯒꯅꯤ ꯃꯖꯥ ꯏꯕꯦꯝꯃ꯫ ꯋꯥꯐꯝꯁꯦ ꯍꯥꯏꯒꯦ ꯂꯥꯛꯄꯅꯤ, ꯑꯩ ꯆꯠꯂꯒꯦ꯫" ꯍꯥꯏꯔꯝꯗꯨꯅ ꯃꯐꯝ ꯑꯗꯨꯗ ꯉꯥꯏꯍꯥꯛꯇ ꯐꯥꯎ ꯄꯟꯊꯅꯤꯡꯗ ꯒꯝ ꯒꯝ ꯊꯣꯛꯈꯤ꯫ ꯑꯁꯥꯎꯕ ꯁꯥꯍꯨꯝ ꯑꯃꯁꯨ ꯌꯥꯎꯈꯤ꯫ ꯀꯔꯤꯒꯤ? ꯃꯗꯨꯗꯤ ꯃꯥ ꯅꯠꯇ ꯀꯅꯥꯅꯁꯨ ꯈꯪꯂꯝꯂꯣꯏ꯫ ꯂꯩꯆꯤꯜꯅ ꯀꯔꯤ ꯃꯔꯤ ꯂꯩꯅꯕ? ꯂꯥꯡꯂꯦꯟ ꯂꯩꯆꯤꯜꯒꯤ ꯃꯅꯥꯛꯇꯁꯨ ꯂꯥꯛꯇꯨꯅ, "ꯂꯩꯆꯤꯜ, ꯍꯌꯦꯡ ꯀꯧꯕ꯭ꯔꯨꯗ ꯗꯦꯃꯟꯁꯤꯡ ꯂꯣꯏꯁꯤꯟꯕ ꯆꯠꯀꯗꯧꯔꯤ꯫ ꯅꯪꯁꯨ ꯌꯥꯎ꯫ ꯅꯪꯒ ꯂꯣꯏꯅꯕ ꯄꯥꯈꯪ ꯑꯗꯨꯒ ꯂꯣꯏꯅꯅ ꯂꯥꯛꯀꯗꯕꯅꯤ꯫ ꯃꯁꯤ ꯑꯩꯒꯤ ꯌꯥꯊꯪꯅꯤ꯫" ꯑꯃꯨꯛꯇ ꯐꯥꯎꯕ ꯌꯥꯊꯪ ꯇꯧꯔꯛꯈꯤꯗ꯭ꯔꯤꯕ ꯃꯥꯅ ꯌꯥꯊꯪ ꯇꯧꯈ꯭ꯔꯦ, ꯌꯥꯊꯪ ꯄꯤꯈ꯭ꯔꯦ꯫ ꯉꯛꯄꯁꯨ ꯐꯥꯎꯈꯤ ꯂꯩꯆꯤꯜꯗꯤ꯫ ꯑꯗꯨꯕꯨ ꯍꯣꯏ ꯍꯥꯏꯕ ꯇꯥꯕꯅꯤ, ꯎꯄꯥꯏ ꯀꯔꯤꯁꯨ ꯂꯩꯇꯦ꯫ ꯃꯖꯥ ꯏꯕꯦꯝꯃ ꯍꯦꯛ ꯆꯠꯈꯤꯕꯒ ꯑꯁꯣꯝꯒꯤ ꯐꯨꯝꯗꯤꯔꯣꯝꯗꯩ ꯂꯣꯛ ꯈꯨꯔꯛꯏ꯫ ꯆꯠꯂꯝꯗ꯭ꯔꯤꯕ ꯃꯥꯜꯂꯦ ꯄꯥꯈꯪ ꯑꯗꯣ꯫ ꯑꯗꯨꯃꯛ ꯂꯩꯔꯝꯂꯤꯕ ꯃꯥꯜꯂꯦ꯫ ꯂꯩꯆꯤꯜ ꯉꯛꯅ, "ꯆꯠꯂꯝꯗ꯭ꯔꯤ꯫" "ꯁꯒꯣꯜꯁꯨ ꯂꯩꯇꯅ ꯈꯣꯡꯅ ꯆꯠꯂꯣ ꯍꯥꯏꯕ꯭ꯔꯥ? ꯏꯔꯣꯏꯔꯨꯕꯩ ꯋꯥꯔꯀꯥꯟꯁꯤꯗ ꯏꯁꯥꯁꯦ꯫" ꯇꯨꯃꯤꯟꯅ ꯁꯣꯟꯈꯤ꯫ "ꯃꯥꯡꯒꯗꯕꯁꯨ ꯅꯪꯕꯨ ꯅꯨꯡꯁꯤꯔꯨꯕꯅ ꯃꯥꯡꯉꯝꯗ꯭ꯔꯦ꯫ ꯏꯁꯥꯁꯦ ꯄꯜꯂꯒ ꯄꯥꯏꯒꯗꯕꯁꯨ ꯃꯤꯌꯥꯝ ꯃꯥꯡꯗ ꯀꯃꯥꯏꯅ ꯄꯥꯏꯗꯧꯔꯤꯕ? ꯅꯪꯒꯤ ꯋꯥꯈꯜ ꯈꯪꯅꯤꯡꯂꯛꯄ ꯃꯤꯀꯨꯞ ꯑꯁꯤꯗꯅ ꯃꯤꯒꯤ ꯋꯥꯈꯜꯁꯨ ꯎꯕ ꯇꯥꯕ ꯐꯪꯗ꯭ꯔꯦ꯫ ꯋꯥꯏꯗ ꯃꯤꯑꯣꯏꯕꯒꯤ ꯄꯨꯟꯁꯤ꯫" ꯂꯩꯆꯤꯜꯅ, "ꯅꯍꯥꯟ ꯃꯈꯩꯗꯤ ꯅꯈꯣꯡꯅ ꯑꯗꯨꯝ ꯆꯠꯈꯤꯗꯥꯏꯅꯦ?" ꯈꯖꯤꯛ ꯑꯃꯨꯛ ꯇꯞꯊꯔꯒ ꯍꯥꯏꯔꯛꯄꯅꯤ꯫ ꯃꯣꯖꯥ ꯏꯕꯦꯝꯃꯅ ꯍꯥꯏꯈꯤꯕꯗꯨꯁꯨ ꯇꯥꯔꯝꯂꯅꯤ꯫ "ꯇꯥꯗꯦ꯫ ꯑꯩ ꯃꯤꯅ ꯍꯥꯏꯕ ꯇꯥꯗꯦ꯫" "ꯃꯤ ꯅꯠꯇ꯭ꯔꯦ, ꯅꯪꯒꯤ ꯂꯣꯏꯅꯕꯤ ꯑꯣꯏꯗꯧꯔꯁꯤꯗꯤ꯫" "ꯐꯅ ꯑꯣꯏꯒꯦꯔꯥ ꯑꯣꯏꯔꯣꯏꯒꯦꯔꯥ, ꯇꯥꯍꯧꯗ꯭ꯔꯦ꯫ ꯑꯃꯨꯛ ꯍꯜꯂꯛꯑꯣ꯫" "ꯍꯌꯦꯡꯗꯣ ꯅꯪ ꯗꯦꯃꯟ ꯈꯪꯉꯦ ꯍꯥꯏꯕꯅꯤꯅ ꯀꯧꯕ꯭ꯔꯨꯗ ꯗꯦꯃꯟꯁꯤꯡ ꯇꯨꯝꯅ ꯍꯥꯠꯄ ꯆꯠꯀꯅꯤ ꯍꯥꯏ꯫ ꯑꯩꯈꯣꯏꯁꯨ ꯌꯥꯎ ꯍꯥꯏꯅ ꯍꯥꯏ꯫" "ꯀꯔꯤ? ꯀꯧꯕ꯭ꯔꯨꯗ?" ꯅꯣꯛꯅꯤꯡ ꯈꯣꯟꯗꯥ ꯆꯦꯟꯈꯤ꯫ ꯅꯣꯛꯃꯤ ꯅꯣꯛꯃꯤ ꯍꯥꯏꯈꯤ꯫ "ꯂꯩꯁꯨ ꯂꯩꯔꯝꯂꯣꯏ꯫" ꯐꯠ ꯍꯥꯏꯗꯣꯛꯈꯤꯕꯅꯤ ꯂꯩꯆꯤꯜꯅ꯫ "ꯈꯪꯗꯦ꯫" "ꯉꯁꯤꯗꯤ ꯑꯩ ꯁꯤꯗ ꯂꯦꯛꯑꯒꯦ ꯑꯗꯨꯗꯤ꯫" "ꯅꯈꯣꯡ ꯄꯥꯜꯂꯤꯗꯣ ꯀꯣꯛ ꯆꯠꯄ ꯌꯥꯗ꯭ꯔꯣ? ꯌꯦꯠꯈ꯭ꯔ ꯄꯣꯠꯅꯤ꯫ ꯆꯠꯂꯣ, ꯁꯃꯗꯣꯟꯁꯤ ꯄꯨꯈ꯭ꯔꯣ꯫ ꯌꯥꯝ ꯆꯥꯟꯅꯗꯥꯏ?" "ꯍꯣꯏ, ꯆꯠꯆꯔꯒꯦ꯫ ꯑꯌꯨꯛꯇꯔꯣ, ꯅꯨꯡꯊꯤꯜꯗꯔꯣ?" "ꯅꯨꯃꯤꯗꯥꯡ ꯑꯣꯏꯔꯝꯅꯤ꯫" ꯃꯥꯅꯤ, ꯇꯁꯦꯡꯅꯃꯛꯁꯨ ꯅꯨꯃꯤꯗꯥꯡ ꯆꯠꯀꯗꯧꯔꯤꯕꯅꯤ꯫ ꯂꯨꯆꯤꯡ ꯆꯪꯁꯤꯜꯂꯛꯂꯒ ꯁꯃꯗꯣꯟꯕꯨ ꯅꯥꯜꯂꯤ꯫ "ꯁꯃꯗꯣꯟ, ꯉꯁꯤꯗꯤ ꯑꯩꯒ ꯑꯃꯨꯛ ꯂꯩꯔꯨ ꯇꯥꯔꯦ꯫" ꯃꯅꯥꯀꯣꯡ ꯃꯌꯥꯗ ꯑꯃꯨꯛ ꯆꯪꯁꯤꯟꯗꯨꯅ, "ꯑꯩ ꯃꯥꯡꯕꯒꯤ ꯁꯛꯇꯤꯁꯨ ꯂꯩꯇ꯭ꯔꯦ, ꯑꯁꯤ ꯐꯥꯈ꯭ꯔꯁꯤꯔꯥ?" ꯁꯃꯗꯣꯟ ꯃꯤ ꯑꯣꯏꯔꯝꯂꯕꯗꯤ ꯐꯩꯅ ꯌꯦꯡꯂꯛꯂꯒ ꯀꯔꯦꯝꯅꯔꯛꯄꯁꯨ ꯌꯥꯏ, ꯏꯁ ꯍꯥꯏꯅ꯫ ꯑꯗꯨꯕꯨ ꯁꯥ ꯑꯣꯏꯔꯝꯕꯅ ꯃꯈꯣꯡ ꯊꯤꯟꯕ ꯅꯠꯇ ꯀꯔꯤ ꯇꯧꯅꯤ? "ꯆꯥꯟꯅꯈ꯭ꯔꯦ, ꯆꯥꯟꯅꯈ꯭ꯔꯦ, ꯌꯥꯝ ꯆꯥꯟꯅꯈ꯭ꯔꯦ꯫ ꯀꯔꯝꯕ ꯂꯥꯏꯋꯥ ꯑꯃꯨꯛ ꯀꯥꯞꯁꯤꯜꯂꯨꯔꯕꯅꯣ? ꯂꯧꯒꯦꯁꯨ ꯂꯧꯖꯔꯣ꯫" ꯍꯥꯏꯔꯝꯂꯒ ꯆꯪꯈ꯭ꯔꯦ꯫ ꯂꯨꯆꯤꯡꯁꯨ ꯅꯣꯛꯇꯨꯅ ꯁꯃꯗꯣꯟꯕꯨ ꯊꯧꯔꯒ ꯆꯠꯈ꯭ꯔꯦ, ꯍꯟꯈ꯭ꯔꯦ꯫ ꯂꯩꯆꯤꯜ ꯃꯥꯒꯤ ꯀꯥ ꯍꯦꯛ ꯌꯧꯕꯒ ꯃꯅꯒꯟ ꯑꯗꯨ ꯌꯥꯝꯅ ꯀꯟꯅ ꯅꯥꯔꯛꯂꯦ꯫ ꯇꯞꯅꯁꯨ ꯆꯩꯅꯥ ꯈꯥꯡꯕ ꯈꯣꯟꯖꯦꯜꯁꯨ ꯊꯣꯛꯈꯤ꯫ ꯂꯩꯆꯤꯜ ꯃꯄꯤ ꯐꯥꯎꯕ ꯇꯥꯔꯛꯂꯦ꯫ ꯑꯗꯨꯛ ꯅꯥꯕ ꯆꯩꯅꯥ ꯑꯃꯨꯛꯇꯁꯨ ꯐꯥꯎꯈꯤꯗ꯭ꯔꯤ꯫ ꯂꯤꯠꯂꯤꯕ ꯐꯨꯔꯤꯠ ꯐꯠ ꯂꯧꯊꯣꯛꯏ꯫ ꯐꯅꯦꯛ ꯈꯨꯗꯣꯟ ꯆꯤꯡꯈꯠꯂꯤ꯫ ꯆꯩꯅꯥ ꯈꯥꯡꯅ ꯇꯧꯕ ꯉꯥꯛꯇꯅꯤ꯫ ꯈꯤꯜꯂꯤꯕ ꯁꯛꯌꯦꯡ ꯃꯤꯡꯁꯦꯜ ꯑꯗꯨꯗ ꯌꯦꯡꯉꯤ꯫ ꯎꯕ ꯐꯪꯂꯦ꯫ ꯀꯔꯤꯅꯣ ꯈꯪꯗ ꯃꯃꯤ ꯑꯃ ꯖꯔ ꯖꯔ ꯇꯥꯔꯛꯂꯒ ꯑꯃꯨꯛ ꯐꯠ ꯍꯟꯖꯤꯟꯈꯤ꯫ ꯍꯟꯖꯤꯟꯈꯤꯕꯒꯗꯤ ꯅꯥꯕꯁꯨ ꯄꯨꯡꯐ ꯐꯈꯤ꯫ ꯃꯁꯥ ꯃꯊꯟꯇ ꯇꯞꯅ ꯁꯣꯜꯂꯛꯏ꯫ "ꯀꯩꯅꯣ ꯍꯧꯖꯤꯛꯀꯤꯗꯣ?" ꯅꯨꯃꯤꯗꯥꯡ ꯑꯗꯨꯗ ꯂꯩꯃꯔꯦꯝꯕꯤ ꯀꯣꯅꯨꯡꯒꯤ ꯀꯥꯆꯤꯟ ꯑꯃꯗ ꯃꯥꯏꯈꯨꯝ ꯀꯨꯞꯂꯕꯤ ꯑꯃ ꯎꯅꯔꯤ꯫ ꯍꯌꯦꯡ ꯀꯧꯕ꯭ꯔꯨ ꯀꯥꯕ ꯃꯇꯝꯗ ꯂꯩꯆꯤꯜꯕꯨ ꯋꯥꯡꯈ꯭ꯔꯕ ꯀꯧꯕ꯭ꯔꯨ ꯆꯤꯡꯗꯣꯜ ꯑꯗꯨꯗꯒꯤ ꯏꯟꯊꯗꯨꯅ ꯍꯥꯠꯀꯗꯕꯅꯤ꯫ ꯁꯤ ꯑꯩꯒꯤ ꯌꯥꯊꯪꯅꯤ꯫